ꯊꯧꯔꯝ ꯁꯟꯗꯣꯛꯇꯨꯅ ꯇꯥꯍꯟꯖꯔꯤꯕ ꯑꯁꯤ ꯗꯥꯏꯃꯟ ꯔꯦꯗꯤꯑꯣ ꯆꯦꯅꯦꯜꯒꯤ ꯑꯅꯤꯁꯨꯕ ꯊꯧꯔꯝ ꯄꯔꯦꯡꯅꯤ꯫ ꯍꯧꯖꯤꯛ ꯗꯥꯏꯃꯟ ꯔꯦꯗꯤꯑꯣ ꯆꯦꯅꯦꯜ ꯑꯁꯤꯕꯨ ꯇꯥꯕꯤꯔꯤꯕ ꯑꯍꯜ ꯂꯃꯟꯁꯤꯡꯒꯤ ꯌꯦꯡꯖꯔꯒ ꯗꯥꯏꯃꯟ ꯔꯦꯗꯤꯑꯣ ꯆꯦꯅꯦꯜꯅ ꯉꯁꯤꯗꯒꯤ ꯁꯟꯗꯣꯛꯄ ꯍꯧꯖꯒꯗꯧꯔꯤꯕ ꯈꯣꯡꯖꯣꯝ ꯄꯔꯕ ꯊꯧꯔꯝ ꯑꯁꯤꯒꯤ ꯃꯅꯨꯡ ꯆꯟꯅ ꯂꯩꯈꯤꯗ꯭ꯔꯕ ꯑꯣꯖꯥ ꯍꯩꯁꯅꯥꯝ ꯃꯪꯒꯣꯜꯖꯥꯎꯅ ꯁꯛꯄꯤꯔꯝꯕ ꯈꯣꯡꯖꯣꯝ ꯄꯔꯕ ꯃꯊꯪ ꯃꯊꯪ ꯑꯣꯏꯅ ꯄꯨꯡꯐꯝ ꯑꯁꯤꯗ ꯈꯨꯗꯣꯜ ꯇꯝꯖꯔꯒꯅꯤ꯫ ꯍꯧꯖꯤꯛ ꯈꯨꯗꯣꯜꯒꯤ ꯑꯍꯥꯟꯕꯗ ꯇꯥꯕꯤꯔꯁꯤ ꯀꯪꯂꯥ ꯋꯥꯌꯦꯜ ꯑꯍꯥꯟꯕ ꯁꯔꯨꯛ꯫ ꯀꯗꯥꯏꯗ ꯊꯨꯡꯂꯦ ꯁꯅꯥꯍꯜ? ꯄꯥꯕꯨꯡ ꯁꯅꯥ ꯁꯪꯒꯥꯏꯗꯁꯨ ꯌꯧꯗꯦ ꯑꯗꯨ ꯏꯕꯦꯝꯃ꯫ ꯀꯦꯒꯦ ꯅꯣꯡꯕꯥꯟ ꯀꯣꯡꯌꯥꯝꯕꯕꯨ ꯄꯥꯝꯃꯨꯗꯕꯒꯤ ꯃꯔꯤꯗꯨꯅ ꯃꯈꯣꯡꯅ ꯊꯣꯡꯅ ꯈꯝꯕꯩꯒꯤ ꯆꯤꯡꯒꯩ ꯄꯥꯠꯇ ꯆꯦꯟꯁꯤꯟꯗꯅ ꯅꯣꯡꯌꯥꯏꯉꯣꯟꯗ ꯂꯩꯈ꯭ꯔꯦꯗꯣ꯫ ꯍꯥꯏ ꯍꯥꯏ ꯀꯣꯡꯌꯥꯜꯕ, ꯑꯁꯤꯒꯤ ꯅꯨꯡꯉꯥꯏꯇꯕꯅ ꯑꯍꯤꯡ ꯅꯣꯡ ꯁꯣꯏꯕꯗ ꯂꯥꯏꯔꯕꯤ ꯌꯨꯝꯗꯒꯤ ꯊꯣꯏꯕꯤ ꯃꯨꯟꯒꯦ ꯈꯝꯕ ꯍꯥꯠꯀꯦꯗ ꯃꯤꯌꯥꯝ ꯈꯣꯝꯗꯅ ꯆꯪꯂꯨꯕꯗ ꯊꯣꯡꯂꯤꯉꯩ ꯃꯅꯥꯏ ꯑꯌꯥꯝꯕ ꯆꯥꯎꯕꯒꯤ ꯃꯅꯥꯏ ꯈꯩꯕꯤꯛꯅ ꯈꯨꯠꯂꯥꯏ ꯄꯥꯏꯗꯅ ꯉꯥꯛꯈꯤꯕꯅ ꯂꯥꯟꯗ ꯊꯣꯏꯅꯕꯨ ꯀꯥꯟꯅꯗꯦ ꯑꯉꯣꯝꯒꯤ ꯂꯥꯜ ꯀꯥꯏꯗꯣ꯫ ꯁꯤꯒꯤ ꯇꯨꯡꯗ ꯀꯣꯡꯌꯥꯜꯕ ꯀꯦꯒꯤ ꯈꯨꯂꯛ ꯆꯠꯇꯅ ꯇꯔꯦꯠ ꯁꯦꯟꯖꯥ ꯄꯨꯔꯗꯅ ꯃꯣꯏꯔꯥꯡ ꯑꯉꯝꯕ ꯄꯨꯝꯅꯃꯛ ꯂꯥꯛꯄ ꯂꯥꯛꯄꯅ ꯐꯝꯅꯥꯏꯕ ꯎꯔꯥꯅꯒ ꯂꯥꯛꯄꯅ ꯅꯥꯏꯖꯂꯥ ꯅꯥꯏꯖꯂꯥꯛꯄ ꯄꯨꯛꯂꯦꯡꯈꯣꯡ ꯍꯥꯃꯨꯅꯒ ꯄꯥꯟꯕꯗ ꯀꯩ ꯀꯥꯞꯄ ꯁꯪꯒꯣꯡ ꯅꯥꯏꯒꯣꯡꯅ ꯊꯧꯕ ꯋꯥꯉꯨ ꯖꯥꯟꯕꯗ ꯇꯦꯜ ꯍꯩꯕ ꯊꯥꯡꯒꯔꯥꯛꯄ ꯇꯣꯂꯣꯡ ꯈꯣꯝꯕ ꯑꯊꯧꯅꯒ ꯂꯤꯖꯥꯕꯨ ꯍꯦꯟꯕꯁꯤꯡ ꯊꯌꯥꯡ ꯀꯣꯟꯗꯥꯏ ꯂꯣꯟꯕꯁꯤꯡ ꯄꯥꯟꯕ ꯀꯩꯔꯦꯟꯒꯨꯝꯕꯁꯤꯡ ꯁꯔꯦꯟ ꯅꯨꯡꯁꯥꯒꯨꯝꯕ ꯈꯣꯏ ꯇꯔꯦꯠꯅꯒ ꯁꯦꯟꯖꯥ ꯄꯨꯔꯗꯅ ꯅꯣꯡꯃꯥꯅꯒ ꯑꯍꯤꯡ ꯅꯣꯡ ꯁꯣꯏꯕ ꯃꯥꯒꯤ ꯃꯤꯆꯪ ꯑꯣꯏꯕꯤꯌꯨ ꯅꯣꯡꯃꯥꯅ ꯃꯤꯆꯪ ꯈꯣꯡꯕꯗꯣ ꯂꯣꯏꯅ ꯁꯦꯜ ꯌꯧꯈ꯭ꯔꯦꯗꯣ꯫ ꯏꯕꯨꯡꯉꯧꯒ ꯃꯅꯥꯎ ꯏꯕꯨꯡꯉꯧ ꯃꯊꯪ ꯈꯟꯕꯒ ꯆꯥꯎꯕ ꯊꯣꯡꯂꯦꯟ ꯑꯅꯤꯒ ꯁꯤꯗ ꯉꯥꯏꯔꯦ ꯏꯕꯨꯡꯉꯣ꯫ ꯑꯇꯩꯗꯤ ꯂꯣꯏꯅ ꯌꯦꯟꯈ꯭ꯔꯦꯁꯦ꯫ ꯑꯁꯤꯒꯤ ꯇꯨꯡꯗꯅ ꯀꯝꯗꯧꯔꯤ? ꯏꯅꯨꯡꯉꯥꯟꯕ ꯀꯥꯜꯗꯗꯤ ꯄꯪꯋꯥꯅꯒ ꯀꯪꯂꯥꯗ ꯆꯦꯟꯈꯠꯈꯤ, ꯃꯄꯨꯅꯒ ꯁꯅꯥ ꯀꯣꯅꯨꯡꯗ ꯅꯤꯡꯊꯧ ꯃꯃꯥꯡꯗ ꯇꯨꯔꯨꯏꯗ꯫ ꯐꯖꯩꯗ ꯅꯣꯡꯕꯥꯡ ꯄꯨꯡꯌꯥꯝꯕ ꯃꯁꯛ ꯃꯇꯧꯗꯤ꯫ ꯃꯄꯨ ꯁꯅꯥ ꯃꯥꯡꯗ ꯏꯕꯨꯡꯉꯣ ꯃꯃꯤꯠꯇ ꯃꯄꯤ ꯍꯦꯛ ꯇꯥꯗꯅ ꯍꯪꯒꯠꯂꯤꯃꯤꯗꯣ꯫ ꯑꯩꯕꯨ ꯂꯣꯏꯕ ꯏꯅꯤꯡꯊꯧ, ꯑꯣ ꯅꯅꯥꯏꯕꯨ ꯂꯣꯏꯕ ꯂꯩꯃꯕ꯫ ꯉꯔꯥꯡ ꯅꯣꯡꯖꯥ ꯅꯅꯥꯎ ꯏꯕꯨꯡꯉꯣ ꯋꯥꯡꯒꯨꯜ ꯅꯤꯡꯊꯧ, ꯅꯅꯥꯏꯕꯨ ꯑꯌꯨꯛꯇ ꯀꯧꯏ ꯂꯣꯏ ꯑꯣꯛꯆꯧ ꯇꯥꯛꯄꯤꯔꯦ꯫ ꯑꯩ ꯂꯣꯏ ꯑꯣꯛꯄ ꯆꯠꯆꯩ ꯅꯤꯡꯊꯧ꯫ ꯈꯨꯒꯥ ꯇꯦꯔꯥ ꯈꯥꯗ ꯂꯣꯏ ꯑꯣꯛꯄ ꯏꯕꯦꯝꯃꯅ ꯀꯕꯣꯗꯒꯤ ꯂꯥꯛꯄ ꯅꯅꯥꯏꯒ ꯑꯣꯛꯅꯖꯔꯦ꯫ ꯗꯣꯂꯥꯏ ꯊꯛꯇ ꯄꯨꯟꯅ ꯇꯣꯡꯃꯤꯟꯅꯔꯒ ꯑꯉꯣꯝ ꯌꯨꯝꯗ ꯌꯧꯖꯔꯦ ꯏꯕꯨꯡꯉꯣ꯫ ꯁꯤꯒꯤ ꯃꯇꯨꯡꯗ ꯂꯩꯃꯥꯕ ꯁꯅꯥꯅ ꯑꯍꯜ ꯂꯃꯟꯒꯤ ꯁꯦꯕꯥꯗꯨ ꯇꯧꯔꯝꯃꯤ ꯅꯨꯃꯤꯗꯥꯡ꯫ ꯃꯅꯤꯡꯊꯣꯡ ꯄꯩꯊꯣꯛꯂꯣꯝꯗ ꯏꯕꯦꯝꯃꯅ ꯍꯛꯆꯤꯛ ꯂꯥꯡꯒꯦꯗꯅ ꯃꯇꯣꯝꯇ ꯍꯦꯛ ꯂꯦꯡꯊꯣꯛꯈꯤꯕꯗꯨꯗ ꯈꯪꯍꯧꯗꯕ ꯈꯣꯝꯐꯝꯅꯤ ꯃꯦꯛ ꯂꯥꯎꯕ ꯍꯦꯛ ꯇꯥꯏ꯫ ꯀꯔꯤꯅꯣ ꯅꯣꯡꯕꯥ ꯃꯦꯛ ꯍꯥꯏꯔꯤꯕꯗꯤ? ꯅꯤꯡꯊꯧꯅ ꯍꯪꯉꯤ꯫ ꯃꯉꯥ ꯏꯅꯤꯡꯊꯧ, ꯍꯨꯔꯥꯟꯕ ꯈꯔꯅ ꯂꯨꯝ ꯂꯩꯔꯝꯃꯕꯣꯏꯗꯣ꯫ ꯁꯅꯥꯕꯨ ꯂꯥꯎꯒꯗꯕ ꯆꯤꯝꯕꯥꯟꯗꯤ ꯍꯥꯟꯅ ꯃꯦꯟꯒꯦꯗꯅ ꯑꯃꯝꯕꯗꯨꯗ ꯏꯕꯦꯝꯃꯒꯤ ꯆꯤꯝꯕꯥꯜ ꯑꯗꯨꯗ ꯐꯤꯕꯨꯜ ꯑꯗꯨꯅ ꯍꯦꯛ ꯅꯝꯕ꯫ ꯈꯪꯕꯣꯏ ꯀꯔꯤ ꯑꯣꯏ ꯏꯕꯦꯝꯃꯅ ꯂꯥꯎꯒꯦ ꯇꯧꯖꯕꯗ ꯐꯤꯕꯨꯜꯅ ꯍꯟꯖꯤꯟꯈꯤꯗꯅ ꯃꯦꯛ ꯍꯦꯛ ꯍꯥꯏꯕ ꯑꯣꯏꯕ ꯇꯥꯏ꯫ ꯃꯈꯣꯏꯅ ꯆꯤꯡꯂ ꯃꯥꯜꯂꯦ ꯁꯅꯥ, ꯏꯕꯦꯝꯃꯅ ꯌꯥꯅꯤꯡꯗꯗꯅ ꯈꯥꯡꯂ ꯃꯥꯜꯂꯦ꯫ ꯆꯤꯡꯅꯕꯗ ꯆꯤꯟꯗꯒꯤ ꯐꯤꯕꯨꯜ ꯃꯥꯂꯦꯝꯗ ꯇꯥꯈ꯭ꯔ ꯃꯥꯜꯂꯦ꯫ ꯂꯥꯎꯔꯛꯂꯦ ꯈꯣꯝꯕꯝ ꯂꯥꯎꯅ, "ꯑꯩꯕꯨ ꯐꯥꯔꯦ, ꯑꯩꯕꯨ ꯐꯥꯔꯦ, ꯀꯜꯕꯤꯌꯨ꯫" ꯅꯔꯥꯏ ꯅꯣꯡꯕꯥꯅ ꯉꯁꯤꯗ ꯂꯥꯛꯄ ꯃꯧꯗ ꯐꯥꯒꯤ ꯇꯧꯔꯤꯕ ꯀꯅꯥꯅꯣ ꯂꯩꯔꯝꯃꯣꯏꯗꯅ ꯅꯅꯥꯏꯅ ꯆꯤꯟꯊꯣꯛꯂꯨꯕꯕꯨ ꯅꯤꯡꯊꯧ꯫ ꯃꯤꯗꯣ ꯑꯃ ꯑꯅꯤꯗ ꯑꯣꯏꯔꯝꯗꯔꯦ, ꯌꯥꯝꯈ꯭ꯔꯦꯗ, ꯃꯁꯛꯇꯤ ꯈꯪꯗꯦ, ꯅꯨꯡꯗꯥꯡ ꯑꯍꯤꯡꯅꯤꯅ꯫ ꯅꯣꯡꯕꯥꯜ ꯍꯥꯠꯂꯨ, ꯅꯣꯡꯕꯥꯜ ꯍꯥꯠꯂꯨ ꯍꯥꯏꯕꯁꯤꯅ ꯑꯃꯨꯛꯇꯨꯅ ꯄꯨꯝꯌꯣꯝ ꯍꯦꯛ ꯌꯣꯝꯂꯛꯄꯗ ꯈꯨꯠꯂꯥꯏ ꯌꯥꯎꯗꯕꯅꯤꯅ ꯅꯅꯥꯏꯅ ꯈꯨꯠꯂꯥꯏ ꯂꯧꯒꯦ ꯏꯃꯨꯡꯗ ꯆꯪꯈ꯭ꯔꯤꯉꯩ ꯈꯨꯠꯂꯥꯏ ꯄꯥꯏꯔꯒ ꯊꯣꯔꯛꯄ ꯀꯥꯟꯗꯗꯤ ꯍꯨꯔꯥꯟꯕꯁꯨ ꯂꯩꯔꯝꯗꯔꯦ꯫ ꯅꯃꯣꯝ ꯂꯥꯡꯂꯦꯟꯁꯨ ꯍꯨꯔꯥꯟꯕꯅ ꯍꯨꯗꯨꯅ ꯄꯨꯈꯔꯦ ꯑꯗꯨ꯫ ꯑꯍꯤꯡꯒꯤ ꯅꯣꯡꯁꯣꯏꯕꯗꯨ ꯑꯉꯣꯝ ꯃꯌꯥꯝ ꯍꯧꯗꯅ ꯁꯅꯥꯒꯤ ꯈꯣꯡꯒꯨꯜ ꯂꯤꯕꯗ ꯃꯣꯏꯔꯥꯡ ꯂꯩꯀꯥꯏ ꯅꯤꯄꯥꯟꯃ ꯀꯣꯏꯅ ꯀꯣꯏꯅ ꯊꯤꯔꯨꯕꯗ ꯀꯅꯥꯒꯤ ꯌꯨꯝꯗꯕꯨ ꯂꯩꯔꯝꯗꯦ꯫ ꯏꯅꯨꯡ ꯁꯣꯔꯥ ꯉꯥꯜꯕ ꯀꯥꯟꯗ ꯂꯥꯏꯔ ꯌꯨꯝꯗꯣꯟ ꯄꯣꯛꯇꯨꯗ ꯆꯪꯗꯅ ꯌꯦꯡꯁꯤ ꯆꯪꯂꯨꯕ ꯇꯥꯟꯖꯥꯗꯨꯗ ꯏꯕꯦꯝ ꯑꯗꯣ ꯂꯥꯏꯔ ꯁꯪꯗꯕꯨ ꯂꯩꯍꯧꯔꯦ꯫ ꯏꯅꯤꯡꯊꯧ, ꯉꯔꯥꯡ ꯍꯨꯔꯥꯟꯕꯁꯤ ꯅꯅꯥꯏ ꯈꯪ꯫ ꯃꯥꯅ ꯃꯤ ꯃꯌꯥꯝ ꯈꯣꯝꯃꯒ ꯄꯨꯔꯛꯇꯨꯅ ꯍꯨꯈꯤꯕꯅꯤ꯫ ꯍꯨꯔꯥꯟꯕꯒꯤ ꯌꯨꯝꯗ ꯃꯥꯟ ꯂꯩꯔꯝꯂꯦ, ꯃꯥꯟꯒ ꯀꯣꯟꯅꯅ ꯐꯥꯔꯦ꯫ ꯍꯧꯖꯤꯛꯇꯤ ꯅꯅꯥꯏꯕꯨ ꯆꯥꯟꯕꯤꯌꯨ, ꯍꯨꯔꯥꯟꯕ ꯗꯟꯗꯤ ꯄꯤꯕꯤꯔꯣ꯫ ꯑꯣ, ꯅꯃꯣꯝ ꯂꯥꯡꯂꯦꯟꯗꯤ ꯑꯩꯉꯣꯟꯗ ꯊꯥꯕꯤꯔꯣꯗ꯫ ꯋꯥꯉꯥꯡꯗꯨ ꯇꯥꯔꯒ ꯅꯤꯡꯊꯧꯅ ꯈꯨꯔꯨꯝ ꯅꯣꯜꯒ ꯉꯥꯎꯕꯅ ꯑꯩꯍꯥꯛ ꯉꯥꯎꯗꯦ꯫ ꯍꯥ? ꯉꯥꯎꯕ꯭ꯔꯥ ꯍꯥꯏꯗꯤ ꯁꯤꯅꯤꯗ꯫ ꯅꯪꯕꯨ ꯑꯩꯅ ꯁꯥꯎꯗꯅ ꯍꯥꯏꯕ ꯅꯠꯇꯦꯅꯦꯍꯦ꯫ ꯄꯥꯒꯤ ꯂꯥꯡꯂꯦꯟ ꯏꯕꯦꯝꯃꯗꯨꯕꯨ ꯇꯦꯒꯦ ꯃꯣꯏꯔꯥꯡ ꯈꯝꯕꯗ ꯅꯤꯡꯊꯧ ꯏꯆꯤꯜ ꯏꯅꯥꯎꯅ ꯀꯥꯎꯐꯥꯡꯉꯩꯒꯤ ꯀꯥꯜꯗꯨꯗꯨ ꯅꯤꯡꯊꯧ ꯑꯅꯤ ꯐꯝꯃꯤꯟꯅꯩꯗꯣ, ꯂꯩꯄꯥꯛ ꯑꯅꯤꯗꯣ ꯇꯤꯜꯂꯤꯗꯣ꯫ ꯑꯗꯨꯒꯤ ꯃꯃꯥꯡꯗ ꯏꯆꯤꯜ ꯏꯅꯥꯎꯅ ꯏꯃꯣꯟ ꯂꯥꯡꯂꯦꯟꯗ ꯏꯆꯥꯁꯦ ꯅꯣꯡꯌꯥꯏ ꯅꯪꯒꯤ ꯑꯣꯏꯖꯔꯣ꯫ ꯄꯤꯈ꯭ꯔꯕꯅꯤꯅꯦ ꯀꯣꯡꯌꯥꯟꯕ, ꯏꯆꯥꯅ ꯈꯝꯕꯒꯤꯗ ꯂꯩꯕꯗꯤ ꯑꯀꯥꯏꯕ ꯑꯣꯏꯔꯣꯏ ꯀꯣꯡꯌꯥꯟꯕ꯫ ꯃꯄꯥꯅ ꯃꯄꯟꯅ ꯊꯥꯖꯕ ꯃꯐꯝꯗ ꯏꯃꯣꯝ ꯂꯥꯡꯂꯦꯟꯅ ꯂꯩꯕꯗꯤ ꯃꯄꯥꯒꯤ ꯌꯥꯊꯪ ꯏꯟꯕꯅꯤ꯫ ꯂꯥꯏꯔꯕꯅ ꯏꯆꯥꯕꯨ ꯐꯪꯖꯕꯁꯨ ꯅꯤꯡꯊꯧ ꯏꯆꯤꯜ ꯏꯅꯥꯎ ꯑꯅꯤꯅ ꯄꯤꯈꯤꯕꯒꯤ ꯐꯪꯕꯅꯤ꯫ ꯐꯪꯐꯝ ꯊꯣꯛꯇꯅ ꯐꯪꯖꯈ꯭ꯔꯕ, ꯂꯩꯐꯝ ꯊꯣꯛꯇꯅ ꯂꯩꯈ꯭ꯔꯕ, ꯁꯤꯅ ꯊꯥꯖꯕꯗ ꯂꯩꯈ꯭ꯔꯒ ꯀꯔꯝꯅ ꯅꯤꯇꯤ ꯈꯝꯕꯨ? ꯂꯥꯏꯔꯕ ꯑꯋꯥꯕ ꯄꯤꯒꯕ, ꯑꯋꯥꯕ ꯄꯤꯐꯝ ꯂꯩꯇꯦꯗ꯫ ꯁꯤꯅꯤ ꯃꯣꯏꯔꯥꯡ ꯅꯤꯡꯊꯧꯅ ꯇꯥꯛꯄꯤꯔꯛꯄ꯫ ꯅꯣꯡꯕꯥꯡꯒꯤ ꯊꯃꯣꯏꯁꯤ ꯄꯔꯞ ꯄꯔꯞ ꯍꯦꯛ ꯀꯥꯊꯦꯛꯄꯣꯠꯅꯤ꯫ ꯏꯅꯤꯡꯊꯧ, ꯑꯗꯨ ꯑꯣꯏꯔꯕꯗꯤ ꯀꯪꯂꯥ ꯌꯥꯏꯕꯨꯡꯁꯦ ꯑꯃꯨꯛꯇꯗꯤ ꯌꯩꯖꯒꯦ꯫ ꯅꯅꯥꯌꯥꯛꯁꯨ ꯂꯦꯝꯅ ꯐꯪꯖꯕꯗꯤ ꯅꯠꯇꯦ꯫ ꯎꯀꯥꯏ ꯀꯥꯛꯃꯩꯗ ꯅꯅꯥꯎ ꯏꯕꯨꯡꯉꯣꯅ ꯑꯩ ꯐꯪꯖꯧ ꯄꯤꯕ ꯅꯃꯣꯝ ꯂꯥꯡꯂꯦꯟꯅꯤ꯫ ꯑꯗꯨꯗꯤ ꯀꯣꯡꯌꯥꯝꯕ, ꯅꯪꯅ ꯕꯤꯆꯥꯔ ꯌꯥꯝꯅ ꯄꯥꯝꯂꯗꯤ ꯏꯅꯥꯎꯕꯨ ꯕꯤꯆꯥꯔ ꯇꯧꯍꯜꯂꯣ꯫ ꯅꯤꯡꯊꯧ ꯏꯔꯥꯛꯇꯤ ꯕꯤꯆꯥꯔ ꯌꯥꯎꯔꯣꯏ꯫ ꯑꯍꯜ ꯑꯣꯏꯔꯦ, ꯆꯨꯝꯅꯤꯡꯗꯔꯦ꯫ ꯇꯔꯥ ꯂꯣꯟꯅꯔꯒ ꯍꯪꯒꯠꯆꯩ꯫ ꯀꯪꯂꯥ ꯌꯥꯏꯕꯨꯡꯁꯦ ꯑꯃꯨꯛꯇꯗꯤ ꯌꯩꯖꯒꯦꯅꯦ ꯂꯩꯃꯥꯕ꯫ ꯆꯠꯊꯣꯛ ꯍꯩ, ꯑꯉꯥꯎꯕꯁꯤꯒ꯫ ꯁꯥꯐꯝ ꯑꯈꯟꯕ ꯂꯥꯡꯐꯝ ꯑꯀꯟꯕꯗ ꯌꯩꯒꯗꯕ ꯌꯥꯏꯕꯨꯡꯕꯨ ꯅꯪꯒꯤ ꯀꯔꯤꯁꯨ ꯂꯩꯇꯕ ꯅꯨꯄꯤ ꯑꯉꯥꯡ ꯋꯥꯒꯤ ꯌꯥꯏꯕꯨꯡ ꯄꯪꯌꯩ ꯌꯩ ꯌꯥꯕ꯭ꯔꯥ? ꯃꯗꯨ ꯇꯥꯕꯗ ꯅꯣꯡꯕꯥ ꯅꯤꯡꯊꯧꯅ ꯌꯩꯕ ꯌꯥꯗꯦ ꯍꯥꯏꯅ ꯍꯥꯏꯅ ꯊꯧꯅꯥ ꯐꯩꯗ ꯄꯨꯡꯌꯥꯝꯕ ꯐꯣꯛ ꯍꯧꯒꯠꯇ ꯊꯣꯛꯈ꯭ꯔꯒ ꯃꯤꯒꯤ ꯀꯪꯂꯥꯒꯤ ꯌꯥꯏꯕꯨꯡ ꯑꯗꯨꯗꯤ ꯃꯈꯥꯗ ꯊꯝꯕꯗꯤ ꯃꯤꯅ ꯍꯨꯈꯤꯅꯦ ꯂꯨꯅ ꯇꯧꯈ꯭ꯔꯕ꯫ ꯁꯒꯥꯏ ꯃꯊꯣꯟ ꯇꯔꯦꯠ ꯁꯥꯔꯒ, ꯃꯇꯣꯟꯗ ꯃꯇꯣꯟ ꯊꯪꯕ ꯇꯔꯦꯠ ꯁꯨꯕ ꯃꯊꯣꯟ ꯑꯗꯨꯗ ꯌꯥꯟꯅ ꯊꯝꯕ ꯌꯥꯏꯕꯨꯡ ꯅꯣꯡꯕꯥꯅ ꯀꯥꯈꯠꯂꯒ ꯃꯗꯨ ꯌꯩꯕꯗꯨꯗꯤ ꯕꯨꯡꯉꯣ, ꯁꯥꯌꯦꯡꯅ ꯇꯦꯛꯂꯒ ꯇꯦꯛꯂꯣ, ꯄꯨꯡꯌꯩꯅ ꯇꯠꯂꯒ ꯇꯠꯂꯣ, ꯄꯨꯡꯃꯥꯏꯅ ꯁꯦꯒꯥꯏꯔꯒ ꯁꯦꯒꯥꯏꯔꯣ꯫ ꯄꯨꯡꯈꯣꯟ ꯃꯇꯥ ꯆꯥꯗꯕ ꯄꯨꯡꯂꯣꯜ ꯍꯥꯏꯕ ꯂꯩꯇꯅ ꯅꯣꯡꯕꯥꯟ ꯑꯗꯨꯗ ꯌꯩꯔꯛꯄ ꯄꯨꯡꯗꯣ ꯌꯥꯏꯕꯨꯡ ꯍꯥꯏꯅ ꯍꯧꯕꯗꯤ ꯂꯣꯟꯅꯕ ꯈꯨꯡꯒꯪ ꯐꯥꯎꯕ ꯇꯥꯕ ꯄꯨꯡꯅꯤ꯫ ꯃꯣꯏꯔꯥꯡ ꯃꯌꯥꯝꯗꯤ ꯌꯥꯏꯕꯨꯡ ꯌꯩꯔꯛꯄꯗ ꯃꯤꯄꯥꯏꯅꯔꯦ ꯑꯗꯨ ꯎꯠꯄꯜꯈꯣ꯫ ꯁꯥꯔ ꯂꯥꯜꯂ ꯂꯥꯛꯄ ꯇꯥꯔꯦ, ꯀꯣꯅꯨꯡꯗ ꯌꯥꯏꯕꯨꯡ ꯌꯩꯔꯦ ꯍꯥꯏꯗꯅ ꯑꯊꯧꯕ ꯄꯨꯝꯅꯃꯛ, ꯐꯝꯅꯥꯏꯕ ꯄꯨꯝꯅꯃꯛ, ꯈꯨꯠꯁꯨ ꯈꯨꯠꯂꯥꯏ ꯂꯣꯏꯅ ꯄꯥꯏꯅꯔꯒ ꯀꯪꯂꯥ ꯇꯝꯅ ꯆꯦꯟꯒꯠꯅꯈꯤꯗꯨ꯫ ꯑꯁꯣꯝꯗ ꯀꯣꯅꯨꯡꯗꯅ ꯃꯣꯏꯔꯥꯡ ꯅꯤꯡꯊꯧꯅ ꯌꯥꯏꯕꯨꯡ ꯌꯩꯕ ꯀꯅꯥꯅꯣ? ꯅꯅꯥꯏ ꯅꯣꯡꯕꯥꯅꯤ, ꯐꯥꯎ꯫ ꯃꯈꯣꯡ ꯃꯈꯨꯠ ꯄꯨꯜꯂꯒ ꯆꯩꯔꯥꯛ ꯊꯪꯗ ꯊꯝꯃꯣ ꯍꯥꯏꯗꯅ ꯅꯣꯡꯕꯥꯟꯕꯨ ꯃꯈꯣꯡ ꯃꯈꯨꯠ ꯄꯨꯟꯁꯤꯜꯂꯒ ꯆꯩꯔꯥꯛ ꯊꯪꯗ ꯊꯝꯈ꯭ꯔꯦ꯫ ꯑꯁꯣꯝꯗꯅ ꯃꯌꯥꯝ ꯄꯨꯝꯅꯃꯛꯅ ꯂꯥꯟꯅꯤ ꯈꯪꯗ, ꯁꯥꯕꯥꯎꯅꯤ ꯈꯪꯗ ꯆꯦꯟꯈꯠꯅꯔꯗ꯭ꯔ ꯀꯣꯅꯨꯡ ꯆꯣꯟꯅ ꯇꯤꯜꯂꯔꯦ꯫ ꯁꯤꯒꯤ ꯃꯇꯥꯡꯗ ꯈꯨꯜꯂꯛꯇꯗꯤ ꯀꯝꯗꯧꯔꯤ? ꯀꯦꯒꯦ ꯊꯣꯡ ꯂꯦꯠꯂ ꯊꯧꯕ, ꯁꯨꯃꯥꯡ ꯃꯌꯥꯏꯗ ꯊꯣꯛꯂꯒ ꯃꯟꯇ꯭ꯔ ꯊꯤꯡꯒꯥꯡꯅꯗꯅ ꯂꯩꯆꯤꯜꯂꯣꯟ ꯁꯣꯟꯗꯅ ꯌꯦꯡꯂꯛꯂꯤꯕꯗꯣ ꯁꯥꯒꯤ ꯁꯥꯃꯤꯕꯨ ꯂꯩꯕꯔꯥ, ꯂꯥꯟꯒꯤ ꯂꯥꯟꯃꯤ ꯂꯩꯕꯔꯥ ꯍꯥꯏꯅ ꯂꯩꯅ ꯂꯩꯅ ꯌꯦꯡꯂꯛꯄꯗ ꯁꯥꯃꯤꯒꯤ ꯂꯥꯟꯃꯤ ꯐꯥꯎꯗ꯭ꯔꯕꯗ ꯊꯣꯡꯂꯦꯟꯗꯣ ꯃꯣꯃꯣꯟ ꯅꯣꯛꯂꯗꯅ ꯅꯣꯡꯕꯥꯡꯒꯤ ꯊꯧꯔꯥꯡ ꯑꯣꯏꯔꯝꯃꯅꯤ꯫ ꯏꯆꯝ ꯆꯝꯅ ꯈꯟꯗꯣꯛꯇꯅ ꯃꯥꯡꯒꯣꯟ ꯐꯝꯐꯝ ꯂꯥꯡꯅ ꯊꯣꯡꯂꯦꯟ ꯍꯟꯖꯤꯟꯅ ꯍꯦꯛ ꯐꯝꯃꯤ꯫ ꯑꯁꯤꯒꯤ ꯃꯇꯥꯡ ꯑꯁꯤꯗ ꯁꯤꯅꯧ ꯆꯥꯎꯕ ꯅꯣꯡꯊꯣꯝꯕꯗꯣ ꯀꯪꯂꯥꯗ ꯃꯤꯅ ꯆꯦꯟꯈꯠꯅꯔꯤꯗꯤ ꯌꯥꯎꯗ꯭ꯔꯗꯅ ꯊꯣꯡꯂꯦꯟꯒꯤ ꯌꯨꯝꯗ ꯆꯦꯜꯂꯛꯏ꯫ ꯊꯣꯡꯂꯦꯟꯅ ꯃꯥꯡꯒꯣꯟꯗ ꯏꯇꯞ ꯇꯞꯅ ꯐꯝꯗ ꯂꯩꯔꯝꯕꯗꯨ ꯎꯕꯗ, "ꯏꯇꯥ! ꯀꯔꯤꯅꯣ ꯃꯤ ꯄꯨꯝꯅꯃꯛ ꯂꯣꯏꯅ ꯀꯣꯅꯨꯡ ꯂꯣꯟꯅ ꯆꯦꯟꯅꯈ꯭ꯔꯦ꯫ ꯅꯪꯗꯤ ꯇꯨꯃꯤꯟ ꯐꯝꯅ ꯂꯩꯔꯤꯁꯤꯕꯨ ꯀꯝꯗꯧꯔꯤꯖꯥꯠꯅꯣ?" ꯍꯪꯉꯨꯕꯗ ꯊꯣꯡꯂꯦꯟꯅ, "ꯍꯩ, ꯍꯩ, ꯁꯦꯟꯖꯥꯕ! ꯅꯪꯅ ꯄꯥꯈꯠꯇꯅ ꯂꯥꯛꯏꯕꯨ ꯀꯔꯤꯒꯤꯅꯣ? ꯍꯥ? ꯑꯩꯅ ꯉꯁꯥꯏ ꯌꯦꯡꯉꯦ, ꯁꯥꯕꯥꯎ ꯂꯥꯝꯕꯥꯎ ꯂꯩꯇꯦ, ꯂꯩꯆꯤꯜꯂꯣꯟꯗ ꯐꯥꯎꯗꯦ꯫ ꯅꯣꯡꯕꯥꯟꯅ ꯇꯧꯕ ꯊꯧꯔꯥꯡ ꯑꯣꯏꯔꯝꯒꯅꯤ꯫ ꯅꯨꯡꯉꯥꯏꯅ ꯐꯝꯗ ꯂꯩꯊꯣꯛꯏꯁꯦ ꯑꯗꯨꯅꯅꯤ꯫ ꯆꯥꯎꯕ, ꯅꯊ꯭ꯋꯥꯏ ꯁꯨꯗꯦꯗ꯫ ꯑꯅꯤꯁꯨꯕ ꯅꯤꯡꯊꯧꯒꯨꯝ ꯄꯥꯟꯕ ꯅꯪꯅꯤ꯫ ꯍꯥꯏꯅꯩꯗꯨ ꯃꯣꯏꯔꯥꯡꯅ ꯁꯩꯁꯛꯂꯩꯗꯣ ꯅꯣꯡꯊꯣꯝ꯫ ꯑꯅꯤꯁꯨꯕ ꯅꯤꯡꯊꯧꯒꯨꯝꯅ ꯄꯥꯟꯕ ꯅꯅꯥꯏꯒ ꯅꯁꯟꯒ ꯅꯆꯥꯒ ꯅꯔꯪꯒ ꯂꯧꯁꯤꯡꯒ ꯕꯨꯙꯤꯒ ꯆꯥꯎꯕ ꯅꯪꯅꯗꯤ ꯍꯧꯅ ꯀꯤꯗꯅ ꯆꯦꯜꯂꯕꯗꯤ ꯑꯩꯗꯤ ꯀꯔꯝ ꯑꯣꯏꯒꯅꯤ? ꯄꯥꯔꯤꯕꯨꯡꯉꯣ, ꯅꯣꯡꯌꯥꯏ ꯆꯥꯗꯤ ꯀꯅꯥ ꯂꯩꯖꯗꯦꯗꯣ ꯏꯇꯥꯎ? ꯃꯌꯥꯝ ꯃꯅꯥꯎ ꯂꯩꯇꯦ꯫ ꯁꯥꯒꯩ ꯅꯥꯇꯩ ꯀꯅꯥ ꯂꯩꯇꯕꯅ ꯃꯇꯤꯛ ꯆꯥꯕ ꯅꯤꯡꯊꯧꯒꯨꯝꯕꯅ ꯑꯗꯨ ꯌꯧꯅ ꯀꯤꯔꯕꯗꯤ ꯄꯥꯔꯤ ꯅꯣꯡꯌꯥꯏ ꯀꯌꯥꯃꯛꯇ ꯀꯤꯔꯝꯃꯒꯕꯅꯣꯗ ꯕꯨꯡꯉꯣ꯫ ꯃꯣꯏꯔꯥꯡ ꯅꯣꯡꯊꯣꯟ ꯀꯣꯅꯨꯡ ꯀꯥꯕ ꯂꯥꯏꯀꯣ꯫ ꯄꯥꯔꯤꯕꯣ ꯅꯣꯡꯌꯥꯏ ꯌꯨꯝꯗ ꯍꯥꯟꯅ ꯆꯠꯇꯅ ꯈꯨꯃꯟ ꯑꯀꯤ ꯑꯈꯪ ꯂꯩꯇꯅ ꯋꯥꯁꯤ ꯍꯥꯏꯔꯒ ꯏꯕꯨꯡꯉꯣ, ꯆꯦꯒꯦ ꯃꯣꯏꯔꯥꯡ ꯊꯣꯡꯂꯦꯟ ꯆꯥꯎꯕꯅꯤ ꯃꯥ꯫ ꯑꯌꯨꯛ ꯌꯦꯟꯗꯥ ꯑꯉꯟꯕꯗ ꯅꯣꯡꯌꯥꯏꯒꯤ ꯆꯦꯡꯒꯩ ꯄꯥꯠꯇ ꯃꯣꯏꯗꯨ꯫ ꯌꯦꯠꯀ ꯑꯣꯏꯒ ꯂꯥꯏꯗꯣ꯫ ꯌꯦꯠꯇ ꯆꯠꯄ ꯊꯣꯡꯂꯦꯟꯅꯤ꯫ ꯑꯣꯏꯗꯅ ꯆꯠꯄ ꯆꯥꯎꯕꯅꯤ꯫ ꯑꯉꯝꯕꯅꯤꯅ ꯂꯥꯛꯄꯕꯨ ꯀꯔꯤꯒꯤꯗ ꯃꯅꯤꯡꯕꯨ ꯊꯤꯖꯤꯟꯅꯣ? ꯁꯥꯔꯤꯀꯥꯗ ꯊꯣꯡꯂꯦꯟꯅꯤ꯫ ꯑꯣ ꯂꯥꯟꯒꯤ ꯀꯥꯗ ꯊꯣꯡꯂꯦꯟꯅꯤ꯫ ꯍꯩ ꯃꯆꯥꯕꯗ ꯌꯥꯀꯨꯝꯗ, ꯁꯤꯡ ꯃꯆꯥꯕꯗ ꯂꯩ ꯁꯥꯕꯗ, ꯑꯉꯝꯕ ꯂꯥꯂꯣꯏ ꯊꯣꯡꯂꯦꯟꯅꯤ꯫ ꯁꯤꯅꯧꯅ ꯆꯥꯎꯕꯅ ꯅꯣꯡꯊꯣꯟꯕ, ꯃꯊꯧꯔꯥꯡꯅ ꯐꯝꯅꯥꯏꯕ, ꯃꯔꯧꯁꯤꯡꯅ ꯏꯕꯨꯡꯉꯣ, ꯀꯕꯣꯕꯨ ꯂꯣꯏꯅ ꯂꯥꯡꯗꯥꯏꯕ, ꯑꯦ ꯂꯥꯡꯗꯥꯏ ꯍꯩꯕ ꯆꯥꯎꯕꯒ, ꯁꯤꯅꯧ ꯅꯣꯡꯊꯣꯟꯒ ꯊꯣꯡꯂꯦꯟꯒ, ꯑꯣ ꯅꯣꯡꯌꯥꯏ ꯃꯌꯨꯝꯗ ꯂꯥꯛꯄꯗꯣ ꯆꯪꯂꯛꯂꯦ, ꯆꯪꯂꯛꯂꯦ ꯍꯦꯝꯗ꯫ ꯈꯝꯕꯒꯤ ꯍꯣꯖꯪꯗ ꯊꯣꯡ ꯁꯪꯉꯤꯗꯤ ꯀꯅꯥ ꯀꯅꯥꯅꯣ? ꯆꯥꯎꯕ ꯊꯣꯡꯂꯦꯟꯒꯤ ꯃꯅꯥꯏꯅꯤ ꯆꯦꯟꯁꯤꯟꯈꯤꯗꯅ꯫ ꯕꯨꯡꯉꯣ, ꯇꯥꯔꯤꯕꯔꯥ ꯑꯗꯣꯝ ꯈꯝꯕ? ꯀꯔꯤꯅꯣ ꯌꯥꯝꯁꯤ? ꯅꯃꯥ ꯏꯕꯨꯡꯉꯣꯒ ꯅꯄꯥ ꯏꯕꯨꯡꯉꯣꯒ ꯂꯥꯛꯍꯧꯔꯦ ꯍꯥꯏꯕꯗ ꯐꯖꯩꯗ ꯈꯝꯕ꯫ ꯈꯨꯃꯟ ꯃꯥꯟꯅꯕꯗ ꯐꯝꯐꯝ ꯂꯥꯡꯗꯒꯤ ꯆꯦꯟꯊꯣꯔꯛꯑꯒ ꯃꯄꯥ ꯏꯕꯨꯡꯉꯣ ꯃꯃꯥ ꯏꯕꯨꯡꯉꯣ ꯑꯅꯤꯒꯤ ꯃꯃꯥꯡꯗ ꯃꯥꯂꯦꯝ ꯊꯛꯇ ꯀꯣꯡꯌꯥꯡ ꯋꯥꯒꯤ ꯆꯩꯁꯨꯅ ꯇꯥꯕꯒꯨꯝ, ꯑꯣ, ꯅꯣꯡꯌꯥꯏ ꯆꯥꯎꯕ ꯊꯣꯡꯂꯦꯟꯗ ꯈꯨꯔꯨꯝꯖꯩ꯫ ꯏꯃꯥ ꯏꯕꯨꯡꯉꯣꯅ ꯂꯦꯡꯕꯤꯔꯛꯄ, ꯏꯄꯥ ꯏꯕꯨꯡꯉꯣꯅ ꯂꯦꯡꯕꯤꯔꯛꯄ, ꯀꯔꯤ ꯊꯧꯔꯝ ꯂꯩꯕꯒꯤ ꯅꯆꯥ ꯂꯩꯕ ꯂꯝꯗ ꯂꯦꯡꯕꯤꯔꯛꯄ ꯇꯥꯛꯄꯤꯌꯨ꯫ ꯅꯅꯥꯏꯅ ꯐꯤꯒꯥꯎ ꯁꯥꯅ ꯉꯥꯏꯖꯔꯤ ꯍꯥꯏꯗꯅ ꯅꯣꯡꯌꯥꯏꯅ ꯚꯛꯇꯤ ꯙꯨꯞ ꯇꯧꯖꯕꯗꯨꯅ ꯐꯖꯕꯗꯨꯗꯤ ꯀꯩꯈꯥ ꯅꯣꯟꯕ ꯍꯨꯏꯒꯨꯝꯕ ꯅꯣꯡꯌꯥꯏ ꯄꯣꯂꯤ ꯄꯣꯂꯤ ꯍꯪꯒꯠꯂꯛꯏꯗꯨ ꯕꯨꯡꯉꯣ꯫ ꯃꯇꯝ ꯑꯁꯤꯗ ꯇꯦꯒꯦ ꯃꯣꯏꯔꯥꯡ ꯊꯣꯡꯂꯦꯟꯗ ꯇꯨꯃꯤꯟ ꯂꯩ ꯆꯥꯎꯕꯅ ꯍꯥꯏ ꯃꯥꯛꯂꯧꯔꯦ꯫ ꯏꯃꯥ ꯏꯕꯨꯡꯉꯣ, ꯉꯁꯤ ꯌꯥꯏꯕꯨꯡ ꯌꯩꯕꯗꯨ ꯇꯥꯕ꯭ꯔꯥ? ꯈꯝꯕꯅ ꯅꯅꯥꯏꯌꯥꯛ ꯇꯥꯖꯩ꯫ ꯊꯣꯡꯂꯦꯟ ꯑꯃꯨꯛ ꯄꯥꯏꯔꯤ ꯏꯕꯨꯡꯉꯣ, ꯃꯤꯌꯥꯝ ꯂꯥꯡꯅ ꯆꯦꯟꯅꯔꯤꯁꯤ ꯎꯕ꯭ꯔꯥ? ꯎꯖꯩ ꯏꯄꯥ ꯏꯕꯨꯡꯉꯣ꯫ ꯅꯪꯕꯨ ꯀꯤꯕ꯭ꯔꯅꯦ ꯈꯝꯕ? ꯅꯅꯥꯏ ꯀꯤꯖꯗꯦ꯫ ꯀꯤꯔꯨꯅꯨ꯫ ꯀꯔꯤ ꯀꯤꯖꯔꯨ? ꯆꯥꯅ ꯀꯤꯗꯦ ꯍꯥꯏꯕꯅꯤ ꯄꯥꯔ ꯍꯦꯟꯕ ꯄꯦꯜꯂꯦ꯫ ꯅꯣꯡꯕꯥꯟꯅ ꯇꯧꯕ ꯊꯧꯔꯥꯡꯅꯤ꯫ ꯀꯔꯤꯁꯨ ꯀꯤꯐꯝ ꯂꯩꯇꯦꯗ꯫ ꯄꯥꯔꯦꯉꯣ ꯅꯨꯡꯁꯤꯕ ꯅꯪ ꯅꯊ꯭ꯋꯥꯏ ꯋꯥꯔꯝꯒꯕ꯭ꯔꯥ? ꯄꯥꯅ ꯈꯟꯗꯨꯅ ꯂꯥꯛꯄꯅꯤ꯫ ꯍꯧꯖꯤꯛꯇꯤ ꯅꯪꯅ ꯀꯤꯗ꯭ꯔꯕꯗꯤ ꯏꯄꯥꯒ ꯅꯃꯥ ꯅꯣꯡꯊꯣꯟꯒꯗꯤ ꯀꯪꯂꯥꯗ ꯀꯥꯔꯒꯦ ꯂꯩꯍꯧꯔꯣ꯫ ꯇꯥꯟꯖꯥꯗꯨꯗ ꯃꯣꯏꯔꯥꯡ ꯅꯣꯡꯊꯣꯟꯕꯅꯤ ꯏꯕꯨꯡꯉꯣ꯫ ꯃꯥꯃ ꯋꯥꯍꯩꯒꯤ ꯍꯦꯛ ꯈꯝꯕ꯫ ꯇꯥꯛꯄꯤꯌꯨ ꯏꯃꯥ ꯂꯤꯕꯨꯡ꯫ ꯍꯥ, ꯅꯣꯡꯌꯥꯏ! ꯃꯤꯌꯥꯝ ꯂꯣꯏꯅ ꯀꯪꯂꯥꯗ ꯆꯦꯟꯗꯅ ꯇꯤꯟꯈ꯭ꯔꯦꯗꯅ, ꯅꯣꯡꯌꯥꯏ ꯅꯪꯁꯨ ꯇꯍꯥ ꯇꯍꯥꯅ ꯂꯥꯛꯀꯅꯨꯀꯣ, ꯁꯥꯖꯨ꯫ ꯈꯨꯃꯟꯅꯅ ꯂꯥꯛꯀꯗ ꯃꯇꯝꯗꯤ ꯃꯥꯝꯔ ꯇꯥꯛꯑꯝꯒꯦ ꯈꯝꯕ꯫ ꯉꯁꯤ ꯃꯣꯏꯔꯥꯡ ꯅꯤꯡꯊꯧꯒꯤ ꯃꯅꯥꯏ ꯑꯆꯥꯟꯕ ꯇꯣꯂꯥꯏ ꯄꯥꯕꯅ ꯁꯅꯥ ꯃꯣꯍꯣꯔ ꯄꯨꯔꯒ ꯈꯨꯃꯟ ꯅꯪ ꯀꯧꯔꯀꯥꯟꯗ ꯅꯣꯡꯌꯥꯏ ꯀꯪꯂꯥ ꯀꯥꯔꯧ, ꯃꯗꯨ ꯌꯧꯗ꯭ꯔꯤ ꯐꯥꯎꯕꯗ ꯈꯨꯃꯟ ꯀꯣꯅꯨꯡ ꯀꯥꯔꯛꯀꯅꯨꯀꯣ ꯈꯝꯕ꯫ ꯅꯄꯥꯒ ꯅꯃꯥꯒꯅꯤꯅ ꯃꯣꯏꯔꯥꯡ ꯀꯪꯂꯥꯗ ꯈꯨꯃꯟꯒꯤ ꯅꯣꯡꯌꯥꯏ ꯐꯩꯅ ꯈꯣꯡꯕ ꯑꯣꯏꯒꯦꯀꯣ꯫ ꯁꯤ ꯍꯥꯏꯕꯤꯔꯝꯃꯒ ꯆꯥꯎꯕ ꯊꯣꯡꯂꯦꯟ ꯑꯃ ꯁꯅꯥ ꯁꯒꯣꯜ ꯇꯣꯡꯉ ꯇꯣꯡꯉꯗꯅ ꯈꯨꯠꯁꯨ ꯈꯨꯠꯂꯥꯏ ꯄꯨꯔꯗꯅ ꯃꯄꯨ ꯁꯅꯥ ꯀꯣꯅꯨꯡ ꯇꯝꯅ ꯍꯥꯏꯒꯠꯂꯛꯄꯗꯨꯅ ꯐꯖꯕꯗꯤ ꯏꯕꯨꯡꯉꯣ ꯂꯩꯄꯥꯛ ꯄꯨꯕ ꯉꯝꯕꯅꯤꯗꯣ꯫ ꯇꯦꯒꯦ ꯆꯥꯎꯕ ꯊꯣꯡꯂꯦꯟ ꯑꯅꯤꯅ ꯃꯄꯨ ꯁꯅꯥ ꯀꯣꯅꯨꯡ ꯌꯧꯅꯅꯕ ꯁꯒꯣꯜ ꯊꯧꯒꯠꯂꯛꯄ꯫ ꯃꯄꯨ ꯏꯕꯣꯔꯥꯡ ꯅꯤꯡꯊꯧ ꯁꯅꯥꯊꯣꯡ ꯌꯧꯔꯛꯄ ꯀꯥꯟꯗ, ꯑꯩꯕꯨ ꯂꯣꯏꯕ ꯑꯣ ꯃꯣꯏꯔꯥꯡ ꯅꯤꯡꯊꯧ ꯏꯕꯨꯡꯉꯣ꯫ ꯏꯕꯨꯡꯉꯣ! ꯃꯣꯏꯔꯥꯡ ꯅꯤꯡꯊꯧ ꯂꯩꯃꯥꯏꯕ꯫ ꯉꯁꯤ ꯃꯣꯏꯔꯥꯡ ꯀꯪꯂꯥ ꯌꯥꯏꯕꯨ ꯌꯩꯍꯩꯗꯕ ꯃꯇꯥꯡ ꯆꯥꯗꯅ ꯌꯦꯟꯗꯥ ꯃꯥꯡꯗ ꯌꯩꯕꯕꯨ ꯀꯔꯝꯕ ꯂꯥꯜ ꯂꯥꯛꯄꯒꯤ, ꯀꯔꯝꯕ ꯁꯕꯥꯎ ꯂꯥꯛꯄꯒꯤꯅꯤ ꯏꯅꯤꯡꯊꯧ? ꯈꯦꯟꯗꯦ ꯆꯥꯏꯔꯦꯜꯂꯥ, ꯍꯧꯀꯞ ꯆꯤꯡꯁꯥꯡꯂꯥ, ꯀꯕꯨꯏ ꯂꯣꯏꯁꯥꯡꯂꯥ, ꯑꯅꯥꯟ ꯅꯥꯟꯐꯧꯔꯥ, ꯃꯍꯨ ꯇꯣꯟꯁꯦ ꯂꯥꯟ ꯀꯔꯝꯕ ꯂꯥꯟꯗꯥꯔꯛꯄꯅꯣ ꯂꯩꯃꯥꯕ? ꯅꯠꯇ꯭ꯔꯦ ꯌꯥꯔꯧ ꯁꯕꯥꯎ ꯀꯔꯝꯕꯅ ꯅꯤꯡꯊꯧ ꯁꯅꯥ ꯃꯥꯡꯗ ꯊꯨꯡꯉꯔꯕꯁꯨ ꯁꯕꯥꯎ ꯑꯣꯏꯔꯦ ꯁꯥꯔꯝ ꯇꯥꯛꯄꯤꯔꯣ, ꯂꯝꯕꯥ ꯑꯣꯏꯔꯦ ꯂꯥꯂꯝ ꯁꯤꯟꯕꯤꯌꯨ꯫ ꯆꯥꯎꯕ ꯊꯣꯡꯉꯦ ꯃꯥꯡ ꯊꯥꯖꯔꯒꯦ ꯂꯥꯎꯔꯔꯤꯗꯨ꯫ ꯃꯣꯏꯔꯥꯡ ꯅꯤꯡꯊꯧ ꯑꯅꯤ ꯎꯕꯗ ꯀꯤꯗꯣ, ꯅꯤꯡꯊꯧꯅꯤ ꯍꯥꯏꯕꯗꯨ ꯉꯥꯂꯤ ꯄꯥꯛ ꯐꯨꯛꯄ ꯑꯅꯤꯗꯣ꯫ ꯏꯕꯨꯡꯉꯣ, ꯏꯕꯨꯡꯉꯣ, ꯄꯨꯛꯅꯤꯡꯗꯗꯤ ꯏꯕꯨꯡꯉꯣ ꯀꯤꯕ, ꯆꯤꯝꯕꯥꯟꯗꯗꯤ ꯀꯤꯕ ꯃꯥꯜꯍꯟꯗꯕꯗꯅꯤ꯫ ꯂꯩꯄꯥꯛ ꯄꯨꯔꯤꯕ ꯑꯅꯤꯗꯨꯕꯨ ꯎꯔꯦ ꯍꯥꯏꯔꯒ ꯏꯄꯨ ꯅꯣꯡꯊꯣꯡ, ꯏꯄꯨ ꯊꯣꯡꯂꯦꯟ ꯊꯧꯕ꯫ ꯂꯦꯡꯁꯤꯜꯂꯛꯎ ꯑꯉꯝꯕ, ꯐꯝꯐꯝ ꯂꯥꯡꯗ ꯐꯝꯂꯣ ꯂꯥꯎ꯫ ꯑꯉꯝꯕ ꯑꯅꯤꯅ ꯂꯩꯔꯤꯉꯩ ꯀꯔꯝꯕ ꯂꯥꯟꯕꯨ ꯂꯥꯛꯀꯕ? ꯍꯨꯏꯌꯦꯟ ꯂꯥꯟꯗ ꯑꯔꯛꯇꯤꯗꯣ꯫ ꯌꯥꯔꯧ ꯁꯕꯥꯎ ꯂꯥꯛꯇꯦ꯫ ꯉꯁꯤꯅ ꯌꯥꯏꯕꯨꯡꯕꯨ ꯌꯩꯕꯗꯤ ꯍꯥꯅꯣꯡꯕ ꯂꯝꯍꯦꯟꯕꯅ ꯌꯩꯔꯨꯔ ꯃꯥꯜꯂꯦꯅꯦ ꯑꯉꯝꯕ꯫ ꯃꯔꯥꯜ ꯂꯩꯔꯕ ꯅꯣꯡꯕꯥ ꯑꯗꯨ ꯅꯤꯡꯊꯧ ꯑꯩꯅ ꯐꯥꯗꯨꯅ ꯃꯈꯣꯡ ꯃꯈꯨꯜ ꯄꯨꯟꯁꯤꯜꯂꯒ ꯆꯩꯔꯥꯛ ꯁꯪꯗ ꯊꯝꯃꯤ꯫ ꯀꯅꯥ ꯉꯥꯏꯔꯤ ꯍꯥꯏꯔꯕꯗꯤ ꯏꯄꯨ ꯑꯅꯤꯕꯨ ꯉꯥꯏꯔꯤ꯫ ꯑꯁꯦꯡꯕ ꯕꯤꯆꯥꯔ ꯇꯧꯕꯤꯌꯨ, ꯅꯣꯡꯕꯥꯟ ꯃꯇꯤꯛ ꯆꯥꯕ ꯍꯪꯕꯤꯌꯨ, ꯃꯔꯥꯟ ꯃꯇꯤꯛ ꯆꯥꯅ ꯄꯤꯌꯨꯗ꯫ ꯁꯅꯥ ꯌꯥꯊꯪ ꯇꯥꯕꯗ ꯆꯥꯎꯕ ꯅꯣꯡꯊꯣꯟꯕꯅ, "ꯍꯥꯏ ꯍꯥꯏ ꯗꯣꯂꯥꯏ ꯄꯥꯕ ꯍꯟꯖꯕ, ꯅꯆꯥ ꯅꯅꯥꯎ ꯑꯅꯤ ꯊꯥꯗꯅ ꯃꯔꯤ ꯊꯥꯗꯅ ꯅꯣꯡꯕꯥꯟꯗꯨ ꯄꯨꯁꯤꯜꯂꯛꯎ꯫ ꯆꯩꯔꯥꯛ ꯁꯪꯗ ꯄꯨꯟꯅ ꯊꯝꯕ ꯅꯣꯡꯕꯥꯟꯕꯨ ꯗꯣꯂꯥꯏ ꯄꯥꯕ ꯅꯤꯄꯥ ꯃꯔꯤ ꯂꯥꯛꯇꯨꯅ, ꯅꯣꯡꯕꯥ ꯂꯥꯎꯑꯩꯅꯦꯍꯦ ꯁꯅꯥ ꯃꯥꯡꯗ꯫ ꯈꯖꯤꯛꯇ ꯀꯤꯗꯦ ꯅꯣꯡꯕꯥ꯫ ꯁꯤꯔꯝꯗꯥꯏꯁꯤ ꯃꯤꯁꯤ ꯊꯧꯅꯥ ꯐꯕ ꯑꯣꯏꯔꯦ, ꯁꯤꯔꯝꯗꯥꯏ ꯈꯣꯡꯒꯥꯎ ꯍꯥꯏꯗꯣ꯫" ꯋꯥꯐꯝ ꯑꯗꯨ ꯇꯥꯔꯒ ꯅꯣꯡꯕꯥ ꯐꯨꯛ ꯍꯧꯒꯠꯂꯤ꯫ ꯃꯈꯣꯡ ꯄꯨꯟꯁꯤꯜꯂꯦꯅ ꯆꯠꯄ ꯌꯥꯔꯣꯏ, ꯃꯈꯣꯡ ꯊꯥꯗꯣꯛꯑꯦ꯫ ꯃꯈꯨꯠꯇꯨꯃꯗꯤ ꯄꯨꯟꯗꯨꯅ ꯑꯗꯨꯝ ꯄꯨꯔꯦ꯫ ꯑꯗꯨꯅ, "ꯂꯥꯎ, ꯑꯩ ꯃꯥꯡ ꯊꯥꯕꯤꯒꯦ꯫" ꯅꯣꯡꯕꯥꯟ ꯇꯪ, ꯇꯪ, ꯇꯪ ꯆꯪꯁꯤꯜꯂꯛꯄ꯫ ꯃꯄꯨ ꯁꯅꯥ ꯃꯥꯡ ꯌꯧꯔꯦꯒ ꯀꯔꯤ ꯍꯥꯏꯅ ꯍꯥꯏ? "ꯅꯅꯥꯏꯕꯨ ꯀꯧꯕꯤꯕ ꯀꯔꯤ ꯑꯣꯏꯔꯝꯅꯣ?" ꯀꯀꯥꯏꯗꯅ ꯄꯦꯟꯅ ꯆꯥꯡꯂꯒ ꯍꯪꯒꯠꯄꯣꯠꯇꯦꯗ꯫ "ꯑꯩꯕꯨ ꯀꯧꯏ ꯍꯥꯏꯕꯁꯤ ꯀꯅꯥ ꯀꯅꯥꯅꯣ?" ꯁꯤꯅꯤ꯫ ꯃꯗꯨꯗ ꯑꯣꯏꯔꯦ ꯊꯣꯡꯉꯦꯅ ꯊꯥꯡ ꯁꯔ ꯁꯠꯇꯅ ꯍꯥꯠꯂꯒꯦ ꯍꯥꯏꯗ ꯊꯥꯡ ꯁꯠꯇꯣꯔꯛꯄꯗ ꯆꯥꯎꯕꯅ ꯃꯈ꯭ꯋꯥꯡꯗ ꯇꯥ ꯀꯣꯟꯗꯅ, "ꯉꯥꯏꯈꯣ, ꯍꯥꯠꯄ ꯌꯥꯗꯦ꯫ ꯍꯨꯀꯨꯝ ꯐꯪꯗꯅ ꯍꯥꯠꯄ ꯌꯥꯕ꯭ꯔꯥ?" ꯊꯣꯡꯂꯦꯟ ꯐꯥꯗꯅ ꯊꯝꯃꯤ꯫ ꯇꯥꯟꯖꯥꯗꯨꯗ ꯆꯥꯎꯕꯅ ꯅꯣꯡꯕꯥ ꯌꯦꯡꯉꯒ, "ꯍꯥꯏ ꯍꯥꯏ, ꯀꯣꯡꯌꯥꯝꯕ, ꯄꯜꯂꯤ ꯏꯕꯨꯡꯉꯣ, ꯅꯪꯅ ꯌꯥꯏꯕꯨꯡ ꯌꯩꯔꯨꯁꯤ ꯀꯔꯤ ꯊꯧꯔꯝꯒꯤꯅꯣ?" "ꯅꯅꯥꯏꯌꯥꯛ ꯊꯋꯥꯏ ꯅꯨꯡꯉꯥꯏꯃꯟꯗꯨꯗ ꯌꯩꯔꯝꯅꯦ꯫" "ꯌꯥ, ꯌꯥ, ꯌꯥ꯫ ꯊꯋꯥꯏ ꯅꯨꯡꯉꯥꯏꯇꯕ ꯃꯤꯁꯤ ꯌꯥꯏꯕꯨꯡ ꯌꯩꯔꯒ ꯃꯊ꯭ꯋꯥꯏ ꯅꯨꯡꯉꯥꯏꯕ꯭ꯔꯥ? ꯅꯅꯥꯌꯥꯛꯀꯤ ꯁꯦꯠꯇꯩ ꯅꯠꯇꯦꯗ, ꯃꯖꯥ ꯏꯕꯦꯝꯃ ꯐꯪꯖꯒꯦꯗ ꯌꯩꯅꯤ꯫ ꯆꯠꯂꯣ ꯍꯦ! ꯌꯥꯏꯕꯨꯡ ꯌꯩꯔꯒꯕꯨ ꯁꯅꯥ ꯏꯕꯦꯝꯃ ꯑꯃꯃꯝ ꯐꯪꯉꯕꯗꯤ ꯌꯥꯏꯕꯨꯡ 10ꯔꯛ ꯌꯩꯔꯗꯤ ꯁꯅꯥ 10 ꯐꯪꯒꯗ꯭ꯔꯥ? ꯇꯥꯕ ꯌꯥꯗꯕ ꯋꯥꯕꯨ꯫ ꯅꯪ ꯍꯧꯖꯤꯛ ꯌꯥꯏꯕꯨꯡ ꯌꯩꯔꯨꯔꯦ, ꯁꯅꯥꯗꯤ ꯐꯪꯉꯕ꯭ꯔꯥ? ꯐꯪꯅꯕ ꯍꯣꯠꯅꯔꯤꯕꯅꯤ ꯑꯩ꯫ ꯆꯥꯎꯕꯅ, ꯆꯠꯂꯣ ꯍꯦ! ꯅꯋꯥ ꯆꯠꯇ ꯋꯥꯗꯨ ꯉꯥꯡꯒꯅꯨ꯫ ꯏꯅꯤꯡꯊꯧ! ꯀꯔꯤ ꯍꯥꯏꯒꯦ ꯏꯄꯨ ꯅꯣꯡꯊꯧ? ꯅꯅꯥꯏ ꯅꯣꯡꯕꯥꯜ ꯀꯣꯡꯌꯥꯟꯕꯅ ꯑꯩꯅ ꯌꯩꯕꯅꯤ ꯍꯥꯏꯅ ꯃꯁꯥꯅ ꯃꯆꯤꯟ ꯊꯣꯡꯅ ꯈꯨꯝꯂꯤꯒꯕ꯫ ꯕꯤꯆꯥꯔ ꯁꯪꯅꯉꯥꯏꯗꯤ ꯂꯩꯃ ꯃꯔꯥ ꯂꯩꯔꯕ ꯅꯣꯡꯕꯥꯜꯅꯤ꯫ ꯂꯩꯕꯥꯛ ꯃꯌꯥꯝ ꯊꯨꯒꯥꯏꯕꯁꯤ ꯃꯥꯅ ꯄ꯭ꯔꯖꯥ ꯊꯨꯒꯥꯏꯕꯅꯤ꯫ ꯅꯣꯡꯕꯥꯜ ꯀꯟꯐꯝ ꯂꯩꯇꯦ ꯂꯩꯃꯥꯕ꯫ ꯃꯥꯕꯨ ꯍꯟꯗꯛ ꯀꯟꯗꯅ ꯊꯝꯃꯕꯗꯤ ꯃꯇꯨꯡꯗ ꯄꯥꯈꯪ ꯑꯉꯥꯎꯕꯁꯤꯡꯅ ꯌꯥꯏꯕꯨꯡ ꯑꯁꯤ ꯁꯥꯅ ꯄꯣꯠꯀꯨꯝ ꯄꯪꯌꯩ ꯌꯩꯔꯅꯤ꯫ ꯐꯥ ꯐꯥꯗꯅ ꯂꯥꯡꯅꯔꯛꯄ ꯀꯥꯟꯗ ꯅꯍꯥꯟ ꯅꯣꯡꯕꯥꯜ ꯌꯩꯕ ꯌꯥꯔꯒ ꯑꯩꯈꯣꯏꯗꯤ ꯌꯩꯕ ꯌꯥꯗꯕ꯭ꯔꯥ ꯍꯥꯏꯔꯒꯗꯤ ꯇꯧꯅꯉꯥꯏ ꯂꯩꯔꯔꯣꯏ ꯂꯩꯒꯣꯏ ꯃꯄꯨ꯫ ꯃꯔꯝ ꯑꯁꯤ ꯂꯩꯕꯅ ꯑꯍꯥꯟꯕ ꯑꯣꯖꯥ ꯑꯣꯏꯅ ꯌꯩꯍꯩꯗꯕ ꯄꯨꯡ ꯌꯩꯔꯛꯄ ꯍꯧꯕ ꯅꯣꯡꯕꯥꯟꯁꯦ ꯀꯥꯡꯈꯨꯜ ꯃꯄꯨꯅ ꯆꯨꯝꯃꯦ ꯁꯨꯃꯥꯏꯅ ꯇꯥꯏ ꯕꯤꯆꯥꯔꯁꯤ꯫ ꯃꯇꯥꯡ ꯑꯗꯨꯗ ꯃꯣꯏꯔꯥꯡ ꯅꯤꯡꯊꯧꯅ, "ꯑꯉꯣꯝ ꯅꯈꯣꯏ ꯇꯥꯎ꯫ ꯁꯤꯅꯧ ꯅꯣꯡꯊꯣꯝꯕꯅ ꯇꯧꯕ ꯕꯤꯆꯥꯔꯗ ꯅꯣꯡꯕꯥꯟꯕꯨ ꯀꯦꯒꯤ ꯃꯤꯇꯨꯐꯝꯗ ꯇꯨꯕ ꯍꯥꯏꯕꯁꯤ ꯇꯥꯈ꯭ꯔꯦ꯫ ꯅꯈꯣꯏ ꯀꯔꯤ ꯌꯦꯠꯅꯤꯡꯉꯤ? ꯃꯇꯥꯡ ꯑꯁꯤꯗ ꯌꯦꯠꯅꯤꯡꯕ ꯌꯦꯠꯍꯧꯔꯣ꯫" ꯈꯗ꯭ꯔꯥꯛꯄꯗꯣ ꯍꯧꯒꯠꯂꯛꯂꯦ꯫ ꯃꯆꯥꯒꯤ ꯃꯩ ꯑꯩꯁꯦ ꯊꯧꯈ꯭ꯔꯦ ꯑꯗꯨ ꯈꯗ꯭ꯔꯥꯛꯄꯗꯣ꯫ ꯁꯅꯥ ꯃꯥꯡꯗ ꯆꯪꯁꯤꯜꯂꯤ꯫ ꯃꯈꯨꯠ ꯇꯔꯥꯕꯨ ꯂꯣꯟꯅꯗꯨꯅ ꯑꯩꯕꯨ ꯂꯣꯏꯕ ꯂꯩꯕꯥꯛ ꯅꯅꯥꯏꯕꯨ ꯂꯣꯏꯕꯗꯨ ꯅꯤꯡꯊꯧ꯫ ꯉꯁꯤ ꯏꯉꯣꯟ ꯅꯣꯡꯊꯣꯡꯒꯤ ꯕꯤꯆꯥꯔꯗ ꯆꯥꯕꯨ ꯌꯥꯏꯕꯨꯡ ꯏꯔꯦ ꯃꯔꯥ ꯂꯩꯔꯦ꯫ ꯃꯍꯥꯛꯀꯤ ꯀꯩꯀꯩ ꯃꯤꯇꯨꯐꯝꯗ ꯄꯨꯁꯤꯜꯂꯨ ꯍꯥꯏꯕ ꯋꯥꯁꯦ ꯅꯔꯥꯏ ꯈꯗ꯭ꯔꯥꯛꯄꯨ ꯌꯥꯖꯅꯤꯡꯗꯦ ꯂꯩꯈꯣꯏ ꯃꯄꯨ꯫ ꯃꯔꯝꯗꯤ ꯏꯅꯤꯡꯊꯧ, ꯃꯃꯥꯡꯊꯛ ꯄꯥꯊꯥꯡ ꯄꯨꯊꯥꯡ ꯀꯣꯛꯇꯒꯤ ꯆꯠꯊꯔꯛꯄꯗ ꯌꯥꯏꯕꯨꯡ ꯍꯥꯏꯕꯁꯤ ꯁꯥꯐꯝ ꯂꯥꯝꯐꯝꯗꯗꯤ ꯌꯩꯕ ꯌꯥꯏ ꯍꯥꯏꯕ ꯅꯤꯌꯣꯝ ꯑꯃ ꯍꯥꯟꯅꯒꯤ ꯂꯩ꯫ ꯅꯅꯥꯏ ꯏꯆꯥ ꯅꯣꯡꯕꯥꯅ ꯌꯩꯕꯗꯤ ꯁꯥꯟꯅꯄꯣꯠꯀꯨꯝꯅ ꯌꯩꯔꯨꯕ ꯅꯠꯇꯦ꯫ ꯑꯍꯤꯡꯗ ꯑꯩꯈꯣꯏꯒꯤ ꯌꯨꯝꯗ ꯂꯥꯜ ꯂꯥꯛꯏꯅꯤ ꯉꯁꯤ ꯑꯍꯤꯡ꯫ ꯉꯔꯥꯡ ꯅꯨꯡꯗꯥꯡ ꯑꯩꯈꯣꯏꯗ ꯂꯥꯜ ꯂꯥꯛꯄꯗꯨꯗ ꯅꯣꯡꯕꯥꯜ ꯍꯥꯠꯂꯨ ꯈꯗ꯭ꯔꯥꯛꯄ ꯍꯥꯠꯂꯣꯏꯗ ꯆꯪꯉꯛꯄ ꯂꯥꯟꯁꯤ ꯀꯤꯃꯟꯈ꯭ꯔꯗꯤ ꯑꯩꯈꯣꯏ ꯂꯣꯠꯇ꯭ꯔ ꯈꯥꯡ꯫ ꯃꯇꯥꯡ ꯑꯗꯨꯗ ꯁꯅꯥ ꯏꯕꯦꯝꯃꯁꯦ ꯂꯥꯟꯃꯤ ꯃꯌꯥꯝ ꯍꯨꯔꯥꯟꯕꯁꯤꯡꯗꯨꯅ ꯐꯥꯗ꯭ꯔ ꯄꯨꯈꯤꯕꯅꯦ꯫ ꯉꯔꯥꯡ ꯅꯨꯡꯗꯥꯡ ꯍꯨꯔꯥꯟꯕ ꯃꯌꯥꯝ ꯂꯥꯜ ꯑꯣꯏꯅ ꯂꯥꯛꯄꯗꯨꯒꯤ ꯄꯥꯔꯤ ꯏꯕꯨꯡꯉꯣ ꯏꯆꯥꯅ ꯉꯔꯥꯡ ꯂꯥꯜ ꯂꯥꯛꯏꯗꯅ ꯌꯥꯏꯕꯨꯡ ꯌꯩꯕꯨ ꯃꯔꯥꯜ ꯂꯩꯕꯅꯦ ꯂꯩꯃꯥꯕꯨ꯫ ꯃꯍꯧꯁꯥꯒꯤ ꯑꯍꯜ ꯂꯃꯟ ꯂꯥꯏ ꯒꯨꯔꯨꯅ ꯆꯠꯅꯔꯝꯕ ꯄꯥꯊꯥꯡ ꯄꯨꯊꯥꯡ ꯀꯣꯛꯇꯒꯤ ꯂꯥꯟꯗ ꯌꯩꯕ ꯌꯥꯏ ꯍꯥꯏꯕ ꯄꯨꯡ ꯑꯗꯨꯒꯤ ꯃꯗꯨꯒꯤ ꯅꯤꯌꯣꯝ ꯂꯩꯔꯤꯕꯗꯣ ꯍꯥꯟꯅ ꯀꯛꯊꯠꯄꯤꯔꯒ ꯅꯣꯡꯕꯥꯟ ꯀꯣꯟꯅ ꯍꯥꯠꯄꯅ ꯆꯨꯝꯕ꯭ꯔꯥ ꯏꯕꯨꯡꯉꯣ? ꯃꯄꯥ ꯃꯃꯥ, ꯁꯥꯒꯩ ꯅꯥꯇꯩ, ꯁꯝꯕꯟꯙꯤꯅ ꯃꯐꯝ ꯑꯣꯏꯕ ꯇꯥꯟꯅꯔꯤꯁꯤ ꯃꯗꯨ ꯑꯣꯏꯔꯦ꯫ ꯈꯗ꯭ꯔꯥꯛꯄꯅ ꯃꯆꯥ ꯇꯨꯕ ꯇꯥꯔꯕꯗ ꯋꯥꯐꯝ ꯑꯁꯤꯅ ꯈꯖꯤꯛꯇꯪ ꯀꯟꯕ ꯌꯥꯅꯕ ꯍꯥꯏꯈꯤ꯫ ꯃꯄꯨ ꯏꯕꯨꯡ ꯃꯣꯏꯔꯥꯡ ꯅꯤꯡꯊꯧꯅ ꯁꯤꯅꯧ ꯅꯣꯡꯊꯣꯟ ꯌꯦꯡꯉꯒ, "ꯏꯄꯨ, ꯅꯣꯡꯕꯥꯜ ꯑꯁꯤ ꯃꯤꯇꯨꯐꯝꯗ ꯄꯨꯁꯤꯟꯕꯗꯤ ꯌꯥꯔꯣꯏꯗꯧꯔꯦ꯫ ꯉꯔꯥꯡ ꯃꯈꯣꯏꯗ ꯂꯥꯜ ꯂꯥꯛꯏ ꯍꯥꯏ꯫ ꯑꯍꯤꯡꯗ ꯂꯥꯟ ꯆꯪꯉꯛꯄꯒꯤꯗꯃꯛ ꯌꯩꯕꯅꯤ ꯍꯥꯏꯕꯁꯤꯅꯗꯤ ꯂꯥꯟꯒꯤꯗꯃꯛ ꯌꯩꯕ ꯌꯥꯏ ꯍꯥꯏꯕ ꯅꯤꯌꯣꯝꯗꯤ ꯑꯃꯗꯤ ꯂꯩꯔꯦ ꯍꯥꯟꯅ꯫ ꯆꯨꯝꯃꯤ ꯅꯤꯡꯊꯧ, ꯃꯣꯏ ꯌꯨꯝꯗ ꯂꯥꯜ ꯂꯥꯛꯑꯦ ꯍꯥꯏꯕꯗꯣ ꯂꯥꯛꯑꯝꯒꯅꯤ, ꯌꯨꯝꯗꯤ ꯅꯛꯅꯩ ꯇꯥꯖꯗꯦ ꯅꯅꯥꯏꯌꯥ꯫ ꯑꯗꯨꯕꯨ ꯂꯥꯛꯏ ꯍꯥꯏꯗꯅ ꯌꯩꯔꯤꯅꯤ ꯍꯥꯏꯔꯕꯅꯤꯅ ꯅꯅꯥꯏ ꯅꯣꯡꯕꯥꯟ ꯀꯟꯐꯝ ꯊꯣꯛꯄꯗꯣ ꯀꯟꯕꯤꯌꯨ꯫ ꯑꯗꯨꯕꯨ ꯏꯄꯨ, ꯏꯅꯤꯡꯊꯧ, ꯕꯤꯆꯥꯔ ꯂꯣꯏꯗ꯭ꯔꯤ, ꯂꯩꯔꯤ꯫ ꯀꯔꯤꯅ? ꯂꯥꯜ ꯂꯥꯛꯏꯗ ꯆꯨꯝꯅ ꯍꯥꯏꯗ꯭ꯔꯤꯅꯦ꯫ ꯂꯥꯜ ꯂꯥꯛꯑꯝꯕ ꯀꯥꯡꯕꯨꯗꯨꯅ ꯏꯆꯥ ꯏꯕꯦꯝꯃꯗꯨ ꯍꯨꯗꯨꯅ ꯄꯨꯈꯤꯕꯅꯤ ꯍꯥꯏꯔꯤꯃꯤꯅ꯫ ꯍꯨꯏ ꯍꯨꯗꯤꯒꯤ ꯕꯤꯆꯥꯔ ꯑꯃꯗꯤ ꯂꯩꯔꯤ꯫ ꯀꯅꯥꯅꯣ ꯍꯨꯔꯥꯟꯕꯗꯤ ꯃꯥꯟꯒ ꯂꯣꯏꯅꯅ ꯐꯥꯔꯦ, ꯈꯝꯕꯒꯤꯗ ꯐꯪꯉꯦ꯫ ꯈꯝꯕꯗꯣ ꯃꯇꯤꯛ ꯆꯥꯕ ꯆꯩꯔꯥꯛ ꯄꯤꯕꯤꯔꯣ, ꯃꯃꯣꯟ ꯂꯥꯡꯂꯦꯟꯗꯤ ꯑꯉꯣꯝꯕ ꯊꯥꯕꯤꯌꯨ ꯍꯥꯏꯔꯤꯁꯤꯅꯗꯤ꯫ ꯈꯝꯕꯅ ꯍꯨꯕ꯭ꯔꯥ? ꯅꯣꯡꯃꯥꯅ ꯍꯨꯈꯤ ꯍꯥꯏꯁꯤ ꯆꯨꯝꯃꯤꯕ꯭ꯔꯥ? ꯅꯠꯇ꯭ꯔꯒ ꯈꯝꯕꯗꯣ ꯑꯃꯨꯛꯇꯪ ꯀꯧꯗꯅ, ꯆꯥꯎꯕ ꯅꯣꯡꯊꯣꯟꯅ ꯈꯨꯝꯖꯩ, ꯑꯩꯕꯨ ꯂꯣꯏꯕ ꯏꯅꯤꯡꯊꯧ꯫ ꯅꯅꯥꯏ ꯕꯤꯆꯥꯔ ꯌꯥꯎꯖꯔꯣꯏ, ꯌꯥꯎꯕꯗ ꯂꯦꯝꯃꯣꯏꯗꯧꯔꯤꯗ꯫ ꯅꯅꯥꯏ ꯅꯣꯡꯕꯥꯟ ꯁꯥꯒꯩꯒꯤ ꯏꯆꯥ ꯑꯣꯏꯔꯦꯗꯣ꯫ ꯀꯦ ꯃꯣꯏꯔꯥꯡ ꯈꯝꯕꯅ ꯃꯁꯤꯒꯤ ꯃꯔꯤꯗ ꯆꯥꯎꯕꯒꯤ ꯏꯃꯥ ꯊꯣꯛꯑꯦꯗꯣ ꯂꯩꯃ꯫ ꯃꯇꯥꯡ ꯑꯁꯤꯗꯤ ꯅꯤꯡꯊꯧ ꯅꯅꯥꯏ ꯕꯤꯆꯥꯔ ꯍꯦꯛ ꯇꯧꯕ ꯀꯥꯟꯗ, ꯑꯩ ꯑꯗꯨꯅ ꯆꯨꯝꯃꯛꯇꯅ ꯈꯝꯕꯅ ꯆꯨꯝꯃꯤ ꯍꯦꯛ ꯍꯥꯏꯔꯨꯕꯗ, ꯃꯃꯥꯡ ꯃꯤꯆꯪ ꯆꯪꯉꯦ ꯆꯥꯎꯕ ꯐꯠꯇꯦ ꯍꯥꯏꯔꯤꯗꯣ꯫ ꯑꯗꯨ ꯅꯠꯇ꯭ꯔꯒ ꯅꯣꯡꯕꯥ ꯑꯩ ꯆꯨꯝꯃꯝꯗꯅ, ꯑꯩꯒꯤ ꯃꯇꯨꯡ ꯏꯟꯅ ꯅꯣꯡꯕꯥꯅ ꯆꯨꯝꯃꯤ ꯍꯥꯏꯔꯨꯔꯒ, ꯁꯥꯒꯩ ꯃꯤꯆꯪ ꯆꯪꯉꯦ ꯍꯥꯏꯕꯤꯗꯧꯔꯤꯗꯨ ꯅꯅꯥꯏꯗ ꯐꯖꯕ ꯃꯤ ꯂꯩꯇ꯭ꯔꯦ꯫ ꯆꯥꯎꯕ ꯍꯟꯗꯛꯀꯤ ꯕꯤꯆꯥꯔ ꯑꯁꯤꯗꯤ ꯅꯅꯥꯏ ꯄꯣꯊꯥꯖꯔꯒꯦꯗ꯫ ꯑꯗꯨꯗꯤ ꯏꯄꯨ ꯀꯅꯥꯅ ꯕꯤꯆꯥꯔ ꯇꯧꯒꯅꯤ ꯃꯣꯏꯔꯥꯡ ꯀꯪꯂꯥ ꯕꯤꯆꯥꯔꯗꯤ? ꯆꯥꯎꯕꯅ ꯍꯪꯒꯠꯂꯤ, ꯅꯤꯡꯊꯧ, ꯕꯤꯆꯥꯔ ꯇꯧꯕꯤꯉꯥꯏ ꯌꯥꯝꯅ ꯂꯩ꯫ ꯃꯄꯨ ꯏꯕꯨꯡꯉꯣ ꯃꯣꯏꯔꯥꯡꯗꯧ ꯁꯥꯅꯧ ꯅꯆꯤꯟ ꯅꯅꯥꯎꯁꯨ ꯕꯤꯆꯥꯔꯁꯤ ꯌꯥꯎꯕꯤꯗꯕ ꯄꯥꯝꯃꯤ꯫ ꯃꯔꯝꯗꯤ ꯃꯃꯣꯝ ꯂꯥꯡꯂꯦꯟꯒꯤ ꯋꯥꯊꯣꯛꯅꯦ꯫ ꯏꯕꯦꯝꯃꯁꯤ ꯅꯣꯡꯃ ꯀꯧꯈꯠꯇꯅ ꯀꯪꯂꯥꯁꯤꯗ ꯖꯋꯥꯟ ꯍꯪꯕ ꯇꯥꯔꯕꯗꯤ, ꯕꯨꯡꯉꯣ, ꯅꯤꯡꯊꯧ ꯅꯆꯤꯟ ꯅꯅꯥꯎꯅ ꯕꯤꯆꯥꯔ ꯇꯧꯔꯗꯤ ꯏꯆꯥꯕꯨ ꯀꯝꯗꯧꯅ ꯃꯄꯥꯅ ꯖꯋꯥꯟ ꯂꯧꯒꯗꯒꯦ ꯍꯥꯏꯗꯅ ꯀꯣꯏꯊꯣꯛ ꯀꯣꯏꯊꯣꯛꯇꯅ ꯂꯩꯗꯅ ꯕꯤꯆꯥꯔ ꯑꯗꯨ ꯕꯤꯆꯥꯔ ꯑꯆꯨꯝꯕ ꯑꯣꯏꯔꯛꯑꯔꯣꯏ꯫ ꯑꯁꯤꯃ ꯂꯩꯔꯦꯗꯣ꯫ ꯅꯅꯥꯏ ꯊꯣꯡꯂꯦꯟꯁꯤ ꯕꯤꯆꯥꯔ ꯌꯥꯎꯍꯟꯕꯤꯅꯨ ꯂꯩꯃꯥꯕ꯫ ꯃꯆꯥ ꯈꯝꯕꯒꯤ ꯕꯤꯆꯥꯔ ꯃꯥꯅ ꯇꯧꯔꯗꯤ ꯈꯝꯕ ꯆꯨꯝꯅꯕꯗ ꯉꯥꯡꯕꯗ ꯊꯣꯡꯂꯦꯟ ꯃꯄꯥ ꯅꯥꯏꯔꯔꯣꯏ꯫ ꯅꯅꯥꯏ ꯏꯅꯥꯎ ꯈꯗ꯭ꯔꯥꯛꯄꯁꯤꯡ ꯌꯥꯎꯍꯟꯕꯤꯅꯨ꯫ ꯉꯔꯥꯡ ꯃꯈꯣꯏꯗ ꯂꯥꯟ ꯂꯥꯛꯏꯗ꯭ꯔꯥ ꯂꯥꯛꯏꯔꯣꯏꯗ꯭ꯔꯥ? ꯑꯩꯒ ꯃꯥꯒ ꯌꯨꯝ ꯄꯪꯂꯥꯞ ꯂꯥꯞꯅ ꯅꯠꯇꯦ, ꯂꯥꯟ ꯂꯥꯛꯏ ꯈꯣꯡꯐꯝ ꯇꯥꯗꯦ꯫ ꯑꯗꯨꯕꯨ ꯂꯥꯟ ꯂꯥꯛꯏ ꯍꯥꯏꯗꯅ ꯃꯆꯥꯕꯨ ꯀꯟꯅꯅꯕ ꯂꯥꯛꯅꯔꯤ꯫ ꯃꯥꯅ ꯕꯤꯆꯥꯔ ꯇꯧꯕꯗꯤ ꯅꯣꯡꯃ ꯆꯨꯝꯅꯕꯗ ꯉꯥꯡꯉꯛꯑꯅꯤ꯫ ꯃꯁꯤ ꯌꯥꯎꯍꯟꯕꯤꯗꯕꯅ ꯄꯥꯝꯂꯦ ꯏꯕꯨꯡꯉꯣ꯫ ꯀꯪꯂꯥꯒꯤ ꯕꯤꯆꯥꯔ ꯆꯨꯝꯕ ꯇꯥꯁꯤ ꯍꯥꯏꯔꯗꯤ ꯅꯅꯥꯏ ꯆꯥꯎꯕ ꯊꯣꯡꯂꯦꯟꯁꯨ ꯇꯣꯛꯑꯕ, ꯕꯤꯆꯥꯔ ꯌꯥꯎꯗ꯭ꯔꯕ꯫ ꯅꯤꯡꯊꯧꯅ ꯁꯥꯟꯅꯧ ꯅꯆꯤꯟ ꯅꯅꯥꯎꯁꯨ ꯕꯤꯆꯥꯔ ꯌꯥꯎꯕꯤꯗ꯭ꯔꯕ꯫ ꯅꯅꯥꯏ ꯏꯅꯥꯎ ꯈꯗ꯭ꯔꯥꯛꯄꯁꯨ ꯌꯥꯎꯗ꯭ꯔꯕ꯫ ꯃꯉꯥꯁꯤꯅ ꯚꯥꯕꯣꯛ ꯑꯣꯏꯅ ꯐꯝꯂꯦꯔꯒ ꯐꯝꯗꯧ 62 ꯂꯩꯔꯤꯕꯁꯦ ꯈꯝꯕ ꯅꯣꯡꯕꯥꯒꯤ ꯕꯤꯆꯥꯔꯁꯦ ꯃꯣꯏ ꯇꯧꯍꯜꯂꯕꯗꯤ ꯑꯆꯨꯝꯕ ꯑꯣꯏꯒꯕ꯭ꯔꯥ ꯅꯤꯡꯉꯤꯗ꯫ ꯆꯥꯎꯕꯅ ꯍꯟꯗꯛ ꯐꯝꯅꯥꯏꯕꯗ ꯄꯤꯊꯣꯔꯛꯄꯁꯤ ꯃꯣꯏꯔꯥꯡ ꯅꯤꯡꯊꯧꯅ ꯌꯥꯔꯗꯅ ꯐꯔꯦ, ꯑꯩꯈꯣꯏ ꯃꯉꯥꯁꯦ ꯇꯨꯃꯤꯟ ꯐꯝ ꯇꯥꯗ꯫ ꯍꯣꯏ, 64ꯁꯤꯅ ꯕꯤꯆꯥꯔ ꯇꯧꯕ ꯂꯣꯏꯔꯒ ꯄꯤꯈꯠꯂꯛꯄ ꯔꯥꯏꯗꯣ ꯑꯗꯨ ꯑꯩꯈꯣꯏꯅ ꯑꯃꯨꯛ ꯌꯦꯡꯉꯒ ꯆꯨꯝꯕ꯭ꯔꯥ ꯂꯥꯟꯕ꯭ꯔꯥ ꯌꯦꯡꯁꯤ꯫ ꯍꯥꯏ ꯍꯥꯏ, ꯃꯣꯏꯔꯥꯡ ꯀꯪꯂꯥ ꯐꯝꯅꯥꯏꯕ ꯐꯝꯗꯧ 64 ꯃꯥ ꯈꯝꯕ ꯅꯣꯡꯃꯥꯡꯒꯤ ꯕꯤꯆꯥꯔꯁꯤꯗꯤ ꯅꯣꯏ ꯇꯧꯔꯣ ꯍꯥꯏꯗ ꯃꯄꯨ ꯁꯅꯥ ꯌꯥꯊꯪꯅ ꯄꯤꯊꯣꯛꯏ꯫ ꯌꯥꯊꯪ ꯑꯗꯨ ꯍꯦꯛ ꯇꯥꯕꯗ ꯐꯝꯅꯥꯏꯕ ꯃꯌꯥꯝꯁꯤꯅ ꯐꯝꯐꯝꯗ ꯇꯨꯃꯤꯟ ꯇꯨꯃꯤꯟ ꯐꯝꯃꯒ ꯅꯣꯛꯐꯦꯠ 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 ꯇꯧꯔꯒ ꯑꯃꯒ ꯑꯃꯒ ꯌꯦꯡꯅꯗꯅ ꯄꯨꯝꯂꯦꯡ ꯍꯦꯛ ꯂꯦꯡꯉꯛꯄꯅꯤ꯫ ꯂꯦꯡꯉꯤꯗꯨꯗꯤ ꯀꯔꯤꯒꯤꯅꯣ? ꯅꯣꯏꯗꯨꯅ ꯀꯔꯤꯒꯤꯅꯣ ꯍꯥꯏ? ꯉꯔꯥꯡ ꯅꯨꯡꯗꯥꯡꯗꯤ ꯅꯣꯡꯕꯥꯅ ꯁꯦꯟ ꯂꯣꯏꯅ ꯌꯦꯟꯈ꯭ꯔꯦ꯫ ꯁꯦꯟꯖꯥꯕ ꯃꯈꯣꯏꯕꯨ ꯕꯤꯆꯥꯔ ꯇꯧꯔꯣ ꯍꯥꯏꯌꯨ ꯇꯥꯕꯗ ꯁꯦꯟꯈꯨꯟ ꯆꯨꯝꯅ ꯆꯥꯔꯨꯔꯦꯗ꯫ ꯕꯤꯆꯥꯔ ꯁꯣꯏꯗꯅ ꯅꯣꯡꯕꯥꯅ ꯉꯝꯕ ꯌꯥꯔꯅꯤ꯫ ꯍꯔꯥꯎꯕ ꯋꯥꯈꯜꯗꯨ ꯄꯣꯛꯗꯅ ꯃꯁꯥꯗꯨ ꯄꯨꯝꯅꯣꯝ ꯅꯣꯝꯂꯛꯄꯅꯤ꯫ ꯁꯤꯅꯧ ꯆꯥꯎꯕ ꯁꯤꯡꯈ꯭ꯔꯦꯗ꯫ ꯊꯥꯡꯒ ꯀꯔꯥꯡ ꯆꯤꯡꯂꯛꯇ ꯉꯥꯅꯝ ꯃꯇꯩ ꯃꯅꯥꯎꯅ ꯀꯣꯡꯕꯨꯛ ꯑꯔꯨꯕ ꯂꯝ ꯃꯔꯤ ꯂꯨꯈ꯭ꯔꯕ ꯏꯁꯤꯡꯗ ꯉꯥꯅꯝ ꯑꯅꯤꯅ ꯏꯁꯤꯡ ꯃꯅꯨꯡꯗ ꯋꯥꯔꯤ ꯁꯥꯕꯨ ꯆꯥꯎꯅ ꯀꯪꯂꯥꯗ ꯐꯝꯃꯒ ꯚꯥꯞꯅ ꯌꯦꯡꯕꯗ ꯉꯥꯅꯝꯅ ꯋꯥꯔꯤ ꯁꯥꯕ ꯇꯥꯏ ꯎꯏ ꯍꯥꯏꯔꯤꯕ ꯆꯥꯎꯕꯒꯤ ꯂꯧꯁꯤꯡ꯫ ꯃꯣꯏꯁꯤ ꯂꯦꯡꯃꯜꯂꯤꯗ ꯃꯇꯥ ꯆꯥꯗꯅ꯫ ꯑꯗꯨꯅꯗꯤ ꯁꯦꯟ ꯑꯗꯨꯝ ꯆꯥꯔꯕ꯭ꯔꯥ? ꯁꯨꯃꯥꯏꯅ ꯆꯥꯎꯕ ꯈꯜꯂꯗꯅ꯫ ꯑꯗꯨꯗꯤ ꯃꯣꯏꯅ ꯆꯥꯕ ꯁꯦꯟꯁꯦ ꯑꯩ ꯂꯣꯏ ꯂꯧꯕ ꯍꯣꯠꯅꯔꯒꯦ ꯍꯥꯏꯗꯅ ꯆꯥꯎꯕꯒꯤ ꯂꯨ ꯑꯃ ꯂꯩ꯫ ꯂꯨ ꯄꯥꯕꯣꯠꯅꯤ꯫ ꯂꯨ ꯊꯨꯝꯐꯝꯗꯤ ꯀꯗꯥꯏꯗ ꯊꯨꯝꯃꯤ ꯏꯕꯨꯡꯉꯣ? ꯄꯨꯈ꯭ꯔꯤꯗ ꯊꯨꯝꯂꯦ, ꯆꯪꯗꯦ ꯗꯨ ꯂꯨꯗꯣ꯫ ꯏꯕꯨꯡꯉꯣ, ꯈꯣꯡꯕꯥꯟꯗ ꯊꯨꯝꯂꯦ, ꯆꯪꯗꯦ ꯗꯨ ꯂꯨꯗꯣ꯫ ꯇꯨꯔꯦꯟꯗ ꯊꯨꯝꯂꯦ, ꯆꯪꯗꯕ ꯂꯨꯅꯤ꯫ ꯄꯥꯠꯇ ꯊꯨꯝꯂꯦ, ꯆꯪꯗꯕ ꯂꯨꯅꯦ꯫ ꯀꯗꯥꯏꯗ ꯊꯨꯝꯂꯒ ꯆꯪꯕ ꯂꯨꯅꯣ ꯍꯥꯏꯕꯗ, ꯀꯦ ꯃꯣꯏꯔꯥꯡ ꯆꯥꯎꯕꯒꯤ ꯂꯨ, ꯀꯣꯅꯨꯡꯒꯤ ꯁꯅꯥꯊꯣꯡ ꯑꯗꯣ ꯆꯥꯎꯕꯒꯤ ꯂꯨ ꯊꯨꯝꯐꯝ ꯄꯟꯖꯦꯡꯅꯤ꯫ ꯅꯤꯡꯊꯤꯅ ꯑꯃꯨꯛꯇꯪ ꯊꯨꯝꯖꯤꯜꯂꯒ ꯑꯅꯤꯔꯛꯇꯪ ꯀꯥꯏꯕ ꯉꯝꯂꯕꯗꯤ ꯆꯍꯤ ꯑꯃ ꯑꯗꯨꯝ ꯀꯣꯟꯅꯕ ꯌꯥꯏ꯫ ꯆꯥꯎꯕꯒꯤ ꯂꯨ ꯊꯨꯝꯐꯝꯁꯦ ꯀꯪꯂꯥ ꯁꯅꯥꯊꯣꯡꯁꯤꯅꯤ꯫ ꯆꯥꯎꯕ ꯂꯧꯁꯤꯡꯒꯤ ꯂꯨ ꯑꯅꯤꯁꯤ ꯄꯨꯊꯣꯛꯇꯅ ꯀꯪꯂꯥꯒꯤ ꯁꯅꯥꯊꯣꯡꯗ ꯊꯨꯝꯈ꯭ꯔꯦ꯫ ꯃꯣꯏꯔꯥꯡ ꯆꯥꯎꯕ ꯊꯣꯡꯂꯦꯟ ꯕꯤꯆꯥꯔ ꯌꯥꯎꯔꯣꯏꯗꯧꯔꯦ꯫ ꯃꯄꯨꯔꯣꯏꯕ ꯅꯤꯡꯊꯧ ꯃꯆꯤꯟ ꯃꯅꯥꯎ ꯌꯥꯎꯔꯣꯏꯗꯧꯔꯦ꯫ ꯀꯦꯒꯦ ꯃꯣꯏꯔꯥꯡ ꯈꯗ꯭ꯔꯛꯄ ꯌꯥꯎꯗꯕ ꯇꯥꯔꯦꯗꯣ ꯕꯤꯆꯥꯔꯗꯨ꯫ ꯐꯝꯗꯧ 64ꯗꯨ ꯃꯤꯈꯟ ꯇꯧꯅꯔꯛꯂꯦꯅꯦ꯫ 64ꯃꯛ ꯊꯣꯛꯇꯅ ꯕꯤꯆꯥꯔ ꯇꯧꯗꯤ ꯌꯥꯔꯣꯏ꯫ ꯑꯗꯨꯅꯗꯤ ꯀꯅꯥꯅ ꯕꯤꯆꯥꯔ ꯇꯧꯒꯗꯕꯁꯤ ꯈꯜꯂꯨ ꯈꯜꯂꯨ ꯑꯗꯨ ꯃꯤꯈꯟ ꯇꯧꯔꯛꯄꯗ ꯂꯥꯏꯔꯤꯛ ꯂꯥꯏꯁꯨ ꯈꯔ ꯍꯩꯕ, ꯆꯍꯤ ꯊꯤꯒꯨꯝꯁꯤ, ꯅꯍꯥ ꯑꯍꯟ ꯈꯥꯛꯀꯨꯝꯁꯤ, ꯂꯥꯏꯔꯤꯛ ꯂꯥꯏꯁꯨ ꯈꯔ ꯍꯩꯕꯕꯨ ꯏꯕꯨꯡꯉꯣ ꯕꯤꯆꯥꯔ ꯇꯧꯍꯟꯁꯦꯗꯅ ꯂꯥꯏꯔꯤꯛ ꯍꯩꯕ ꯈꯜꯂꯛꯂꯤꯕꯗꯨ ꯏꯕꯨꯡꯉꯣ꯫ ꯐꯝꯕꯤ ꯅꯥꯏꯕ ꯀꯨꯏꯗ꯭ꯔꯤꯕ, ꯂꯥꯏꯔꯤꯛꯇꯤ ꯈꯔ ꯇꯝꯖꯔꯨꯕ ꯅꯍꯥ ꯑꯅꯤꯒ ꯈꯜꯂꯦ꯫ ꯑꯅꯤꯗꯨꯅ ꯐꯝꯅꯥꯏꯕꯒꯅ ꯀꯨꯏꯗ꯭ꯔꯕ, ꯑꯗꯨꯒ ꯂꯥꯏꯔꯤꯛꯀ ꯍꯩꯔꯕ, ꯃꯌꯥꯝꯅꯒ ꯈꯜꯂꯕ, ꯃꯣꯏꯅ ꯃꯗꯨꯗ ꯄꯣꯡꯖꯔꯗꯅ, ꯃꯗꯨꯗ ꯃꯣꯏꯅ ꯂꯥꯡꯖꯕꯅꯦ, ꯅꯣꯛꯄꯅꯦ, ꯈꯦꯕꯅꯦ, ꯈꯤꯒꯠꯂꯗꯅ ꯕꯤꯆꯥꯔ ꯇꯧꯕ ꯊꯣꯛꯀꯗꯧꯔꯤꯉꯩꯗ ꯃꯌꯥꯝ ꯈꯜꯂꯝꯃꯦ ꯍꯥꯏꯅ꯫ ꯃꯅꯥꯛꯇ ꯐꯝꯕ ꯍꯅꯨꯕ ꯐꯝꯅꯥꯏꯕ ꯑꯃꯅ ꯂꯥꯏꯔꯤꯛ ꯍꯩꯕ ꯐꯝꯅꯥꯏꯕ ꯑꯅꯤꯗꯨꯕꯨ ꯌꯦꯡꯉꯒ, "ꯏꯕꯨꯡꯉꯣ, ꯐꯝꯅꯥꯏꯕ ꯅꯍꯥ ꯑꯅꯤꯈꯥ, ꯅꯣꯏ ꯂꯥꯏꯔꯤꯛ ꯂꯥꯏꯁꯨꯗꯤ ꯌꯥꯝ ꯍꯩ ꯑꯗꯨꯕꯨꯅꯦ, ꯉꯁꯤ ꯕꯤꯆꯥꯔ ꯈꯔ ꯆꯦꯛꯁꯤꯟꯅ ꯇꯧꯀꯣ꯫ ꯆꯥꯎꯕꯁꯦ ꯑꯩꯅ ꯁꯨꯝ ꯌꯦꯡꯕꯗ ꯃꯃꯤꯠ ꯁꯨꯛꯄꯥꯡ ꯄꯥꯡꯕ ꯃꯤꯄꯥꯡ ꯑꯃ ꯁꯨꯛꯆꯨꯝ ꯍꯦꯛ ꯆꯨꯝꯗꯦꯀꯣ" ꯍꯥꯏꯖꯩ꯫ ꯃꯗꯨ ꯇꯥꯕꯗ ꯂꯥꯏꯔꯤꯛ ꯍꯩꯕ ꯑꯅꯤ, "ꯇꯨꯃꯤꯟ ꯂꯩꯌꯨ! ꯀꯔꯤ ꯍꯪꯅꯣ? ꯀꯔꯤ ꯈꯪꯉꯦ ꯉꯥꯡ ꯁꯥꯔꯤꯕ? ꯆꯥꯎꯕ ꯍꯥꯏꯕ ꯃꯌꯦꯛ ꯑꯃꯁꯨ ꯈꯪꯗꯕ ꯆꯣꯂꯣ ꯂꯣꯕꯁꯤꯅ ꯀꯩꯗꯧꯕ ꯂꯩꯒꯦ? ꯍꯥ? ꯑꯩꯈꯣꯏꯅ ꯊꯥꯞꯅ ꯊꯥꯞꯅ ꯆꯠꯇꯅ ꯗꯦꯁꯇ ꯂꯥꯏꯔꯤꯛ ꯇꯝꯃꯨꯔꯤꯕ ꯕꯣꯏ, ꯃꯥꯏ ꯄꯦꯝꯃ ꯆꯥꯎꯔ ꯆꯥꯎꯔ ꯕꯣꯏ ꯌꯥꯝꯕꯁꯤꯕꯨ ꯌꯥꯏꯗꯥꯛ ꯌꯣꯝꯅꯕ ꯆꯦꯔꯅꯦ ꯍꯦ꯫ ꯆꯦꯔ? ꯃꯥꯒꯨꯝꯕꯕꯨ ꯀꯩꯗꯧꯅꯦꯕ? ꯋꯥ ꯉꯥꯡꯉꯗꯤ ꯊꯕꯛ ꯀꯛꯊꯠꯄꯤꯔꯝꯒꯦ" ꯁꯤ ꯍꯥꯏꯔꯝꯃꯒ ꯏꯕꯨꯡꯉꯣ, ꯑꯅꯤꯗꯣ ꯕꯤꯆꯥꯔ ꯇꯧꯅꯤ ꯊꯣꯔꯛꯂꯦ ꯃꯄꯣꯏ ꯁꯅꯥ ꯃꯃꯥꯡꯗ꯫ 64ꯅ ꯈꯟꯕ ꯑꯅꯤꯅ ꯑꯩꯕꯨ ꯂꯣꯏꯕ ꯂꯩꯃꯥꯕ, ꯅꯅꯥꯏꯕꯨ ꯂꯣꯏꯕ ꯏꯅꯤꯡꯊꯧ꯫ 64ꯅ ꯈꯟꯕ ꯃꯤ ꯅꯅꯥꯏ ꯑꯩꯈꯣꯏ ꯑꯅꯤꯕꯨ ꯈꯜꯂꯦꯕꯗ, ꯈꯝꯕ ꯅꯣꯡꯃꯥꯜꯒꯤ ꯕꯤꯆꯥꯔ ꯍꯧꯖꯔꯨꯒꯦ, ꯍꯧꯔꯨꯒꯦꯗ꯫ ꯃꯣꯏꯔꯥꯡ ꯅꯤꯡꯊꯧꯅ ꯐꯖꯅ ꯇꯧ, ꯐꯖꯅ ꯇꯧ, ꯇꯌꯨꯡ ꯇꯥꯁꯤ꯫ ꯂꯥꯏꯔꯤꯛ ꯍꯩꯕ ꯑꯅꯤꯗꯨꯅ ꯕꯤꯆꯥꯔ ꯇꯧꯕ ꯍꯧꯔꯛꯂꯦ꯫ ꯅꯅꯥꯏ ꯑꯩꯈꯣꯏꯁꯤ ꯉꯔꯥꯡꯗꯣ ꯊꯧꯒꯜ ꯂꯣꯏꯔꯝꯂꯒ ꯌꯨꯝꯗ ꯀꯨꯝꯂꯒꯦ ꯍꯥꯏꯗꯅ ꯑꯩꯈꯣꯏꯅ ꯍꯦꯛ ꯀꯨꯝꯖꯕꯗ, ꯑꯉꯣꯝꯒꯤ ꯂꯩꯔꯛ ꯑꯁꯦ ꯑꯩꯈꯣꯏꯅꯤ ꯐꯥꯎꯗꯅ ꯆꯠꯂꯤ꯫ ꯑꯗꯨꯗ ꯑꯉꯣꯝꯒꯤ ꯏꯃꯨꯡꯁꯦ ꯉꯔꯪ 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 ꯍꯦꯛ ꯅꯤꯜꯂꯤ꯫ ꯀꯔꯤ ꯀꯔꯤꯅꯣ ꯃꯣꯏ ꯏꯃꯨꯡꯁꯤꯕꯨ ꯅꯤꯡꯃꯜꯂꯤ ꯈꯠꯅꯔꯕ꯭ꯔꯥ? ꯑꯗꯨ ꯈꯥꯝꯁꯦ ꯑꯩꯈꯣꯏꯅ ꯆꯦꯟꯁꯤꯜꯂꯨꯕꯗ ꯈꯠꯅꯕꯗꯤ ꯑꯣꯏꯔꯝꯗꯔꯦꯗꯅ, ꯅꯖꯥ ꯏꯕꯦꯝꯃ ꯊꯨꯡꯉꯕꯒꯤ ꯍꯔꯥꯎꯗꯅ ꯑꯉꯣꯝ ꯃꯌꯥꯝ ꯇꯤꯟꯕ ꯑꯣꯏꯔꯝꯃꯤ꯫ ꯃꯇꯥꯡ ꯑꯗꯨꯗ ꯑꯩꯈꯣꯏꯅ ꯁꯨꯃꯥꯡ ꯌꯧꯕꯗ ꯅꯖꯥ ꯏꯕꯦꯝꯃ ꯎꯕꯤꯔ ꯃꯥꯜꯂꯦ, ꯈꯨꯠ ꯍꯧꯒꯠꯂꯒ, "ꯇꯥꯗ! ꯀꯔꯤꯅꯣ ꯂꯦꯡꯁꯤꯜꯂꯛꯏꯁꯤꯕꯣ? ꯑꯩ ꯂꯥꯛꯑꯦ ꯍꯪꯒꯦ ꯂꯥꯛꯏꯕ꯭ꯔꯣ?" ꯁꯤ ꯍꯥꯏꯌꯦ ꯏꯕꯦꯝꯃꯅ꯫ ꯃꯗꯨꯗ ꯑꯩꯈꯣꯏꯅꯁꯨ ꯃꯥꯅꯤ ꯃꯥꯅꯤ ꯍꯦꯝ ꯍꯥꯏꯖꯔꯦ꯫ ꯅꯨꯡꯉꯥꯏꯖꯔꯦꯗ, ꯑꯩꯅꯦ ꯍꯧꯖꯤꯛꯇ ꯉꯥꯏꯔꯤꯗꯣ ꯊꯨꯡꯉꯕ ꯏꯇꯩ ꯅꯣꯡꯕꯥꯒ ꯑꯩꯒ ꯂꯥꯛꯃꯤꯟꯅꯕꯅꯤ꯫ ꯉꯁꯤ ꯃꯥꯒꯤ ꯌꯥꯝꯕꯧꯒꯤ ꯁꯤꯡꯗ ꯆꯠꯂꯦ ꯇꯥꯗ꯫ ꯄꯥꯅ ꯈꯨꯗꯣꯞꯁꯤ ꯑꯃꯃꯝ ꯍꯥꯞꯈꯣꯁꯤ ꯍꯥꯏꯗꯅ ꯏꯕꯦꯝꯃꯅ ꯄꯥꯅ ꯃꯇꯞ ꯑꯃꯃꯝ ꯄꯤꯗꯅ ꯑꯩꯈꯣꯏꯅꯤ ꯈꯨꯗꯣꯞ ꯑꯅꯤꯗꯨ ꯆꯥꯏ꯫ ꯆꯠꯆꯔꯒꯦ ꯏꯕꯦꯝꯃ, ꯂꯦꯡꯉꯣ ꯂꯦꯡꯉꯣ ꯇꯥꯗ ꯍꯥꯏꯗꯅ ꯑꯩꯈꯣꯏꯁꯦ ꯌꯨꯝ ꯇꯥꯟꯅ ꯆꯠꯂꯤ꯫ ꯍꯧꯖꯤꯛꯄꯨ ꯅꯅꯥꯏ ꯈꯝꯕꯒꯤ ꯌꯨꯝꯗ ꯃꯖꯥ ꯏꯕꯦꯝꯃꯗꯨ ꯂꯩꯔꯦ ꯍꯥꯏꯔꯤ꯫ ꯉꯔꯥꯡ ꯑꯉꯣꯝꯗ ꯂꯩꯍꯧꯕꯗꯨꯅ ꯍꯧꯖꯤꯛ ꯈꯝꯕꯒꯤꯗ ꯂꯩꯔꯕꯗꯤ ꯑꯍꯤꯡꯗ ꯍꯨꯔꯥꯜꯂꯨꯔꯒ ꯄꯨꯕ ꯅꯠꯇꯅ ꯅꯃꯣꯝ ꯑꯅꯤ ꯁꯨꯗꯕꯅꯤꯅ ꯈꯝꯕ ꯇꯔꯪ ꯇꯔꯪ ꯍꯨꯔꯥꯟꯕꯅꯤ꯫ ꯕꯔꯇꯃꯥꯟ ꯆꯞ ꯆꯥꯅ ꯐꯪꯉꯦ꯫ ꯅꯅꯥꯏ ꯃꯇꯤꯛ ꯆꯥꯕ ꯗꯟꯗꯤ ꯄꯤꯕꯤꯕ ꯌꯥꯔꯦ꯫ ꯁꯤꯅꯤꯁꯦ ꯃꯣꯏ ꯕꯤꯆꯥꯔꯁꯦ꯫ ꯃꯗꯨ ꯍꯦꯛ ꯇꯥꯕꯗ ꯀꯦꯒꯦ ꯃꯣꯏꯔꯥꯡ ꯅꯤꯡꯊꯧ ꯏꯄꯨ, ꯕꯤꯆꯥꯔ ꯑꯁꯤꯕꯨ ꯂꯣꯏꯔꯕ꯭ꯔꯥ? ꯆꯥꯎꯕꯅ ꯏꯅꯤꯡꯊꯧ ꯖꯖ ꯌꯥꯎꯗꯅ ꯁꯥꯈꯤꯅ ꯍꯥꯜꯂꯦ, ꯃꯋꯥ ꯂꯧꯕꯤꯔꯨꯅꯨꯅꯦ ꯂꯩꯃꯕ꯫ ꯖꯖꯅ ꯍꯥꯟꯅ ꯖꯣꯕꯥꯟ ꯂꯧꯔꯒ ꯁꯥꯈꯤꯅ ꯀꯣꯟꯅ ꯈꯨꯝꯒꯗꯕ ꯋꯥꯕ꯫ ꯖꯖꯁꯨ ꯌꯥꯎꯗꯅ ꯁꯥꯈꯤꯅ ꯍꯥꯜꯂꯝꯃꯤꯁꯤꯗꯤ ꯃꯈꯣꯏꯁꯦ ꯃꯔꯥꯜ ꯂꯩꯔꯕ ꯑꯅꯤꯅꯤ꯫ ꯀꯝꯗꯧꯅꯤ ꯏꯄꯨ, ꯏꯅꯤꯡꯊꯧ? ꯕꯤꯆꯥꯔ ꯍꯥꯏꯕꯁꯤꯗꯤ ꯖꯖ ꯑꯣꯏꯔꯤꯕ ꯅꯤꯄꯥꯗꯨꯅ ꯈꯠꯅꯔꯤꯕ ꯑꯅꯤꯗꯨ ꯀꯧꯁꯤꯜꯂꯒ, "ꯅꯪꯅ ꯀꯝ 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 ꯇꯧꯕ?" ꯍꯪꯒꯗꯧꯔꯤ꯫ ꯑꯗꯨꯗ ꯈꯨꯝꯖꯗꯣꯔꯤꯅꯤ ꯃꯈꯨꯠ ꯂꯣꯟꯗꯅꯗ, "ꯑꯩꯅ ꯁꯨꯝ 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 ꯇꯧꯖꯩ" ꯍꯥꯏꯗꯣꯔꯤꯕ꯫ ꯑꯗꯨꯗꯒꯤ ꯑꯃꯗꯨꯗ ꯑꯃꯨꯛ, "ꯅꯪꯅ ꯀꯝ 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 ꯇꯧꯕ?" "ꯑꯩꯅ ꯁꯨꯝ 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 ꯇꯧꯖꯩ"꯫ ꯑꯅꯤꯗꯨ ꯖꯣꯕꯥꯟ ꯍꯪꯒꯗꯣꯔꯤꯅꯤ, ꯖꯖꯅ ꯏꯗꯣꯔꯤ꯫ ꯅꯣꯏꯅꯤꯁꯦ ꯆꯞ ꯃꯥꯟꯅ ꯂꯥꯜꯂꯦꯅꯦ, ꯆꯞ ꯃꯥꯟꯅ ꯆꯨꯝꯃꯦꯅꯦꯀꯣ꯫ ꯑꯗꯨꯅ ꯑꯈꯪꯕ ꯑꯎꯕ ꯂꯩꯕ꯭ꯔꯥ ꯍꯥꯏꯕꯁꯤ ꯖꯖꯅ ꯍꯪꯉꯛꯀꯅꯤ꯫ ꯂꯥꯏꯔꯤꯛꯀꯤ ꯑꯔꯊ ꯂꯦꯞꯄ ꯉꯝꯗ꯭ꯔꯕ ꯀꯥꯟꯗ ꯀꯅꯥꯅ ꯑꯔꯊ ꯂꯦꯞꯀꯅꯤ? ꯕ꯭ꯌꯥꯀꯔꯟ ꯀꯧꯕ ꯂꯥꯏꯔꯤꯛ ꯑꯗꯨꯒꯤ ꯁꯨꯇ꯭ꯔꯒꯤ ꯑꯔꯊꯅ ꯑꯥꯁꯨ ꯂꯦꯞꯄ ꯌꯥꯏꯌꯦ꯫ ꯕꯤꯆꯥꯔꯒꯤ ꯀꯅꯥꯅ ꯂꯦꯞꯀꯅꯤ ꯆꯨꯝꯕ ꯂꯥꯟꯕ? ꯁꯥꯈꯤꯒꯤ ꯆꯨꯝꯕꯅ ꯂꯦꯞꯀꯗꯕꯅꯤ ꯏꯃꯥꯕ꯫ ꯁꯥꯈꯤꯅ ꯈꯨꯝꯒꯗꯕ ꯋꯥꯉꯥꯡꯗꯤ ꯏꯃꯤꯠꯃꯛꯅ ꯍꯦꯛ ꯎꯖꯩ, ꯏꯅꯥꯃꯛꯅ ꯍꯦꯛ ꯇꯥꯖꯩ, ꯇꯔꯪ ꯇꯔꯪ ꯈꯪꯉꯤ ꯍꯥꯏꯕꯁꯦ ꯁꯥꯈꯤꯅ ꯈꯨꯝꯒꯗꯧꯔꯤ꯫ ꯅꯅꯥꯏ ꯑꯅꯤꯒꯤ ꯕꯤꯆꯥꯔ ꯇꯧꯅꯦ ꯊꯣꯛꯂꯒ ꯈꯝꯕ ꯅꯣꯡꯕꯥꯟ ꯖꯣꯕꯥꯟꯗꯤ ꯂꯧꯗ꯭ꯔꯦꯗꯅ꯫ ꯀꯔꯥꯡ ꯑꯉꯣꯝꯗ ꯂꯩꯍꯧꯔꯤ ꯑꯩꯈꯣꯏ ꯏꯃꯤꯠꯅ ꯎꯔꯛꯑꯦ, ꯄꯥꯅ ꯆꯥꯔꯛꯑꯦ꯫ ꯇꯔꯪ ꯇꯔꯪ ꯈꯪꯉꯦ ꯍꯥꯏꯕꯁꯦ ꯁꯥꯈꯤꯅꯦ, ꯅꯣꯡꯕꯥꯟ ꯁꯦꯝꯕꯤꯗ꯭ꯔꯦ, ꯅꯦꯛꯄ ꯃꯥꯜꯂꯤ, ꯃꯋꯥ ꯂꯧꯕꯤꯔꯨꯅꯨ ꯂꯩꯃꯥꯕ꯫ ꯃꯣꯏꯔꯥꯡ ꯅꯤꯡꯊꯧꯅ ꯅꯈꯣꯏꯁꯦ ꯍꯌꯦꯡꯃꯨꯛꯀꯤ ꯇꯥꯔꯤꯛꯇ ꯈꯨꯝꯃꯣꯀꯣ, ꯉꯁꯤꯒꯤ ꯅꯋꯥꯗꯤ ꯂꯧꯗꯦ, ꯆꯠꯂꯣ ꯍꯥꯏꯗꯅ ꯂꯥꯏꯔꯤꯛ ꯍꯩꯅꯦ ꯆꯪꯉꯨꯕꯗꯣ ꯐꯦꯜ ꯑꯣꯏꯔꯦ, ꯍꯟꯗꯣꯔꯦ꯫ ꯃꯃꯥꯏ ꯉꯥꯡꯁꯪ ꯉꯥꯡꯉꯗꯅ ꯂꯥꯏꯔꯤꯛ ꯍꯩꯅꯦ ꯊꯣꯛꯎꯔꯒ ꯊꯣꯔꯛꯄꯗꯨ ꯎꯕꯗ ꯉꯁꯥꯏꯒꯤ ꯑꯍꯜ ꯑꯃ ꯃꯣꯏꯅ ꯌꯥꯝ ꯊꯤꯅ ꯍꯥꯏꯔꯝꯕꯗꯣ ꯃꯗꯨ ꯈꯤꯡꯗꯅ ꯉꯥꯏꯔꯤꯅꯤ꯫ ꯆꯩꯒꯦ ꯑꯅꯤꯗꯤ ꯍꯦꯛ ꯂꯥꯛꯄ ꯀꯥꯟꯁꯤꯗ ꯀꯔꯤ ꯍꯥꯏꯔꯛꯀꯦ ꯑꯍꯜ ꯑꯗꯨꯅ, "ꯏꯕꯨꯡꯉꯣ, ꯀꯥꯆꯤꯟ ꯂꯥꯏꯔꯤꯛ ꯍꯩꯕ ꯀꯔꯤ ꯊꯣꯛꯑꯦ?" ꯌꯥꯝꯅ ꯍꯥꯏꯗ꯭ꯔꯥ? ꯆꯥꯎꯕ ꯃꯃꯤꯠ ꯃꯄꯥꯡ ꯏꯆꯨꯝ ꯆꯨꯝꯗꯦ, ꯆꯦꯛꯁꯤꯜꯂꯨ ꯍꯥꯏꯔꯒ, "ꯍꯦ, ꯅꯪꯅ ꯀꯔꯤ ꯈꯪꯒꯦ? ꯅꯪ ꯃꯥ ꯀꯥ ꯇꯧꯕ ꯊꯛꯁꯤ ꯈꯥꯁꯤ ꯂꯩꯇꯕ ꯀꯔꯤ ꯊꯣꯛꯑꯦ?" ꯑꯅꯤꯗꯣ ꯈꯨꯝꯗ꯭ꯔꯦ, ꯂꯦꯞꯈ꯭ꯔꯦ꯫ ꯇꯨꯃꯤꯟ ꯂꯩꯈ꯭ꯔꯦ꯫ ꯃꯊꯪꯗ ꯃꯌꯥꯝ ꯇꯥꯟꯅꯔꯒ ꯑꯍꯥꯟꯕꯒꯤ ꯕꯤꯆꯥꯔꯗꯣ ꯉꯝꯗ꯭ꯔꯕ ꯀꯥꯟꯗ ꯑꯃꯨꯛ ꯃꯤꯈꯜ ꯇꯧꯔꯛꯂꯤꯗꯣ ꯏꯄꯟꯈꯣꯏ꯫ ꯃꯤꯈꯜ ꯑꯁꯤꯗꯤ ꯀꯝꯗꯧꯅ ꯇꯧꯔꯤ? 64 ꯃꯅꯨꯡꯗꯒꯤ ꯀꯅꯥꯅ ꯈꯖꯤꯛ ꯁꯤꯡꯕ, ꯀꯅꯥꯅ ꯈꯔ ꯊꯧꯅꯥ ꯐꯕ, ꯀꯅꯥꯅ ꯂꯧꯁꯤꯡ ꯇꯥꯕ ꯍꯥꯏꯅ ꯈꯜꯂꯛꯄꯗ, ꯑꯅꯤ ꯑꯃꯒ ꯈꯜꯂꯦ꯫ ꯑꯅꯤꯗꯣ ꯕꯤꯆꯥꯔ ꯇꯧꯔꯣꯏꯗꯅ ꯊꯥꯗꯣꯔꯛꯑꯦꯗꯣ꯫ ꯑꯅꯤꯗꯨꯅ ꯊꯣꯔꯛꯑꯦꯔꯒ ꯁꯅꯥ ꯃꯥꯡꯗ ꯑꯃꯨꯛ ꯀꯔꯤ ꯍꯥꯏ? ꯅꯅꯥꯏ ꯑꯩꯈꯣꯏ ꯕꯤꯆꯥꯔ ꯇꯧꯖꯧ ꯍꯥꯏꯗꯅ 34ꯅ ꯈꯟꯕ ꯃꯤꯈꯟꯅꯤ꯫ ꯕꯤꯆꯥꯔꯁꯦ ꯅꯅꯥꯏ ꯑꯩꯈꯣꯏ ꯇꯧꯖꯔꯒꯦ, ꯃꯄꯨ ꯏꯕꯨꯡꯉꯣ ꯆꯥꯟꯕꯤꯌꯨ꯫ ꯑꯦ, ꯇꯌꯨꯡ ꯈ꯭ꯋꯥꯏ, ꯐꯖꯅ ꯇꯧ, ꯐꯖꯅ ꯇꯧ꯫ ꯅꯤꯡꯊꯧꯅꯒ ꯑꯗꯨꯝ ꯃꯈꯣꯏꯕꯨ ꯀꯤꯗꯅꯕ ꯑꯗꯨꯝ ꯍꯥꯏꯕꯤ꯫ ꯑꯅꯤꯗꯨꯅ ꯑꯃꯨꯛ ꯇꯧꯔꯨ ꯕꯤꯆꯥꯔꯅ ꯀꯝ ꯇꯧꯔꯤ? ꯅꯅꯥꯏ ꯑꯩꯈꯣꯏꯕꯨ ꯕꯤꯆꯥꯔ ꯇꯧꯖꯧꯗꯤ ꯍꯥꯏ꯫ ꯕꯤꯆꯥꯔ ꯇꯧꯐꯝ ꯈꯪꯗꯕ ꯑꯃ ꯇꯧꯔꯦ꯫ ꯀꯔꯤꯅ? ꯅꯅꯥꯏ ꯅꯣꯡꯕꯥꯟꯁꯦ ꯃꯥꯒꯤ ꯖꯣꯕꯥꯟꯗꯤ ꯅꯅꯥꯏ ꯑꯩꯈꯣꯏ ꯐꯪꯉꯦ꯫ ꯈꯝꯕꯗꯤ ꯖꯣꯕꯥꯟ, ꯍꯪꯕꯗꯤ ꯂꯥꯏꯔꯤ, ꯃꯁꯥ ꯎꯗꯦ꯫ ꯉꯁꯤ ꯅꯅꯥꯏ ꯅꯣꯡꯕꯥꯟꯅ ꯑꯌꯨꯛꯇ ꯌꯥꯏꯕꯨꯡ ꯌꯩꯔꯨꯕꯗꯒꯤ ꯀꯦꯒꯦ ꯊꯧꯂꯤꯖꯥꯏ ꯍꯦꯟꯕ ꯊꯌꯥꯡ ꯀꯣꯟꯗꯥꯏ ꯂꯣꯟꯕ ꯄꯥꯟꯕ ꯀꯩ ꯁꯛꯄ ꯁꯔꯦꯡ ꯅꯣꯡꯁꯥꯒꯨꯝꯕ ꯈꯣꯕꯣꯝ ꯌꯥꯏꯁꯤ ꯂꯣꯟꯕ ꯄꯨꯝꯅꯃꯛ ꯂꯣꯏꯅ ꯁꯨꯅ ꯇꯤꯜꯂꯦꯒꯕ꯫ ꯃꯣꯏꯔꯥꯡ ꯏꯟꯊꯣꯡꯒꯤ ꯅꯨꯄꯥ ꯄꯨꯝꯅ ꯇꯤꯜꯂꯦ꯫ ꯅꯅꯥꯏ ꯑꯩꯈꯣꯏꯅ ꯆꯦꯛ ꯇꯧꯗ꯭ꯔꯤ ꯌꯦꯡꯕꯗ ꯃꯤꯁꯤꯡ ꯁꯨꯔꯦ꯫ ꯋꯥꯠꯂꯤꯕ ꯀꯅꯥ ꯋꯥꯠꯂꯤ? ꯈꯝꯕ ꯋꯥꯠꯂꯤ꯫ ꯅꯅꯥꯏ ꯈꯝꯕꯗꯣ ꯃꯔꯛꯀꯤ ꯃꯤꯁꯨ ꯅꯠꯇꯦ, ꯄꯥꯅꯥ ꯑꯃꯒꯤ ꯃꯆꯤꯟ ꯂꯣꯏꯗꯅ ꯂꯨꯆꯤꯡꯕ ꯅꯤꯄꯥꯅꯤ꯫ ꯃꯥꯅ ꯍꯥꯟꯅ ꯌꯧꯔꯛꯀꯗꯕꯗꯣ ꯍꯧꯖꯤꯛꯐꯥꯎ ꯎꯗ꯭ꯔꯤꯁꯤꯅꯗꯤ ꯄ꯭ꯔꯃꯥꯟꯅ ꯐꯥꯕꯗ ꯅꯣꯡꯌꯥꯏ ꯍꯨꯔꯥꯟꯕꯅꯤ ꯍꯥꯏꯕꯗ ꯊꯣꯏꯅ ꯂꯥꯟꯗ꯭ꯔꯦ ꯑꯗꯨ꯫ ꯃꯥꯅ ꯍꯥꯟꯅ ꯌꯧꯔꯛꯀꯗꯕ, ꯃꯥꯅ ꯍꯧꯖꯤꯛ ꯐꯥꯎꯕ ꯃꯁꯛ ꯎꯗ꯭ꯔꯤꯁꯤꯅꯗꯤ ꯍꯨꯔꯥꯟꯕ ꯍꯥꯏꯕꯁꯤꯗꯤ ꯅꯤꯡꯊꯧ ꯑꯍꯤꯡꯗ ꯑꯃꯝꯕꯗ ꯍꯨꯔꯥꯟꯕꯒꯤ ꯈꯨꯗꯣꯡꯆꯥꯕ ꯂꯩ꯫ ꯅꯨꯡꯊꯤꯟꯗꯗꯤ ꯃꯄꯨꯅꯦ ꯍꯨꯔꯥꯟꯕꯁꯤ ꯍꯦꯛ ꯂꯣꯠꯂꯤꯅꯦ꯫ ꯑꯗꯨꯅ ꯅꯅꯥꯏ ꯉꯔꯥꯡ ꯅꯨꯡꯗꯥꯡ ꯍꯨꯕꯅꯤꯅ ꯃꯄꯨ ꯅꯣꯡꯕꯥꯜ ꯎꯅꯦ ꯑꯗꯨ ꯂꯣꯠꯇꯅ ꯂꯩꯈ꯭ꯔ ꯃꯥꯜꯂꯦ, ꯈꯝꯕ ꯎꯗ꯭ꯔꯤꯕꯁꯦ꯫ ꯑꯗꯨꯅ ꯑꯁꯤꯅ ꯃꯔꯝ ꯑꯣꯏꯗꯅ ꯅꯅꯥꯏ ꯈꯝꯕ ꯐꯥꯕꯤꯌꯨ, ꯍꯨꯔꯥꯟꯕꯒꯤ ꯄ꯭ꯔꯃꯥꯟ ꯐꯪꯉꯦ꯫ ꯁꯤꯗ ꯇꯥꯏ꯫ ꯏꯄꯨ ꯅꯣꯡꯊꯣꯡ ꯆꯥꯎꯕꯗꯨ ꯑꯃꯨꯛ ꯌꯦꯡꯉꯤ ꯅꯤꯡꯊꯧꯅ꯫ ꯏꯅꯤꯡꯊꯧ, ꯕꯤꯆꯥꯔ ꯂꯣꯏꯈ꯭ꯔꯦ꯫ ꯈꯝꯕ ꯍꯨꯔꯥꯟꯕꯅꯤ ꯍꯥꯏꯔꯦ꯫ ꯃꯥ ꯌꯥꯎꯗꯦ ꯍꯥꯏꯗꯦ꯫ ꯃꯥ ꯂꯥꯛꯄ ꯎꯗꯦ ꯍꯥꯏꯗꯅ ꯍꯥꯏꯔꯤ꯫ ꯆꯥꯎꯕꯅ, "ꯍꯣꯏ, ꯍꯣꯏ, ꯅꯅꯥꯏ ꯑꯅꯤꯒꯤ ꯕꯤꯆꯥꯔꯁꯦ ꯐꯖꯩ ꯌꯥꯝꯅ, ꯑꯗꯨꯕꯨ ꯃꯣꯏꯅ ꯍꯨꯔꯥꯜꯂꯤ, ꯍꯨꯔꯥꯜꯂꯤ ꯍꯥꯏꯔꯤꯁꯦ ꯑꯃꯨꯛꯇ ꯍꯪꯖꯕꯗꯤ ꯌꯥꯒꯗ꯭ꯔꯥ?" "ꯑꯦ, ꯍꯪꯉꯨꯅꯦ ꯏꯄꯨ꯫" ꯆꯥꯎꯕꯅ ꯑꯣꯟꯁꯤꯜꯂꯒ ꯐꯝꯅꯥꯏꯕ ꯃꯤꯈꯜ ꯑꯅꯤꯗꯨꯗ, "ꯍꯥꯏ ꯏꯕꯨꯡꯉꯣ, ꯏꯌꯥꯝꯕ ꯐꯝꯅꯥꯏꯕ ꯁꯤꯡꯕ, ꯀꯔꯤ ꯑꯣꯏꯔꯕꯅꯣ ꯏꯕꯨꯡꯉꯣ ꯅꯣꯡꯊꯣꯛ? ꯈꯝꯕꯅ ꯍꯨꯕ ꯄ꯭ꯔꯃꯥꯟ ꯐꯪꯉꯦ, ꯍꯨꯕ ꯄ꯭ꯔꯃꯥꯟ ꯐꯪꯉꯦ ꯍꯥꯏꯔꯤꯁꯤꯕꯨ ꯑꯉꯣꯝꯒꯤ ꯏꯔꯣꯏ ꯀꯌꯥꯅꯣꯅꯦ ꯈꯝꯕꯅ ꯍꯨꯔꯤꯁꯤꯕꯣ?" ꯁꯤꯗ ꯁꯦꯔꯥꯟꯅ ꯍꯪꯉꯛꯄꯅꯤ꯫ ꯑꯅꯤꯗꯨꯗꯤ ꯏꯕꯨꯡꯉꯣ ꯒ꯭ꯌꯥꯟ ꯍꯦꯛ ꯃꯝꯈ꯭ꯔꯦꯗꯅ꯫ "ꯅꯅꯥꯏ, ꯑꯩꯈꯣꯏꯗꯤ ꯑꯉꯣꯝꯗꯒꯤ ꯏꯔꯣꯏ ꯈꯝꯕꯅ ꯍꯨꯏ ꯍꯥꯏꯁꯤꯗꯤ ꯇꯥꯖꯗꯦꯅ" ꯍꯥꯏ꯫ "ꯑꯣ, ꯏꯔꯣꯏ ꯅꯠꯇꯕ ꯑꯣꯏꯔꯦ꯫ ꯑꯉꯣꯝꯒꯤ ꯁꯒꯣꯜ ꯀꯌꯥꯅꯣ ꯈꯝꯕꯅ ꯍꯨꯔꯤꯁꯦ?" "ꯅꯅꯥꯏ, ꯑꯩꯈꯣꯏ ꯁꯒꯣꯜ ꯍꯨꯏ ꯍꯥꯏꯕ ꯇꯥꯖꯗꯦ꯫" "ꯀꯔꯤꯅꯣꯅꯦ? ꯍꯨꯔꯥꯟꯕꯒꯤ ꯄ꯭ꯔꯃꯥꯟ ꯐꯪꯉꯦꯁꯨ ꯍꯥꯏ, ꯏꯔꯣꯏ ꯍꯥꯏꯁꯨ ꯅꯠꯇꯦ, ꯁꯒꯣꯜ ꯍꯥꯏꯁꯨ ꯅꯠꯇꯦ ꯍꯥꯏꯌꯦ꯫ ꯀꯔꯤ ꯄꯣꯠꯅꯣꯅꯦ ꯍꯨꯔꯤꯗꯨꯕꯣ?" ꯆꯥꯎꯕꯅ ꯇꯛꯁꯤꯟꯗꯅ ꯍꯪꯉꯛꯄ ꯀꯥꯟꯗꯗꯤ ꯑꯅꯤꯗꯣ ꯊꯛ ꯊꯛ ꯅꯤꯛꯑꯗꯅ, ꯁꯦꯔꯥꯟꯅꯅ "ꯅꯣꯡꯕꯥꯡꯒꯤ ꯅꯨꯄꯤ ꯈꯝꯕꯅ ꯍꯨꯔꯦ" ꯍꯦꯛꯇ ꯍꯥꯏꯗꯣꯔꯛꯄꯅꯤ꯫ ꯑꯥꯏ ꯏꯕꯨꯡꯉꯣ, ꯆꯥꯎꯕ ꯃꯃꯥꯅ ꯁꯤꯡꯕ ꯂꯧꯁꯤꯡꯕꯨ, ꯑꯅꯤꯅ ꯉꯥꯡꯉꯤꯕ ꯊꯧꯒꯜꯂꯣꯟ ꯀꯥꯏꯕꯗꯣ ꯅꯤꯡꯊꯧꯕꯨ ꯃꯌꯦꯛ ꯁꯦꯡꯅ ꯇꯥꯍꯟꯒꯦ ꯍꯥꯏꯗꯅ꯫ ꯆꯥꯎꯕꯅꯅꯦ, "ꯑꯩꯉꯣꯟꯗꯅꯦ ꯅꯣꯏꯅ ꯋꯥ ꯍꯥꯏꯒꯦꯔꯗꯤ ꯈꯔ ꯈꯔ ꯂꯥꯎꯇꯛ ꯂꯥꯎꯇꯛ ꯍꯥꯏꯌꯨ꯫ ꯁꯣꯝ ꯊꯪꯕ ꯅꯥꯁꯦ ꯅꯨꯡꯁꯤꯠ ꯌꯩꯈꯠꯇ ꯉꯣꯡ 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 ꯈꯣꯡꯗꯅꯅꯦ ꯇꯥꯗ꯭ꯔꯦ ꯃꯔꯣꯟ ꯁꯦꯡꯅ꯫ ꯂꯥꯎꯅ ꯍꯥꯏꯌꯨ꯫" ꯃꯗꯨꯗ ꯑꯅꯤꯗꯨꯅ ꯇꯥꯗ ꯇꯥꯗ꯭ꯔꯕꯣꯏ ꯅꯤꯡꯉꯗꯅ, "ꯅꯅꯥꯏ, ꯑꯩꯈꯣꯏꯅ ꯍꯥꯏꯖꯔꯤꯁꯦ, ꯅꯣꯡꯕꯥꯡꯒꯤ ꯅꯨꯄꯤꯗꯣ ꯈꯝꯕꯅ ꯍꯨꯕ ꯑꯍꯤꯡꯗ ꯃꯌꯨꯝꯗ ꯊꯝꯃꯕ, ꯐꯪꯉꯕ ꯍꯥꯏꯖꯕꯅꯤ ꯃꯥ꯫" ꯆꯥꯎꯅ, "ꯑꯣ, ꯇꯥꯔꯦ, ꯇꯥꯔꯦ" ꯍꯥꯏꯔꯝꯃꯒ ꯃꯄꯨ ꯏꯕꯨꯡꯉꯣ ꯃꯣꯏꯔꯥꯡ ꯂꯩꯍꯣꯔꯣꯝꯗ ꯆꯪꯁꯤꯜꯂꯒ, "ꯏꯅꯤꯡꯊꯧ, ꯅꯅꯥꯏ ꯑꯅꯤꯁꯦ ꯂꯩꯃꯥꯕ ꯊꯧꯒꯜꯂꯣꯟ ꯌꯧꯅꯕꯨ ꯀꯥꯏꯔꯦꯗ꯫ ꯅꯤꯡꯊꯧꯒꯤ ꯃꯆꯥ ꯏꯕꯦꯝꯃ, ꯅꯨꯄꯤ, ꯅꯨꯄꯤ ꯍꯥꯏꯔꯦꯗꯣ, ꯁꯅꯥ ꯏꯕꯦꯝꯃ ꯄꯟꯗꯦꯗꯣ, ꯃꯆꯥ ꯏꯕꯦꯝꯃ ꯍꯥꯏꯗꯦꯗꯣ꯫ ꯁꯤꯅ ꯊꯣꯛꯄꯗꯤ ꯂꯩꯃꯥꯕ꯫ ꯅꯣꯡꯕꯥꯅꯤ ꯅꯨꯄꯤ ꯍꯥꯏꯕꯗꯤ ꯊꯧꯒꯜꯂꯣꯟ ꯑꯁꯦ ꯀꯥꯏꯔꯕꯅꯤꯅ ꯑꯅꯤꯁꯦ ꯃꯊꯧ ꯂꯧꯊꯣꯛꯄꯤꯌꯣ꯫ ꯊꯧꯒꯜꯂꯣꯟ ꯈꯪꯗꯅ ꯐꯝꯅꯥꯏꯕꯁꯤ ꯌꯥꯗ ꯃꯥꯜꯂꯦ ꯂꯩꯃꯥꯕ, ꯑꯅꯤꯁꯦ ꯃꯐꯝ ꯂꯧꯊꯣꯛꯄꯤꯌꯨ꯫ ꯃꯣꯏꯔꯥꯡ ꯅꯤꯡꯊꯧ, ꯍꯣꯏꯅꯦ ꯏꯄꯨ, ꯑꯩ ꯐꯝꯃꯤꯕ ꯏꯅꯥꯎ ꯏꯕꯨꯡꯉꯣ ꯐꯝꯃꯤꯕ ꯑꯃꯇꯕꯨ ꯃꯖꯥ ꯏꯕꯦꯝꯃ ꯋꯥꯍꯩ ꯑꯝꯇ ꯍꯥꯏꯗꯅ, ꯁꯅꯥ ꯏꯕꯦꯝꯃ ꯋꯥꯇꯥ ꯑꯝꯇ ꯇꯧꯗꯅ, ꯅꯣꯡꯕꯥꯟꯒꯤ ꯅꯨꯄꯤ, ꯅꯣꯡꯕꯥꯟꯒꯤ ꯅꯨꯄꯤ ꯍꯥꯏꯗꯤ ꯅꯣꯏꯈꯤ ꯀꯥꯏꯃꯟꯈꯔꯦ꯫ ꯅꯐꯝ ꯑꯁꯦ ꯇꯔꯥꯅꯤ ꯃꯉꯥꯅꯤ ꯅꯣꯏ ꯄꯣꯊꯥꯔꯣ ꯍꯥꯏꯗꯣꯔꯦ꯫ ꯕꯤꯆꯥꯔ ꯇꯧꯅꯦꯗ ꯆꯪꯉꯨꯔꯒ ꯃꯐꯝ ꯄꯤꯊꯣꯛꯑꯝꯃꯒ ꯑꯅꯤꯗꯨ ꯂꯨꯈꯝ ꯄꯥꯏꯗꯅ ꯊꯣꯔꯛꯑꯦ꯫ ꯐꯝꯐꯝꯗꯤ ꯍꯦꯛ ꯐꯝꯃꯤ ꯇꯥꯟꯖꯥꯗꯣ꯫ ꯑꯥꯏ ꯏꯕꯦꯝꯃ, ꯂꯥꯡꯂꯦꯟ ꯕꯤꯆꯥꯔ ꯇꯧꯕꯕꯨ ꯀꯅꯥꯅ ꯉꯝꯒꯗꯒꯦꯅꯦ ꯏꯄꯟꯁꯤꯡ? ꯃꯇꯥꯡ ꯑꯗꯨꯗ ꯏꯕꯨꯡꯉꯣ ꯐꯝꯐꯝꯗ ꯐꯝꯃꯕ ꯀꯥꯟꯗ ꯆꯥꯎꯕꯅ ꯍꯥꯏ ꯍꯥꯏ, ꯃꯨꯛꯇ꯭ꯔꯥ, ꯀꯔꯤ ꯑꯣꯏꯔꯕꯅꯣ ꯏꯕꯨꯡꯉꯣ? ꯐꯝ ꯇꯥꯕ ꯃꯌꯥꯝꯁꯦ ꯊꯣꯛꯈ꯭ꯔꯣ ꯍꯥꯏꯌꯨꯅꯦ, ꯂꯩꯔꯅꯨ ꯍꯥꯏꯅ ꯁꯤꯗ꯫ ꯆꯥꯎꯕꯅ ꯊꯧꯖꯤꯜꯂꯦ, ꯃꯨꯛꯇ꯭ꯔꯥꯝꯅ ꯃꯗꯨꯗ ꯄꯔꯞ ꯄꯔꯞ ꯆꯦꯟꯊꯣꯔꯛꯇꯅ ꯆꯔꯦ ꯐꯩꯖꯣꯝꯁꯦ ꯀꯧꯇꯛ ꯁꯦꯠꯂꯗꯅ ꯐꯝꯅꯥꯏ ꯃꯌꯥꯝꯒꯤ ꯃꯃꯥꯡ ꯑꯗꯨꯗ ꯂꯤꯐꯠ ꯂꯤꯐꯠ ꯆꯦꯜꯂꯗꯅ ꯏꯌꯥꯝꯕꯁꯤꯡ ꯄꯨꯝꯅꯃꯛ ꯃꯄꯥꯟꯂꯣꯝꯗ ꯊꯣꯛꯄꯤꯕ ꯌꯥꯔꯦ꯫ ꯃꯄꯥꯟꯂꯣꯝꯗ ꯂꯦꯡꯊꯣꯛꯄꯤꯕ ꯌꯥꯔꯦ꯫ ꯈꯔ ꯊꯨꯅ ꯂꯦꯡꯊꯣꯛꯄꯤꯌꯨ ꯀꯀꯥꯏꯗꯅ ꯃꯗꯨ ꯆꯦꯜꯂꯒ ꯇꯥꯛꯄꯗꯨ ꯁꯣꯔꯥꯠꯀꯤ ꯑꯔꯥꯡꯐꯝꯅ ꯐꯣꯂꯥ ꯇꯥꯛꯄꯗꯨ ꯉꯥꯏ ꯀꯣꯏꯆꯦꯟ ꯆꯦꯟꯅ ꯇꯥꯛꯄ꯫ ꯃꯌꯥꯝꯗꯨꯅ ꯀꯔꯤꯅꯣ ꯈꯪ ꯃꯄꯥꯟ ꯊꯣꯛꯑꯣ ꯍꯥꯏꯔꯤꯁꯨ, ꯑꯩꯃ ꯐꯝ ꯇꯥꯔꯦꯕ ꯈꯪꯕꯤꯗ꯭ꯔꯤꯕ꯭ꯔꯥ? ꯀꯔꯝ ꯍꯥꯏꯅ? ꯅꯣꯡꯕꯥꯟꯒꯤ ꯅꯨꯄꯤ, ꯅꯣꯡꯕꯥꯟꯒꯤ ꯅꯨꯄꯤ ꯍꯥꯏꯔꯨꯔꯦ, ꯁꯅꯥ ꯏꯕꯦꯝꯗꯤ ꯍꯥꯏꯗ꯭ꯔꯦ꯫ ꯃꯄꯨ ꯏꯕꯨꯡꯉꯣꯅ ꯌꯥꯗ꯭ꯔꯦ꯫ ꯊꯧꯒꯜꯂꯣꯟ ꯈꯪꯗꯕꯗꯤ ꯐꯝꯅꯥꯏ ꯌꯥꯗꯦ꯫ ꯅꯐꯝ ꯂꯧꯊꯣꯛꯑꯦ꯫ ꯊꯣꯛꯈ꯭ꯔꯣ, ꯊꯣꯛꯈ꯭ꯔꯣ ꯃꯄꯥꯟꯗ꯫ ꯃꯌꯥꯝꯗꯨꯅ ꯑꯩꯈꯣꯏꯗꯤ ꯍꯥꯏꯗꯦꯅ꯫ ꯑꯍꯥꯏꯕ ꯑꯅꯤꯗꯣ ꯇꯥꯟꯊꯣꯛꯈꯣ꯫ ꯑꯩꯈꯣꯏꯗꯤ ꯍꯥꯏꯗꯦ꯫ ꯃꯨꯛꯇꯔꯥꯝꯅ ꯅꯣꯏꯅ ꯈꯟꯕ ꯃꯤ ꯈꯛ ꯅꯠꯇ꯭ꯔꯦꯅꯦ ꯑꯅꯤꯁꯤꯕꯣ꯫ ꯃꯥꯅꯤ꯫ ꯃꯣꯏꯅ ꯇꯧꯔꯤ ꯕꯤꯆꯥꯔꯁꯦ ꯆꯨꯝꯃꯗꯤ ꯌꯥꯎꯗꯧ ꯅꯠꯇ꯭ꯔꯥ? ꯌꯥꯎꯅꯤ꯫ ꯂꯥꯜꯂꯤꯁꯦ ꯌꯥꯎꯔꯣꯏꯗ꯭ꯔꯥ? ꯌꯥꯎꯔꯣꯏ꯫ ꯍꯦ, ꯈꯨꯠ ꯁꯥ ꯌꯥꯎꯗꯅ ꯊꯣꯛꯎꯀꯣ, ꯄꯦ ꯄꯦ ꯉꯥꯡ꯫ ꯃꯨꯛꯇꯔꯥꯝ ꯋꯥꯗꯨ ꯇꯥꯕ ꯈꯨꯠ ꯁꯥꯕꯗꯤ ꯐꯨꯒꯦꯕ ꯄ꯭ꯔꯃꯥꯅꯤꯗꯣ꯫ ꯐꯝꯅꯥꯏꯁꯤꯡꯗꯨꯅ ꯀꯔꯤ ꯍꯥꯏꯔꯣꯔꯒ, "ꯍꯦꯔꯥ ꯃꯨꯛꯇ꯭ꯔꯥꯝ, ꯃꯤꯅꯥꯏꯅ ꯃꯄꯨ ꯐꯨꯏ ꯍꯥꯏꯕꯁꯤ ꯇꯥꯗ꯭ꯔꯤꯗ" ꯍꯦ ꯍꯥꯏꯔꯛꯑꯦꯅꯦ꯫ ꯃꯨꯛꯇ꯭ꯔꯥꯝꯅ, "ꯍꯦ, ꯃꯗꯨ ꯌꯧꯔꯗꯤ ꯃꯤꯅꯥꯏ ꯈꯨꯐꯨꯁꯤ ꯑꯃꯨꯛꯇ ꯌꯦꯡꯕꯤꯌꯨ" ꯍꯥꯏꯗꯅ ꯊꯛ ꯆꯦꯟꯁꯤꯜꯂꯛꯄ ꯈꯨꯗꯨꯝꯗꯣ ꯋꯥꯡꯅ ꯊꯥꯡꯒꯠꯂꯗꯅ ꯌꯩꯔꯅꯤ ꯍꯥꯏ ꯇꯧ꯫ ꯐꯝꯅꯥꯏꯁꯤꯡꯗꯨꯗꯤ ꯏꯕꯨꯡꯉꯣ ꯌꯩꯅꯕ ꯇꯝꯗꯦꯗꯣ꯫ ꯃꯨꯛꯇ꯭ꯔꯥꯝ ꯈꯣꯏꯗꯤ ꯌꯩꯅꯕ ꯇꯦꯔꯦꯅꯤꯡ ꯆꯠꯂꯛꯄꯅꯤꯗꯣ꯫ ꯃꯥꯒꯤ ꯈꯨꯗꯨꯝ ꯋꯥꯡꯅ ꯊꯥꯡꯒꯠꯂꯤꯗꯨ ꯌꯦꯡꯉꯤ, ꯐꯝꯅꯥꯏꯁꯤꯡꯗꯨ ꯐꯝꯐꯝꯗꯒꯤ ꯍꯧꯒꯠꯇꯦ꯫ ꯈꯨꯗꯨꯝꯗꯨ ꯌꯦꯡꯒꯗ꯭ꯔꯥ? ꯇꯧ, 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 ꯇꯧꯅꯦ꯫ ꯑꯗꯨ ꯇꯧꯔꯕ꯫ ꯑꯗꯨꯒ ꯈꯨꯗꯨꯝꯗꯨꯗ ꯑꯃ ꯌꯦꯡꯉꯤ꯫ ꯃꯨꯛꯇ꯭ꯔꯥꯝꯅ ꯈꯨꯗꯨꯝꯗ ꯌꯦꯡꯍꯜꯂꯤꯕ ꯀꯥꯡꯕꯨꯗꯣ, ꯃꯗꯨ ꯈꯣꯡꯅ ꯃꯈꯥꯗ ꯊꯕꯛ ꯇꯧꯗ ꯀꯥꯎꯊꯔꯛꯄꯗꯨꯗꯤ, ꯊꯣꯛ, ꯊꯣꯛ, ꯊꯣꯛ ꯍꯦꯛ ꯀꯥꯎꯕꯗ, 10 ꯀꯨꯝꯕ ꯄꯔꯦꯡ ꯁꯥꯅ ꯀꯥꯎꯕꯅꯤ꯫ ꯄꯨꯗ꯭ꯔꯤ, ꯄꯨꯗ꯭ꯔꯤ ꯍꯦꯛ ꯇꯨꯏ꯫ ꯃꯐꯝ ꯃꯐꯝꯗꯒꯤ ꯍꯧꯒꯠꯂꯛꯂꯦ꯫ ꯆꯦꯟꯁꯤꯟꯈꯔꯦ ꯅꯤꯡꯊꯧꯒꯤ ꯃꯥꯡꯗ꯫ ꯑꯩꯕꯨ ꯂꯣꯏꯕ ꯂꯩꯃꯥꯕ, ꯑꯩꯈꯣꯏ ꯐꯝꯗꯅ ꯂꯩꯖꯔꯤꯉꯩ, ꯃꯨꯛꯇ꯭ꯔꯥꯝꯅ ꯈꯣꯡꯅ ꯀꯥꯎꯕꯤꯔꯦ꯫ ꯃꯨꯛꯇ꯭ꯔꯥꯝ ꯐꯥꯕꯤꯌꯨ ꯂꯩꯃꯥ, ꯃꯇꯤꯛ ꯆꯥꯕ ꯆꯩꯔꯥꯛ ꯄꯤꯕꯤꯌꯨ꯫ ꯃꯣꯏꯅꯗꯤ ꯅꯤꯡꯊꯧꯗ ꯋꯥ ꯍꯪꯒꯠꯂꯤꯅꯤ꯫ ꯑꯩꯈꯣꯏꯕꯨ ꯀꯥꯎꯕꯤꯔꯦ ꯍꯥꯏꯗ ꯍꯪꯒꯠꯂꯤ꯫ ꯅꯤꯡꯊꯧꯅꯗꯤ ꯐꯝ ꯂꯧꯊꯣꯛꯑꯕꯅꯦ, ꯋꯥ ꯉꯥꯡ ꯇꯥꯕꯤꯗ꯭ꯔꯦ꯫ ꯃꯣꯏꯅ ꯍꯪꯒꯠꯄ ꯍꯣꯠꯅꯔꯤꯉꯩꯗ ꯃꯨꯛꯇ꯭ꯔꯥꯝ ꯈꯨꯗꯣꯡꯆꯥꯕ ꯐꯪꯉꯗꯅ ꯐꯝꯅꯥꯏꯕ ꯃꯌꯥꯝꯅ ꯐꯝꯐꯝ ꯐꯤꯗꯥꯁꯦ ꯄꯨꯜꯂꯞ ꯈꯣꯝꯃꯦꯔꯒ ꯄꯨꯁꯤꯟꯈ꯭ꯔꯦ꯫ ꯑꯁꯤꯗ ꯄꯩ ꯊꯝꯈ꯭ꯔꯦ꯫ ꯃꯣꯏꯅ ꯋꯥ ꯍꯪꯒꯠꯂꯨꯔꯒ ꯍꯟꯊꯔꯛꯄꯗ ꯐꯤꯗꯥ ꯑꯃ ꯂꯩꯔꯝꯗ꯭ꯔꯦꯅꯦ꯫ ꯑꯔꯦ, ꯑꯔꯦ, ꯐꯝꯅꯥꯏꯕꯕꯨ ꯀꯔꯤꯅꯣ? ꯀꯣꯅꯨꯡꯗ ꯐꯤꯗꯥ ꯑꯃ ꯐꯝ ꯑꯃ ꯊꯥꯖꯔꯒ ꯐꯝꯐꯝ ꯑꯃ ꯂꯩꯕꯗꯨ ꯐꯝꯅꯥꯏꯕ ꯀꯧꯕꯅꯤ꯫ ꯐꯝꯐꯝꯗꯨ ꯂꯧꯊꯣꯛꯑꯕꯗꯤ ꯃꯣꯏ ꯀꯩꯁꯨ ꯃꯗꯨꯗ ꯂꯩꯐꯝ ꯂꯩꯇꯦ꯫ ꯃꯨꯛꯇ꯭ꯔꯥꯝꯅ ꯃꯁꯤꯗ ꯊꯧꯁꯤꯟ ꯇꯧꯔꯗꯅ ꯐꯝꯅꯥꯏꯕ ꯃꯆꯥ ꯃꯆꯥ ꯇꯣꯂꯣꯞꯇꯤ ꯌꯥꯝꯅ ꯆꯥꯖꯗꯕ ꯃꯌꯥꯝꯒꯤ ꯄꯥꯈꯣꯜꯂꯣꯏ ꯍꯥꯏꯅꯉꯩꯗꯅ ꯀꯔꯤ ꯃꯃꯤꯡ ꯀꯧꯔꯤꯕꯗꯣ? ꯏꯕꯨꯡꯉꯣ, ꯆꯀꯕꯤꯌꯥꯡ ꯍꯥꯏꯅ ꯆꯠꯅꯩ꯫ ꯍꯧꯖꯤꯛꯇꯅ ꯆꯝꯄ꯭ꯔꯥꯁꯤ ꯍꯥꯏꯅꯩ꯫ ꯈ꯭ꯋꯥꯏꯗꯒꯤ ꯊꯧꯗꯥꯡ ꯄꯨꯅꯕ ꯖꯥꯠ꯫ ꯃꯈꯣꯏꯗꯨꯗ ꯊꯧꯖꯤꯜꯂꯦꯅꯦ꯫ ꯏꯅꯥꯎꯁꯥ, ꯀꯩꯅꯣ ꯇꯥ ꯃꯨꯛꯇ꯭ꯔꯥꯝ? ꯅꯣꯏꯕꯨ ꯊꯤꯅ ꯊꯤꯅ ꯂꯥꯛꯅꯔꯤꯕ ꯑꯉꯝꯕꯁꯤꯡꯁꯦ ꯃꯐꯝ ꯇꯥꯔꯦ꯫ ꯐꯨꯗ꯭ꯔ ꯇꯥꯜꯂꯨꯅꯦꯍꯦ, ꯐꯨ ꯌꯥꯔꯦꯅꯦ꯫ ꯇꯥꯃꯨꯛꯇ꯭ꯔꯥ, ꯐꯨꯕ ꯌꯥꯗ꯭ꯔꯅꯦ?" "ꯌꯥꯅꯤ, ꯑꯗꯨꯕꯨꯗꯤ ꯐꯨꯅꯤꯡꯉꯝꯃꯤ ꯑꯩꯈꯣꯏꯗꯤ" ꯍꯥꯏ꯫ ꯆꯩ ꯄꯥꯏꯔꯒ ꯃꯗꯨꯗ ꯐꯨꯊꯔꯛꯄꯗꯨꯗꯤ, "ꯅꯐꯝ ꯇꯥꯔꯕ ꯅꯣꯏꯅ ꯁ꯭ꯋꯥꯏꯗ ꯀꯔꯤꯒꯤ ꯂꯥꯡ ꯂꯩꯔꯤꯕ? ꯆꯠꯂꯣ" ꯍꯥꯏꯗꯅ ꯇꯝ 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 ꯐꯨꯕꯗ, ꯆꯩꯒꯤ ꯃꯃꯥꯡꯗꯤ ꯈꯥꯡꯕ ꯌꯥꯗꯗꯅ ꯆꯦꯟꯊꯣꯔꯛꯄꯁꯤ, ꯁꯅꯊꯣꯡꯗ ꯆꯦꯟꯊꯣꯛꯂꯛꯄ ꯃꯌꯥꯝꯗꯣ ꯃꯥꯡ ꯊꯥꯕ ꯇꯥꯟꯅꯕꯗ ꯀꯔꯤ ꯃꯥꯜꯂꯤ? ꯅꯤꯡꯊꯤꯈꯣꯡꯗ ꯉꯥꯇꯣꯟ ꯇꯛꯊꯔꯒꯨꯝ ꯊꯣꯛꯂꯦ꯫ ꯆꯥꯎꯕꯗꯤ ꯂꯧꯁꯤꯡ ꯂꯨ ꯑꯅꯤꯈꯛ ꯊꯨꯝꯃꯤꯕꯗꯣ꯫ ꯉꯥꯇꯣꯟ ꯇꯛꯊꯔꯛꯄꯒꯨꯝ ꯇꯛꯊꯣꯔꯛꯏꯕ ꯃꯌꯥꯝꯗꯣ ꯑꯃꯠꯇ ꯆꯣꯟꯊꯣꯛꯇꯅ ꯆꯥꯎꯕꯒꯤ ꯂꯨꯗ ꯂꯣꯏꯅ ꯆꯪꯂꯦ ꯑꯗꯣ꯫ ꯐꯈ꯭ꯔꯦꯗ ꯆꯥꯎꯕꯒꯤ ꯄꯟꯖꯦꯡꯁꯤꯗꯤ꯫ ꯆꯥꯎꯕꯁꯤꯕꯨ ꯂꯨꯁꯤꯕꯨ ꯃꯤ ꯆꯪꯉꯕ꯭ꯔꯥ ꯍꯥꯏꯗꯦ꯫ ꯃꯤ ꯆꯪꯕ ꯅꯠꯇꯦ, ꯚꯥꯞ꯫ ꯐꯝꯗꯥꯕ ꯀꯥꯡꯕꯨꯗꯣ ꯂꯣꯏꯅ ꯇꯦꯡꯒꯣꯏ ꯂꯝꯄꯥꯛꯇ ꯀꯞꯇ ꯂꯩꯈ꯭ꯔꯕꯅꯤ꯫ ꯑꯅꯤ ꯄꯨꯟꯁꯤꯟ ꯀꯞꯃꯤꯟꯅꯩ, ꯑꯍꯨꯝ ꯄꯨꯟꯁꯤꯟ ꯀꯞꯃꯤꯟꯅꯩ꯫ ꯑꯩꯈꯣꯏꯕꯨ ꯋꯥꯔ ꯑꯣꯏꯈ꯭ꯔꯕ ꯃꯐꯝꯅꯤ, ꯁꯦ ꯆꯪꯈ꯭ꯔꯤꯕ꯫ ꯑꯣꯟꯊꯣꯛꯄꯒꯤ ꯏꯔꯥꯏꯕꯛꯁꯤꯕꯨ ꯑꯗꯨ ꯑꯣꯏꯁꯤ ꯑꯣꯏꯁꯤꯅ ꯀꯞꯅꯩ꯫ ꯃꯌꯥꯝꯅ ꯀꯞꯄꯗꯨꯅ ꯈꯔ ꯈꯔꯗ ꯀꯞꯄꯤ꯫ ꯅꯤꯄꯥ ꯑꯃꯗꯤ ꯀꯌꯥ ꯊꯋꯥꯏ ꯁꯣꯛꯅ ꯀꯞꯄꯤ꯫ ꯀꯞꯄꯤꯕ ꯅꯤꯄꯥ ꯊꯋꯥꯏ ꯁꯣꯛꯇꯣ ꯀꯩꯗꯧꯒꯦ ꯍꯥꯏꯕꯗ, ꯑꯌꯨꯛ ꯃꯥꯅ ꯌꯥꯍꯧꯔꯛꯄꯗ ꯃꯣꯏ ꯅꯨꯄꯤꯗꯨꯅ ꯃꯪ ꯂꯤꯖꯕꯅꯤ ꯃꯥ꯫ "ꯏꯕꯨꯡꯉꯣ ꯃꯄꯥ, ꯉꯁꯤꯗꯤ ꯆꯠꯊꯣꯛ ꯂꯥꯛꯊꯣꯛꯄꯤꯅꯨꯀꯣ, ꯑꯩ ꯃꯪ ꯌꯥꯝꯅ ꯅꯨꯡꯉꯥꯏꯖꯗꯦ" ꯍꯥꯏꯖꯕ꯫ ꯅꯤꯄꯥꯗꯨꯅꯁꯨ, "ꯑꯩ, ꯃꯁꯤ ꯃꯃꯪ ꯌꯥꯝ ꯃꯪꯈ꯭ꯔꯦ, ꯀꯔꯤꯅꯣ ꯅꯋꯥ ꯆꯠꯇꯦ" ꯍꯥꯏꯅ ꯍꯥꯏ꯫ ꯍꯥꯏꯔꯤꯉꯩ ꯇꯥꯟꯖꯥꯁꯤꯗ ꯑꯁꯣꯝꯗ ꯀꯣꯅꯨꯡꯗ ꯌꯥꯏꯕꯨꯡ ꯌꯩꯔꯛꯄꯒꯤ ꯅꯣꯡꯕꯥꯟ꯫ ꯃꯗꯨ ꯇꯥꯟꯖꯥꯗ ꯅꯨꯄꯤꯗꯨꯅ, "ꯊꯥꯖꯕꯤꯗꯕ ꯇꯧꯕꯤꯒꯅꯨ ꯏꯕꯨꯡꯉꯣ, ꯉꯁꯤ ꯑꯩꯍꯥꯛꯀꯤ ꯃꯪꯗꯅꯦ ꯌꯥꯝꯕꯥꯡ ꯃꯄꯤ ꯑꯅꯤꯁꯦ ꯀꯦꯜꯂꯝꯃꯤꯅꯦ ꯏꯕꯨꯡꯉꯣ, ꯆꯠꯊꯣꯛꯄꯤꯅꯨ" ꯍꯥꯏꯖꯕ꯫ "ꯅꯪ ꯌꯥ ꯇꯦꯛꯑꯒ ꯌꯥ ꯉꯝꯕ ꯆꯠꯊꯣꯛꯄ ꯌꯥꯗꯕ꯭ꯔꯣ?" ꯍꯥꯏꯗꯅ ꯅꯤꯄꯥꯗꯨꯅ ꯆꯩꯕ꯫ ꯇꯥꯟꯖꯥꯁꯤꯗ ꯌꯥꯏꯕꯨꯡ ꯌꯩꯔꯛꯄꯗꯒꯤꯗꯤ ꯀꯩꯅꯣꯝ ꯇꯧꯔꯦ, ꯐꯝꯅꯥꯏꯔꯨꯔꯕꯅꯦ, ꯈꯨꯠꯂꯥꯏ ꯄꯥꯏꯗ ꯆꯦꯟꯈꯠꯄꯗ ꯌꯥꯎꯔꯕꯖꯥꯠꯅꯤ꯫ ꯀꯣꯅꯨꯡ ꯌꯧꯗ ꯐꯝ ꯍꯦꯛ ꯇꯥ꯫ ꯇꯦꯡꯒꯣꯏ ꯂꯝꯄꯥꯛꯁꯤꯗ ꯂꯦꯞꯄꯦꯔꯒ ꯃꯥꯅ ꯃꯌꯨꯝꯂꯣꯝꯗ ꯑꯣꯜꯂꯒ ꯃꯣꯏ ꯅꯨꯄꯤꯗꯣ ꯀꯧꯗ ꯀꯧꯈꯠꯂꯛꯄꯗꯨꯗꯤ, "ꯑꯣ ꯏꯕꯦꯝꯃ ꯃꯪꯌꯨꯝꯕꯤ, ꯏꯃꯥꯟꯗꯣ ꯋꯥꯅꯤ ꯂꯧꯍꯧꯗꯕꯅ꯫ ꯐꯝ ꯇꯥꯔꯦꯗꯣ ꯍꯧꯖꯤꯛ ꯑꯁꯤꯗ꯫ ꯈꯜꯂꯨꯔꯒ ꯅꯪꯕꯨ ꯅꯤꯡꯁꯤꯡꯉꯩꯗ꯫ ꯃꯌꯨꯝ ꯂꯣꯝꯗꯕꯨ ꯑꯣꯜꯂꯗꯨꯅ꯫ ꯑꯣ ꯃꯪꯌꯨꯝꯕꯤ, ꯑꯣ ꯃꯪꯌꯨꯝꯕꯤ ꯍꯥꯏꯗꯤ ꯀꯞꯄ꯫ ꯃꯥꯏ ꯃꯀꯞꯇꯨꯗ ꯃꯌꯥꯝꯅ ꯌꯨꯝꯁꯤꯅ ꯃꯉꯣꯟꯗ ꯄ꯭ꯔꯦꯝ ꯇꯥꯡꯗꯅ ꯋꯥ, ꯋꯥ, ꯋꯥ ꯀꯞꯅꯤ꯫ ꯁꯨꯝꯅ ꯃꯌꯥꯝꯒꯤ ꯀꯞꯃꯤ ꯔꯥꯎꯆꯟꯗ ꯐꯝꯗꯥꯕ ꯑꯃꯗꯤ ꯂꯩ꯫ ꯆꯥꯎꯕ, ꯃꯁꯤ ꯑꯩꯒꯤ ꯂꯨꯗꯨ ꯏꯂꯥꯏ ꯂꯥꯏꯅ ꯊꯨꯡꯈꯤ꯫ ꯁꯦꯟ ꯀꯌꯥ ꯌꯥꯝꯅ ꯆꯪꯉꯒ ꯌꯦꯡꯉꯨꯒꯦ ꯍꯥꯏꯗꯅ ꯆꯥꯎꯕꯁꯨ ꯊꯣꯛ ꯍꯧꯒꯠꯇꯦ, ꯊꯣꯛꯇꯦ꯫ ꯃꯔꯩ ꯇꯧꯏꯗꯣ ꯊꯣꯡꯂꯦꯜ ꯍꯥꯏꯉꯝ ꯇꯧꯉꯝꯗꯕ ꯂꯩꯀꯣ꯫ ꯁꯦꯟ ꯆꯥꯕ ꯆꯠꯂꯕ꯭ꯔꯥ ꯍꯥꯏꯔꯛꯀꯅꯤ ꯍꯥꯏꯗꯅ꯫ ꯃꯨꯛꯇꯔꯥ ꯀꯧꯔꯛꯏ ꯆꯥꯎꯕꯅ꯫ ꯃꯨꯛꯇꯔꯥꯅ ꯀꯔꯤ ꯑꯣꯏꯔꯣꯝꯅꯣ ꯏꯕꯨꯡꯉꯣ? ꯍꯥꯏ, ꯍꯥꯏ, ꯃꯨꯛꯇꯔꯥ꯫ ꯏꯁꯤꯡ ꯍꯩꯌꯨ, ꯑꯩ ꯍꯛꯆꯥꯡ ꯀꯌꯥ ꯅꯨꯡꯉꯥꯏꯇꯦ ꯉꯁꯤ꯫ ꯊꯣꯡꯂꯦꯟꯅ ꯃꯣꯃꯣ ꯅꯣꯛꯑꯒ, "ꯆꯥꯎꯕ, ꯅꯪ ꯁꯦꯟ ꯆꯥꯔꯝꯗꯥꯏꯗ ꯍꯥꯇꯨꯗꯣ ꯍꯧꯔꯔꯤꯅꯤ꯫" ꯆꯥꯎꯕꯅ, "ꯀꯔꯤꯅꯣꯗ ꯏꯇꯥꯎ, ꯃꯤ ꯃꯥꯡꯕ ꯋꯥꯗꯣ ꯉꯥꯡꯒꯅꯨꯗ꯫ ꯍꯛꯆꯥꯡ ꯑꯁꯤꯗ ꯍꯥꯇꯨꯁꯤ ꯍꯧꯗꯅ ꯐꯝꯕ ꯌꯥꯗ ꯇꯧꯅꯤ꯫" "ꯑꯦ, ꯋꯥ ꯉꯝꯍꯜꯂꯨ꯫ ꯁꯦꯟ ꯆꯥꯒꯦ ꯆꯥꯎ ꯆꯥꯔꯣꯏ ꯇꯣꯛꯑꯣ꯫ ꯋꯥ ꯍꯦꯛ ꯉꯝꯍꯟꯗ꯭ꯔꯕ ꯅꯕꯨꯛ ꯑꯀꯪꯕ ꯊꯥꯡꯗꯣꯛꯅ ꯌꯨꯒꯗꯕꯅꯦꯍꯦ꯫" ꯆꯥꯎꯅ, "ꯇꯧꯅꯨꯅꯦ ꯏꯇꯥꯎ, ꯃꯤ ꯃꯥꯡꯕ ꯋꯥꯅꯤꯅꯦ" ꯍꯥꯏꯔꯝꯃꯒ ꯃꯨꯛꯇꯔꯥꯝ ꯏꯁꯤꯡ ꯍꯩꯔꯗ ꯃꯄꯨꯝ ꯃꯔꯩ ꯁꯠ ꯊꯣꯛꯈ꯭ꯔꯦ꯫ ꯐꯝꯗꯥꯗ ꯂꯩꯔꯕ ꯀꯥꯡꯕꯨ ꯀꯞꯇꯅ ꯂꯩꯕꯗꯨꯒꯤ ꯃꯃꯥꯡꯗ ꯁꯤꯅꯧ ꯅꯣꯡꯊꯣꯝꯕꯅ ꯂꯤꯄ ꯂꯤꯄ ꯆꯠꯂꯨꯔꯦ ꯑꯗꯨ ꯏꯕꯨꯡꯉꯣ꯫ ꯅꯤꯡꯊꯧ ꯉꯝꯕ ꯑꯉꯝꯕ ꯑꯣꯏꯕꯅ ꯍꯪꯒꯠꯅꯤꯡꯗꯅ ꯃꯌꯥꯝ ꯑꯗꯨꯅ ꯆꯥꯎꯕꯒꯤ ꯃꯃꯥꯡꯗ ꯇꯨꯗꯨꯅ ꯈꯨꯔꯨꯝꯕꯗꯨꯗꯤ ꯄꯣꯏꯅꯨꯗ ꯂꯧꯕꯨꯛꯇ ꯐꯧꯕꯣꯡ ꯇꯥꯕꯒꯨꯝꯅ ꯃꯌꯥꯝꯅ ꯆꯥꯎꯕ ꯃꯃꯥꯡꯗ ꯂꯣꯏꯅ ꯇꯨꯔꯒ ꯈꯨꯔꯨꯝꯃꯤ ꯑꯗꯨ꯫ ꯆꯥꯎꯕꯅ ꯀꯩꯗꯧꯔꯦ ꯈꯪꯅ ꯈꯪꯅ ꯍꯪꯉꯤ꯫ ꯅꯅꯥ ꯑꯩꯈꯣꯏ ꯐꯝꯗꯥꯕꯁꯤꯡꯗꯨꯅꯤ꯫ ꯍꯣ, ꯍꯣ, ꯍꯧꯖꯤꯛ ꯐꯝ ꯂꯧꯊꯣꯛꯄꯗꯨꯔꯥ? ꯃꯥꯅꯤ, ꯍꯣꯏ꯫ ꯃꯣꯏ ꯑꯅꯤꯗꯅ ꯃꯆꯤꯟ ꯊꯤꯗꯅ ꯉꯥꯡꯉꯨꯔꯒ ꯑꯩꯈꯣꯏ ꯍꯥꯏꯖꯗꯕ ꯑꯩꯈꯣꯏꯁꯨ ꯂꯧꯊꯣꯛꯄꯁꯤꯕꯨ ꯏꯕꯨꯡꯉꯣ ꯅꯣꯡꯊꯣꯟ ꯆꯨꯝꯕ꯭ꯔꯅꯦ? ꯑꯗꯨ ꯏꯕꯨꯡꯉꯣꯅ ꯆꯥꯟꯕꯤꯔꯕꯗꯤ ꯃꯄꯨꯗ ꯑꯃꯨꯛꯇ ꯍꯪꯒꯠꯄꯤꯌꯨ꯫ ꯅꯅꯥꯏ ꯑꯩꯈꯣꯏ ꯑꯋꯥꯃꯟ ꯃꯥꯡꯖꯍꯜꯂꯨ꯫ ꯑꯍꯥꯏꯕ ꯑꯅꯤꯁꯤꯃ ꯐꯝ ꯂꯧꯊꯣꯛꯄꯤꯔꯣ, ꯍꯥꯏꯖꯗꯕ ꯀꯥꯡꯕꯨꯁꯤ ꯂꯧꯈꯠꯄꯤꯌꯨ ꯍꯥꯏꯗ ꯑꯃꯨꯛꯇꯗꯤ ꯍꯪꯒꯠꯄꯤꯌꯨ ꯍꯥꯏ꯫ ꯆꯥꯎꯕꯅ, ꯑꯣ, ꯆꯨꯝꯃꯤꯅꯦꯍꯦ꯫ ꯅꯣꯏꯗꯤ ꯀꯔꯤꯝꯇ ꯍꯥꯏꯖꯗꯕ꯫ ꯍꯥꯏꯖꯗꯕꯁꯨ ꯀꯩꯁꯨ ꯄꯥꯛꯇꯩꯗ ꯇꯥꯔꯦꯗꯣ꯫ ꯑꯗꯨꯕꯨꯅꯦ, ꯐꯔꯦ, ꯅꯤꯡꯊꯧꯗ ꯍꯪꯒꯠꯂꯣꯏꯔꯗꯤ ꯑꯩꯁꯦ ꯅꯣꯏꯁꯨ ꯃꯈꯪ, ꯅꯪꯁꯨ ꯈꯪꯉꯤꯅꯤꯗ꯫ ꯀꯔꯤꯅ? ꯑꯉꯥꯡ ꯅꯤꯡꯉꯥꯏ ꯆꯥꯎꯕ ꯑꯃ ꯌꯥꯅꯅꯕ ꯃꯕꯨꯛ ꯄꯦꯟꯅꯕ ꯊꯦꯝꯕ ꯇꯥꯔꯗꯤ ꯑꯍꯥꯎꯕ ꯊꯨꯝ ꯈꯔ ꯄꯤꯗ꯭ꯔꯦ꯫ ꯍꯧꯖꯤꯛ ꯇꯥꯕꯤꯈ꯭ꯔꯦ ꯊꯥꯡꯒ ꯃꯉꯣꯜꯖꯥꯎꯅ ꯁꯛꯄ ꯃꯣꯏꯔꯥꯡ ꯄꯔꯕꯗ ꯀꯪꯂꯥ ꯋꯥꯌꯦꯜ ꯑꯍꯥꯟꯕ ꯇꯥꯡꯀꯛ꯫ ꯍꯧꯖꯤꯛ ꯊꯧꯔꯝꯒꯤ ꯃꯈꯥ ꯇꯥꯔꯛꯄꯗ ꯑꯃꯨꯛ ꯅꯥꯟꯊꯣꯛꯆꯔꯤ꯫ ꯄꯔꯤꯡ ꯅꯥꯏꯅ ꯆꯠꯊꯖꯔꯤꯕ ꯃꯍꯥꯚꯥꯔꯠꯀꯤ ꯇꯥꯡꯀꯛꯇ ꯉꯁꯤ ꯚꯤꯝꯒꯤ ꯇꯥꯡꯀꯛꯇ ꯂꯧꯈꯠꯆꯔꯤ꯫ ꯚꯤꯝꯅ ꯍꯤꯔꯝꯕ ꯍꯥꯠꯄ ꯇꯥꯃꯤꯟꯅꯁꯤ꯫ ꯄꯦꯜꯍꯧꯗꯦ, ꯄꯦꯜꯍꯧꯗꯦ, ꯃꯥꯃ꯫ ꯗꯨꯔꯖꯣꯙꯟ꯫ ꯊꯃꯣꯏꯁꯦ ꯀꯥꯏꯒꯗꯧꯔꯦ, ꯃꯥꯃ꯫ ꯄꯤꯇꯥꯃꯥꯁꯨ, ꯑꯆꯥꯔꯖꯁꯨ, ꯀꯨꯔꯨꯒꯤ ꯑꯀꯜ ꯑꯊꯧ ꯄꯨꯝꯅꯃꯛꯁꯨ ꯍꯁꯇꯤꯅꯥ ꯄꯥꯡꯕꯤꯔꯝꯃꯣ꯫ ꯗꯨꯔꯖꯣꯙꯟ, ꯑꯩꯗꯤ ꯃꯐꯝ ꯑꯁꯦ ꯊꯥꯗꯣꯛꯆꯈꯤꯔꯣꯏ꯫ ꯑꯩ, ꯏꯗꯣꯝꯆꯥ, ꯏꯗꯣꯝꯆꯥ! ꯗꯨꯔꯖꯣꯙꯟ꯫ ꯏꯆꯤꯜ ꯏꯅꯥꯎ, ꯑꯩꯒꯤ ꯏꯆꯤꯜ ꯏꯅꯥꯎ ꯄꯨꯝꯅꯃꯛꯀꯤ ꯑꯥꯠꯃꯥꯅ ꯄꯦꯟꯗ꯭ꯔꯤ ꯃꯈꯩ ꯗꯨꯔꯖꯣꯙꯟꯒꯤ ꯊꯃꯣꯏ ꯑꯁꯦ ꯄꯦꯟꯅ ꯀꯞꯆꯈꯤꯒꯅꯤ꯫ ꯗꯨꯔꯖꯣꯙꯟ꯫ ꯑꯩ ꯀꯞꯈꯤꯒꯅꯤ꯫ ꯏꯗꯣꯝꯆꯥ, ꯏꯗꯣꯝꯆꯥ, ꯅꯆꯥꯅ ꯂꯪꯖꯈꯤꯕ ꯂꯩꯔꯕꯁꯨ ꯉꯥꯛꯄꯤꯌꯨꯀꯣ, ꯏꯗꯣꯝꯆꯥ꯫ ꯑꯣ, ꯆꯥꯎꯊꯣꯛꯆꯔꯨꯏ, ꯆꯥꯎꯊꯣꯛꯆꯔꯨꯏ, ꯗꯨꯔꯖꯣꯙꯟꯅ ꯄꯥꯟꯗꯕ ꯃꯉꯥ ꯂꯩꯖꯩ ꯍꯥꯏꯅ꯫ ꯑꯗꯨꯕꯨ ꯀꯔꯤꯅꯣ ꯉꯁꯤꯒꯤ ꯃꯇꯧ ꯑꯁꯤꯕꯣ? ꯙꯔꯃꯒꯤ ꯂꯦꯡꯗ꯭ꯔꯕ ꯁꯛꯇꯝ ꯑꯣꯏꯕꯤꯔꯝꯕ ꯌꯥꯝꯕꯨꯡ ꯌꯨꯙꯤꯁꯇꯤꯔ, ꯃꯔꯣꯜ ꯑꯍꯨꯝ ꯉꯝꯕ ꯏꯅꯥꯎ ꯑꯔꯖꯨꯟ꯫ ꯇꯞꯊ ꯏꯪꯖꯔꯕ ꯏꯅꯥꯎ ꯅꯀꯨꯜ ꯁꯍꯗꯦꯕ꯫ ꯗꯨꯔꯖꯣꯙꯟ꯫ ꯀꯔꯤꯒꯤꯗꯃꯛꯇ ꯅꯆꯤꯟ ꯅꯅꯥꯎ ꯆꯥꯝꯃꯕꯨ ꯍꯨꯟꯗꯣꯛꯇꯨꯅ ꯆꯠꯂꯤꯕꯅꯣ? ꯀꯔꯤꯒꯤꯗꯃꯛꯇ ꯑꯩꯈꯣꯏꯕꯨ ꯍꯨꯟꯗꯣꯛꯂꯝꯂꯤꯕꯅꯣ? ꯗꯨꯔꯖꯣꯙꯟ꯫ ꯏꯌꯥꯝꯕꯒꯤ ꯏꯕꯨꯡꯉꯣ ꯚꯤꯝꯁꯦꯟ, ꯏꯌꯥꯝꯕꯒꯤ ꯚꯤꯝꯁꯦꯟ, ꯅꯨꯡꯁꯤꯖꯔꯕ ꯏꯅꯥꯎꯕꯨ ꯎꯗꯕꯗ ꯅꯌꯥꯝꯕ ꯗꯨꯔꯖꯣꯙꯟꯅ ꯀꯌꯥꯗ ꯋꯥꯖꯔꯤꯕ꯫ ꯅꯪꯗꯤ ꯈꯪꯂꯤꯔꯣꯏꯗꯣ ꯏꯌꯥꯝꯕꯒꯤ ꯌꯥꯏꯃ꯫ ꯗꯨꯔꯖꯣꯙꯟ꯫ ꯏꯌꯥꯝꯕꯒꯤ ꯌꯥꯏꯃ꯫ ꯗꯨꯔꯖꯣꯙꯟ꯫ ꯗꯨꯔꯖꯣꯙꯟ꯫ ꯌꯥꯔꯦ, ꯌꯥꯔꯦ, ꯂꯣꯏꯅ ꯆꯠꯈ꯭ꯔꯦꯅꯦ꯫ ꯃꯥꯃ꯫ ꯂꯣꯏꯅ ꯆꯠꯈ꯭ꯔꯦ, ꯇꯣꯛꯑꯣꯅꯦ꯫ ꯂꯣꯏꯅ ꯆꯠꯈ꯭ꯔꯕ꯭ꯔꯥ, ꯃꯥꯃ? ꯗꯨꯔꯖꯣꯙꯟ, ꯊꯕꯛ ꯃꯍꯩ ꯌꯥꯜꯂꯦꯗꯣ꯫ ꯃꯥꯃ, ꯅꯃꯥꯒꯤ ꯊꯃꯣꯏ ꯑꯁꯤ ꯅꯨꯡꯉꯥꯏꯖꯈꯤꯕꯅ ꯈꯥꯡꯐꯝ ꯈꯪꯖꯗ꯭ꯔꯕꯅꯤꯅꯦ, ꯃꯥꯃ꯫ ꯄꯨꯝꯅꯃꯛ ꯑꯁꯦ ꯃꯥꯃꯒꯤ ꯊꯧꯖꯥꯟꯗꯒꯤ ꯉꯝꯖꯔꯤꯕꯅꯤ꯫ ꯅꯃꯥꯛꯅ ꯃꯥꯏ ꯄꯥꯛꯆꯔꯤꯕꯅꯤ꯫ ꯀꯔꯤ? ꯀꯔꯤ? ꯅꯕꯨꯙꯧꯅ ꯇꯦꯡꯊꯥꯕꯗꯨꯕꯨ ꯀꯔꯤ ꯍꯥꯏꯕ? ꯃꯥꯃ, ꯎꯠ ꯑꯗꯨ ꯈꯣꯠꯂ ꯈꯣꯠꯂꯒ ꯏꯕꯨꯙꯧꯅ ꯇꯦꯡꯊꯥꯕꯗꯨꯕꯨ ꯀꯔꯤ? ꯅꯃꯥꯛꯄꯨ ꯅꯤꯡꯁꯤꯡꯖꯕꯕꯨ ꯊꯣꯛꯇ꯭ꯔꯦꯗ꯫ ꯍꯦꯔꯥ, ꯊꯃꯣꯏ ꯁꯣꯛꯅ ꯅꯕꯨꯙꯧꯅ ꯇꯦꯡꯊꯥꯕꯗꯨꯕꯨꯅꯤꯅꯦ꯫ ꯑꯣ, ꯅꯤꯡꯁꯤꯡꯂꯛꯂꯦꯅꯦ, ꯃꯥꯃ, ꯅꯤꯡꯁꯤꯡꯂꯛꯂꯦꯅꯦ꯫ ꯃꯥꯃ, ꯀꯔꯤ, ꯀꯔꯤ? ꯅꯨꯡꯁꯤꯖꯔꯕ ꯀꯜꯂꯕ ꯃꯈꯣꯏꯅ ꯃꯃꯥꯒ ꯂꯣꯏꯅꯅ ꯃꯩꯅꯨꯡꯗ ꯃꯊ꯭ꯋꯥꯏ ꯉꯝꯅ ꯊꯥꯈ꯭ꯔꯕꯗ, ꯉꯁꯤ ꯀꯧꯕ ꯅꯨꯃꯤꯠꯇꯒꯤ ꯃꯤꯡꯆꯠ ꯆꯥꯎꯔꯕ ꯏꯆꯥꯗꯣ, ꯄꯥꯟꯗꯨ ꯀꯧꯕ ꯃꯍꯥꯛꯇꯣ, ꯏꯁꯨ ꯃꯉꯥ ꯂꯩꯔꯤꯉꯩꯗꯗꯤ ꯁꯤꯗ꯭ꯔꯤ ꯍꯤꯡꯂꯤ ꯈꯟꯖꯕꯗꯣ ꯑꯔꯦꯝꯕ ꯑꯣꯏꯔꯦ, ꯑꯔꯦꯝꯕ ꯉꯝꯅ ꯑꯣꯏꯔꯦ ꯚꯤꯁꯃꯒꯤ꯫ ꯃꯥꯃ, ꯃꯥꯃꯅꯕꯨ ꯍꯦꯟꯅ ꯃꯥꯟꯈ꯭ꯔꯦꯅꯦ꯫ ꯏꯃꯥꯛꯀ ꯅꯅꯥꯎ ꯏꯕꯨꯡꯉꯣ ꯗꯨꯁꯥꯁꯣꯟꯒꯗꯤ ꯑꯣꯟꯊꯣꯛꯅ ꯃꯥꯟꯅꯕꯨ ꯀꯞꯂꯤꯅꯦ꯫ ꯑꯗꯨꯒ ꯃꯥꯃꯅ ꯃꯌꯥꯝꯅ ꯀꯞꯅꯔꯤꯉꯩꯗ ꯈꯔ ꯂꯥꯞꯊꯣꯛꯅ ꯆꯠꯊꯣꯛꯄꯤꯈ꯭ꯔꯤꯕꯗꯨꯅ꯫ ꯀꯩꯗꯒꯤ, ꯀꯩꯗꯒꯤ ꯏꯃꯥ ꯏꯕꯨꯡꯉꯣ? ꯃꯥꯃ꯫ ꯖꯒꯠ ꯑꯁꯤꯗ ꯀꯞꯅꯤꯡꯗꯅ ꯀꯞꯄꯁꯤꯃꯨꯛ ꯋꯥꯕꯁꯤꯗꯤ꯫ ꯑꯉꯛꯄꯅꯤ꯫ ꯃꯥꯃ ꯋꯥꯃꯜꯂꯛꯇꯨꯅ ꯉꯥꯏꯍꯥꯛꯇꯪ ꯄꯣꯊꯥꯒꯦ ꯍꯥꯏꯗꯅ ꯊꯣꯛꯄꯅꯤ꯫ ꯐꯅ ꯌꯥꯝꯅ ꯀꯟꯅ ꯍꯣꯠꯅꯕꯅꯤ꯫ ꯃꯤꯠ ꯑꯁꯤꯗꯒꯤ ꯄꯤ ꯃꯔꯤꯛ ꯑꯃꯠꯇ ꯇꯥꯔꯛꯎ ꯌꯥꯗꯕꯅꯤꯅꯦ꯫ ꯂꯝꯁꯤꯁꯤꯡ ꯑꯗꯨꯅ ꯀꯌꯥꯗ ꯋꯥꯍꯜꯂꯕꯅꯣ ꯏꯀꯨ ꯏꯃꯥ꯫ ꯃꯥꯃ, ꯅꯃꯥꯛꯁꯨ ꯑꯣꯟꯊꯣꯛꯅ ꯋꯥꯅ ꯋꯥꯁꯤꯟꯅꯕ ꯁꯥꯁꯤꯟꯅꯔꯤꯉꯩꯗꯨꯗ ꯒꯨꯔꯨ ꯗ꯭ꯔꯣꯟꯒꯤ ꯐꯤꯕꯝ ꯑꯗꯨ ꯑꯃꯨꯛ ꯎꯔꯨꯕꯗ꯫ ꯀꯔꯤ ꯇꯧꯔꯕ? ꯀꯔꯤ ꯇꯧꯔꯕ? ꯇꯝꯃꯨꯅꯦ, ꯃꯥꯃ ꯇꯥꯒꯦꯅꯦ꯫ ꯒꯨꯔꯨꯒꯤ ꯃꯈꯨꯠꯇ ꯄꯥꯏꯔꯤꯕ ꯂꯤꯔꯨꯡ ꯀꯀꯥꯗꯨ ꯂꯩꯃꯥꯏꯗ ꯍꯨꯟꯗꯣꯛꯂꯗꯨꯅ, "ꯏꯄꯥꯒꯤ ꯑꯔꯖꯨꯟ, ꯏꯄꯥꯗꯤ ꯃꯥꯡꯖꯔꯦ" ꯀꯀꯥꯏꯗꯨꯅ ꯐ꯭ꯔꯤꯡ ꯐ꯭ꯔꯤꯡ ꯆꯣꯡꯉꯗꯨꯅ ꯈꯣꯠ ꯈꯣꯠꯇꯅ ꯑꯃꯨꯛꯇꯪ ꯇꯦꯡꯊꯥꯕꯕꯨ ꯃꯥꯃ꯫ ꯆꯌꯣꯜ ꯑꯃꯅꯤ ꯀꯔꯤꯃꯠꯇ ꯆꯥꯔꯛ ꯊꯛꯂꯛꯇ꯭ꯔꯕ ꯃꯤꯒꯨꯝꯅ ꯍꯦꯛ ꯁꯣꯛꯏ ꯑꯆꯥꯔꯖꯒꯤ ꯃꯥꯏꯊꯣꯡ ꯑꯗꯣ꯫ ꯗꯨꯔꯖꯣꯙꯟ, ꯅꯕꯨꯙꯧꯒ ꯑꯆꯥꯔꯖꯒꯅ ꯄꯥꯟꯗꯣꯞ ꯃꯆꯤꯟ ꯃꯅꯥꯎ ꯃꯉꯥꯗ ꯂꯩꯔꯝꯕ ꯄ꯭ꯔꯦꯝ ꯑꯗꯨ ꯃꯌꯦꯛ ꯁꯦꯡꯅ ꯎꯔꯦꯗꯅ ꯏꯃꯥꯛꯅ꯫ ꯎꯖꯔꯦ ꯃꯥꯃ, ꯎꯖꯔꯦ꯫ ꯃꯥꯃꯅ ꯍꯥꯟꯅꯅ ꯇꯥꯛꯄꯤꯕꯗꯨ ꯃꯌꯦꯛ ꯁꯦꯡꯂꯦ ꯍꯟꯗꯛꯀꯤ ꯃꯇꯥꯡꯁꯤꯗ꯫ ꯃꯥꯃ, ꯊꯥꯛꯄꯅ ꯑꯩꯅ, ꯑꯗꯨꯒ ꯄ꯭ꯔꯦꯝꯅ ꯂꯝꯁꯤꯁꯤꯡ ꯑꯗꯨꯗ꯫ ꯄꯦꯜꯂꯤ꯫ ꯃꯥꯃ ꯊꯃꯣꯏ ꯑꯁꯦ ꯑꯣꯟꯊꯣꯛꯅ ꯄꯦꯜꯂꯤ ꯍꯟꯗꯛꯀꯤ ꯊꯧꯗꯧ ꯑꯁꯦ꯫ ꯅꯅꯥꯎ ꯗꯨꯁꯥꯁꯣꯟꯅ ꯃꯔꯣꯜ ꯑꯃ꯫ ꯗꯨꯁꯥꯁꯟꯅ ꯀꯔꯤ ꯇꯧꯕꯅꯣ ꯃꯥꯃ? ꯑꯦꯔꯥ, ꯃꯥꯅ ꯇꯞꯅ ꯇꯞꯅ ꯊꯦꯡꯒꯨꯒꯨꯝꯅ ꯁꯨꯠ ꯁꯨꯠ ꯀꯞꯁꯤꯟꯅꯗꯨꯅ ꯑꯩꯒꯤ ꯅꯥꯛꯂꯣꯝꯗ ꯁꯨꯝ ꯁꯨꯝ ꯅꯛꯁꯜꯂꯛꯏꯕꯅꯤ꯫ ꯃꯥꯃ꯫ ꯑꯗꯨꯒꯗꯤ, ꯃꯥꯃ, ꯑꯩ ꯇꯧꯁꯤꯟꯅꯕꯁꯤ ꯌꯥꯝꯅ ꯋꯥꯔꯦ꯫ ꯄꯥꯈꯣꯟ ꯑꯃꯠꯇ ꯁꯤꯕꯤꯔꯛꯎ, ꯅꯕꯨꯙꯧ ꯇꯥꯅꯅꯕ꯫ ꯄꯥꯈꯣꯟ ꯆꯠꯄ ꯑꯣꯏꯅ ꯆꯠꯊꯣꯛꯈ꯭ꯔꯒ ꯉꯥꯏꯍꯥꯛꯇ ꯄꯣꯊꯥꯖꯔꯨꯒꯦ ꯍꯥꯏꯔꯦꯅꯦ ꯃꯥꯃꯗ꯫ ꯇꯧꯁꯤꯟꯅꯕꯗꯨꯗ ꯃꯍꯥꯛꯁꯨ ꯋꯥꯖꯔꯝꯒꯅꯤ ꯃꯥꯃ꯫ ꯍꯣꯏꯅꯦ, ꯋꯥꯔꯕ ꯑꯣꯏꯗꯅ꯫ ꯃꯥꯃ, ꯑꯩꯒꯤ ꯇꯧꯗꯨꯗ ꯃꯌꯥꯝꯅꯗꯤ ꯀꯔꯤ ꯈꯜꯂꯝꯒꯅꯤ? ꯃꯌꯥꯝꯒꯤꯗꯤ ꯈꯪꯗ꯭ꯔꯦ ꯏꯃꯥꯛꯁꯤꯗꯤ꯫ ꯑꯩ ꯐꯥꯎꯕ ꯄꯥꯄꯤꯁꯤꯡ ꯑꯗꯨꯕꯨ ꯇꯁꯦꯡꯅ ꯏꯃꯥꯛꯅ ꯅꯨꯡꯁꯤꯔꯛꯂꯕ ꯖꯥꯠꯂꯥ ꯈꯜꯂꯨꯔꯕꯅꯤꯗꯅ꯫ ꯀꯩꯅꯣ ꯍꯦꯛ ꯊꯨꯡꯂꯕꯒ ꯅꯪꯅ ꯂꯥꯎꯔꯒ ꯇꯦꯡꯊꯥꯕꯗꯨꯗꯤ ꯃꯥꯃꯗꯤ ꯈꯪꯕꯨ ꯈꯪꯉꯦ꯫ ꯄꯥꯄꯤꯁꯤꯡ ꯑꯗꯨꯒꯤ ꯄ꯭ꯔꯦꯝꯅ ꯄꯨꯡꯉꯥꯎ ꯉꯥꯎꯈ꯭ꯔꯕ꯭ꯔꯥ ꯍꯥꯏꯗꯅ ꯈꯜꯂꯨꯔꯦꯗꯅ ꯃꯥꯃꯗꯤ꯫ ꯑꯗꯨꯗꯤ ꯃꯥꯃ, ꯑꯩꯕꯨ ꯀꯅꯥꯅꯁꯨ ꯆꯤꯡꯅꯔꯝꯃꯔꯣꯏ꯫ ꯀꯅꯥꯅ ꯆꯤꯡꯅꯒꯗꯧꯔꯤꯕ? ꯀꯅꯥꯅ ꯆꯤꯡꯅꯒꯗꯧꯔꯤꯕꯅꯣ? ꯃꯥꯃꯅ ꯁꯤꯜꯂꯤꯕ ꯊꯕꯛꯄꯨ ꯀꯅꯥꯃꯠꯇꯅ ꯆꯤꯡꯅꯗꯅꯕ ꯊꯧꯑꯣꯡ ꯑꯁꯤꯇ ꯇꯥꯅꯅꯕ ꯍꯣꯠꯅꯔꯤꯕꯅꯤꯅꯦ, ꯏꯃꯥꯒꯤ ꯇꯨꯡꯒꯤ ꯄꯨꯟꯁꯤꯒꯤꯗꯃꯛ꯫ ꯑꯆꯨꯝꯕꯅꯤ ꯃꯥꯃ꯫ ꯅꯃꯥꯛꯅ ꯃꯥꯃꯒꯤꯗꯃꯛꯇ ꯀꯔꯤꯕꯨ ꯀꯠꯆꯒꯗꯕ ꯑꯩ ꯈꯟꯐꯝ ꯈꯪꯗ꯭ꯔꯦ ꯃꯥꯃ꯫ ꯀꯔꯤꯅꯣ ꯗꯨꯔꯖꯣꯙꯟ? ꯅꯪꯅ ꯃꯥꯃꯗ ꯍꯥꯏꯔꯤꯕꯗꯨꯕꯨ ꯀꯔꯤꯅꯣ? ꯃꯥꯃ꯫ ꯅꯪ ꯅꯁꯥꯅ ꯅꯁꯥꯒꯤꯗꯃꯛꯇ ꯀꯔꯤ ꯀꯠꯀꯗꯕ? ꯑꯩꯕꯨ ꯑꯇꯣꯞꯄꯅꯤ ꯈꯜꯂꯨꯔꯕꯣꯏꯀꯣ ꯏꯃꯥ? ꯃꯥꯃ, ꯅꯃꯥꯛ ꯂꯥꯟꯖꯔꯦ ꯃꯥꯃ꯫ ꯍꯣ, ꯍꯣ, ꯑꯗꯨꯅꯤꯗꯅ꯫ ꯅꯪ ꯑꯩ ꯑꯃꯠꯇꯅꯤꯅꯦ, ꯀꯥꯎꯒꯅꯨꯅꯦ ꯗꯨꯔꯖꯣꯙꯟ꯫ ꯄꯨꯟꯁꯤ ꯑꯁꯤꯃꯒꯤ ꯀꯥꯎꯖꯔꯣꯏ ꯃꯥꯃ꯫ ꯉꯥꯏꯈꯣ, ꯉꯥꯏꯈꯣ꯫ ꯉꯁꯥꯏꯒꯤ ꯃꯈꯣꯏꯗ ꯄ꯭ꯔꯦꯝ ꯂꯩꯔꯝꯕ ꯑꯉꯝꯕ ꯈꯔꯅ ꯂꯥꯎꯔꯛꯄꯗꯣ ꯇꯥꯍꯧꯕ꯭ꯔꯥ ꯅꯪꯕꯣ? ꯇꯥꯏ, ꯇꯥꯏ ꯃꯥꯃ꯫ ꯌꯥꯝꯅ ꯊꯃꯣꯏ ꯁꯣꯛꯈ꯭ꯔꯕꯅꯤ ꯀꯀꯥ ꯍꯥꯏꯗꯅ ꯑꯀꯟꯕꯁꯤꯡ ꯑꯗꯨꯒꯤ ꯃꯃꯥ ꯀꯨꯟꯇꯤꯒꯤ ꯁꯪꯁꯀꯥꯔ ꯁꯥꯁꯇ꯭ꯔꯒꯤ ꯕꯤꯙꯤ ꯀꯥꯏꯗꯅ ꯄꯥꯡꯊꯣꯛꯄꯤꯌꯨ꯫ ꯃꯁꯛ ꯈꯪꯖꯤꯜꯍꯧꯏꯀꯣ꯫ ꯈꯪꯖꯩ ꯃꯥꯃ꯫ ꯃꯁꯛ ꯃꯨꯟꯅ ꯈꯪꯖꯩ ꯃꯥꯃ꯫ ꯈꯨꯗꯣꯡꯆꯥꯕ ꯌꯦꯡꯂꯒ ꯂꯩꯕꯥꯛ ꯋꯥꯊꯣꯛꯁꯨ ꯑꯣꯏꯍꯟꯗꯅ ꯃꯐꯝ ꯉꯝꯅ ꯂꯧꯊꯣꯛꯀꯗꯕꯅꯤ꯫ ꯃꯥꯅꯤ ꯃꯥꯃ꯫ ꯅꯃꯥꯛꯅ ꯇꯥꯟꯖꯥ ꯍꯦꯛ ꯐꯪꯕꯒ ꯑꯉꯝꯕꯁꯤꯡ ꯑꯗꯨꯕꯨ ꯃꯐꯝ ꯉꯝꯅ ꯂꯧꯊꯣꯛꯀꯅꯤ꯫ ꯇꯥꯎ, ꯗꯨꯔꯖꯣꯙꯟ, ꯃꯈꯣꯏ ꯑꯗꯨꯅ ꯌꯦꯛꯅꯕ ꯃꯆꯥ ꯃꯆꯥ ꯑꯣꯏꯔꯛꯀꯗꯧꯔꯤꯕꯅꯤ꯫ ꯑꯆꯨꯝꯕꯅꯤꯅꯦ ꯃꯥꯃ, ꯑꯆꯨꯝꯕꯅꯤꯅꯦ꯫ ꯃꯁꯥ ꯇꯨꯝꯐꯥꯠꯍꯧꯗꯕ, ꯀꯥꯔꯨꯝ ꯀꯥꯔꯨꯝ ꯇꯧꯕ ꯍꯛꯆꯥꯡ ꯇꯔꯨꯛ ꯑꯗꯨꯅ ꯎꯠ ꯃꯔꯛꯇ ꯂꯩꯔꯝꯕꯗꯨ ꯎꯕꯗ ꯃꯥꯃꯗꯤ ꯃꯈꯣꯏꯅ ꯋꯥꯅ ꯆꯥꯛꯅ ꯁꯤꯔꯝꯒꯗꯧꯕ ꯃꯑꯣꯡ ꯑꯗꯨ ꯅꯤꯡꯁꯤꯡꯂꯨꯕꯗ ꯇꯨꯕꯨ ꯆꯨꯡꯉꯤꯗ꯫ ꯃꯥꯃ, ꯑꯃꯔꯣꯝꯗ ꯆꯦꯜꯂꯨꯏ ꯃꯩ꯫ ꯑꯃꯔꯣꯝꯗ ꯆꯦꯜꯂꯨꯏ ꯃꯩ꯫ ꯃꯩꯒꯤ ꯃꯩ ꯉꯥꯛꯇ꯫ ꯃꯥꯃ, ꯑꯃꯨꯛꯇꯕꯨ ꯉꯥꯏꯕꯤꯈꯣꯅꯦ꯫ ꯃꯩꯅ ꯆꯥꯛꯂꯒ ꯁꯤꯕꯁꯤ ꯀꯌꯥꯃꯨꯛ ꯋꯥꯔꯝꯒꯅꯤ, ꯃꯥꯃ? ꯃꯥꯃꯁꯨ ꯃꯩꯅ ꯍꯦꯛ ꯆꯥꯛꯂꯨꯗ꯭ꯔꯤꯕꯅꯤꯅ ꯑꯁꯦꯡꯕꯗꯨꯗꯤ ꯈꯪꯗꯦ꯫ ꯑꯗꯨꯕꯨ ꯏꯃꯥꯛꯅ ꯎꯕ ꯄꯥꯝꯕꯤꯔꯒꯗꯤ ꯌꯦꯡꯍꯟꯖꯕꯗꯤ ꯉꯝꯒꯅꯤ꯫ ꯀꯔꯝꯅꯅꯣꯅꯦ, ꯃꯥꯃ? ꯀꯝꯗꯧꯅꯅꯣꯅꯦ? ꯍꯦꯔꯥ, ꯈꯔ ꯆꯥꯎꯕ ꯖꯤꯕ ꯑꯃ ꯍꯤꯡꯅ ꯍꯤꯡꯅ ꯃꯩ ꯊꯥꯔꯒ ꯃꯥꯅ ꯃꯩꯁꯥ ꯈꯥꯡꯕꯗꯨ ꯌꯦꯡꯂꯒ ꯄꯥꯟꯗꯣꯞ ꯃꯃꯥ ꯃꯆꯥꯁꯤꯡꯅ ꯋꯥꯔꯝꯒꯗꯕꯗꯣ ꯚꯥꯞꯅ ꯁꯥꯒꯠꯇꯨꯅ ꯈꯪꯕ ꯉꯝꯂꯣꯏꯗ꯭ꯔꯅꯦ? ꯆꯨꯝꯃꯦ, ꯃꯥꯃ꯫ ꯁꯖꯤꯔꯥ ꯁꯒꯣꯜꯂ ꯑꯃꯃꯨꯛꯇꯪ ꯃꯩ ꯊꯥꯔꯒ ꯑꯃꯨꯛꯇꯪ ꯌꯦꯡꯕ ꯇꯥꯔꯦ꯫ ꯑꯗꯨ ꯄꯨꯔꯣꯆꯣꯟꯗꯨꯗꯤ ꯃꯔꯥꯏꯕꯛ ꯊꯤꯕ ꯍꯥꯏꯕꯗꯨꯅꯤ꯫ ꯃꯍꯥꯛꯁꯨ ꯐꯤꯕꯝ ꯆꯥꯗꯅ ꯂꯩꯔꯝꯈ꯭ꯔꯦꯗ꯫ ꯃꯥꯃ, ꯄꯨꯔꯣꯆꯣꯟꯗꯤ ꯃ꯭ꯔꯤꯇ꯭ꯌꯨ ꯑꯣꯏꯖꯈꯤꯕꯅ ꯐꯔꯕꯅꯤꯅꯦ, ꯃꯥꯃ꯫ ꯍꯥ? ꯃꯍꯥꯛ ꯃ꯭ꯔꯤꯇ꯭ꯌꯨ ꯑꯣꯏꯈꯤꯕꯅ ꯐꯔꯕꯅꯤ꯫ ꯀꯔꯤꯒꯨꯝꯕ ꯗꯤꯟꯗ ꯑꯩꯒꯤ ꯏꯐꯝꯗ ꯄꯦꯟꯗꯕ ꯑꯃ ꯂꯩꯔꯛꯄꯗ ꯃꯆꯤꯟ ꯊꯣꯛꯂꯛꯄꯁꯨ ꯌꯥꯔꯝꯂꯤꯕꯅꯤꯅꯦ, ꯃꯥꯃ꯫ ꯍꯣꯏꯅꯦ, ꯆꯨꯝꯃꯤꯅꯦ꯫ ꯍꯟꯗꯛꯀꯤ ꯕꯔꯅꯥꯕꯣꯠ ꯈꯣꯡꯆꯠ ꯑꯗꯨꯗꯤ ꯊꯥꯈꯤꯕ ꯑꯃ ꯐꯥꯎꯕ ꯍꯦꯛ ꯍꯜꯂꯛꯇꯦꯗ꯫ ꯃꯁꯤꯃꯛ ꯌꯥꯝꯅ ꯐꯔꯕꯅꯤ, ꯃꯥꯃ꯫ ꯗꯨꯔꯖꯣꯙꯟ, ꯗꯨꯔꯖꯣꯙꯟ꯫ ꯃꯥꯃ꯫ ꯏꯕꯥꯏ ꯃꯍꯥꯔꯥꯖꯒ ꯏꯆꯦ ꯃꯍꯥꯔꯥꯅꯤꯒꯗꯨ ꯚꯥꯞ ꯇꯥꯗꯕ ꯑꯃ ꯌꯥꯎꯔꯤꯀꯣ꯫ ꯀꯔꯤ, ꯀꯔꯝꯕ ꯃꯇꯥꯡꯅꯣ, ꯃꯥꯃ? ꯏꯃꯥꯛꯀ ꯗꯨꯁꯥꯁꯣꯟꯒꯅ ꯍꯣꯁꯇꯤꯅꯥꯒꯤ ꯂꯟ ꯍꯥꯏꯕ ꯑꯃ ꯈꯥꯛꯄꯤꯗꯅ ꯃꯈꯣꯏꯒꯤ ꯁ꯭ꯔꯥꯙ ꯀꯔꯃ ꯁꯤꯜ ꯂꯥꯡꯕꯤꯌꯨ ꯍꯥꯏꯗꯨꯅ ꯂꯥꯎꯔꯕꯗꯨꯗꯗꯤ ꯑꯁꯦꯡꯕ ꯑꯣꯏꯅ ꯂꯧꯔꯕ꯭ꯔꯥ ꯀꯔꯤꯅꯣ ꯑꯃ ꯇꯧꯔꯦꯅꯦ꯫ ꯆꯨꯝꯃꯤ, ꯆꯨꯝꯃꯤ, ꯃꯥꯃ ꯇꯥꯛꯄꯤꯔꯤꯕꯗꯨ꯫ ꯑꯗꯨꯕꯨ ꯏꯕꯨꯙꯧꯒ ꯒꯨꯔꯨꯒꯅ ꯂꯩꯍꯧꯔꯤꯕ ꯏꯁꯨꯁꯤꯡ ꯏꯆꯥꯁꯤꯡꯒꯤꯁꯨ ꯈꯟꯗꯕ ꯌꯥꯗꯦ ꯀ ꯍꯥꯏꯗꯨꯅ ꯀꯞꯅ ꯀꯞꯅ ꯄꯥꯕꯨꯡ ꯃꯍꯥꯔꯥꯖꯕꯨ ꯊꯦꯝꯖꯤꯜꯍꯧꯔꯤꯕꯅꯤ, ꯃꯥꯃ꯫ ꯑꯣ, ꯑꯣ, ꯑꯣ꯫ ꯐꯔꯦꯗ, ꯐꯔꯦꯗ꯫ ꯅꯠꯇꯦ, ꯃꯥꯃꯅ ꯍꯥꯏꯕꯗꯤ ꯑꯔꯦꯝꯕꯗ ꯄꯥꯝꯃꯨꯏ ꯍꯥꯏꯕꯅꯤꯗ꯫ ꯃꯥꯃ꯫ ꯍꯥ? ꯈꯨꯔꯥꯇꯣꯟ ꯕꯤꯗꯨꯔ ꯅꯠꯇ꯭ꯔ? ꯃꯥꯅꯤꯅꯦꯍꯦ꯫ ꯆꯥꯛꯅꯤꯕꯁꯤ ꯁꯣꯝꯗ ꯑꯃꯨꯛ ꯂꯥꯛꯑꯦ ꯇꯟꯖꯥꯁꯤꯗ꯫ ꯀꯝꯗꯧꯒꯅꯤ, ꯃꯥꯃ? ꯗꯨꯔꯖꯣꯙꯟ, ꯀꯝꯗꯧꯒꯅꯤ, ꯑꯗꯨꯗꯤ ꯃꯥꯃ? ꯋꯥꯁꯤꯟꯅꯔꯣ, ꯀꯞꯁꯤꯟꯅꯔꯣ꯫ ꯍꯧꯖꯤꯛꯄꯨ ꯑꯃꯨꯛ ꯍꯧꯔꯣ, ꯍꯧꯔꯣꯅꯦ꯫ ꯀꯞꯀꯗꯧ? ꯀꯞꯁꯤꯟꯅꯔꯣ꯫ ꯑꯩꯕꯨ, ꯃꯥꯃ꯫ ꯍꯧꯔꯣ꯫ ꯃꯥꯃ! ꯃꯥꯃ! ꯑꯩꯕꯨ ꯈꯥꯝꯕꯤꯒꯅꯨ, ꯃꯥꯃ! ꯑꯩꯕꯨ ꯈꯥꯝꯕꯤꯒꯅꯨ, ꯃꯥꯃ! ꯗꯨꯔꯖꯣꯙꯟ! ꯋꯥꯖꯔꯛꯂꯕꯤ ꯏꯟꯗꯣꯝꯆꯥ, ꯏꯃꯤꯒꯨꯝ ꯂꯣꯏꯅꯖꯔꯤꯕ ꯏꯆꯤꯜ ꯏꯅꯥꯎ ꯃꯉꯥ ꯌꯥꯎꯗꯅ, ꯄꯥꯟꯗꯣꯞ ꯃꯉꯥ ꯌꯥꯎꯗꯅ, ꯗꯨꯔꯖꯣꯙꯟ ꯍꯤꯡꯂꯨꯕꯒꯤ ꯀꯔꯤꯕꯨ ꯀꯥꯟꯅꯔꯤꯕꯒꯦ? ꯇꯞꯊꯈꯣ꯫ ꯑꯩꯕꯨ ꯈꯥꯝꯕꯤꯒꯅꯨ, ꯃꯥꯃ! ꯇꯞꯊꯈꯣꯅꯦ, ꯏꯃꯥꯒꯤ ꯏꯕꯨꯡꯉꯣ꯫ ꯑꯩꯕꯨ ꯈꯥꯝꯕꯤꯒꯅꯨ꯫ ꯁꯥꯔꯊꯤ, ꯔꯣꯠ ꯊꯧꯔꯣꯅꯦ, ꯔꯣꯠ ꯊꯧꯔꯣꯅꯦ꯫ ꯑꯩꯕꯨ ꯈꯥꯝꯕꯤꯒꯅꯨ, ꯃꯥꯃ꯫ ꯇꯞꯊꯈꯣꯅꯦ꯫ ꯑꯩꯕꯨ ꯈꯥꯝꯕꯤꯒꯅꯨ, ꯃꯥꯃ꯫ ꯏꯁꯤꯡ ꯌꯥꯎ ꯑꯃꯠꯇꯪꯕꯨ ꯒꯠꯕꯗ ꯇꯥꯈ꯭ꯔꯕꯗꯤ, ꯑꯔꯥꯝ ꯈꯧꯔꯥꯡꯕ ꯄꯨꯝꯅꯃꯛ ꯇꯨꯡꯑꯣꯏꯅꯗꯨꯅ ꯀꯌꯥꯗ ꯅꯨꯡꯉꯥꯏꯅ ꯅꯤꯗ꯭ꯔꯥ ꯏꯃꯥꯒꯤ ꯃꯇꯝꯕꯥꯛꯇ ꯌꯥꯇꯥꯖꯔꯤꯕ꯫ ꯑꯣꯟꯊꯣꯛ ꯄꯤꯔꯛꯄꯅꯤ ꯕꯤꯙꯥꯇꯥ꯫ ꯑꯁꯤꯗꯒꯤ ꯍꯦꯟꯅ ꯋꯥꯕ, ꯑꯁꯤꯗꯒꯤ ꯍꯦꯟꯅ ꯌꯦꯡꯍꯩꯗꯕ ꯗ꯭ꯔꯤꯁ꯭ꯌ ꯑꯃꯃꯨꯛ ꯂꯩꯔꯝꯈꯤꯒꯗ꯭ꯔꯥ? ꯑꯁꯤꯒꯨꯝꯕ ꯐꯤꯕꯝ ꯑꯁꯤꯗ ꯏꯃꯥ ꯑꯃꯗꯤ ꯏꯆꯤꯜ ꯏꯅꯥꯎꯁꯤꯡꯅ ꯇꯥꯔꯕꯀꯣ꯫ ꯌꯦꯛꯅꯕ ꯄꯨꯝꯕ ꯉꯝꯂꯕ ꯕꯥꯁꯨꯗꯦꯕꯒꯤ ꯃꯆꯜ ꯅꯨꯄꯤ, ꯀꯨꯟꯇ ꯚꯣꯖꯒꯤ ꯃꯃꯣꯝ, ꯕꯤꯆꯤꯠꯇ ꯕ꯭ꯔꯤꯖꯒꯤ ꯃꯃꯧ, ꯄꯥꯡꯒꯜꯂꯕ ꯄ꯭ꯔꯤꯇꯤꯗꯦꯕ, ꯄꯥꯟꯗꯨ ꯅꯤꯡꯊꯧꯔꯦꯜꯒꯤ ꯂꯣꯏꯅꯕꯤ, ꯊꯣꯠꯅ ꯅꯧꯔꯕ ꯃꯣꯜꯂꯕ ꯁꯖꯥꯊꯛꯇ ꯆꯦꯞꯄꯗ ꯃꯇꯤꯛ ꯆꯥꯔꯕ ꯏꯃꯥꯅ ꯉꯁꯤꯗꯤ ꯕꯣꯟꯒꯤ ꯃꯅꯨꯡ ꯑꯁꯤꯗ ꯂꯩꯃꯥꯏꯊꯛꯇ ꯍꯤꯞꯇꯨꯅ ꯎꯔꯥ ꯃꯣꯟ ꯈꯥꯡꯅꯔꯕꯀꯣ꯫ ꯙꯔꯃꯗ ꯄꯨꯛꯅꯤꯡ ꯆꯦꯠꯂꯕ, ꯃꯔꯣꯜ ꯑꯍꯨꯝꯃꯛꯇꯒꯤꯁꯨ ꯅꯤꯡꯊꯧꯔꯦꯜ ꯑꯣꯏꯕ ꯌꯥꯔꯕ ꯌꯥꯝꯕꯨꯡ ꯙꯔꯃꯔꯥꯖꯅ ꯊꯣꯏꯅ ꯍꯦꯟꯅ ꯆꯣꯛꯊꯈꯤꯗꯨꯅ ꯃꯤꯆꯝ ꯑꯃꯒꯤ ꯃꯇꯧꯒꯨꯝ ꯂꯩꯃꯥꯏꯊꯛꯇ ꯆꯦꯠꯂꯤꯕ, ꯃꯇꯤꯛ ꯃꯒꯨꯟ ꯃꯍꯩꯗ ꯃꯤꯑꯣꯏꯕꯒꯤ ꯃꯅꯨꯡꯗ ꯃꯥꯒꯤ ꯃꯄꯥ ꯂꯩꯇ꯭ꯔꯕ ꯁꯪꯕꯥꯅꯕ ꯀꯨꯠꯁꯨꯕꯨ ꯉꯝꯖꯔꯕ ꯑꯩꯒꯤ ꯏꯅꯥꯎ ꯑꯔꯖꯨꯟꯅ ꯂꯩꯃꯥꯏꯊꯛꯇ ꯇꯥꯔꯤꯕ, ꯁꯔꯒꯒꯤ ꯗꯦꯕꯇꯥ ꯃꯔꯛꯇ ꯄꯨꯝꯅꯃꯛꯇꯒꯤꯁꯨ ꯍꯦꯟꯅ ꯅꯤꯡꯊꯤꯔꯕ ꯑꯁ꯭ꯋꯤꯅꯤ ꯀꯨꯃꯥꯔ ꯑꯅꯤꯒꯤ ꯃꯇꯧꯒꯨꯝ ꯊꯣꯏꯅ ꯆꯪꯈꯣꯟꯖꯔꯕ ꯊꯋꯥꯏ ꯁꯛꯂꯕ ꯏꯅꯥꯎ ꯅꯀꯨꯜ ꯁꯣꯍꯗꯦꯕ ꯑꯅꯤꯅ ꯎꯐꯨꯜ ꯃꯔꯛ ꯑꯁꯤꯗ ꯀꯌꯥꯗ ꯅꯨꯡꯉꯥꯏꯅ ꯌꯥꯊꯥꯖꯔꯤꯕ꯫ ꯍꯦ ꯊꯃꯣꯏ, ꯇꯥꯊꯥꯒꯅꯨ, ꯇꯞꯊꯈꯣ, ꯏꯪꯊꯈꯣ꯫ ꯏꯌꯥꯝꯕ ꯏꯃꯥꯒꯤ ꯌꯥꯊꯪ ꯐꯪꯗ꯭ꯔꯦ꯫ ꯑꯣꯟꯊꯣꯛꯅ ꯇꯣꯜꯂꯤꯗꯀꯣ ꯚꯤꯝ ꯑꯩꯒꯤ ꯃꯄꯣꯛ ꯑꯁꯦ꯫ ꯐꯠꯇ꯭ꯔꯕ ꯄꯨꯛꯆꯦꯜ ꯆꯦꯜꯂꯕ ꯄꯥꯄꯤ ꯗꯨꯔꯖꯣꯙꯟ, ꯅꯪꯅ ꯑꯩꯈꯣꯏꯕꯨ ꯏꯔꯩꯕꯥꯛꯇꯒꯤ ꯇꯥꯟꯊꯣꯛꯇꯨꯅ ꯃꯩ ꯊꯥꯗꯨꯅ ꯍꯥꯠꯀꯦ ꯊꯧꯔꯥꯡꯕ ꯃꯨꯔꯈ꯫ ꯅꯪꯕꯨ ꯗꯦꯕꯇꯥ ꯑꯃꯅ ꯁ꯭ꯋꯥꯏ ꯇꯧꯔꯤ꯫ ꯌꯥꯝꯕꯨꯡ ꯙꯔꯃꯔꯥꯖꯅ ꯅꯪꯕꯨ ꯃ꯭ꯔꯤꯠꯇꯨ ꯄꯤꯔꯁꯨ ꯍꯥꯏꯕ ꯌꯥꯊꯪ ꯍꯧꯖꯤꯛ ꯐꯥꯎꯕ ꯚꯤꯝ ꯑꯩꯉꯣꯟꯗ ꯄꯤꯕꯤꯗ꯭ꯔꯤ꯫ ꯌꯥꯊꯪ ꯑꯗꯨꯕꯨ ꯐꯪꯂꯕ, ꯌꯥꯊꯪ ꯑꯗꯨꯕꯨ ꯐꯪꯂꯕ ꯈꯨꯗꯛ ꯑꯗꯨꯗ ꯄꯥꯄꯤ ꯅꯪꯒ ꯀꯣꯟꯅꯅ ꯅꯪꯒꯤ ꯀꯨꯃꯟꯇ꯭ꯔꯅꯥꯒꯤ ꯀꯥꯡꯕꯨ ꯑꯗꯨꯒ ꯂꯣꯏꯅꯅ ꯖꯣꯃꯥꯂꯣꯏꯗ ꯑꯩꯅ ꯊꯥꯒꯅꯤ꯫ ꯐꯔꯦ, ꯏꯃꯥ, ꯏꯆꯤꯜ ꯏꯅꯥꯎꯁꯤꯡ ꯇꯨꯝꯂꯤꯕ ꯑꯁꯤꯗꯗꯤ ꯀꯥꯏꯍꯟꯈ꯭ꯔꯔꯣꯏ꯫ ꯀꯌꯥꯗ ꯅꯨꯡꯉꯥꯏꯅ ꯄꯣꯊꯥꯖꯔꯤꯕ꯫ ꯏꯔꯝꯃꯤ꯫ ꯏꯕꯨꯡ ꯏꯕꯦꯝꯃ꯫ ꯌꯦꯛꯅꯕ ꯄꯨꯝꯕ ꯉꯝꯂꯕ ꯕꯥꯁꯨꯗꯦꯕꯒꯤ ꯃꯆꯜ ꯅꯨꯄꯤ, ꯀꯨꯟꯇꯚꯣꯖꯒꯤ ꯃꯃꯣꯝ, ꯕꯤꯆꯤꯠꯇ ꯕ꯭ꯔꯤꯖꯒꯤ ꯃꯃꯧ, ꯄꯥꯡꯒꯜꯂꯕ ꯄ꯭ꯔꯤꯇꯤꯗꯦꯕ, ꯄꯥꯟꯗꯨ ꯅꯤꯡꯊꯧꯔꯦꯜꯒꯤ ꯂꯣꯏꯅꯕꯤ, ꯊꯣꯠꯂ ꯅꯧꯔꯕ ꯃꯣꯜꯂꯕ ꯁꯖꯥ ꯊꯛꯇ ꯆꯦꯞꯄꯗ ꯃꯇꯤꯛ ꯆꯥꯔꯕꯤ ꯏꯃꯥꯅ ꯉꯁꯤꯗꯤ ꯕꯣꯟꯒꯤ ꯃꯅꯨꯡ ꯑꯁꯤꯗ ꯂꯩꯃꯥꯏ ꯊꯛꯇ ꯍꯤꯞꯇꯨꯅ ꯎꯔꯥ ꯃꯣꯟ ꯈꯥꯡꯅꯔꯕ ꯀꯣ꯫ ꯙꯔꯃꯗ ꯄꯨꯛꯅꯤꯡ ꯆꯦꯠꯂꯕ, ꯃꯔꯣꯜ ꯑꯍꯨꯝꯃꯛꯇꯒꯤꯁꯨ ꯅꯤꯡꯊꯧꯔꯦꯜ ꯑꯣꯏꯕ ꯌꯥꯔꯕ ꯌꯥꯝꯕꯨꯡ ꯙꯔꯃꯔꯥꯖꯅ ꯊꯣꯏꯅ ꯍꯦꯟꯅ ꯆꯣꯛꯊꯈꯤꯗꯨꯅ ꯃꯤꯆꯝ ꯑꯃꯒꯤ ꯃꯇꯧꯒꯨꯝ ꯂꯩꯃꯥꯏ ꯊꯛꯇ ꯆꯦꯠꯂꯤꯕ꯫ ꯃꯇꯤꯛ ꯃꯒꯨꯟ ꯃꯍꯩꯗ ꯃꯤꯑꯣꯏꯕꯒꯤ ꯃꯅꯨꯡꯗ ꯃꯥꯒꯤ ꯃꯄꯥ ꯂꯩꯇ꯭ꯔꯕ ꯁꯪꯕꯥꯅꯕ ꯀꯨꯠꯁꯨꯕꯨ ꯉꯝꯖꯔꯕ ꯑꯩꯒꯤ ꯏꯅꯥꯎ ꯑꯔꯖꯨꯟꯅ ꯂꯩꯃꯥꯏ ꯊꯛꯇ ꯇꯥꯔꯤꯕ꯫ ꯁꯔꯒꯒꯤ ꯗꯦꯕꯇꯥ ꯃꯔꯛꯇ ꯄꯨꯝꯅꯃꯛꯇꯒꯤꯁꯨ ꯍꯦꯟꯅ ꯅꯤꯡꯊꯤꯔꯕ ꯑꯣꯁꯤꯅꯤ ꯀꯨꯃꯥꯔ ꯑꯅꯤꯒꯤ ꯃꯇꯧꯒꯨꯝ ꯊꯣꯏꯅ ꯆꯪꯈꯣꯟꯖꯔꯕ ꯊꯋꯥꯏ ꯁꯛꯂꯕ ꯏꯅꯥꯎ ꯅꯀꯨꯜ ꯁꯣꯍꯗꯦꯕ ꯑꯅꯤꯅ ꯎꯐꯨꯜ ꯃꯔꯛ ꯑꯁꯤꯗ ꯀꯌꯥꯗ ꯅꯨꯡꯉꯥꯏꯅ ꯌꯥꯊꯥꯖꯔꯤꯕ꯫ ꯍꯦ ꯊꯃꯣꯏ, ꯇꯥꯊꯥꯒꯅꯨ, ꯇꯞꯊꯈꯣ, ꯏꯪꯊꯈꯣ꯫ ꯏꯌꯥꯝꯕ ꯏꯃꯥꯒꯤ ꯌꯥꯊꯪ ꯐꯪꯗ꯭ꯔꯦ꯫ ꯑꯟꯊꯣꯛꯅ ꯇꯣꯜꯂꯤꯗꯀꯣ ꯚꯤꯝ ꯑꯩꯒꯤ ꯃꯄꯣꯛ ꯑꯁꯦ꯫ ꯐꯠꯇ꯭ꯔꯕ ꯄꯨꯛꯆꯦꯜ ꯆꯦꯜꯂꯕ ꯄꯥꯄꯤ ꯗꯨꯔꯖꯣꯙꯟ, ꯅꯪꯅ ꯑꯩꯈꯣꯏꯕꯨ ꯏꯔꯩꯕꯥꯛꯇꯒꯤ ꯇꯥꯟꯊꯣꯛꯇꯨꯅ ꯃꯩ ꯊꯥꯗꯨꯅ ꯍꯥꯠꯀꯦ ꯊꯧꯔꯥꯡꯕ ꯃꯨꯔꯈ꯫ ꯅꯪꯕꯨ ꯗꯦꯕꯇꯥ ꯑꯃꯅ ꯁ꯭ꯋꯥꯏ ꯇꯧꯔꯤ꯫ ꯌꯥꯝꯕꯨꯡ ꯙꯔꯃꯔꯥꯖꯅ ꯅꯪꯕꯨ ꯃ꯭ꯔꯤꯠꯇꯨ ꯄꯤꯔꯁꯨ ꯍꯥꯏꯕ ꯌꯥꯊꯪ ꯍꯧꯖꯤꯛ ꯐꯥꯎꯕ ꯚꯤꯝ ꯑꯩꯉꯣꯟꯗ ꯄꯤꯕꯤꯗ꯭ꯔꯤ꯫ ꯌꯥꯊꯪ ꯑꯗꯨꯕꯨ ꯐꯪꯂꯕ, ꯌꯥꯊꯪ ꯑꯗꯨꯕꯨ ꯐꯪꯂꯕ ꯈꯨꯗꯛ ꯑꯗꯨꯗ ꯄꯥꯄꯤ ꯅꯪꯒ ꯀꯣꯟꯅꯅ ꯅꯪꯒꯤ ꯀꯨꯃꯟꯇ꯭ꯔꯅꯥꯒꯤ ꯀꯥꯡꯕꯨ ꯑꯗꯨꯒ ꯂꯣꯏꯅꯅ ꯖꯣꯃꯥꯂꯣꯏꯗ ꯑꯩꯅ ꯊꯥꯒꯅꯤ꯫ ꯐꯔꯦ, ꯏꯃꯥ, ꯏꯆꯤꯜ ꯏꯅꯥꯎꯁꯤꯡ ꯇꯨꯝꯂꯤꯕ ꯑꯁꯤꯗꯗꯤ ꯀꯥꯏꯍꯟꯈ꯭ꯔꯔꯣꯏ꯫ ꯀꯌꯥꯗ ꯅꯨꯡꯉꯥꯏꯅ ꯄꯣꯊꯥꯖꯔꯤꯕ꯫ ꯍꯤꯔꯝꯕꯤ꯫ ꯗꯗꯥ꯫ ꯏꯕꯨꯡ ꯏꯕꯦꯝꯃ, ꯃꯇꯝ ꯑꯁꯨꯛ ꯀꯨꯏꯔꯕꯒꯤ ꯃꯇꯨꯡꯗ ꯀꯌꯥꯔꯛ ꯑꯥꯁꯥ ꯇꯧꯔꯛꯑꯕ ꯍꯥꯎꯈ꯭ꯔꯕ ꯆꯤꯟꯖꯥꯛ ꯑꯗꯨ ꯉꯁꯤꯗꯤ ꯃꯈꯣꯡꯅ ꯊꯣꯡꯅ ꯊꯨꯡꯂꯔ ꯃꯥꯜꯂꯦ꯫ ꯗꯗꯥ꯫ ꯃꯤꯁꯥꯒꯤ ꯁꯅꯝ꯫ ꯃꯅꯝ ꯑꯁꯤ ꯐꯪꯕꯗ ꯇꯤꯜ ꯑꯁꯤ ꯆꯦꯟꯊꯔꯛꯂꯤ꯫ ꯏꯔꯩ ꯑꯁꯤ ꯃꯇꯣꯝꯇ ꯇꯤꯡꯊꯣꯔꯛꯂꯤ꯫ ꯊꯧꯔꯕ ꯆꯤꯛꯄꯗ ꯍꯨ ꯀꯥꯔꯕꯒꯤ ꯌꯥꯊꯛ ꯌꯥꯈꯥ ꯈꯨꯗꯤꯡꯃꯛ ꯃꯤ ꯁꯥꯗꯣꯡ ꯆꯤꯛꯅꯤꯡꯅ ꯁꯥꯏꯅꯤꯡꯕꯅ ꯈꯥꯡꯉꯝꯂꯛꯇ꯭ꯔꯦ꯫ ꯇꯥꯏꯕꯪ ꯃꯤꯒꯤ ꯉꯛꯁꯝꯗ ꯆꯤꯛꯊꯠꯇꯨꯅ ꯁꯤꯡꯂꯤ ꯅꯥꯎꯔꯤ ꯄꯨꯝꯅꯃꯛ ꯊꯥꯗꯠꯇꯨꯅ ꯐꯣꯡ ꯐꯣꯡ ꯁꯥꯔꯕ ꯏ ꯄꯨꯛ ꯑꯁꯦ ꯄꯦꯟꯊꯅ ꯃꯤꯍꯤꯡ ꯃꯅꯝꯅ ꯊꯣꯏꯅ ꯅꯨꯡꯉꯥꯏꯕ ꯄꯤ꯫ ꯍꯤꯔꯝꯕꯤ꯫ ꯗꯗꯥ꯫ ꯅꯪ ꯑꯃꯨꯛꯇꯪ ꯌꯦꯡꯉꯨ, ꯆꯦꯛꯁꯤꯟꯅ ꯌꯦꯡꯉꯨ꯫ ꯗꯗꯥ, ꯕꯣꯟ ꯃꯈꯣꯡꯗ ꯅꯨꯄꯤ ꯑꯃ, ꯅꯨꯄꯥ ꯃꯌꯥ ꯂꯩꯔꯦ꯫ ꯃꯁꯥ ꯃꯎ ꯐꯔꯤꯕ ꯉꯥꯛꯅꯤ꯫ ꯆꯠꯂꯨ꯫ ꯗꯗꯥ꯫ ꯆꯠꯂꯨ꯫ ꯇꯔꯨꯛꯃꯛ ꯐꯥꯔꯒ ꯄꯨꯔꯛꯎ꯫ ꯑꯩ ꯂꯩꯔꯪ ꯄꯥꯟꯈꯠꯂꯝꯒꯦ, ꯒꯔꯥꯏ ꯊꯥꯡꯒꯠꯂꯝꯒꯦ, ꯊꯥꯎ ꯁꯥꯍꯜꯂꯝꯒꯦ꯫ ꯈꯔꯅ ꯇꯥꯎꯔꯒ ꯆꯥꯒꯅꯤ, ꯈꯔꯅ ꯍꯤꯡꯅ ꯏ ꯊꯛꯀꯅꯤ꯫ ꯅꯌꯥ ꯊꯪꯅꯗꯧꯅ ꯄꯥꯡꯊꯣꯛꯆꯒꯅꯤ, ꯗꯗꯥ꯫ ꯑꯩꯍꯥꯛ ꯇꯥꯏꯕꯪ ꯃꯤ ꯇꯔꯨꯛ ꯑꯁꯤꯕꯨ ꯐꯥꯔꯨꯔꯒꯦ꯫ ꯊꯣꯠꯂꯕ, ꯍꯥꯎꯔꯕ ꯇꯥꯏꯕꯪ ꯃꯤ ꯑꯩꯒꯤ ꯂꯩꯐꯝ ꯑꯁꯤꯗ ꯂꯥꯛꯇꯨꯅ ꯏꯆꯤꯟꯖꯥꯛ ꯑꯣꯏꯍꯟꯒꯗꯧꯔꯤ꯫ ꯉꯁꯤꯗꯤ ꯏꯆꯟꯒꯩꯒ ꯍꯥꯏꯅꯤꯡꯉꯥꯏ ꯂꯩꯇꯅ ꯏꯅꯤꯡ ꯇꯝꯅ ꯄꯦꯜꯂꯦ ꯃꯈꯩ ꯃꯤꯁꯥ ꯍꯥꯎꯅ ꯆꯥꯔꯒꯅꯤ꯫ ꯑꯁꯤꯒꯨꯝꯕ ꯅꯨꯃꯤꯠ ꯑꯁꯦ ꯀꯌꯥ ꯀꯨꯏꯔꯕ ꯂꯥꯛꯈꯤꯗꯕ꯫ ꯃꯤ ꯑꯍꯤꯡꯕ ꯁꯦꯒꯥꯏ ꯁꯦꯒꯥꯏꯗꯨꯅ ꯍꯤꯡꯅ ꯆꯥꯕꯒꯤ ꯃꯍꯥꯎ꯫ ꯑꯁꯤ ꯎꯕꯗ ꯀꯔꯤꯒꯤꯅꯣ ꯑꯩꯒꯤ ꯊꯃꯣꯏꯗ ꯑꯄꯥꯝ ꯅꯨꯡꯁꯤꯒꯤ ꯏꯊꯛ ꯍꯧꯔꯤꯕ? ꯄꯨꯔꯨꯁ ꯑꯁꯤꯒꯤ ꯁꯕꯥꯜ ꯑꯁꯦ ꯄ꯭ꯔꯌꯥꯒꯤ ꯕꯣꯙꯤ ꯄꯥꯝꯕꯤꯒꯤ ꯃꯇꯧꯒꯨꯝ ꯋꯥꯡ ꯆꯥꯎꯏ꯫ ꯅꯨꯡꯁꯥꯒꯤ ꯃꯇꯧꯒꯨꯝ ꯃꯔꯦꯡ ꯐꯜꯂꯤ꯫ ꯀꯨꯆꯨꯅ ꯉꯧꯅ ꯊꯥꯡꯏ꯫ ꯉꯛꯁꯝ ꯇꯥꯔꯛꯄꯅ ꯃꯣꯏꯕꯨꯡꯒꯤ ꯃꯇꯧꯒꯨꯝ ꯇꯥꯡꯊꯛ ꯅꯥꯏꯗꯅ ꯅꯤꯡꯊꯤꯖꯔꯤ꯫ ꯃꯃꯤꯠ ꯑꯅꯤꯅ ꯊꯝꯕꯥꯜ ꯃꯅꯥꯒꯤ ꯃꯇꯧꯒꯨꯝ ꯀꯣꯏꯔꯥꯎꯅꯅ ꯅꯤꯡꯊꯤꯖꯔꯤ꯫ ꯀꯜꯂꯕ, ꯐꯖꯔꯕ ꯅꯨꯄꯥ ꯑꯁꯤꯇꯅ ꯑꯩꯒꯤ ꯃꯇꯤꯛ ꯆꯥꯔꯕ ꯏꯄꯨꯔꯣꯏꯕ ꯑꯣꯏꯒꯗꯧꯔꯤꯕꯅꯤ꯫ ꯏꯕꯨꯡꯅ ꯍꯥꯏꯔꯛꯄ ꯇꯝꯊꯤꯔꯕ ꯀꯜꯂꯕ ꯌꯥꯊꯪ ꯑꯩ ꯉꯥꯛꯂꯔꯣꯏ꯫ ꯑꯩꯒꯤ ꯐꯤꯕꯝ ꯑꯁꯤꯗꯤ ꯃꯍꯥꯛꯅ ꯈꯣꯏꯗꯥꯔꯔꯣꯏ꯫ ꯑꯗꯨꯗꯤ ꯑꯩꯍꯥꯛ ꯐꯖꯔꯕꯤ ꯀꯩꯅ꯭ꯌꯥ ꯑꯃꯒꯤ ꯁꯛꯐꯝ ꯂꯧꯔꯒꯦ꯫ ꯃꯤꯊꯣꯏ ꯃꯤꯍꯦꯟꯕ ꯅꯤꯄꯥꯑꯣ, ꯅꯍꯥꯛꯀꯤ ꯄꯔꯤꯆꯣꯏ ꯇꯥꯛꯄꯤꯌꯨ꯫ ꯂꯝꯗꯝ ꯀꯩꯗꯒꯤ ꯂꯥꯛꯄꯒꯦ? ꯅꯍꯥꯛꯅ ꯀꯔꯤ ꯀꯧꯕꯅꯣ? ꯅꯁꯛꯅ ꯗꯦꯕꯇꯥꯒꯨꯝ ꯆꯪꯈꯣꯟꯕ, ꯇꯨꯝꯂꯤꯕꯁꯤꯡ ꯑꯁꯤꯅ ꯀꯅꯥ ꯀꯅꯥꯅꯣ? ꯀꯔꯤꯒꯤꯗꯃꯛ ꯕꯣꯟꯗ ꯍꯤꯞꯇꯨꯅ ꯂꯩꯔꯤꯕ? ꯅꯈꯣꯏꯅ ꯂꯩꯔꯤꯕ ꯕꯣꯟ ꯑꯁꯦ ꯍꯤꯡꯆꯥꯕꯅ ꯊꯟꯅ ꯂꯩꯕꯅꯤ꯫ ꯄꯥꯞ ꯆꯦꯜꯂꯕ, ꯃꯤꯅꯨꯡꯁꯤ ꯈꯪꯗ꯭ꯔꯕ ꯍꯤꯔꯝꯕ ꯀꯧꯕ ꯍꯤꯡꯆꯥꯕꯗꯣ ꯕꯣꯟ ꯑꯁꯤꯗ ꯂꯩꯕꯅꯤ꯫ ꯁꯔꯒꯒꯤ ꯂꯥꯏꯒꯨꯝ ꯆꯪꯈꯣꯟꯕ, ꯅꯈꯣꯏꯒꯤ ꯅꯁꯥ ꯆꯥꯅꯤꯡꯕꯅ ꯅꯈꯣꯏꯕꯨ ꯐꯥꯔꯨꯆꯣ ꯍꯥꯏꯗꯨꯅ ꯑꯩꯕꯨ ꯃꯐꯝ ꯑꯁꯤꯗ ꯊꯥꯔꯛꯄꯅꯤ꯫ ꯀꯔꯤꯒꯤꯅꯣ ꯃꯁꯛ ꯑꯁꯤꯒ ꯉꯥꯡꯊꯣꯔꯛꯂꯤꯕ ꯃꯋꯥꯍꯩ ꯑꯁꯤꯒ ꯀꯌꯥꯗ ꯈꯦꯠꯅꯈ꯭ꯔꯕ ꯀꯔꯝꯕ ꯃꯑꯣꯡꯅꯣ ꯁꯤꯕꯣ? ꯅꯤꯡꯊꯤꯕ, ꯅꯪꯕꯨ ꯎꯖꯕꯗ ꯑꯄꯥꯝ ꯅꯨꯡꯁꯤꯕꯅ ꯉꯥꯎꯗꯨꯅ ꯏꯄꯨꯔꯣꯏꯕ ꯑꯣꯏꯖꯒꯦ ꯂꯦꯞꯆꯔꯦ꯫ ꯏꯕꯨꯛ ꯑꯁꯦ ꯂꯣꯝꯗꯅ ꯑꯆꯨꯝꯕꯇ ꯍꯥꯏꯗꯣꯛꯆꯔꯦ꯫ ꯑꯄꯥꯝ ꯅꯨꯡꯁꯤ ꯋꯥꯈꯜꯅ ꯑꯩꯒꯤ ꯄꯨꯛꯅꯤꯡꯕꯨ ꯈꯣꯏꯔꯥꯡꯍꯜꯂꯤ꯫ ꯑꯄꯥꯝꯕꯒꯤ ꯏꯊꯛ ꯏꯄꯣꯝꯅ ꯑꯩꯒꯤ ꯍꯛꯆꯥꯡ ꯀꯌꯥꯠ ꯑꯄꯨꯝꯕꯗ ꯊꯣꯏꯅ ꯑꯋꯥꯕ ꯄꯤꯔꯛꯂꯤ꯫ ꯑꯋꯥꯕꯁꯤ ꯀꯣꯛꯆꯅꯕ ꯅꯐꯝꯗ ꯆꯪꯖꯔꯤ꯫ ꯑꯩꯕꯨ ꯅꯪꯒꯤ ꯑꯣꯏꯕꯤꯌꯨ꯫ ꯑꯩ ꯅꯨꯄꯤ ꯃꯆꯥ, ꯃꯗꯨ ꯌꯥꯕ ꯃꯇꯝ ꯅꯠꯇꯦ꯫ ꯑꯩꯈꯣꯏ ꯂꯥꯟꯖꯦꯜꯂꯛꯄꯅꯤ꯫ ꯌꯦꯡꯉꯨ, ꯇꯨꯝꯂꯤꯕꯁꯤꯅ ꯏꯃꯥ ꯏꯌꯥꯝꯕ ꯏꯅꯥꯎꯁꯤꯡ ꯉꯥꯛꯇꯅꯤ꯫ ꯇꯨꯃꯤꯟ ꯂꯩꯌꯨ, ꯃꯈꯣꯏꯒꯤ ꯇꯨꯝꯂꯤꯕꯁꯤ ꯀꯥꯏꯒꯅꯤ꯫ ꯑꯗꯨꯒ ꯅꯪꯒꯤ ꯋꯥꯗꯨ ꯇꯥꯈ꯭ꯔꯕꯗꯤ ꯑꯩ ꯌꯥꯝꯅ ꯏꯀꯥꯏ꯫ ꯄꯥꯡꯒꯜꯂꯕ ꯅꯤꯄꯥꯑꯣ, ꯃꯤꯁꯥ ꯆꯥꯕ ꯍꯤꯡꯆꯥꯕꯒꯤ ꯀꯌꯥꯠꯇꯒꯤ ꯑꯩꯅ ꯅꯈꯣꯏ ꯄꯨꯝꯅꯃꯛ ꯀꯟꯒꯅꯤ꯫ ꯀꯟꯕꯤꯒꯗꯕ? ꯑꯩꯈꯣꯏ ꯑꯅꯤꯃꯛ ꯆꯤꯡꯒꯤ ꯅꯥꯀꯜ ꯑꯃꯗ ꯃꯤꯅ ꯌꯧꯉꯝꯗ꯭ꯔꯕ ꯃꯐꯝꯗ ꯂꯩꯃꯤꯟꯅꯔꯨꯔꯁꯤ꯫ ꯏꯄꯨꯔꯣꯏꯕ ꯑꯣꯏꯕꯤꯌꯨ꯫ ꯑꯩꯒꯤ ꯁꯛꯇꯤ ꯈꯪꯕꯤꯌꯨ꯫ ꯅꯣꯡꯃꯗꯣꯟ ꯀꯣꯏꯅ ꯆꯠꯄꯤꯅꯤ, ꯌꯧꯅꯤꯡꯕ ꯃꯐꯝꯗ ꯌꯧꯕꯤꯅꯤ꯫ ꯌꯧꯅꯤꯡꯕ ꯃꯐꯝꯗ꯫ ꯑꯩꯒ ꯂꯣꯏꯅꯅ ꯆꯠꯅꯤꯡꯕ ꯃꯐꯝꯗ ꯆꯠꯇꯨꯅ ꯐꯪꯉꯝꯗ꯭ꯔꯕ ꯑꯄꯦꯟꯕ ꯐꯪꯕꯤꯌꯨ꯫ ꯀꯔꯤ ꯈꯟꯕꯤꯔꯤꯕ, ꯄ꯭ꯔꯥꯅꯅꯥꯊ? ꯄ꯭ꯔꯥꯅꯅꯥꯊꯄꯨ ꯌꯧꯁꯤꯜꯂꯛꯏꯅꯦ꯫ ꯊꯤꯗ, ꯑꯩ ꯍꯤꯡꯆꯥꯕꯤ꯫ ꯐꯤꯕꯝ ꯑꯁꯤꯗ ꯏꯃꯥꯕꯨ ꯏꯆꯤꯜ ꯏꯅꯥꯎꯁꯤꯡꯕꯨ ꯀꯔꯝꯅ ꯊꯥꯗꯣꯛꯀꯅꯤ ꯑꯩꯅ? ꯅꯪꯕꯨ ꯉꯥꯎꯔꯕ꯭ꯔꯥ? ꯑꯁꯤꯒꯨꯝꯕ ꯁꯤꯔꯕ ꯃꯇꯝ ꯑꯁꯤꯗ ꯅꯨꯡꯉꯥꯏꯅ ꯇꯨꯝꯖꯕꯅ ꯄꯣꯊꯥꯕ ꯑꯣꯏꯖꯔꯤꯕ ꯏꯃꯥ ꯏꯆꯤꯜ ꯏꯅꯥꯎꯁꯤꯡꯕꯨ ꯍꯤꯡꯆꯥꯕꯒꯤ ꯃꯆꯤꯟꯖꯥꯛ ꯑꯣꯏꯍꯟꯒꯗ꯭ꯔꯥ ꯑꯩꯅ? ꯑꯗꯨ ꯑꯣꯏꯕꯤꯔꯕꯗꯤ ꯏꯃꯥ, ꯏꯌꯥꯝꯕ ꯏꯅꯥꯎ ꯍꯧꯗꯣꯛꯄꯤꯔꯣ꯫ ꯑꯩꯒꯤ ꯅꯪꯒꯟꯗ ꯂꯣꯏꯅ ꯂꯦꯡꯈꯠꯄꯤꯌꯨ꯫ ꯁꯔꯒ, ꯃꯔꯇ, ꯄꯇꯥꯟ ꯌꯧ ꯍꯥꯏꯕ ꯃꯐꯝꯗꯣ ꯇꯥꯛꯄꯤꯌꯨ꯫ ꯃꯤꯀꯨꯞ ꯑꯅꯤꯗ ꯌꯧꯖꯕ ꯉꯝꯖꯒꯅꯤ꯫ ꯃꯌꯥꯝꯒꯤ ꯎꯄꯥꯏ ꯇꯧꯖꯒꯦ꯫ ꯐꯠꯇ꯭ꯔꯕ ꯏꯕꯨꯡꯗꯣ ꯂꯥꯛꯂꯕꯗꯤ ꯂꯣꯏꯅ ꯄ꯭ꯔꯥꯟ ꯃꯥꯡꯂꯒꯅꯤ꯫ ꯑꯩꯁꯨ ꯃ꯭ꯔꯤꯇꯨ ꯑꯣꯏꯔꯒꯅꯤ꯫ ꯃꯃꯤꯠ ꯑꯁꯤꯅ ꯅꯨꯡꯁꯤꯔꯤꯕ ꯍꯤꯡꯆꯥꯕꯒꯤ ꯁꯥꯒꯩꯗ ꯄꯣꯛꯂꯕꯤ, ꯐꯠꯇ꯭ꯔꯕ ꯅꯕꯨꯡ ꯍꯤꯡꯆꯥꯕ ꯑꯗꯨꯕꯨ ꯀꯤꯕꯗꯒꯤ ꯅꯨꯡꯉꯥꯏꯅ ꯇꯨꯝꯗꯨꯅ ꯂꯩꯖꯔꯤꯕ ꯏꯃꯥ ꯑꯃꯗꯤ ꯏꯆꯤꯜ ꯏꯅꯥꯎꯁꯤꯡꯕꯨ ꯍꯧꯗꯣꯛꯄ ꯑꯩ ꯉꯝꯃꯣꯏ, ꯑꯩ ꯉꯝꯃꯣꯏ꯫ ꯍꯤꯡꯆꯥꯕꯁꯤꯡꯅ ꯑꯩꯒꯤ ꯊꯧꯅꯥ ꯏꯄꯥꯡꯒꯜꯕꯨ ꯈꯥꯡꯕ ꯉꯝꯂꯣꯏꯗꯕꯅꯤ ꯈꯪꯖꯧ꯫ ꯖꯩꯈ ꯔꯩꯈ ꯒꯟꯙꯔꯕꯅ ꯑꯩꯉꯣꯟꯗ ꯀꯔꯤ ꯇꯧꯕ ꯉꯝꯂꯣꯏꯗꯕꯅꯤ꯫ ꯅꯪꯒꯤ ꯑꯄꯥꯝꯕꯅꯤ, ꯂꯩꯒꯦ ꯂꯩꯌꯨ, ꯆꯠꯅꯤꯡꯉꯒ ꯆꯠꯈꯣ꯫ ꯅꯠꯇ꯭ꯔꯒ ꯅꯪꯒꯤ ꯃꯤꯁꯥ ꯆꯥꯕ ꯅꯕꯨꯡꯗꯣ ꯃꯐꯝ ꯑꯁꯤꯗ ꯀꯧꯔꯨ, ꯑꯩꯒꯤ ꯏꯇꯤꯛ ꯈꯪꯍꯟꯒꯦ꯫ ꯇꯥꯔꯕꯔꯥ? ꯇꯥꯔꯕꯔꯥ? ꯑꯀꯤꯕ ꯐꯪꯂꯕ ꯁꯥꯎꯝ ꯑꯁꯦ, ꯃꯤꯁꯥ ꯆꯥꯕ ꯄꯨꯛꯆꯦꯜ ꯐꯠꯇ꯭ꯔꯕ ꯍꯤꯡꯆꯥꯕ ꯑꯁꯦ ꯂꯥꯛꯂꯦ꯫ ꯅꯪꯒꯤ ꯑꯃꯗꯤ ꯂꯩꯔꯤꯕ ꯈꯨꯗꯤꯡꯃꯛꯀꯤ ꯐꯅꯕꯅꯤ ꯑꯩꯅ ꯍꯥꯏꯖꯔꯤꯕ꯫ ꯍꯦ ꯑꯀꯟꯕ, ꯑꯩꯒꯤ ꯅꯪꯒꯟꯗ ꯂꯦꯡꯈꯠꯄꯤꯔꯛꯂꯣ꯫ ꯅꯍꯥꯛꯄꯨ ꯑꯀꯥꯁꯀꯤ ꯂꯝꯕꯤꯗ ꯄꯨꯗꯨꯅ ꯆꯠꯀꯦ꯫ ꯅꯇꯣꯝꯇ ꯅꯠꯇ꯭ꯔꯕꯁꯨ ꯇꯨꯝꯗꯨꯅ ꯂꯩꯔꯤꯕ ꯏꯃꯥ, ꯏꯆꯤꯜ ꯏꯅꯥꯎ ꯑꯁꯤꯁꯨ ꯍꯧꯗꯣꯛꯑꯣ꯫ ꯃꯌꯥꯝ ꯄꯨꯝꯅꯃꯛ ꯄꯨꯗꯨꯅ ꯆꯠꯆꯒꯦ꯫ ꯁꯑꯣꯡ ꯁꯥꯗꯥ ꯐꯖꯔꯕꯤ, ꯀꯔꯤꯃꯠꯇ ꯀꯤꯒꯅꯨ꯫ ꯚꯤꯝꯁꯦꯟ ꯑꯩ ꯂꯩꯔꯤ꯫ ꯀꯅꯥꯒꯨꯝꯕ ꯍꯤꯡꯆꯥꯕꯅ ꯆꯪꯕ ꯈꯛ ꯉꯝꯂꯣꯏ꯫ ꯀꯤꯒꯜꯂꯕꯤ, ꯅꯃꯥꯡꯃꯛꯇꯗ ꯅꯪꯒꯤ ꯅꯕꯨꯡ ꯍꯤꯡꯆꯥꯕꯁꯦ ꯃꯤꯠꯇꯨ ꯄꯤꯒꯦ꯫ ꯌꯦꯡꯉꯨ, ꯑꯩꯒꯤ ꯏꯇꯤꯛ ꯏꯊꯧꯅꯥ, ꯌꯦꯡꯖꯧ, ꯅꯕꯨꯡ ꯂꯥꯛꯄ ꯉꯥꯏꯈꯤꯁꯤ꯫ ꯉꯥꯏꯈꯣ, ꯇꯞꯊꯈꯣ, ꯅꯨꯄꯤ ꯃꯆꯥ꯫ ꯅꯍꯥꯛꯇꯤ ꯗꯦꯕꯇꯥꯒꯤ ꯃꯁꯛꯅꯤ꯫ ꯑꯩꯅ ꯅꯍꯥꯛꯄꯨ ꯊꯥꯖꯩ꯫ ꯑꯗꯨꯝ ꯑꯣꯏꯅꯃꯛ, ꯑꯩꯒꯤ ꯏꯕꯨꯡ ꯑꯁꯤꯒꯤ ꯁꯛꯇꯤꯁꯨ ꯈꯪꯕꯤꯌꯨ꯫ ꯂꯥꯛꯉꯝ ꯐꯪꯉꯝꯗꯕꯅꯤ꯫ ꯉꯁꯤ ꯐꯥꯎꯕꯗ ꯀꯅꯥꯒꯤ ꯃꯐꯝꯗꯁꯨ ꯃꯥꯏꯊꯤꯈꯤ꯫ ꯀꯅꯥꯒꯤ ꯃꯐꯝꯗ ꯃꯥꯏꯊꯤꯗ꯭ꯔꯤ? ꯏꯕꯨꯡꯒꯤ ꯃꯅꯝ ꯐꯥꯎꯔꯛꯂꯦ꯫ ꯃꯤꯀꯨꯞ ꯑꯁꯤꯗ, ꯃꯤꯀꯨꯞ ꯑꯁꯤꯗ꯫ ꯀꯤꯒꯅꯨꯅꯦ, ꯅꯨꯄꯤ ꯃꯆꯥ, ꯑꯩꯒꯤ ꯇꯨꯡꯗ ꯂꯩꯌꯨ꯫ ꯂꯥꯎ, ꯑꯩꯒꯤ ꯇꯨꯡꯗ ꯂꯥꯎ꯫ ꯀꯝꯗꯧꯅꯤ? ꯏꯔꯝꯃꯦ, ꯆꯟꯗꯥꯂꯤꯅꯦ꯫ ꯀꯤꯒꯅꯨ, ꯅꯨꯄꯤ ꯃꯆꯥ꯫ ꯑꯩꯅ ꯑꯁꯤ ꯌꯧꯅ ꯂꯥꯝꯂꯕ, ꯆꯥꯅꯤꯡꯂꯕ ꯃꯇꯝ ꯑꯁꯤꯗ ꯐꯠꯇ꯭ꯔꯕ ꯀꯅꯥꯅ ꯌꯦꯠꯄꯤꯔꯤꯕ? ꯏꯔꯝꯃꯦ! ꯅꯪꯅ ꯅꯤꯄꯥꯁꯤ ꯎꯕꯗ ꯁꯨꯃꯠꯈꯤꯗꯅ ꯑꯩꯅ ꯁꯥꯎꯕꯅꯤ ꯐꯥꯎꯕ ꯀꯤꯗ꯭ꯔꯕ, ꯑꯣꯏꯗ꯭ꯔꯕ꯫ ꯋꯥꯛꯇꯕꯤ! ꯅꯤꯄꯥ ꯄꯥꯝꯕꯤ! ꯑꯩꯅ ꯌꯥꯗꯕ ꯊꯕꯛ ꯇꯧꯔꯕ ꯏꯄꯥ ꯏꯄꯨ ꯄꯨꯝꯅꯃꯛꯀꯤ ꯃꯤꯡꯆꯠꯄꯨ ꯂꯩꯈꯥ ꯇꯥꯍꯜꯂꯕ ꯅꯪꯒ ꯂꯣꯏꯅꯅ ꯃꯈꯣꯏ ꯄꯨꯝꯅꯃꯛ ꯂꯣꯏꯅ ꯍꯥꯠꯂꯒꯦ ꯈꯜꯂꯦ꯫ ꯍꯤꯡꯆꯥꯕ, ꯀꯟꯅ ꯂꯥꯎꯒꯅꯨ꯫ ꯏꯃꯥ ꯏꯆꯤꯜ ꯏꯅꯥꯎꯁꯤꯡ ꯇꯨꯝꯕ ꯀꯥꯏꯒꯅꯤ꯫ ꯇꯨꯃꯤꯟ ꯇꯨꯃꯤꯟ ꯂꯣꯏꯁꯤꯟꯅꯁꯤ꯫ ꯆꯦꯟꯒꯅꯨ꯫ ꯅꯆꯟ ꯀꯩꯅꯥ ꯑꯣꯏꯔꯤꯕꯤ ꯑꯁꯤ ꯃꯁꯛ ꯃꯇꯧ ꯆꯪꯈꯣꯟꯕ ꯅꯤꯄꯥꯒꯤ ꯃꯐꯝꯗ ꯄꯥꯎꯈꯣꯟ ꯁꯤꯔꯛꯂꯕꯗꯤ ꯅꯄꯥ ꯅꯄꯨꯒꯤ ꯍꯧꯅꯕꯤꯔꯥ? ꯅꯆꯟꯅꯗꯤ ꯑꯩꯉꯣꯟꯗ ꯂꯩꯖꯒꯦ ꯍꯥꯏꯔꯤ, ꯑꯗꯨꯒ ꯑꯩꯅ ꯌꯥꯕꯤꯗ꯭ꯔꯤ꯫ ꯑꯣꯛꯇ꯭ꯔꯤꯕꯗꯤ ꯅꯪꯅꯤ꯫ ꯅꯆꯟ ꯑꯁꯤꯗꯤ ꯑꯩꯅ ꯀꯜꯂꯒꯅꯤ꯫ ꯁꯤꯈꯤꯕ ꯄꯥꯝꯃꯨꯏ꯫ ꯃꯁꯛ ꯃꯇꯧ ꯆꯪꯈꯣꯜꯂꯤ꯫ ꯂꯥꯎ! ꯆꯠꯂꯨ! ꯇꯥꯏꯕꯪ ꯃꯤ, ꯏꯆꯤꯟꯖꯥꯛꯇ ꯅꯌꯨꯝ ꯄꯥꯟꯕ ꯌꯥꯔꯣꯏ! ꯗꯗꯥ, ꯅꯆꯟꯕꯨ ꯉꯥꯛꯄꯤꯌꯨ! ꯑꯩꯒꯤ ꯄ꯭ꯔꯥꯟ ꯀꯠꯆꯒꯦ! ꯀꯔꯤ? ꯀꯔꯤ ꯆꯤꯟꯊꯤꯕꯤ? ꯂꯝꯆꯠ ꯐꯠꯇ꯭ꯔꯕ ꯍꯤꯡꯆꯥꯕ ꯄꯨꯝꯅꯃꯛꯀꯤ ꯃꯤꯡꯆꯠ ꯊꯤꯍꯜꯂꯕ ꯅꯨꯄꯤ ꯃꯆꯥ ꯑꯁꯤꯅ ꯑꯩꯒꯤ ꯏꯐꯝꯗ ꯑꯄꯥꯝꯁꯤ ꯎꯠꯂꯤꯕꯁꯤ ꯃꯥꯒꯤ ꯗꯣꯁ ꯅꯠꯇꯦ꯫ ꯍꯛꯆꯥꯡ ꯃꯅꯨꯡꯗ ꯂꯩꯔꯤꯕ ꯀꯥꯝ ꯀꯧꯕ ꯗꯦꯕꯇꯥ ꯑꯗꯨꯅ ꯏꯟꯁꯤꯜꯂꯛꯄ ꯊꯧꯗꯥꯅꯤ꯫ ꯇꯥꯎ, ꯄꯨꯛꯆꯦꯜ ꯐꯠꯇ꯭ꯔꯕ ꯍꯤꯡꯆꯥꯕ, ꯑꯩ ꯂꯩꯔꯤꯉꯩꯒꯤ ꯏꯃꯥꯡꯗ ꯅꯨꯄꯤ ꯑꯁꯤ ꯐꯨꯕ ꯆꯩꯕ ꯈꯠ ꯌꯥꯔꯣꯏ꯫ ꯅꯪꯁꯨ ꯅꯊꯟꯇꯅꯤ, ꯑꯩꯁꯨ ꯏꯊꯟꯇꯅꯤ꯫ ꯑꯩꯒ ꯊꯦꯡꯅꯁꯤ ꯂꯥꯎ꯫ ꯉꯁꯤ ꯑꯩꯅ ꯅꯪꯕꯨ ꯖꯣꯃꯥꯜ ꯑꯣꯏꯅ ꯊꯥꯕꯤꯒꯗꯕꯅꯤ꯫ ꯃꯤ ꯑꯔꯦꯝꯕꯗ ꯂꯥꯎꯔꯒ ꯅꯪꯒꯤ ꯀꯔꯤ ꯐꯪꯒꯅꯤ? ꯅꯁꯥ ꯅꯊꯟꯇꯕꯨ ꯊꯥꯒꯠꯆꯔꯒ ꯅꯪꯒꯤ ꯀꯔꯤ ꯀꯥꯟꯅꯩ? ꯗꯗꯥ! ꯅꯆꯤꯟ ꯉꯥꯡꯕꯒꯤ ꯃꯍꯨꯠꯇ ꯊꯕꯛ ꯑꯣꯏꯅ ꯎꯠꯂꯨ꯫ ꯇꯨꯝꯗꯨꯅ ꯂꯩꯔꯤꯕꯁꯤꯡ ꯑꯁꯦ ꯀꯣꯟꯅ ꯍꯥꯠꯀꯦ꯫ ꯇꯝꯖꯒꯦ꯫ ꯑꯍꯥꯟꯕꯗ ꯅꯪ ꯊꯨꯗꯦꯛꯇꯨꯅ ꯏ ꯈꯖꯛ ꯈꯖꯛ ꯅꯈꯣꯏ ꯄꯨꯝꯅꯃꯛ ꯍꯥꯠꯂꯒ ꯑꯩꯒꯤ ꯄꯥꯝꯗ꯭ꯔꯕ ꯊꯕꯛ ꯆꯠꯊꯔꯤꯕꯤ ꯂꯝꯍꯦꯟꯕꯤ ꯍꯤꯔꯝꯕꯤ ꯅꯪꯕꯨ ꯍꯥꯠꯀꯅꯤ꯫ ꯂꯥꯎꯅ ꯉꯥꯡꯒꯅꯨ ꯍꯥꯏꯔꯒ ꯐꯩ ꯈꯥꯡꯕꯗꯣ꯫ ꯂꯥꯎ, ꯑꯁ꯭ꯋꯥꯏꯗ ꯊꯦꯡꯅꯁꯤ꯫ ꯇꯨꯃꯤꯟꯅ ꯂꯣꯏꯁꯤꯜꯂꯁꯤ꯫ ꯐꯩ ꯂꯥꯎ꯫ ꯀꯔꯤꯅꯣ? ꯀꯔꯤꯅꯣ ꯇꯥꯔꯤꯕ ꯃꯈꯣꯜ ꯑꯁꯤꯗꯤ? ꯚꯤꯝꯁꯦꯟꯅ ꯀꯗꯣꯝꯗ? ꯇꯥꯔꯕ ꯏꯅꯥꯎꯁꯥ? ꯏꯃꯥꯒꯤ ꯌꯨꯙꯤꯁꯇꯤꯔ, ꯀꯔꯤꯅꯣ ꯇꯥꯔꯤꯕꯁꯤꯗꯤ? ꯏꯃꯥ, ꯇꯞꯊꯕꯤꯌꯨ ꯏꯃꯥ, ꯇꯞꯊꯕꯤꯌꯨ꯫ ꯍꯤ, ꯀꯅꯥꯅꯣ ꯅꯨꯄꯤ ꯃꯆꯥ ꯑꯁꯤꯗꯤ? ꯂꯥꯏꯔꯦꯝꯕꯤꯒ ꯃꯥꯟꯅꯔꯕꯤ, ꯅꯤꯡꯊꯤꯖꯔꯕꯤ, ꯅꯪꯕꯨ ꯀꯅꯥꯅꯣ? ꯀꯗꯥꯏꯗꯒꯤ ꯀꯔꯝꯅ ꯂꯥꯛꯇꯨꯅ ꯃꯐꯝ ꯑꯁꯤꯗ ꯂꯩꯔꯝꯂꯤꯕ? ꯕꯣꯟ ꯑꯁꯤꯕꯨ ꯉꯥꯛꯂꯤꯕꯤ ꯁꯛꯅꯥꯏꯔꯕꯤ ꯗꯦꯕꯤꯔꯥ, ꯅꯠꯇ꯭ꯔꯒ ꯁꯔꯒꯒꯤ ꯂꯥꯏꯔꯦꯝꯕꯤꯔꯥ ꯅꯍꯥꯛꯄꯨ? ꯏꯃꯥ, ꯃꯨꯔꯕ ꯅꯣꯡꯒꯤ ꯃꯇꯧꯒ ꯁꯨꯛꯂꯕ ꯃꯝꯂꯕ ꯕꯣꯟ ꯑꯁꯤ ꯍꯤꯔꯝꯕ ꯀꯧꯕ ꯍꯤꯡꯆꯥꯕꯒꯤ ꯂꯩꯐꯝꯅꯤ, ꯈꯪꯕꯤꯌꯨ꯫ ꯍꯤꯔꯝꯕ ꯍꯥꯏꯕꯁꯦ ꯏꯕꯨꯡꯅꯤ꯫ ꯕꯣꯟꯁꯦ ꯑꯩꯈꯣꯏꯒꯤ ꯂꯩꯐꯝꯅꯤ꯫ ꯀꯜꯂꯕ ꯍꯤꯡꯆꯥꯕ ꯍꯤꯔꯝꯕꯒꯤ ꯃꯆꯟ ꯅꯨꯄꯤꯅꯤ ꯑꯩꯍꯥꯛ꯫ ꯏꯃꯤꯡꯅ ꯍꯤꯔꯝꯕꯤ ꯀꯧꯖꯕꯅꯤ꯫ ꯏꯃꯥꯒ ꯂꯣꯏꯅꯅ ꯅꯆꯥꯁꯤꯡꯕꯨ ꯍꯥꯠꯂꯨꯆꯣ ꯍꯥꯏꯗꯨꯅ ꯑꯩꯕꯨ ꯏꯕꯨꯡꯅ ꯊꯥꯔꯛꯄꯅꯤ꯫ ꯑꯗꯨꯕꯨ ꯐꯨꯗꯣꯡꯂꯕ ꯂꯨꯄꯥꯒꯨꯝ ꯆꯪꯈꯣꯜꯂꯕ, ꯄꯥꯡꯒꯜ ꯊꯣꯏꯅ ꯀꯜꯂꯕ, ꯃꯇꯤꯛ ꯃꯒꯨꯟ ꯆꯥꯎꯔꯕ ꯅꯆꯥꯕꯨ ꯑꯩꯅ ꯎꯖꯔꯨꯔꯦ꯫ ꯀꯔꯤ ꯍꯥꯏꯕ? ꯔꯥꯀꯁꯤꯅꯤ꯫ ꯖꯤꯕ ꯄꯥꯟꯕꯒꯤ ꯊꯃꯣꯏꯗ ꯃꯇꯝ ꯄꯨꯝꯅꯃꯛꯇ ꯂꯦꯡꯗꯅ ꯂꯩꯔꯤꯕ ꯑꯄꯥꯝ ꯅꯨꯡꯁꯤ ꯀꯧꯕ ꯗꯦꯕꯇꯥ ꯑꯗꯨꯒꯤ ꯊꯧꯟꯁꯤꯅ ꯆꯝꯖꯔꯕꯤ ꯑꯩ ꯑꯁꯦ ꯅꯆꯥꯒꯤ ꯃꯈꯥ ꯄꯣꯟꯖꯈ꯭ꯔꯦ꯫ ꯅꯆꯥꯕꯨ ꯎꯖꯕꯗ ꯁꯨꯝꯍꯠꯈ꯭ꯔꯦ ꯊꯃꯣꯏ꯫ ꯏꯀꯥꯏ ꯍꯤꯛꯀꯤ ꯍꯨꯟꯗꯣꯛꯇꯨꯅ ꯃꯤꯊꯣꯏꯔꯕ ꯅꯆꯥꯒꯤ ꯃꯐꯝꯗ ꯊꯋꯥꯏ ꯍꯛꯆꯥꯡ ꯀꯠꯆꯈ꯭ꯔꯦ꯫ ꯃꯐꯝ ꯑꯁꯤꯗꯒꯤ ꯄꯨꯊꯣꯛꯆꯈꯤꯅꯕ ꯍꯣꯠꯅꯖꯕ ꯑꯔꯦꯝꯕ ꯑꯣꯏꯈ꯭ꯔꯦ, ꯉꯝꯍꯧꯗ꯭ꯔꯦ꯫ ꯀ꯭ꯔꯤꯁꯅ, ꯀ꯭ꯔꯤꯁꯅ, ꯊꯣꯛꯂꯤꯕ ꯃꯑꯣꯡ ꯑꯁꯤꯕꯨ ꯏꯃꯥꯒꯤ ꯌꯨꯙꯤꯁꯇꯤꯔ꯫ ꯇꯞꯊꯕꯤꯌꯨ ꯏꯃꯥ, ꯄꯨꯛꯅꯤꯡ ꯂꯥꯡꯕꯤꯒꯅꯨ ꯏꯃꯥ꯫ ꯌꯦꯡꯕꯤꯌꯨ, ꯇꯥꯕꯤꯌꯨꯗꯅ ꯏꯆꯦ, ꯄꯤꯒ ꯍꯤꯡꯆꯥꯕꯒ ꯑꯅꯤꯅ ꯄꯥꯝꯕꯣꯝ ꯄꯥꯝꯕꯣꯝ ꯄꯥꯏꯅꯗꯨꯅ ꯉꯥꯡꯅ ꯂꯥꯎꯅꯔꯗꯨꯅ ꯂꯪꯉꯥꯅꯔꯤꯕꯁꯦ꯫ ꯏꯃꯥꯒꯤ ꯌꯨꯙꯤꯁꯊꯤꯔ, ꯀꯔꯤ ꯊꯣꯛꯂꯤꯒꯕ ꯍꯧꯖꯤꯛ? ꯑꯔꯖꯨꯟ! ꯑꯔꯖꯨꯟ! ꯀꯔꯤꯒꯤꯅꯣ ꯅꯪꯅ ꯈꯨꯠꯂꯥꯏ ꯄꯥꯏꯈꯠꯂꯤꯕ? ꯉꯥꯏꯈꯣ ꯑꯔꯖꯨꯟ! ꯑꯃꯗ ꯑꯅꯤ ꯆꯪꯕ ꯍꯧꯅꯗꯦ꯫ ꯏꯌꯥꯝꯕꯒꯤ ꯚꯤꯝꯁꯦꯟ! ꯅꯪ ꯑꯀꯤꯕ ꯐꯥꯎꯒꯅꯨ꯫ ꯑꯩ ꯂꯩꯔꯤ, ꯅꯅꯥꯎꯁꯤꯡ ꯄꯨꯝꯅꯃꯛ ꯂꯩꯔꯤ꯫ ꯑꯀꯤꯕꯒꯤ ꯁꯛꯇꯝ ꯐꯪꯂꯕ ꯍꯤꯡꯆꯥꯕꯗꯨꯒ ꯊꯦꯡꯅꯕꯗ ꯅꯁꯥ ꯆꯣꯛꯊꯔꯕ꯭ꯔꯥ ꯆꯣꯛꯊꯗꯕ꯭ꯔꯥ ꯍꯥꯏꯕꯗꯣ ꯏꯌꯥꯝꯕ ꯈꯪꯕ ꯉꯝꯗ꯭ꯔꯦ꯫ ꯑꯃꯨꯛꯇ ꯏꯌꯥꯝꯕꯗ ꯈꯪꯍꯜꯂꯨ꯫ ꯅꯅꯥꯎ ꯑꯔꯖꯨꯟꯅ ꯍꯤꯡꯆꯥꯕꯒ ꯊꯦꯡꯅꯅꯕ ꯁꯦꯝ ꯁꯥꯗꯨꯅ ꯂꯩꯔꯦ, ꯌꯥꯏꯃ꯫ ꯌꯥꯕꯨꯡ ꯃꯍꯥꯔꯥꯖ, ꯏꯃꯥꯕꯨ ꯄꯥꯈꯠꯇꯅꯕ ꯐꯥꯊꯕꯤꯌꯨ꯫ ꯏꯃꯥ ꯏꯆꯤꯜ ꯏꯅꯥꯎꯁꯤꯡꯅ ꯄꯨꯛꯅꯤꯡꯗ ꯀꯔꯤꯃꯠꯇ ꯅꯨꯡꯅꯥꯡꯕꯤꯗꯅ ꯍꯤꯡꯆꯥꯕ ꯍꯥꯠꯄꯒꯤ ꯚꯥꯕꯣꯛ ꯑꯣꯏꯕꯤꯌꯨ꯫ ꯍꯤꯡꯆꯥꯕꯁꯦ ꯑꯩꯒꯤ ꯄꯥꯝꯕꯣꯝ ꯑꯅꯤꯁꯤꯅ ꯆꯞꯈꯥꯏꯗꯨꯅ ꯊꯝꯖꯔꯤ꯫ ꯑꯩꯒꯤ ꯈꯨꯠꯇꯒꯤ ꯅꯥꯟꯊꯣꯛꯄ ꯉꯝꯗꯕ ꯃꯤꯠꯇꯨ ꯑꯣꯏꯔꯒꯗꯕꯅꯤ, ꯗꯥꯗꯥ꯫ ꯚꯤꯝꯁꯦꯟ! ꯗꯥꯗꯥ! ꯅꯍꯥꯛꯅꯁꯨ ꯍꯦꯟꯅ ꯈꯪꯂꯤꯕꯅꯤ꯫ ꯉꯥꯏꯍꯥꯛ ꯂꯩꯔꯒꯗꯤ ꯅꯣꯡꯄꯣꯛ ꯆꯤꯡꯈꯩ ꯄꯥꯡꯕꯗ ꯑꯃꯝ ꯑꯉꯥꯟꯒꯤ ꯃꯇꯝ ꯑꯗꯨ ꯑꯣꯏꯔꯛꯂꯒꯅꯤ꯫ ꯑꯗꯨꯒꯨꯝꯂꯕ ꯃꯇꯝ ꯑꯗꯨꯕꯨ ꯔꯧꯗ꯭ꯔ ꯃꯣꯍꯠꯇ꯭ꯔ ꯀꯧꯕꯅꯤ꯫ ꯑꯗꯨꯒꯨꯝꯂꯕ ꯃꯇꯝ ꯑꯗꯨꯗ ꯔꯥꯏꯈꯁꯁꯤꯡꯅ ꯊꯣꯏꯅ ꯁꯛꯇꯤ ꯂꯩꯕꯅꯤ꯫ ꯗꯥꯗꯥ! ꯃꯇꯝ ꯑꯗꯣ ꯌꯧꯔꯛꯂꯒꯅꯤ, ꯔꯥꯏꯈꯁ ꯑꯗꯨꯅ ꯃꯌꯥꯒꯤ ꯃꯇꯦꯡ ꯂꯧꯔꯛꯂꯒꯅꯤ꯫ ꯗꯥꯗꯥ! ꯃꯔꯝ ꯑꯗꯨꯅ ꯅꯄꯥꯝꯕꯣꯝ ꯑꯅꯤꯗ ꯄꯥꯡꯒꯜ ꯄꯨꯝꯅꯃꯛ ꯄꯤꯗꯨꯅ ꯑꯩꯇꯆꯥꯔꯤ ꯑꯗꯨ ꯃ꯭ꯔꯤꯇꯨ ꯄꯤꯔꯣ, ꯌꯥꯏꯃ꯫ ꯃꯌꯥꯊꯪ ꯉꯥꯛꯆꯒꯅꯤ, ꯌꯥꯕꯨꯡ꯫ ꯅꯤꯁꯥ ꯆꯥꯗꯨꯅ ꯁꯥꯍꯤꯡꯇꯅ ꯀꯟꯕ ꯁꯥꯔꯤꯕ ꯑꯩ ꯐꯠꯇ꯭ꯔꯕ ꯍꯤꯡꯆꯥꯕ, ꯅꯪꯕꯨ ꯃ꯭ꯔꯤꯇꯨ ꯄꯤꯗꯨꯅ ꯕꯣꯟ ꯑꯁꯤꯗ ꯂꯩꯔꯝꯕ ꯑꯀꯤ ꯑꯈꯪ ꯄꯨꯝꯅꯃꯛ ꯂꯧꯊꯣꯛꯂꯒꯦ꯫ ꯖꯥꯏ! ꯌꯥꯏꯃ! ꯗꯥꯗꯥ! ꯂꯥꯛꯑꯣ, ꯂꯥꯛꯑꯣ꯫ ꯉꯥꯏꯍꯥꯛ ꯄꯣꯊꯥꯖꯔꯣ꯫ ꯅꯅꯥꯎ ꯊꯣꯏꯅ ꯆꯣꯛꯊꯖꯗꯦ, ꯗꯥꯗꯥ꯫ ꯏꯃꯥꯒꯤ ꯌꯥꯏꯃ꯫ ꯏꯃꯥ꯫ ꯏꯃꯥ, ꯏꯃꯥꯁꯨ ꯇꯥꯕꯤꯌꯨ꯫ ꯑꯩꯅ ꯁꯨꯝ ꯈꯟꯖꯕꯗ, ꯏꯅꯥꯎꯁꯥ, ꯕꯣꯟ ꯑꯁꯤꯗꯒꯤ ꯃꯤ ꯇꯥꯕ ꯅꯣꯒꯣꯔ ꯑꯁꯤ ꯄꯪꯂꯥꯞ ꯂꯥꯞꯂꯝꯒꯗꯕ ꯃꯥꯟꯗꯦ꯫ ꯃꯔꯝ ꯑꯗꯨꯅ ꯃꯐꯝ ꯑꯁꯤꯗ ꯑꯩꯈꯣꯏ ꯀꯨꯏꯅ ꯂꯩꯕ ꯌꯥꯔꯔꯣꯏ꯫ ꯌꯥꯔꯣꯏ, ꯗꯥꯗꯥ꯫ ꯅꯣꯡꯉꯥꯜꯂꯕꯗꯤ ꯗꯨꯔꯖꯣꯙꯟꯒꯤ ꯒꯨꯞꯇꯆꯣꯔ ꯃꯌꯥꯝ ꯊꯥꯗꯣꯔꯛꯄ ꯌꯥꯔꯦ, ꯏꯃꯥ꯫ ꯗꯥꯗꯥꯅ ꯑꯁꯨꯝ ꯐꯩ ꯇꯥꯛꯄꯤꯕ ꯄꯥꯡꯊꯣꯛꯆꯒꯅꯤ, ꯅꯅꯥꯎꯅ꯫ ꯏꯃꯥ, ꯑꯃꯨꯛꯇ ꯇꯥꯕꯤꯌꯨ ꯑꯩꯒꯤ ꯋꯥꯐꯝꯁꯦ꯫ ꯅꯨꯄꯤ ꯑꯣꯏꯕꯤ ꯑꯩꯈꯣꯏꯒꯤ ꯑꯄꯥꯝ ꯅꯨꯡꯁꯤ ꯊꯨꯡꯗꯕꯒꯤ ꯑꯋꯥꯕꯁꯦ ꯀꯌꯥꯃꯨꯛ ꯀꯟꯕ ꯃꯩꯆꯥꯛꯅꯣ ꯅꯨꯄꯤ ꯑꯣꯏꯕꯇꯅ ꯈꯪꯕꯤꯐꯝ ꯊꯣꯛꯏ꯫ ꯑꯗꯨꯒꯨꯝꯕ ꯄꯨꯡꯉꯝꯗꯕ ꯃꯩꯆꯥꯛ ꯑꯗꯣ ꯀꯣꯛꯆꯅꯕ ꯃꯇꯝ ꯀꯨꯏꯅ ꯉꯥꯏꯖꯔꯛꯂꯕ ꯑꯩꯅꯤ꯫ ꯅꯨꯄꯤ ꯃꯆꯥ꯫ ꯁꯥꯒꯩ ꯅꯥꯇꯩ, ꯃꯔꯨꯞ ꯃꯄꯥꯡ, ꯑꯩꯒꯤ ꯙꯔꯃ, ꯏꯃꯥ ꯏꯄꯥ ꯁꯝꯕꯟꯗꯤ ꯄꯨꯝꯅꯃꯛ ꯊꯥꯗꯣꯛꯆꯗꯨꯅ ꯅꯆꯥ ꯏꯕꯨꯡꯉꯣꯕꯨ ꯑꯩꯒꯤ ꯄꯇꯤꯗꯦꯕ ꯑꯣꯏꯖꯅꯕ ꯈꯟꯖꯈ꯭ꯔꯕꯤꯅꯤ ꯑꯩꯍꯥꯛ꯫ ꯀꯌꯥꯗ ꯃꯃꯥꯏ ꯄꯥꯟꯗ꯭ꯔꯤꯕ ꯍꯤꯡꯆꯥꯕꯤꯅꯣꯅꯦ ꯃꯁꯤ ꯉꯁꯤ꯫ ꯉꯥꯏꯈꯣ ꯌꯥꯏꯃ꯫ ꯏꯃꯥ꯫ ꯉꯥꯏꯈꯣ꯫ ꯅꯨꯄꯤ ꯃꯆꯥ, ꯀꯔꯤ ꯍꯥꯏꯅꯤꯡꯕ ꯂꯩꯔꯤ? ꯍꯦ ꯑꯀꯟꯕ ꯄꯣꯛꯆꯕꯤ ꯏꯃꯥ, ꯅꯆꯥ ꯏꯕꯨꯡꯉꯣ ꯀꯜꯂꯕ ꯚꯤꯝꯁꯦꯟ ꯑꯃꯗꯤ ꯏꯃꯥꯅ ꯑꯩꯕꯨ ꯏꯟꯊꯣꯛꯄꯤꯔꯕꯗꯤ ꯑꯩꯗꯤ ꯑꯥꯠꯃꯘꯥꯠ ꯇꯧꯖꯒꯅꯤ꯫ ꯃꯁꯦ ꯑꯩꯒꯤ ꯁꯩꯇꯅꯤ꯫ ꯏꯀꯥꯏ ꯏꯀꯤ ꯄꯨꯝꯅꯃꯛ ꯊꯥꯗꯣꯛꯆꯗꯨꯅ ꯂꯩꯕꯤꯔꯤꯕ ꯃꯌꯥꯝ ꯑꯁꯤꯗ ꯊꯋꯥꯏ ꯍꯛꯆꯥꯡ ꯑꯃꯠꯇ ꯑꯣꯏꯅ ꯀꯠꯆꯔꯕꯤꯅꯤ꯫ ꯃꯌꯥꯝ ꯄꯨꯝꯅꯃꯛꯀꯤ ꯇꯨꯡ ꯏꯟꯖꯒꯦ ꯂꯦꯞꯆꯈ꯭ꯔꯕꯅꯤ꯫ ꯑꯩꯕꯨ ꯆꯥꯟꯕꯤꯌꯨ, ꯑꯩꯕꯨ ꯂꯧꯁꯤꯟꯕꯤꯌꯨ꯫ ꯙꯔꯃ ꯆꯦꯟꯕꯤꯔꯕ ꯏꯃꯥ, ꯅꯆꯥ ꯏꯕꯨꯡꯉꯣ ꯑꯁꯤꯇꯅ ꯑꯩꯒꯤ ꯄꯇꯤ ꯗꯦꯕꯅꯤ꯫ ꯃꯥꯒꯤ ꯁꯦꯕꯥ ꯐꯪꯍꯟꯕꯤꯌꯨ꯫ ꯗꯦꯕꯇꯥꯒꯤ ꯃꯨꯔꯇꯤꯒꯨꯝꯂꯕ ꯃꯍꯥꯛꯄꯨ ꯏꯄꯨꯔꯣꯏꯕ ꯑꯣꯏꯍꯟꯕꯤꯌꯨ꯫ ꯃꯍꯥꯛꯀ ꯂꯣꯏꯅꯅ ꯃꯐꯝ ꯃꯐꯝ ꯈꯨꯗꯤꯡꯗ ꯁꯥꯟꯅꯖꯅꯤꯡꯕ ꯇꯥꯏꯕꯪ ꯂꯤꯂꯥꯕꯨ ꯁꯥꯟꯅꯖꯔꯨꯒꯦ ꯃꯐꯝ ꯁꯤꯟꯕ ꯊꯨꯡꯅ꯫ ꯅꯆꯥꯅ ꯍꯪꯒꯠꯆꯔꯤꯕꯁꯦ ꯃꯌꯥꯕꯤꯗ꯭ꯔꯕꯗꯤ ꯂꯩꯕꯤꯔꯤꯕ ꯄꯨꯝꯅꯃꯛꯅ ꯅꯨꯄꯤ ꯍꯥꯠꯄꯒꯤ ꯄꯥꯞ ꯐꯪꯕꯤꯌꯨ꯫ ꯏꯃꯥꯒꯤ ꯌꯥꯏꯃ꯫ ꯏꯃꯥ꯫ ꯅꯨꯄꯤ ꯃꯆꯥ ꯑꯁꯦ ꯁꯇꯤꯒꯤ ꯄꯨꯛꯆꯦꯜ ꯂꯦꯞꯈ꯭ꯔꯦ꯫ ꯃꯍꯥꯛꯀꯤ ꯁꯇꯤꯇ ꯉꯥꯛꯄꯤꯁꯤ꯫ ꯏꯃꯥ꯫ ꯏꯃꯥ ꯅꯉꯣꯟꯗ ꯅꯨꯄꯤ ꯃꯆꯥ ꯑꯁꯤꯕꯨ ꯗꯥꯟ ꯑꯣꯏꯅ ꯄꯤꯔꯒꯦ꯫ ꯏꯃꯥꯒꯤ ꯗꯥꯟ ꯑꯁꯦ ꯅꯍꯥꯛ ꯂꯠꯅꯔꯒꯅꯨ ꯌꯥꯏꯃ꯫ ꯏꯃꯥ꯫ ꯚꯤꯝꯁꯦꯟ꯫ ꯗꯗꯥ꯫ ꯏꯃꯥꯒꯤ ꯕꯥꯏꯀ ꯉꯥꯛꯀꯗꯕꯅꯤ꯫ ꯗꯗꯥ, ꯏꯃꯥꯒꯤ ꯌꯥꯊꯪ ꯉꯥꯛꯆꯒꯅꯤ ꯅꯅꯥꯎꯅ꯫ ꯍꯩ, ꯇꯥꯎ ꯍꯤꯡꯆꯥꯕꯒꯤ ꯁꯥꯒꯩꯗ ꯄꯣꯛꯂꯕꯤ꯫ ꯏꯃꯥꯒꯤ ꯕꯥꯏꯀꯅ ꯑꯩꯅ ꯅꯪꯒ ꯂꯣꯏꯅꯅ ꯂꯩꯃꯤꯟꯅꯕꯒꯤ ꯆꯞ ꯆꯥꯕ ꯃꯇꯝ ꯑꯗꯨ ꯍꯥꯏꯒꯅꯤ꯫ ꯑꯩꯒꯤ ꯑꯧꯔꯁꯇꯒꯤ ꯅꯪꯒꯤ ꯅꯆꯥ ꯙꯥꯔꯥ ꯑꯃ ꯐꯪꯖꯕ ꯃꯇꯝ ꯑꯗꯨ ꯐꯥꯎꯕꯗꯪ ꯅꯪꯒ ꯑꯩꯒ ꯂꯩꯃꯤꯟꯅꯒꯅꯤ꯫ ꯑꯗꯨꯒꯤ ꯇꯨꯡꯗ ꯑꯩꯍꯥꯛ ꯅꯪꯒ ꯂꯥꯞꯊꯣꯛꯅꯒꯅꯤ, ꯈꯪꯂꯕ꯭ꯔꯥ? ꯇꯥꯛꯄꯤꯕ ꯄꯨꯝꯅꯃꯛ ꯑꯩꯍꯥꯛ ꯌꯥꯖꯔꯒꯅꯤ꯫ ꯏꯃꯥꯒꯤ ꯌꯨꯙꯤꯁꯊꯤꯔ꯫ ꯏꯃꯥ꯫ ꯚꯤꯝꯁꯦꯟꯒ ꯅꯅꯥꯎ ꯏꯕꯦꯝꯃꯒ ꯑꯅꯤꯒꯤ ꯕꯤꯕꯥꯍ ꯈꯨꯗꯛ ꯑꯁꯤꯗ ꯄꯥꯡꯊꯣꯛꯂꯒꯦ ꯍꯥꯏꯅ ꯏꯃꯥꯅ ꯅꯤꯡꯂꯦ꯫ ꯒꯟꯙꯔꯕ ꯕꯤꯕꯥꯍꯒꯤ ꯊꯧꯔꯥꯡ ꯄꯨꯝꯅꯃꯛ ꯅꯅꯥꯎꯁꯤꯡꯅ ꯁꯦꯝ ꯁꯥꯍꯜꯂꯣ ꯏꯃꯥꯗ꯫ ꯄꯨꯝꯅꯃꯛ ꯅꯆꯥꯅ ꯀꯥꯏꯗꯅꯕ ꯍꯣꯠꯅꯖꯔꯒꯅꯤ꯫ ꯍꯤꯔꯝꯕꯤ꯫ ꯏꯕꯨꯡꯉꯣ꯫ ꯅꯪꯒꯤ ꯁꯦꯕꯥꯅ ꯑꯩꯕꯨ ꯄꯦꯜꯍꯟꯗꯨꯅ ꯄꯨꯟꯁꯤꯒꯤ ꯑꯍꯥꯟꯕ ꯏꯆꯥ ꯐꯪꯖꯒꯗꯕ ꯉꯁꯤ ꯍꯌꯦꯡ ꯈꯪꯂꯛꯇ꯭ꯔꯦ꯫ ꯏꯃꯥ ꯏꯆꯤꯜ ꯏꯅꯥꯎꯁꯤꯡꯅ ꯀꯧꯁꯤꯛ ꯃꯨꯅꯤꯒꯤ ꯑꯥꯁ꯭ꯔꯝꯗ ꯂꯩꯍꯧꯕ ꯊꯥ 9 ꯍꯥꯏꯔꯛꯂꯦꯗꯣ ꯍꯤꯔꯝꯕꯤ꯫ ꯏꯃꯥꯒꯤ ꯌꯥꯊꯪꯗꯒꯤ ꯇꯦꯟꯈ꯭ꯔꯕ ꯃꯇꯝ ꯈꯔ ꯑꯁꯤ ꯄꯨꯛꯅꯤꯡ ꯄꯦꯟꯖꯅ ꯀꯅꯥꯒꯤ ꯑꯌꯦꯠꯄ ꯌꯥꯎꯗꯅ ꯅꯪꯒꯤ ꯁꯦꯕꯥ ꯐꯪꯖꯔꯛꯄ ꯅꯅꯥꯏ ꯅꯨꯄꯤꯒꯤ ꯊꯃꯣꯏꯅ ꯉꯝꯈꯩ ꯂꯩꯇꯅ ꯄꯦꯟꯖꯔꯤꯕꯅꯤ꯫ ꯍꯧꯖꯤꯛꯇꯤ ꯑꯇꯣꯞꯄ ꯃꯐꯝ ꯑꯃꯗ ꯆꯠꯂꯒꯨꯝꯁꯤ꯫ ꯕꯗꯔꯤꯀꯥ ꯑꯥꯁ꯭ꯔꯝ ꯃꯅꯥꯛ ꯒꯪꯒꯥ ꯃꯄꯥꯟ ꯑꯁꯤꯗ ꯃꯇꯝ ꯈꯔ ꯂꯦꯜꯂꯁꯤꯅꯦ ꯍꯤꯔꯝꯕꯤ꯫ ꯇꯥꯛꯄꯤꯕ ꯅꯌꯥꯊꯪ ꯄꯨꯝꯅꯃꯛ ꯀꯔꯝꯕ ꯃꯇꯝꯗ ꯑꯩꯅ ꯍꯤꯛꯇꯣꯛꯆꯈ꯭ꯔꯕꯒꯦ? ꯄꯨꯛꯅꯤꯡ ꯑꯁꯤꯗ ꯀꯌꯥꯔꯛ ꯈꯜꯂꯤꯕꯅꯤ꯫ ꯄꯥꯟꯗꯣꯞ ꯏꯆꯤꯜ ꯏꯅꯥꯎꯁꯤꯡ ꯑꯃꯗꯤ ꯏꯃꯥ, ꯑꯩꯈꯣꯏꯗ ꯇꯥꯔꯤꯕ ꯗꯁꯥ, ꯍꯧꯖꯤꯛ ꯍꯧꯖꯤꯛ ꯑꯣꯏꯔꯤꯕ ꯐꯤꯕꯝ ꯑꯁꯤꯗ ꯅꯪꯅ ꯐꯪꯖꯒꯗꯧꯔꯤꯕ ꯏꯆꯥ ꯑꯗꯨꯒ ꯅꯪꯒꯅ ꯀꯝꯗꯧꯅ ꯂꯩꯍꯧꯒꯕ ꯍꯥꯏ꯫ ꯅꯅꯥꯏ ꯅꯨꯄꯤꯒꯤ ꯅꯆꯥ ꯑꯗꯨꯒꯤ ꯀꯔꯤꯒꯨꯝꯕ ꯋꯥꯈꯜ ꯑꯃꯠꯇꯅ ꯄꯨꯛꯅꯤꯡ ꯑꯗꯨꯗ ꯋꯥꯍꯟꯕꯤꯒꯅꯨ꯫ ꯅꯆꯥ ꯑꯗꯨꯒꯤ ꯚꯥꯔ ꯑꯄꯨꯝꯕ ꯑꯩꯒꯤ ꯀꯣꯛꯊꯛꯇ ꯊꯣꯡꯒꯠꯄꯤꯌꯨ꯫ ꯏꯕꯨꯡꯉꯣꯒꯤ ꯃꯥꯡꯗ ꯇꯥꯗꯨꯅ ꯂꯩꯔꯤꯕ ꯊꯧ ꯑꯗꯨꯇꯃꯛ ꯄꯨꯛꯅꯤꯡ ꯂꯣꯡꯗꯅ ꯄꯥꯡꯕꯤꯌꯨ꯫ ꯑꯩꯍꯥꯛ ꯃꯆꯥꯕꯨ ꯃꯇꯤꯛ ꯆꯥꯅ ꯌꯣꯛꯆꯕ ꯉꯝꯕꯤ ꯃꯃꯥ ꯑꯃ ꯑꯣꯏꯍꯟꯕꯤꯔꯝꯃꯨ ꯅꯪꯒꯤ ꯊꯧꯖꯥꯜꯅ꯫ ꯑꯩꯍꯥꯛ ꯄꯦꯜꯂꯦ ꯍꯤꯔꯝꯕꯤ, ꯑꯩ ꯄꯦꯜꯂꯦ꯫ ꯅꯨꯄꯤ ꯑꯣꯏꯕꯤꯁꯤꯡꯅ ꯅꯪꯒꯤ ꯒꯨꯟꯕꯨ ꯁꯤꯡꯊꯥꯅ ꯍꯧꯔꯒꯗꯕꯅꯤ꯫ ꯍꯦ ꯆꯥꯅꯊꯣꯏꯔꯕ, ꯏꯀꯣꯛꯇ ꯅꯨꯡꯁꯤꯅ ꯅꯥꯟꯕꯤꯗꯨꯅ ꯑꯁꯤꯔꯕꯥꯗ ꯄꯤꯅꯕꯤꯌꯨ꯫ ꯅꯪꯒꯤ ꯑꯧꯔꯁ ꯄꯨꯇ꯭ꯔ ꯐꯪꯖꯕꯗ ꯈꯣꯡꯂꯧ ꯄꯥꯜꯍꯧꯗꯕ ꯑꯣꯏꯖꯒꯦ꯫ ꯃꯤꯀꯨꯞ ꯈꯔꯒꯤ ꯃꯇꯨꯡꯗꯗꯤ ꯏꯃꯤꯠꯇ ꯏꯆꯥ ꯎꯖꯔꯒꯅꯤ꯫ ꯅꯍꯥꯛꯄꯨ ꯄꯨꯖꯥ ꯇꯧꯖꯔꯛꯄ ꯄꯨꯟꯅꯒꯤ ꯃꯍꯩ ꯐꯪꯖꯔꯒꯅꯤ ꯅꯅꯥꯏ ꯅꯨꯄꯤ ꯑꯩꯍꯥꯛꯅ꯫ ꯑꯩꯒꯤ ꯄ꯭ꯔꯦꯝꯅ ꯑꯃꯛꯄ ꯌꯥꯎꯗ꯭ꯔꯕꯗꯤ ꯅꯪꯒꯤ ꯒꯔꯚꯗ ꯂꯩꯔꯤꯕ ꯏꯆꯥ ꯑꯗꯨꯅ ꯇꯥꯏꯕꯪ ꯐꯥꯎꯔꯛꯄꯗ ꯅꯪꯒꯤ ꯅꯁꯥꯗ ꯑꯋꯥꯕ ꯄ꯭ꯔꯇꯥꯞ ꯐꯪꯗꯕ ꯑꯣꯏꯔꯁꯅꯨ ꯍꯤꯔꯝꯕꯤ꯫ ꯃꯪꯒꯣꯜ ꯑꯣꯏꯌꯨ꯫ ꯏꯕꯨꯡꯉꯣ, ꯅꯪꯒꯤ ꯑꯁꯤꯔꯕꯥꯗ ꯏꯀꯣꯛ ꯅꯣꯟꯅ ꯂꯧꯖꯔꯤ꯫ ꯃꯇꯝ ꯑꯗꯣ ꯑꯣꯏꯔꯛꯂꯦ꯫ ꯍꯤꯔꯝꯕꯤ꯫ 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 ꯑꯁ, ꯑꯉꯥꯡ ꯑꯁꯤꯗꯤ ꯅꯨꯄꯥꯅꯤꯅꯦꯍꯦ, ꯍꯤꯔꯝꯕꯤ꯫ ꯀꯔꯤꯅꯣ? ꯀꯔꯤꯅꯣ, ꯍꯤꯔꯝꯕꯤ? ꯀꯔꯤ ꯎꯄꯗ꯭ꯔꯣꯞꯅꯣ? ꯑꯉꯥꯡ ꯑꯁꯤꯗꯤ ꯈꯖꯤꯛ ꯈꯖꯤꯛ ꯑꯁꯨꯝ ꯆꯥꯎꯈꯠꯂꯛꯇꯨꯅ, ꯂꯦꯞꯈꯠꯂꯛꯑꯦꯅꯦ, ꯍꯤꯔꯝꯕꯤ꯫ ꯀꯔꯤꯅꯣ? ꯑꯁꯨꯛ ꯃꯁꯨꯝ ꯃꯁꯨꯝ ꯆꯥꯎꯈꯠꯂꯛꯇꯨꯅ ꯑꯩꯒꯕꯨ ꯃꯥꯟꯅꯔꯛꯂꯦꯅꯦꯍꯦ ꯍꯤꯔꯝꯕꯤ꯫ ꯀꯔꯤ ꯎꯄꯗ꯭ꯔꯕꯅꯣ? ꯏꯃꯥ, ꯒꯔꯚꯙꯥꯔꯤ ꯀꯛꯄꯤꯔꯣ꯫ ꯅꯆꯥ ꯒꯔꯚ ꯁ꯭ꯅꯥꯟ ꯇꯧꯖꯔꯨꯔꯒꯦ, ꯏꯃꯥ꯫ ꯆꯠꯂꯣ, ꯆꯠꯂꯣ꯫ ꯁ꯭ꯅꯥꯟ ꯂꯣꯏꯖꯔꯨꯔꯣ꯫ ꯀꯔꯤꯅꯣꯅꯦ ꯍꯤꯔꯝꯕꯤ, ꯉꯁꯤꯒꯤ ꯃꯑꯣꯡ ꯑꯁꯤꯕꯣ? ꯑꯉꯥꯡ ꯑꯁꯤ ꯍꯦꯛ ꯄꯣꯛꯄꯒ ꯖꯨꯕ ꯕꯣꯌꯣꯁ ꯃꯄꯨꯡ ꯐꯥꯔꯦ, ꯒ꯭ꯌꯥꯟꯁꯨ ꯁꯝꯄꯨꯔꯅ ꯑꯣꯏꯔꯦꯅꯦ ꯍꯤꯔꯝꯕꯤ꯫ ꯄꯨꯛꯅꯤꯡꯗ ꯆꯤꯡꯅꯕꯤꯒꯅꯨ ꯏꯕꯨꯡꯉꯣ꯫ ꯔꯥꯈꯁꯤꯅꯤ ꯑꯩꯈꯣꯏꯒꯤ ꯏꯆꯥꯗꯤ ꯈꯨꯗꯛꯇ ꯆꯥꯎꯏ꯫ ꯈꯨꯗꯛꯇ ꯆꯥꯎꯏ ꯍꯥꯏꯕ? ꯒ꯭ꯌꯥꯟꯁꯨ ꯁꯝꯄꯨꯔꯅ ꯑꯣꯏꯒꯅꯤ, ꯁꯛꯇꯤ ꯂꯩꯒꯅꯤ, ꯃꯌꯥ ꯍꯩꯒꯅꯤ꯫ ꯅꯆꯥ ꯏꯕꯨꯡꯉꯣ ꯊꯣꯏꯗꯣꯛꯅ ꯃꯤꯊꯣꯏꯕ ꯑꯣꯏꯔꯒꯅꯤ꯫ ꯃꯁꯛꯅ ꯃꯄꯥꯕꯨꯡꯒ ꯑꯃꯠꯇ ꯑꯣꯏꯈ꯭ꯔꯦ꯫ ꯃꯄꯥꯡꯒꯜꯁꯨ ꯃꯄꯥꯃꯛꯀ ꯃꯥꯟꯅꯔꯒꯅꯤ꯫ ꯕꯨꯙꯤ ꯂꯧꯁꯤꯡ, ꯙꯔꯃ ꯄꯨꯝꯅꯃꯛ ꯑꯅꯤꯁꯨꯕ ꯃꯄꯥꯕꯨꯡ ꯑꯣꯏꯒꯅꯤ꯫ ꯑꯗꯨꯔꯥ? ꯑꯊꯣꯏꯕ ꯔꯥꯈꯁ ꯑꯃꯒꯤ ꯕꯤꯗ꯭ꯌꯥꯅ ꯃꯃꯥ ꯑꯩꯉꯣꯟꯗꯒꯤ ꯐꯪꯖꯔꯒꯅꯤ꯫ ꯑꯗꯨꯗꯤ ꯑꯙꯥ ꯑꯙꯥ ꯇꯥꯔꯦꯅꯦꯀꯣ꯫ ꯃꯥꯅꯤ꯫ ꯅꯃꯣ ꯅꯃꯣ, ꯏꯃꯥ ꯄꯥꯕꯨꯡ ꯑꯅꯤꯃꯛ ꯅꯆꯥꯅ ꯄ꯭ꯔꯅꯥꯝ ꯀꯠꯆꯔꯤ꯫ ꯄꯨꯇ꯭ꯔ, ꯃꯪꯒꯣꯜ ꯑꯣꯏꯖꯧ, ꯅꯃꯥꯏ ꯄꯥꯛꯆꯧ, ꯄꯨꯇ꯭ꯔ꯫ ꯏꯄꯥ ꯏꯕꯨꯡꯉꯣꯒꯤ ꯗꯦꯁꯄꯨ ꯃꯐꯝ ꯀꯗꯥꯏꯗ ꯑꯣꯏꯔꯕꯅꯣ? ꯕꯪꯁꯅ ꯀꯔꯝꯕ ꯕꯪꯁꯅꯣ? ꯍꯔꯦ ꯀ꯭ꯔꯤꯁꯅ꯫ ꯃꯔꯝ ꯀꯔꯤ ꯂꯩꯕꯅ ꯎꯅꯥꯒꯤ ꯈꯥꯡꯄꯣꯛ ꯑꯁꯤꯗ ꯄꯣꯛꯄꯤꯕꯅꯣ ꯅꯆꯥꯕꯨ? ꯄꯨꯇ꯭ꯔ, ꯏꯄꯥꯗꯤ ꯆꯟꯗ꯭ꯔ ꯕꯪꯁꯅꯤ꯫ ꯄ꯭ꯔꯤꯊꯤꯕꯤꯒꯤ ꯅꯤꯡꯊꯧꯔꯦꯜ ꯄꯥꯟꯗꯨ ꯔꯥꯖꯒꯤ ꯃꯆꯥꯅꯤ꯫ ꯍꯣꯁꯇꯤꯅꯥꯗ ꯂꯩꯕꯅꯤ꯫ ꯌꯦꯛꯅꯕꯅ ꯌꯨꯝ ꯃꯩ ꯊꯥꯈꯤꯕꯗꯒꯤ ꯐꯣꯡꯅ ꯃꯥꯌꯣꯛꯅꯕ ꯌꯥꯗꯕ ꯒꯨꯔꯨꯖꯣꯟꯁꯤꯡꯒꯤ ꯌꯥꯊꯪ ꯑꯃ ꯂꯩꯕꯅ ꯂꯥꯟꯖꯦꯜꯂꯛꯄꯅꯤ꯫ ꯅꯃꯥꯒꯤ ꯃꯕꯨꯡꯒ ꯑꯩꯒ ꯂꯥꯟꯊꯦꯡꯅꯕꯗ ꯏꯈꯨꯠꯇ ꯍꯤꯔꯝꯕ ꯔꯥꯏꯈꯠꯁꯗꯣ ꯃꯤꯇ꯭ꯔꯨ ꯑꯣꯏꯈ꯭ꯔꯦ꯫ ꯅꯃꯥꯒ ꯑꯩꯒ ꯂꯨꯍꯣꯡꯂꯦꯗꯅ ꯍꯧꯖꯤꯛ ꯍꯧꯖꯤꯛ ꯅꯕꯣꯛ ꯅꯄꯜ ꯃꯍꯥꯔꯥꯖ ꯑꯃꯗꯤ ꯅꯇꯣꯟ ꯑꯍꯨꯝ ꯀꯧꯁꯤꯛ ꯃꯨꯅꯤꯒꯤ ꯑꯥꯁ꯭ꯔꯝꯗ ꯂꯩꯗꯨꯅ ꯕꯦꯗ ꯁꯥꯁꯇ꯭ꯔ ꯇꯝꯂꯤꯗꯅ ꯄꯨꯇ꯭ꯔ꯫ ꯃꯐꯝ ꯑꯁꯤꯗꯅ ꯀꯝꯗꯧꯅ ꯏꯄꯥ ꯏꯕꯨꯡꯉꯣ? ꯄꯥꯟꯗꯣꯞ ꯑꯩꯈꯣꯏꯗ ꯌꯦꯡꯂꯤꯕ ꯁꯅꯤꯒꯤ ꯗ꯭ꯔꯤꯁꯇꯤ ꯑꯁꯤ ꯆꯍꯤ 12ꯅꯤ꯫ ꯕꯣꯟꯗ ꯃꯇꯝ ꯁꯥꯡꯅ ꯂꯩꯈꯤꯒꯗꯕꯅꯤꯅ ꯃꯐꯝ ꯑꯐꯕ ꯊꯤꯔꯨ ꯍꯥꯏꯗꯨꯅ ꯅꯄꯜ ꯃꯍꯥꯔꯥꯖꯅ ꯇꯥꯛꯄꯤꯔꯛꯄ ꯌꯥꯊꯪ ꯃꯇꯨꯡ ꯏꯟꯅ ꯅꯃꯥꯒ ꯑꯩꯒ ꯂꯝ ꯌꯦꯡꯕ ꯀꯣꯏꯔꯛꯄ ꯆꯍꯤ ꯐꯥꯔꯛꯀꯗꯧꯔꯦ ꯄꯨꯇ꯭ꯔ꯫ ꯃꯐꯝ ꯑꯁꯤ ꯌꯧꯔꯛꯄꯗ ꯏꯆꯥꯕꯨ ꯐꯪꯖꯔꯤꯕ ꯑꯁꯤꯅꯤ꯫ ꯑꯗꯨꯗꯤ ꯏꯄꯥ ꯏꯕꯨꯡꯉꯣ, ꯅꯆꯥꯒꯤ ꯁꯣꯁꯇꯤ ꯑꯁꯤꯕꯨ ꯃꯐꯝ ꯑꯁꯤꯗ ꯑꯗꯨꯃꯛ ꯄꯥꯡꯊꯣꯛꯈꯤꯕ ꯇꯥꯔꯕ꯭ꯔꯥ? ꯁꯣꯁꯇꯤ ꯌꯨꯝꯁꯦꯡꯕ ꯖꯥꯠ ꯀꯔꯃ ꯄꯨꯝꯅꯃꯛ ꯄꯥꯡꯊꯣꯛꯂꯒ ꯅꯕꯦꯟ ꯅꯄꯟꯒꯤ ꯃꯅꯥꯛꯇ ꯍꯟꯒꯗꯕꯅꯤꯅꯦ ꯄꯨꯇ꯭ꯔ꯫ ꯑꯗꯨꯗꯤ ꯏꯄꯥ ꯏꯕꯨꯡꯉꯣ, ꯅꯆꯥꯒꯤ ꯖꯟꯃ ꯀꯨꯊꯤ ꯏꯕꯤꯅꯕ, ꯁꯣꯁꯇꯤ ꯄꯨꯖꯥ ꯁꯣꯟꯕꯤꯅꯕ ꯀꯅꯥ ꯍꯥꯏꯖꯔꯨꯒꯗꯒꯦ? ꯇꯥꯛꯄꯤꯔꯣꯗꯣ, ꯏꯄꯥ ꯏꯕꯨꯡꯉꯣ꯫ ꯐꯔꯦ, ꯐꯔꯦ, ꯒꯨꯔꯨ ꯕ꯭ꯌꯥꯁ ꯗꯦꯕꯕꯨ ꯈꯨꯔꯨꯝꯖꯔꯨ ꯆꯠꯂꯨ꯫ ꯑꯩ ꯄꯨꯇ꯭ꯔꯣ, ꯀꯌꯥꯝ ꯀꯨꯏꯅ ꯆꯪꯒꯗꯕ ꯃꯇꯝꯅꯣꯅꯦ ꯑꯩ? ꯏꯄꯥ ꯏꯕꯨꯡꯉꯣ, ꯃꯤꯀꯨꯞꯇ ꯍꯟꯖꯔꯛꯀꯦ ꯅꯅꯥꯏ ꯑꯩꯍꯥꯛ꯫ ꯐꯔꯦ, ꯐꯔꯦ, ꯆꯠꯂꯣ, ꯆꯠꯂꯣ꯫ ꯑꯗꯨꯗꯤ ꯅꯆꯥ ꯆꯠꯆꯔꯨꯈꯤꯒꯦ, ꯏꯄꯥ ꯏꯕꯨꯡꯉꯣ꯫ ꯌꯧꯔꯣ, ꯌꯧꯔꯣ꯫ ꯄꯣꯛꯄꯨ ꯄꯣꯛꯂꯕꯗꯤ ꯍꯦꯛꯇꯃꯛ ꯃꯅꯨꯡ ꯁꯤꯔꯛꯏꯅꯦꯁꯦ꯫ ꯃꯆꯥꯕꯨ ꯅꯨꯡꯁꯤꯗꯕ ꯃꯄꯥ ꯃꯃꯥ ꯂꯩꯔꯝꯒꯗꯔꯅꯦ ꯇꯥꯛꯄꯤꯔꯤꯕ ꯑꯁꯤꯕꯨ? ꯑꯩꯕꯨ ꯅꯍꯥꯜ ꯃꯈꯩꯁꯨ ꯅꯉꯣꯟꯗ ꯏꯍꯪ ꯍꯪꯗꯦ, ꯍꯤꯔꯝꯕꯤ꯫ ꯅꯪꯕꯨ ꯄꯣꯛꯄ ꯄꯣꯛꯄꯤꯕꯨ ꯀꯅꯥꯅꯣ, ꯀꯔꯝꯕ ꯑꯀꯟꯕ ꯔꯥꯏꯈꯁꯅꯣ, ꯑꯝꯇꯪ ꯍꯥꯏꯌꯨꯗꯅ ꯇꯥꯁꯦ꯫ ꯀꯔꯤ ꯈꯟꯕꯤꯗꯨꯅ ꯋꯥꯐꯝ ꯑꯗꯨꯕꯨ ꯍꯧꯖꯤꯛꯇ ꯅꯧꯍꯧꯅꯅ ꯍꯪꯕꯤꯔꯛꯂꯤꯕ? ꯁꯨꯝ ꯈꯪꯅꯤꯡꯂꯛꯄꯒꯤ ꯋꯥꯅꯤꯗ꯫ ꯅꯅꯥꯏ ꯏꯆꯤꯜ ꯂꯨꯄꯥ ꯑꯅꯤꯃꯛ ꯕ꯭ꯔꯍ꯭ꯃꯥꯒꯤ ꯕ꯭ꯔꯤꯖꯄꯥꯠꯅ ꯑꯣꯏꯈꯤꯕꯅꯤ꯫ ꯀꯝꯗꯧꯅ? ꯂꯤꯌꯨ ꯇꯥꯁꯤ꯫ ꯑꯗꯨꯉꯩ ꯁꯗꯥꯁꯤꯕꯗ ꯕ꯭ꯔꯤꯀꯥꯁꯨꯔꯅ ꯃꯥꯒꯤ ꯃꯈꯨꯠꯅ ꯖꯤꯕꯒꯤ ꯀꯣꯛꯇ ꯅꯥꯟꯕꯗ ꯃꯤ ꯂꯥꯏ ꯈꯥꯛꯇꯅ ꯖꯤꯕ ꯈꯨꯗꯤꯡ ꯎꯠ ꯑꯣꯏꯍꯟꯕꯤꯌꯨ ꯅꯤꯈꯤ꯫ ꯁꯗꯥꯁꯤꯕꯅ ꯅꯨꯡ ꯐꯥꯎꯕ ꯇꯨꯝꯂꯁꯅꯨ ꯕꯣꯔ ꯄꯤꯅꯕꯤꯔꯦ꯫ ꯇꯝꯊꯤꯔꯕ ꯕ꯭ꯔꯤꯀꯥꯁꯨꯔꯅ ꯁꯤꯕꯕꯨ ꯇꯨꯝꯍꯜꯂꯒ ꯗꯨꯔꯒꯥ ꯂꯨꯍꯣꯡꯒꯦ ꯅꯤꯡꯗꯨꯅ ꯅꯤꯕ ꯕꯣꯔ ꯑꯣꯏꯔꯝꯗꯨꯅ ꯁꯤꯕꯕꯨ ꯃꯈꯨꯠꯅ ꯅꯥꯜꯂꯒꯦ ꯇꯥꯟꯅꯔꯛꯄꯗ ꯁꯤꯕꯅ ꯅꯤꯂꯀꯟꯊꯒꯤꯔꯤꯒꯤ ꯁꯨꯔꯨꯡꯗ ꯆꯣꯡꯁꯤꯜꯂꯒ ꯇ꯭ꯔꯤꯁꯨꯟ ꯇꯥꯖꯤꯟ ꯑꯣꯟꯊꯣꯛꯇꯨꯅ ꯋꯥꯅ ꯈꯥꯡꯈꯤ꯫ ꯍꯤꯡꯆꯥꯕꯗꯨꯁꯨ ꯃꯄꯥꯟꯗ ꯁꯪꯗꯨꯅ ꯁꯤꯕꯕꯨ ꯊꯣꯛꯂꯛꯄ ꯉꯥꯏꯈꯤ꯫ ꯑꯗꯨꯗꯒꯤ ꯀꯝꯗꯧꯈ꯭ꯔꯕ? ꯃꯈꯥ ꯍꯥꯏꯌꯨ ꯇꯥꯁꯤ꯫ ꯁꯗꯥꯁꯤꯕꯒꯤ ꯑꯋꯥꯕꯗꯣ ꯎꯄꯥꯏ ꯇꯧꯔꯒꯦ ꯈꯜꯂꯗꯨꯅ ꯁ꯭ꯔꯤ ꯍꯔꯤꯅ ꯃꯣꯍꯤꯅꯤ ꯔꯨꯞ ꯂꯧꯔꯒ ꯍꯤꯡꯆꯥꯕꯕꯨ ꯁꯨꯝꯍꯠꯇꯨꯅ ꯃꯈꯨꯠꯇꯣ ꯃꯀꯣꯛꯇ ꯅꯥꯜꯍꯟꯗꯨꯅ ꯃꯁꯥ ꯃꯇꯣꯝꯇꯅ ꯎꯠ ꯑꯣꯏꯍꯟꯖꯈꯤ꯫ ꯁ꯭ꯔꯤ ꯍꯔꯤꯒꯤ ꯃꯣꯍꯤꯅꯤ ꯔꯨꯞ ꯎꯕꯗ ꯕ꯭ꯔꯍ꯭ꯃꯥ ꯑꯇꯤꯌꯥꯗ ꯀꯨꯝꯍꯩ ꯌꯦꯡꯂꯤꯉꯩꯗ ꯕ꯭ꯔꯤꯖꯄꯥꯠ ꯑꯣꯏꯈꯤ꯫ ꯑꯗꯨꯒꯨꯝꯕ ꯕ꯭ꯔꯤꯖ ꯑꯗꯣ ꯃꯥꯡꯕ ꯌꯥꯗꯕꯅ ꯏꯕꯨꯡꯒ ꯑꯩꯒ ꯑꯣꯏꯈꯤꯕꯅꯤ꯫ ꯑꯉꯛꯄꯅꯤ ꯁ꯭ꯔꯤ ꯚꯒꯋꯥꯟꯒꯤ ꯂꯤꯂꯥ꯫ ꯏꯄꯥ ꯏꯕꯨꯡꯉꯣ, ꯅꯆꯥ ꯍꯟꯖꯔꯛꯂꯦ, ꯏꯄꯥ ꯏꯕꯨꯡꯉꯣ꯫ ꯄꯨꯇ꯭ꯔꯣ, ꯎꯅꯔꯛꯂꯕ꯭ꯔꯥ? ꯀꯔꯤ ꯇꯥꯛꯄꯤꯔꯛꯏ? ꯎꯅꯖꯔꯛꯂꯦ, ꯏꯄꯥ ꯏꯕꯨꯡꯉꯣ꯫ ꯌꯥꯕꯤꯔꯛꯂꯦ꯫ ꯂꯦꯡꯕꯤꯔꯛꯀꯅꯤ ꯇꯥꯛꯄꯤꯔꯛꯏ, ꯏꯄꯥ ꯏꯕꯨꯡꯉꯣ꯫ ꯀꯔꯝ ꯍꯥꯏꯔꯨꯏ? ꯚꯛꯇꯤ ꯀꯥꯏꯔꯨꯗꯦꯀꯣ, ꯄꯨꯇ꯭ꯔ? ꯏꯄꯥ ꯏꯕꯨꯡꯉꯣ, ꯅꯆꯥꯅ ꯍꯦꯛ ꯊꯨꯡꯖꯈꯤꯕꯒ ꯃꯨꯅꯤ ꯗꯦꯕꯅ ꯅꯍꯥꯛꯄꯨ ꯀꯗꯥꯏꯗꯒꯤ ꯂꯥꯛꯄꯅꯣ, ꯅꯃꯤꯡ ꯀꯔꯤ ꯀꯧꯏ? ꯑꯗꯨꯗ ꯅꯆꯥꯅ ꯅꯅꯥꯏ ꯑꯩꯗꯤ ꯃꯤꯡ ꯊꯣꯟꯖꯗ꯭ꯔꯤ꯫ ꯍꯤꯔꯝꯕꯤꯅ ꯏꯃꯥꯅꯤ, ꯍꯤꯝꯅ ꯏꯄꯥꯅꯤ꯫ ꯉꯁꯤꯒꯤ ꯅꯨꯃꯤꯠ ꯑꯁꯤꯃꯛꯇꯗ ꯄꯣꯛꯆꯕꯅꯤ꯫ ꯑꯩꯒꯤ ꯖꯟꯃ ꯀꯨꯊꯤ ꯏꯕꯤꯔꯒ ꯉꯁꯤꯗꯒꯤ 6ꯅꯤ ꯁꯨꯕ ꯅꯨꯃꯤꯠꯇ ꯒꯪꯒꯥꯒꯤ ꯈꯣꯡꯕꯥꯟꯗ ꯀꯨꯊꯤꯁꯨ ꯄꯨꯕꯤꯔꯛꯇꯨꯅ ꯅꯅꯥꯏꯒꯤ ꯁꯣꯁꯇꯤꯁꯨ ꯁꯣꯟꯕꯤꯌꯨ꯫ ꯏꯄꯥ ꯏꯕꯨꯡꯉꯣꯅ ꯒꯨꯔꯨꯗꯦꯕꯗ ꯍꯪꯒꯠꯂꯨ ꯇꯥꯛꯄꯤꯔꯨꯗꯨꯅ ꯂꯥꯛꯆꯔꯤꯕꯅꯤ꯫ ꯅꯅꯥꯏꯕꯨ ꯒꯨꯔꯨꯗꯦꯕꯅ ꯆꯥꯟꯕꯤꯌꯨ꯫ ꯅꯤꯃꯟꯇ꯭ꯔꯣꯟꯗꯤ ꯚꯛꯇꯤꯅ ꯑꯣꯏꯖꯔꯦ ꯍꯥꯏꯗꯨꯅ ꯚꯛꯇꯤ ꯍꯦꯛꯇ ꯇꯧꯖꯔꯝꯂꯦ ꯏꯄꯥ ꯏꯕꯨꯡꯉꯣ꯫ ꯌꯥꯕꯤꯍꯧꯔꯦ ꯏꯄꯥ ꯏꯕꯨꯡꯉꯣ꯫ ꯐꯔꯦ, ꯐꯔꯦ, ꯐꯔꯦ꯫ ꯚꯤꯝ ꯑꯩꯒꯤ ꯏꯆꯥꯅꯤ ꯍꯥꯏꯕꯗ ꯆꯣꯞꯇꯦꯗꯅ꯫ ꯀꯔꯤ ꯍꯥꯏꯕ ꯌꯥꯏꯃ? ꯒꯨꯔꯨꯗꯦꯕ ꯕꯦꯗ ꯕ꯭ꯌꯥꯁꯅ ꯀꯔꯤ ꯇꯥꯛꯄꯤꯔꯝꯃꯤ ꯍꯥꯏꯕ ꯏꯁꯨꯒꯤ ꯃꯔꯝꯗ? ꯏꯃꯥ, ꯅꯆꯥꯗ ꯒꯨꯔꯨꯗꯦꯕꯅ ꯑꯁꯨꯝꯅ ꯇꯥꯛꯄꯤꯔꯝꯃꯤ, "ꯚꯤꯝꯁꯦꯟ, ꯅꯆꯥ ꯑꯁꯤꯒꯤ ꯃꯃꯤꯡꯗꯤ ꯘꯇꯣꯠꯀꯆ ꯊꯣꯜꯂꯒꯦ꯫ ꯅꯆꯥ ꯑꯁꯤ ꯄ꯭ꯔꯇꯥꯞ ꯂꯩꯒꯅꯤ, ꯄ꯭ꯔꯤꯊꯤꯕꯤꯗ ꯐꯥꯎꯒꯅꯤ, ꯂꯝꯍꯦꯟꯕ ꯍꯤꯡꯆꯥꯕꯁꯤꯡꯕꯨ ꯈꯨꯗꯨꯝ ꯆꯜꯂꯒꯗꯕ ꯅꯆꯥꯅꯤ"꯫ ꯑꯁꯨꯝꯅ ꯒꯨꯔꯨꯗꯦꯕꯅ ꯇꯥꯛꯄꯤꯔꯝꯃꯤ, ꯏꯃꯥ꯫ ꯅꯁꯨ ꯀꯧꯖꯒꯦ, ꯏꯃꯥ꯫ ꯏꯄꯥꯒꯤ ꯘꯇꯣꯠꯀꯆ! ꯂꯥꯎ, ꯅꯕꯦꯟꯕꯨ ꯈꯨꯔꯨꯝꯖꯔꯣ ꯂꯥꯎ, ꯏꯄꯥꯒꯤ ꯘꯇꯣꯠꯀꯆ! ꯏꯕꯦꯟꯕꯨ ꯈꯨꯔꯨꯝꯖꯔꯤ꯫ ꯇꯤꯟꯕꯤꯔꯤꯕ ꯒꯨꯔꯨꯖꯣꯟ ꯄꯨꯝꯅꯃꯛꯄꯨꯁꯨ ꯈꯨꯔꯨꯝꯖꯔꯤ꯫ ꯅꯅꯥꯏꯕꯨ ꯀꯔꯤ ꯇꯧꯖꯧ ꯍꯥꯏꯕꯒꯦ? ꯆꯤꯡꯅꯕ ꯂꯩꯇꯅ ꯇꯥꯛꯄꯤꯌꯨ꯫ ꯉꯥꯏꯈꯣ, ꯉꯥꯏꯈꯣ, ꯄꯨꯇ꯭ꯔꯣ꯫ ꯏꯕꯦꯟꯒꯤ ꯅꯨꯡꯁꯤꯔꯕ꯫ ꯏꯕꯦꯟ꯫ ꯅꯍꯥꯛ ꯑꯁꯦ ꯀꯨꯔꯨ ꯁꯥꯒꯩꯗ ꯄꯣꯛꯂꯦꯗꯣ꯫ ꯅꯄꯥꯒ ꯅꯇꯤꯛ ꯅꯊꯧꯅꯥꯗ ꯃꯥꯟꯅꯔꯒꯅꯤ ꯊꯥꯖꯩ ꯏꯕꯦꯟꯅ꯫ ꯅꯄꯥ ꯅꯇꯣꯟ ꯄꯟꯆ ꯄꯥꯟꯗꯣꯞ ꯑꯁꯤꯒꯤꯗꯤ ꯈ꯭ꯋꯥꯏꯒꯤ ꯄꯤꯕꯥ ꯑꯍꯜ ꯍꯥꯏꯕꯗꯣ ꯏꯁꯨꯅ ꯑꯣꯏꯔꯦꯗꯣ꯫ ꯃꯔꯝ ꯑꯁꯤꯅ ꯅꯄꯥ ꯅꯇꯣꯟꯁꯤꯡ ꯑꯁꯤꯒꯤ ꯁꯦꯕꯥ ꯀꯥꯏꯗꯅ ꯐꯪꯖꯅꯕ ꯍꯣꯠꯅꯒꯗꯕꯅꯤ ꯏꯕꯦꯟꯒꯤ ꯏꯕꯨꯡꯉꯣ꯫ ꯅꯨꯡꯁꯤꯖꯔꯕꯤ ꯏꯕꯦꯟ, ꯔꯥꯕꯣꯟꯒꯤ ꯃꯇꯧꯒꯨꯝ ꯃꯆꯥ ꯏꯟꯗ꯭ꯔꯖꯤꯠꯁꯨ ꯃꯇꯤꯛ ꯃꯊꯧꯅꯥ ꯎꯠꯈꯤ꯫ ꯑꯗꯨꯒꯨꯝꯗꯨꯅ ꯅꯁꯨꯁꯨ ꯏꯄꯥ ꯏꯕꯨꯡꯉꯣꯒꯤ ꯃꯤꯡꯆꯠꯄꯨ ꯐꯪꯖꯅꯕ ꯇꯥꯟꯖꯒꯅꯤ꯫ ꯑꯩꯒꯤ ꯅꯤꯡꯖꯔꯤꯕ ꯑꯁꯤ ꯊꯨꯡꯖꯅꯕ ꯏꯕꯦꯟꯅ ꯀ꯭ꯔꯤꯄꯥ ꯄꯤꯅꯕꯤꯌꯨꯗꯣ ꯏꯕꯦꯟ꯫ ꯃꯗꯨꯃꯛ ꯉꯝꯖꯕ ꯑꯣꯏꯌꯣ ꯏꯕꯦꯟꯒꯤ ꯏꯕꯨꯡꯉꯣ꯫ ꯏꯕꯦꯟ꯫ ꯑꯣꯟꯊꯣꯛꯄꯒꯤ ꯅꯣꯡꯗꯝꯈꯣꯜ ꯍꯥꯏꯕꯗꯨꯅꯤ꯫ ꯏꯁꯨꯕꯨ ꯐꯪꯖꯕꯗ ꯂꯩꯕꯥꯛ ꯑꯃꯒꯤ ꯄ꯭ꯔꯖꯥ, ꯒꯨꯔꯨ ꯁꯥꯒꯩꯒꯤ ꯒꯨꯔꯨꯖꯣꯟ ꯄꯨꯝꯅꯃꯛꯅ ꯍꯔꯥꯎ ꯌꯥꯀꯥ ꯇꯝꯖꯗꯨꯅ ꯀꯣꯅꯨꯡꯒꯤ ꯃꯐꯝ ꯄꯨꯝꯅꯃꯛꯇ ꯑꯄꯦꯟꯕꯒꯤ ꯙꯅꯤꯅ ꯅꯤꯟꯒꯗꯕꯗꯨꯒꯤ ꯃꯍꯨꯠꯇ ꯆꯤꯛꯂꯕ ꯁꯨꯛꯂꯕ ꯕꯣꯟ ꯑꯁꯤꯗ ꯀꯅꯥ ꯈꯪꯗ ꯏꯃꯥ ꯏꯆꯥ ꯏꯁꯨ ꯏꯕꯦꯟ ꯑꯩꯈꯣꯏꯗ ꯂꯦꯟꯕ ꯇꯥꯔꯕ? ꯏꯃꯥ꯫ ꯏꯅꯦꯝ ꯏꯕꯦꯝꯃ, ꯀꯔꯤꯒꯤꯗꯃꯛꯇ ꯑꯗꯨꯛ ꯊꯃꯣꯏ ꯁꯣꯟꯕꯤꯊꯕꯤꯕꯅꯣ? ꯀꯔꯤꯒꯤꯗꯃꯛ ꯃꯥꯏꯊꯣꯡ ꯂꯥꯡꯁꯤꯟꯕꯤꯕꯅꯣ? ꯃꯤꯑꯣꯏꯕꯒꯤ ꯄꯨꯟꯁꯤꯅ ꯋꯥꯗꯨꯅ ꯉꯥꯛꯂꯦꯟꯐꯝ ꯊꯣꯛꯄꯔꯥ? ꯂꯥꯟꯈ꯭ꯔꯕꯗꯤ ꯉꯥꯛꯄꯤꯒꯅꯤ꯫ ꯃꯕꯨꯛꯆꯦꯜ ꯄꯤꯛꯂꯕ ꯗꯨꯔꯖꯣꯙꯟꯅ ꯃꯤꯅꯨꯡꯁꯤ ꯈꯪꯗ꯭ꯔꯕ ꯁꯀꯨꯅꯤꯒ ꯇꯥꯟꯅꯗꯨꯅ ꯅꯇꯩ ꯏꯕꯨꯡꯉꯣ, ꯅꯄꯨꯔꯣꯏꯕ, ꯅꯅꯥꯎꯁꯤꯡ ꯑꯁꯤꯕꯨ ꯀꯌꯥꯒꯤ ꯃꯇꯤꯛ ꯑꯋꯥꯕꯒꯤ ꯆꯩꯊꯦꯡ ꯐꯪꯍꯜꯂꯤꯕ꯫ ꯏꯆꯥꯁꯤꯡ ꯑꯁꯤꯅ ꯃꯃꯥ ꯑꯩꯕꯨ ꯋꯥꯈꯤꯒꯅꯤ ꯈꯟꯖꯕꯃꯛꯇꯅ ꯃꯈꯣꯏꯒꯤ ꯑꯋꯥꯕꯒꯤ ꯃꯊꯛꯇ ꯑꯋꯥꯕ ꯍꯥꯏꯕꯗꯣ ꯑꯣꯏꯖꯔꯤ꯫ ꯏꯅꯦꯝ ꯏꯕꯦꯝꯃ꯫ ꯑꯣꯟꯊꯣꯛꯅ ꯃꯄꯣꯛ ꯊꯤꯔꯛꯈ꯭ꯔꯕꯣꯏꯗꯀꯣ ꯑꯩꯒꯤ ꯃꯄꯣꯛ ꯑꯁꯦ꯫ ꯏꯅꯦꯝ ꯏꯕꯦꯝꯃ꯫ ꯂꯩꯔꯩꯕꯥꯛ ꯇꯥꯟꯈ꯭ꯔꯕ ꯏꯕꯨꯡꯉꯣ, ꯏꯆꯦꯝꯒꯤ ꯏꯕꯦꯝꯃ ꯃꯥꯗ꯭ꯔꯤ, ꯅꯈꯣꯏꯅ ꯁꯤꯟꯅꯕꯤꯔꯝꯕ ꯊꯥꯗꯣꯛꯐꯗ꯭ꯔꯕ ꯊꯧꯗꯥꯡ ꯑꯁꯤ ꯄꯥꯡꯊꯣꯛꯆꯅꯕ ꯍꯣꯠꯅꯕꯗ ꯊꯋꯥꯏ ꯑꯁꯦ ꯊꯥꯈ꯭ꯔꯕꯁꯨ, ꯂꯥꯏꯕꯛ ꯊꯤꯔꯕꯤ ꯀꯨꯟꯇꯤꯒꯤꯗꯃꯛꯇꯗꯤ ꯊꯣꯏꯅ ꯍꯦꯟꯅ ꯑꯐꯕꯅꯤ ꯈꯜꯂꯒꯗꯤ꯫ ꯏꯕꯦꯝꯃ꯫ ꯏꯃꯥ, ꯑꯋꯥꯕ ꯋꯥꯈꯜ ꯄꯨꯝꯕ ꯊꯥꯗꯣꯛꯄꯤꯌꯨ, ꯏꯃꯥ꯫ ꯏꯃꯥꯅ ꯀꯔꯤꯒꯤꯗꯃꯛꯇ ꯑꯗꯨꯛ ꯋꯥꯕꯤꯕꯅꯣ? ꯅꯆꯥ ꯑꯩꯈꯣꯏ ꯂꯩꯖꯔꯤꯕꯁꯤꯗꯤ, ꯏꯃꯥ꯫ ꯕ꯭ꯔꯍ꯭ꯃꯥꯃꯛꯅ ꯄꯣꯛꯉꯝꯗꯕ ꯃꯤꯑꯣꯏ ꯃꯄꯣꯛ ꯍꯥꯏꯅꯕꯗꯨꯕꯨ ꯑꯁꯤꯔ? ꯏꯅꯦꯝ ꯏꯕꯦꯝꯃ꯫ ꯂꯥꯏꯕꯛ ꯊꯤꯕꯤ ꯀꯨꯟꯇꯤꯅ ꯀꯅꯥꯗꯕꯨ ꯂꯥꯟꯈꯤꯕ, ꯀꯔꯝꯕ ꯗꯦꯕꯇꯥꯒꯤ ꯃꯐꯝꯗꯕꯨ ꯂꯪꯖꯈꯤꯕ ꯂꯩꯗꯨꯅ ꯍꯣꯁꯇꯤꯅꯥꯒꯤ ꯑꯊꯣꯏꯕ ꯅꯤꯡꯊꯧꯔꯦꯜ ꯄꯥꯟꯗꯨ ꯃꯍꯥꯔꯥꯖꯒꯤ ꯃꯁꯨ ꯐꯪꯖꯕꯒꯤ ꯀꯨꯝꯍꯩꯕꯨ ꯀꯨꯟꯇꯤꯒꯤ ꯃꯤꯠꯀꯤ ꯄꯤꯔꯥꯡ ꯁꯤꯟꯊꯅ ꯁꯨꯛꯂꯕ ꯕꯣꯟ ꯑꯁꯤꯗ ꯎꯄꯥꯏ ꯂꯩꯇ ꯀꯞꯆꯕꯁꯤꯅ꯫ ꯑꯣꯏꯔꯕꯀꯣ꯫ ꯏꯃꯥ꯫ ꯏꯃꯥ꯫ ꯇꯣꯜꯂꯤ꯫ ꯇꯣꯜꯂꯤ꯫ ꯏꯃꯥ꯫ ꯀꯨꯟꯇꯤꯒꯤ ꯃꯄꯣꯛ꯫ ꯁꯥꯡꯂꯕ ꯃꯇꯝ ꯏꯆꯥꯁꯤꯡꯕꯨ ꯌꯣꯛꯆꯕꯗ ꯅꯤꯌꯣꯇꯤꯅ ꯄꯤꯕꯤꯕ ꯇꯝꯊꯤꯕ ꯊꯧꯗꯣꯛ ꯀꯌꯥ ꯊꯦꯡꯅꯗꯨꯅꯁꯨ ꯐꯥꯖꯤꯜꯂꯝꯕ ꯊꯃꯣꯏ꯫ ꯏꯃꯥ꯫ ꯉꯁꯤ ꯏꯆꯥꯒꯤ ꯑꯍꯥꯟꯕ ꯅꯨꯡꯁꯤꯔꯕ ꯏꯁꯨꯒꯤ ꯁꯛꯇꯝ ꯎꯖꯕ ꯃꯤꯀꯨꯞ ꯑꯁꯤꯗꯗꯤ ꯐꯥꯖꯤꯟꯕ ꯉꯝꯂꯛꯇꯔꯦ꯫ ꯊꯃꯣꯏ ꯄꯦꯟꯖꯅ ꯀꯞꯆꯕ ꯅꯠꯇꯅ ꯇꯣꯜꯂꯕꯤ ꯀꯨꯟꯇꯤꯒꯤ ꯀꯔꯤ ꯎꯄꯥꯏ ꯂꯩ? ꯇꯞꯊꯕꯤꯁꯤ, ꯏꯃꯥ꯫ ꯍꯦ ꯀ꯭ꯔꯤꯁꯅ! ꯏꯃꯥ꯫ ꯏꯃꯥ꯫ ꯏꯅꯦꯝꯒꯤ ꯅꯤꯂꯃꯅꯤ, ꯅꯅꯥꯏ ꯅꯅꯦꯝꯒꯤ ꯑꯋꯥꯕ ꯑꯁꯤꯕꯨ ꯀꯔꯝꯕ ꯃꯇꯝꯗ ꯂꯣꯏꯒꯗꯒꯦ? ꯏꯃꯥ꯫ ꯍꯦ ꯗꯤꯅꯕꯟꯙꯨ! ꯏꯃꯥ, ꯑꯋꯥꯕ ꯋꯥꯈꯜ ꯍꯥꯏꯕꯁꯤꯗꯤ ꯄꯨꯛꯅꯤꯡ ꯑꯁꯤꯗꯒꯤ ꯃꯥꯡꯍꯟꯈꯤꯅꯕ ꯍꯣꯠꯅꯕꯗ ꯉꯝꯐꯗꯕ ꯑꯃꯅꯤ꯫ ꯑꯗꯨꯝ ꯑꯣꯏꯗꯨꯅꯃꯛ, ꯑꯗꯨꯒꯨꯝꯕ ꯑꯋꯥꯕ ꯋꯥꯈꯜ ꯑꯗꯨ ꯑꯈꯥꯡ ꯀꯟꯕ ꯍꯥꯏꯕ ꯄꯥꯝꯕꯩ ꯑꯗꯨꯅ ꯃꯥꯏꯊꯤꯕ ꯄꯤꯕꯤꯐꯝ ꯊꯣꯛꯇꯕꯔꯅꯦ, ꯏꯃꯥ? ꯆꯨꯝꯃꯤ, ꯏꯃꯧꯅ ꯍꯥꯏꯕ꯫ ꯑꯈꯥꯡ ꯀꯟꯕ ꯇꯝꯒꯗꯕꯅꯤ꯫ ꯑꯗꯨꯕꯨ ꯈꯜꯂꯣꯏ ꯍꯥꯏꯕꯇ ꯃꯉꯝꯈꯤꯗ꯭ꯔꯦ꯫ ꯑꯩꯈꯣꯏꯗ ꯐꯪꯂꯤꯕ ꯒ꯭ꯔꯍꯒꯤ ꯗꯁꯥ ꯑꯁꯦ ꯀꯔꯝꯕ ꯃꯇꯝꯗꯕꯨ ꯀꯣꯛꯀꯗꯕꯅꯣ ꯈꯪꯗ꯭ꯔꯦ꯫ ꯄꯨꯝꯅꯃꯛ ꯀꯥꯎꯊꯣꯛꯄꯤꯔꯣ, ꯏꯕꯦꯟ꯫ ꯅꯁꯨꯒꯤ ꯃꯥꯡꯗ ꯑꯗꯨꯒꯨꯝꯕ ꯑꯋꯥꯕ ꯃꯇꯧ ꯎꯍꯟꯕꯤꯔꯒꯅꯨ, ꯏꯕꯦꯟ꯫ ꯏꯕꯦꯟ ꯑꯃꯗꯤ ꯏꯄꯟꯒꯤ ꯌꯥꯊꯪꯇꯕꯨ ꯐꯪꯖꯔꯕꯗꯤ, ꯏꯄꯥ ꯏꯇꯣꯟꯁꯤꯡ ꯏꯕꯦꯟ ꯏꯄꯟꯕꯨ ꯋꯥꯍꯟꯅꯅꯕ ꯁꯤꯜꯂꯤꯕ ꯃꯈꯣꯏ ꯑꯗꯨ ꯃꯤꯠꯅ ꯀꯨꯞꯄꯗ ꯑꯄꯃꯥꯟ ꯄꯤꯖꯒꯅꯤ꯫ ꯅꯁꯨ ꯂꯩꯖꯔꯤ, ꯏꯕꯦꯟ꯫ ꯄꯨꯛꯅꯤꯡꯗ ꯊꯝꯕꯤꯔꯤꯕ ꯅꯨꯡꯉꯥꯏꯇꯕ ꯄꯨꯝꯅꯃꯛ ꯀꯥꯎꯊꯣꯛꯄꯤꯔꯣꯅꯦ, ꯏꯕꯦꯟ꯫ ꯇꯞꯊꯈꯣ, ꯑꯆꯧꯕ꯫ ꯃꯗꯨ ꯌꯥꯕ ꯇꯥꯟꯐꯝ ꯅꯠꯇꯗꯅ ꯅꯕꯨꯛꯅ ꯋꯥꯖꯕꯅꯤ꯫ ꯑꯩꯈꯣꯏ ꯄꯨꯝꯅꯃꯛꯅ ꯅꯨꯡꯅꯥꯡꯅ ꯂꯦꯜꯂꯤꯕꯅꯤ꯫ ꯅꯠꯇ꯭ꯔꯒꯕꯨ ꯀꯔꯤꯒꯤ ꯑꯁꯨꯝꯅ ꯂꯩꯒꯗꯒꯦ? ꯃꯇꯝ ꯁꯣꯏꯗꯅ ꯄꯨꯔꯛꯀꯅꯤ꯫ ꯈꯣꯏꯔꯝꯖꯔꯤ, ꯏꯃꯥ꯫ ꯏꯃꯥꯒꯤ ꯌꯨꯙꯤꯁꯊꯤꯔ, ꯅꯅꯥꯎꯁꯤꯡ ꯀꯗꯣꯝꯗ ꯆꯠꯈ꯭ꯔꯦ? ꯈꯨꯔꯨꯝꯖꯔꯤ, ꯏꯄꯜ ꯏꯕꯨꯡꯉꯣ꯫ ꯃꯪꯒꯣꯜ ꯑꯣꯏꯖꯧ, ꯄꯨꯇ꯭ꯔ꯫ ꯏꯃꯥ, ꯏꯅꯥꯎꯁꯤꯡ ꯄꯨꯝꯅꯃꯛ ꯃꯆꯥ ꯎꯕꯁꯤꯗ ꯄꯦꯟꯖꯔꯗꯨꯅ ꯉꯁꯤꯗꯤ ꯑꯋꯥꯕ ꯄꯨꯝꯅꯃꯛ ꯀꯥꯎꯊꯣꯛꯇꯨꯅ ꯏꯆꯥꯒ ꯃꯇꯩꯃꯒꯕꯨ ꯑꯍꯥꯎ ꯑꯊꯨꯝ ꯄꯤꯖꯒꯅꯤ ꯍꯥꯏꯗꯨꯅ ꯃꯥꯅ ꯃꯥꯅ ꯉꯝꯕ ꯊꯤꯟꯅꯈ꯭ꯔꯤꯅꯦ, ꯏꯃꯥ꯫ ꯄꯥꯕꯨꯡ ꯍꯜ, ꯃꯇꯝ ꯈꯔ ꯊꯨꯞꯅ ꯂꯩꯕꯤꯈꯤꯒꯗꯕ ꯑꯣꯏꯔꯕꯗꯤ ꯏꯃꯥꯒ ꯅꯆꯥꯒ ꯃꯥꯃꯅ ꯄꯥꯜꯂꯝꯕ ꯍꯤꯔꯝꯕ ꯗꯦꯁꯄꯨ ꯁꯦꯝꯒꯠꯆꯗꯨꯅ ꯂꯩꯖꯅꯤꯡꯏ꯫ ꯀꯔꯤꯒꯨꯝꯕ ꯈꯨꯗꯣꯡꯊꯤꯕ ꯂꯩꯔꯕꯁꯨ ꯅꯆꯥꯗ ꯍꯦꯛꯇ ꯀꯧꯕꯤꯔꯛꯎ꯫ ꯈꯨꯗꯛ ꯑꯗꯨꯗ ꯅꯆꯥꯅ ꯇꯥꯖꯒꯅꯤ꯫ ꯃꯤꯀꯨꯞ ꯑꯃꯒꯤ ꯃꯅꯨꯡꯗ ꯅꯆꯥ ꯌꯧꯖꯔꯛꯀꯦ, ꯄꯥꯕꯨꯡ ꯍꯟ꯫ ꯏꯆꯥꯅ ꯍꯥꯏꯕ ꯆꯨꯝꯃꯤ꯫ ꯏꯆꯥꯒꯤ ꯑꯣꯏꯔꯤꯕ ꯐꯤꯕꯝ ꯑꯁꯤꯗ ꯀꯔꯤꯒꯨꯝꯕꯗ ꯊꯨꯞꯅ ꯑꯩꯈꯣꯏꯒ ꯄꯨꯟꯅ ꯂꯩꯕ ꯌꯥꯔꯣꯏ꯫ ꯅꯃꯥꯒ ꯂꯣꯏꯅꯅ ꯆꯠꯂꯣ, ꯍꯤꯔꯝꯕ ꯗꯦꯁꯇ ꯅꯤꯡꯊꯧ ꯑꯣꯏꯗꯨꯅ ꯄꯥꯜꯂꯨ꯫ ꯄꯥꯕꯨꯡ ꯍꯟ꯫ ꯉꯁꯤ ꯑꯁꯤꯃꯛ ꯅꯥꯇꯣꯟꯁꯤꯡ ꯌꯧꯔꯛꯂꯒ ꯏꯆꯥꯕꯨ ꯔꯥꯖ ꯑꯚꯤꯁꯦꯛ ꯇꯧꯔꯁꯤ꯫ ꯄꯥꯕꯨꯡ ꯍꯟ꯫ ꯀꯔꯤ ꯇꯥꯛꯄꯤꯔꯤꯕ ꯏꯃꯥꯅ? ꯃꯗꯨꯃꯛ ꯄꯥꯡꯊꯣꯛꯂꯣ, ꯏꯃꯥꯒꯤ ꯏꯕꯨꯡꯉꯣ꯫ ꯇꯥꯎ ꯘꯇꯣꯠꯀꯆ, ꯍꯟꯗꯛꯀꯤ ꯕꯣꯟ ꯆꯠꯂꯤꯕ ꯑꯁꯤꯅ ꯗꯨꯔꯖꯣꯙꯟꯅ ꯂꯥꯟ ꯇꯧꯔꯛꯄ ꯌꯥꯏ꯫ ꯍꯥꯏꯕ ꯄꯨꯝꯅꯃꯛ ꯄꯥꯡꯊꯣꯛꯆꯒꯅꯤ ꯅꯆꯥꯅ, ꯏꯄꯥ ꯏꯕꯨꯡꯉꯣ꯫ ꯂꯥꯟꯇꯕꯨ ꯊꯣꯛꯂꯕꯗꯤ ꯙꯔꯃ ꯀꯥꯏꯖꯗ꯭ꯔꯕ ꯒꯨꯔꯨꯖꯣꯟ ꯄꯨꯝꯕꯕꯨ ꯑꯋꯥꯕ ꯅꯪꯍꯟꯈꯤꯕꯒꯤꯗꯃꯛ ꯆꯞ ꯆꯥꯕ ꯂꯃꯟ ꯅꯆꯥꯅ ꯌꯦꯛꯅꯕꯒꯤ ꯃꯊꯛꯇ ꯈꯨꯝꯖꯒꯅꯤ꯫ ꯌꯥꯏꯃ꯫ ꯗꯗꯥ꯫ ꯅꯅꯥꯎꯁꯤꯡ ꯌꯧꯔꯛꯂꯒꯅꯤ꯫ ꯏꯆꯥꯒꯤ ꯌꯥꯏꯃ꯫ ꯐꯒꯅꯤ, ꯗꯗꯥ꯫ ꯏꯆꯥ ꯁꯥ꯫ ꯏꯃꯥ꯫ ꯁꯥꯡꯂꯕ ꯆꯍꯤ 11 ꯑꯁꯦ ꯃꯨꯅꯤꯁꯤꯡꯒꯤ ꯑꯥꯁ꯭ꯔꯝ ꯑꯃꯒꯤ ꯃꯊꯪꯗ ꯑꯥꯁ꯭ꯔꯝ ꯑꯃꯗ ꯏꯆꯥꯁꯤꯡꯅ ꯕꯤꯗ꯭ꯌꯥ ꯇꯝꯗꯨꯅ ꯂꯦꯟꯖꯔꯛꯄꯅ ꯑꯋꯥꯕ ꯄꯨꯝꯅꯃꯛ ꯍꯧꯈꯤꯕ ꯈꯪꯍꯧꯗꯔꯦ꯫ ꯏꯃꯥ꯫ ꯍꯧꯖꯤꯛꯇꯤ ꯀꯔꯝꯕ ꯃꯐꯝ ꯑꯃꯗ ꯑꯃꯨꯛ ꯆꯠꯀꯗꯕꯅꯣ, ꯌꯨꯙꯤꯁꯊꯤꯔ? ꯏꯃꯥ, ꯏꯃꯥꯅ ꯇꯥꯛꯄꯤꯕꯒꯨꯝ ꯀ꯭ꯔꯤꯁꯅꯒꯤ ꯀ꯭ꯔꯤꯄꯥꯅ ꯑꯣꯟꯊꯣꯛꯅ ꯋꯥꯅ ꯂꯦꯜꯂꯒꯗꯕ ꯁꯥꯡꯂꯕ ꯃꯇꯝ ꯑꯁꯤ ꯅꯆꯥꯁꯤꯡꯅ ꯊꯣꯏꯗꯣꯛꯅ ꯕꯤꯗ꯭ꯌꯥꯒꯤ ꯍꯧꯖꯤꯛꯇꯤ ꯅꯆꯥꯅ ꯁꯨꯝ ꯈꯟꯖꯕꯗ ꯃꯐꯝ ꯑꯃꯗ ꯑꯃꯨꯛ ꯆꯠꯂꯨꯗ꯭ꯔꯒꯁꯨ ꯕ꯭ꯔꯍ꯭ꯃꯄꯨꯇ꯭ꯔ ꯇꯨꯔꯦꯟꯒꯤ ꯈꯣꯡꯕꯥꯟꯗ ꯂꯩꯔꯤꯕ ꯍꯩꯀꯣꯜ ꯂꯩꯀꯣꯜ ꯅꯤꯡꯊꯤꯖꯔꯕ ꯕꯣꯟ ꯑꯁꯤꯗ ꯃꯇꯝ ꯈꯔ ꯑꯃꯨꯛ ꯂꯦꯟꯕꯅ ꯐꯔꯒꯗ꯭ꯔꯥ ꯈꯟꯖꯔꯤꯕ, ꯏꯃꯥ꯫ ꯅꯪꯅ ꯀꯔꯤ ꯈꯜꯂꯤꯕ, ꯌꯥꯏꯃ? ꯏꯃꯥꯁꯨ ꯗꯗꯥꯁꯨ ꯇꯥꯕꯤꯌꯨ꯫ ꯃꯐꯝ ꯑꯁꯤ ꯑꯩꯅ ꯁꯨꯝ ꯎꯖꯕꯗ ꯃꯐꯝ ꯄꯨꯝꯅꯃꯛꯇꯒꯤ ꯊꯣꯏꯗꯣꯛꯅ ꯍꯦꯟꯅ ꯅꯤꯡꯊꯤꯖꯅ ꯎꯏ꯫ ꯅꯤꯡꯊꯤꯕ ꯍꯩꯀꯣꯜ ꯂꯩꯀꯣꯜ ꯈꯨꯠ ꯑꯍꯩꯕ ꯀꯅꯥꯅ ꯑꯇꯝꯅꯅ ꯁꯦꯝꯗꯨꯅ ꯊꯝꯂꯝꯕꯒꯨꯝꯕꯅꯤ꯫ ꯌꯥꯝꯕꯨꯡꯅ ꯇꯥꯛꯄꯤꯕꯒꯨꯝ ꯃꯐꯝ ꯑꯁꯤꯗ ꯃꯇꯝ ꯈꯔ ꯂꯦꯟꯕꯅ ꯐꯒꯕ꯭ꯔꯥ ꯍꯥꯏꯅ ꯅꯆꯥꯁꯨ ꯈꯟꯖꯔꯤꯅꯦ ꯏꯃꯥ꯫ ꯏꯃꯥꯅ ꯀꯔꯤ ꯈꯟꯕꯤꯔꯤꯕ? ꯏꯆꯥꯁꯤꯡꯅ ꯁꯨꯝ ꯐꯩ ꯈꯟꯕꯗꯣ ꯏꯃꯥ ꯀꯔꯤꯁꯨ ꯍꯥꯏꯗꯦ꯫ ꯏꯆꯥꯁꯥ, ꯏꯃꯥ꯫ ꯑꯋꯥꯕ ꯀꯌꯥ ꯅꯪꯁꯅꯨ, ꯃꯩꯆꯥꯛ ꯀꯌꯥꯁꯨ ꯈꯥꯡꯁꯅꯨ, ꯊꯃꯣꯏꯗ ꯀꯅꯥꯕꯨꯁꯨ ꯑꯅꯨꯇꯥꯞ ꯇꯧ ꯐꯗꯦ꯫ ꯐꯠꯇ꯭ꯔꯕ, ꯂꯝꯆꯠ ꯌꯥꯎꯗ꯭ꯔꯕ, ꯁꯥꯒꯩꯗ ꯃꯥꯏꯍꯤꯡ ꯀꯥꯍꯜꯂꯕ, ꯁꯝꯕꯟꯗꯤꯒꯤ ꯁꯣꯍꯥꯏ ꯐꯪꯗ꯭ꯔꯕ ꯑꯗꯨꯒꯨꯝꯕ ꯃꯤꯁꯛ ꯑꯗꯣ ꯈꯛ ꯑꯣꯏꯔꯣꯏꯗꯕꯅꯤ꯫ ꯙꯔꯃꯇꯅ ꯃꯊꯧ ꯑꯣꯏꯖꯕ ꯑꯊꯣꯏꯕ ꯃꯤꯁꯛ ꯑꯗꯨꯇꯅ ꯑꯁꯣꯡꯕ ꯅꯥꯔꯛꯇ ꯍꯧꯖꯕ ꯃꯥꯡꯐꯗ꯭ꯔꯕ ꯄꯥꯃꯦꯜꯒꯨꯝ ꯏꯪꯅ ꯆꯤꯛꯅ ꯂꯦꯟꯕ ꯐꯪꯖꯒꯗꯧꯔꯤꯕꯅꯤ꯫ ꯏꯃꯥ, ꯅꯆꯥꯁꯤꯡꯅ ꯏꯃꯥꯒꯤ ꯕꯥꯏꯀꯕꯨ ꯀꯥꯏꯖꯔꯣꯏ ꯏꯃꯥ꯫ ꯏꯃꯥꯒꯤ ꯏꯕꯨꯡꯉꯣ, ꯕꯣꯟꯒꯤ ꯏꯪꯂꯕ ꯂꯝꯗꯝꯗ ꯃꯅꯤꯡ ꯇꯝꯅ ꯍꯧꯖꯔꯤꯕ ꯅꯤꯡꯊꯤꯕ ꯎꯄꯥꯜ ꯋꯥꯄꯥꯜꯗ ꯇꯥꯏꯕꯪꯒꯤ ꯀꯂꯛ ꯈꯝꯕꯟꯕꯒꯤ ꯃꯤꯠꯌꯦꯡ ꯆꯪꯕ ꯉꯝꯗꯦꯗꯣ꯫ ꯑꯗꯨꯒꯨꯝꯕ ꯎꯄꯥꯜ ꯋꯥꯄꯥꯜ ꯑꯩꯈꯣꯏꯒꯨꯝꯅ ꯂꯝꯕꯤ ꯂꯝꯐꯥꯡ ꯆꯠꯄꯨ ꯅꯥꯊꯩꯖꯔꯤꯕ ꯀꯅꯥꯒꯨꯝꯕꯁꯤꯡꯕꯨ ꯆꯪꯖꯐꯝ ꯄꯤꯕꯤꯔꯤ꯫ ꯏꯆꯥꯁꯥ, ꯏꯃꯥ꯫ ꯙꯔꯃ ꯀꯥꯏꯗꯕꯃꯛꯇꯅ ꯊꯣꯏꯅ ꯀꯟꯕ ꯑꯣꯏꯗꯨꯅ ꯅꯆꯥꯛ ꯅꯔꯜ ꯍꯣꯡꯅ ꯙꯔꯃ ꯆꯦꯟꯅ ꯄꯥꯟꯖꯕ, ꯑꯊꯤꯡꯕ ꯌꯩꯈꯥꯏꯕ ꯂꯩꯇꯅ ꯅꯈꯣꯏꯅ ꯈꯨꯌꯥ ꯇꯨꯁꯤꯠꯅ ꯂꯦꯟꯖꯕ ꯁ꯭ꯔꯤ ꯀ꯭ꯔꯤꯁꯅꯅ ꯀ꯭ꯔꯤꯄꯥ ꯄꯤꯅꯕꯤꯁꯅꯨ꯫ ꯏꯃꯥ, ꯊꯃꯣꯏ ꯁꯣꯟꯊꯕꯤꯒꯅꯨ꯫ ꯒ꯭ꯔꯍꯒꯤ ꯗꯁꯥꯅ ꯁꯨꯝ ꯊꯣꯛꯎ ꯍꯥꯏꯗꯨꯅ ꯊꯣꯛꯈ꯭ꯔꯕ ꯉꯥꯛꯇꯅꯤ꯫ ꯅꯆꯥ ꯃꯉꯥ ꯂꯩꯖꯔꯤꯉꯩ ꯏꯃꯥꯅ ꯀꯔꯤꯒꯤꯗꯃꯛꯇ ꯋꯥꯕꯤꯒꯅꯤ? ꯋꯥꯕꯤꯒꯅꯨ ꯏꯃꯥ꯫ ꯏꯃꯥꯒꯤ ꯏꯕꯨꯡꯉꯣ꯫ ꯏꯃꯥ꯫ ꯃꯇꯤꯛ ꯃꯒꯨꯟꯅ ꯅꯤꯡꯊꯤꯅ ꯂꯩꯇꯦꯡꯂꯕ, ꯃꯄꯥꯡꯒꯜ ꯃꯊꯧꯅꯥ ꯃꯇꯤꯛ ꯆꯥꯅ ꯂꯩꯔꯕ, ꯃꯔꯜ ꯃꯊꯨꯝ ꯋꯥꯠꯇ꯭ꯔꯕ, ꯁꯥꯒꯩ ꯅꯥꯇꯩ ꯃꯔꯨꯞꯀꯤ ꯅꯨꯡꯉꯥꯏꯅ ꯆꯪꯖꯐꯝ ꯑꯣꯏꯔꯕ ꯑꯗꯨꯒꯨꯝꯕ ꯃꯤꯁꯛꯁꯤꯡ ꯑꯗꯨꯅ ꯑꯃꯒ ꯑꯃꯒ ꯁꯣꯍꯥꯏ ꯄꯤꯅꯗꯨꯅ ꯕꯣꯟꯒꯤ ꯂꯩꯇꯦꯁꯤꯡꯒꯤ ꯃꯇꯧꯒꯨꯝ ꯄꯥꯟꯃꯤꯟꯅꯕ ꯃꯇꯝ ꯑꯗꯨꯕꯨ ꯂꯥꯛꯀꯗꯕ ꯀꯌꯥꯝ ꯋꯥꯠꯂꯤꯒꯕ? ꯑꯣꯟꯊꯣꯛꯅ ꯀꯂꯛꯆꯈ꯭ꯔꯦꯗ, ꯇꯣꯜꯂꯕꯤ ꯀꯨꯟꯇꯤ ꯑꯩꯍꯥꯛ꯫ ꯏꯃꯥ, ꯀꯔꯤꯒꯤꯗꯃꯛꯇ ꯑꯗꯨꯒꯨꯝꯕ ꯃꯇꯝ ꯑꯗꯨ ꯂꯥꯛꯂꯣꯏꯗꯒꯦ? ꯖꯒꯠ ꯑꯆꯨꯝꯕꯒꯤ ꯙꯔꯃꯒꯤ ꯂꯪꯂꯕ ꯃꯁꯦꯛ ꯃꯉꯥꯟꯕꯨ ꯃꯤꯅꯝꯃ ꯙꯔꯃ ꯑꯥꯏꯇꯠꯁꯦ ꯊꯣꯏꯅ ꯄꯨꯛꯅꯤꯡ ꯂꯥꯡꯕꯤꯒꯅꯨ꯫ ꯀꯅꯥꯒꯤꯁꯨ ꯀꯂꯛ ꯈꯃꯟ ꯌꯥꯎꯗꯅ ꯅꯆꯥ ꯃꯉꯥꯅ ꯏꯪꯅ ꯆꯤꯛꯅ ꯏꯃꯥꯒꯤ ꯁꯦꯕꯥ ꯐꯪꯖꯕꯁꯤꯅ ꯊꯣꯏꯅ ꯍꯦꯟꯅ ꯑꯗꯨꯝ ꯄꯦꯟꯖꯔꯦ ꯅꯆꯥꯁꯤꯡꯒꯤ ꯊꯃꯣꯏꯗ꯫ ꯏꯃꯥꯒꯤ ꯖꯨꯙꯤꯁꯊꯤꯔ꯫ ꯙꯔꯃ ꯍꯥꯏꯕꯗꯨ ꯀꯥꯏꯖꯅꯤꯡꯃꯟꯗꯕꯃꯛꯇꯅ ꯑꯁꯤꯒꯨꯝꯕ ꯑꯋꯥꯕꯁꯦ ꯏꯃꯥꯕꯨꯁꯨ ꯃꯩꯆꯦꯟꯅꯍꯟꯖꯔꯕꯅꯤ꯫ ꯍꯧꯖꯤꯛꯁꯨ ꯏꯃꯥꯒ ꯗꯗꯥꯒꯤ ꯌꯥꯊꯪꯇꯕꯨ ꯐꯪꯖꯔꯕꯗꯤ ꯀꯔꯤꯒꯤ ꯑꯁꯨꯝꯅ ꯂꯦꯟꯖꯔꯨꯒꯗꯒꯦ? ꯌꯦꯛꯅꯕ ꯄꯨꯝꯕ ꯇꯨꯝꯅ ꯃꯥꯡꯍꯟꯖꯒꯦ꯫ ꯏꯄꯥꯅ ꯊꯝꯕꯤꯔꯝꯕ ꯁꯝꯄꯇꯤ ꯄꯨꯝꯅꯃꯛ ꯏꯃꯥꯒ ꯗꯗꯥꯒꯗ ꯀꯠꯆꯒꯦ꯫ ꯁꯅꯥ ꯌꯥꯊꯪꯇ ꯄꯤꯅꯕꯤꯌꯨ, ꯗꯗꯥ꯫ ꯉꯥꯏꯈꯣ, ꯉꯥꯏꯈꯣ, ꯏꯆꯥꯁꯤꯗꯤ꯫ ꯁ꯭ꯔꯤ ꯀ꯭ꯔꯤꯁꯅꯒꯤ ꯀ꯭ꯔꯤꯄꯥ ꯂꯥꯛꯈꯤꯒꯅꯤ꯫ ꯃꯇꯝꯅ ꯄꯨꯝꯅꯃꯛ ꯄꯨꯕꯤꯔꯛꯀꯗꯕꯅꯤ꯫ ꯃꯤꯑꯣꯏꯕꯒꯤ ꯄꯨꯟꯁꯤ ꯍꯥꯏꯕꯁꯦ ꯑꯁꯥꯎꯕ ꯍꯥꯏꯕ ꯃꯌꯥ ꯑꯗꯨꯇꯅ ꯃꯥꯡꯍꯟꯕꯅꯤ꯫ ꯅꯈꯣꯏ ꯄꯨꯝꯅꯃꯛ ꯑꯁꯥꯎꯕ ꯐꯥꯖꯤꯟꯒꯗꯕꯅꯤ꯫ ꯏꯃꯥ ꯀꯔꯤꯁꯨ ꯋꯥꯗꯦ꯫ ꯏꯃꯥ꯫ ꯏꯆꯥꯁꯤꯡꯒꯤ ꯅꯔꯨꯝ ꯊꯨꯞꯆꯔꯤꯕ ꯅꯃꯥ ꯑꯩꯍꯥꯛꯅ ꯀꯔꯤꯕꯨ ꯑꯋꯥꯕꯅꯤ ꯂꯧꯒꯗꯧꯔꯤꯕꯅꯣ? ꯏꯃꯥ, ꯑꯗꯨꯗꯤ ꯌꯥꯏꯃ, ꯏꯅꯥꯎꯁꯤꯡꯒ ꯂꯣꯏꯅꯅ ꯃꯇꯝ ꯈꯔ ꯂꯩꯅꯅꯕ ꯁꯦꯝ ꯁꯥꯔꯁꯤꯗꯣ꯫ ꯐꯒꯅꯤ ꯌꯥꯝꯕꯨꯡ, ꯅꯅꯥꯎ ꯁꯦꯝ ꯁꯥꯖꯒꯦ꯫ ꯁ꯭ꯔꯤ ꯕ꯭ꯌꯥꯁ ꯗꯦꯕꯒꯤ ꯃꯐꯝꯗꯒꯤ ꯄ꯭ꯔꯅꯥꯂꯤꯀꯥ ꯂꯧꯖꯗꯨꯅ ꯀ꯭ꯔꯤꯁꯅꯒꯤ ꯅꯥꯝ ꯁꯣꯟꯖꯕꯗ ꯄꯨꯛꯅꯤꯡ ꯑꯁꯦ ꯀꯌꯥꯗ ꯁꯥꯟꯇꯤ ꯐꯪꯖꯔꯕꯅꯣ꯫ ꯒꯨꯔꯨꯖꯣꯟꯁꯤꯡꯒꯤ ꯑꯥꯁꯤꯔꯕꯥꯗꯅ ꯏꯆꯥꯅ ꯗꯤꯒꯕꯤꯖꯣꯏ ꯆꯠꯇꯨꯅ ꯔꯥꯈꯁ ꯕꯪꯁ ꯀꯌꯥꯕꯨ ꯖꯣꯏ ꯇꯧꯖꯔꯦ꯫ ꯂꯩꯕꯥꯛ ꯄ꯭ꯔꯖꯥ, ꯂꯥꯟꯃꯤ ꯄꯨꯝꯅꯃꯛ ꯏꯆꯥꯒꯤ ꯁꯥꯁꯣꯟꯗ ꯄꯦꯟꯅꯔꯦ꯫ ꯑꯗꯨꯕꯨ ꯙꯔꯃ ꯀꯥꯏꯖꯗ꯭ꯔꯕ ꯃꯈꯣꯏꯗꯤ ꯕꯣꯜ ꯑꯃꯒꯤ ꯃꯊꯪꯗ ꯕꯣꯜ ꯑꯃ ꯑꯣꯟꯊꯣꯛꯄꯒꯤ ꯅꯣꯡꯗꯝ ꯈꯣꯜꯂꯦ꯫ ꯏꯃꯥ, ꯅꯆꯥꯅ ꯈꯨꯔꯨꯝꯖꯔꯤ꯫ ꯅꯆꯥ ꯍꯟꯖꯔꯛꯂꯦ, ꯏꯃꯥ꯫ ꯏꯃꯥꯒꯤ ꯘꯇꯣꯠꯀꯆ, ꯀꯔꯤꯒꯤꯗꯃꯛ ꯅꯄꯥꯕꯨꯡꯅ ꯀꯧꯕꯅꯣ? ꯏꯃꯥ, ꯑꯣꯟꯊꯣꯛꯄ ꯃꯑꯣꯡ ꯍꯥꯏꯕꯗꯨꯅꯤꯗ, ꯏꯃꯥ꯫ ꯃꯌꯥ ꯍꯩꯔꯕ ꯃꯪꯒ꯭ꯂꯥꯁꯨꯔ ꯊꯦꯡꯅꯕꯒꯤꯗꯃꯛ ꯅꯆꯥꯕꯨ ꯀꯧꯕꯤꯕ ꯑꯣꯏꯔꯝꯂꯦꯗꯣ, ꯏꯃꯥ꯫ ꯃꯐꯝ ꯀꯗꯥꯏꯗ? ꯀꯝꯗꯧꯔꯦ ꯏꯃꯥꯒꯤ ꯏꯕꯨꯡꯉꯣ? ꯏꯃꯥ, ꯕ꯭ꯔꯍ꯭ꯃꯄꯨꯇ꯭ꯔ ꯈꯣꯡꯕꯥꯟꯗꯅꯤ꯫ ꯃꯥꯏ ꯄꯥꯛꯂꯦ, ꯏꯃꯥ꯫ ꯃꯪꯒ꯭ꯂꯥꯁꯨꯔ, ꯑꯩꯗꯤ ꯃꯃꯤꯡ ꯇꯥꯈꯤꯗ꯭ꯔꯤ꯫ ꯀꯝꯗꯧꯅ ꯊꯦꯡꯅꯕꯅꯣ? ꯏꯃꯥꯗ ꯇꯝꯃꯨ꯫ ꯏꯃꯥ, ꯕ꯭ꯔꯍ꯭ꯃꯄꯨꯇ꯭ꯔ ꯈꯣꯡꯕꯥꯟꯗ ꯅꯤꯡꯊꯤꯖꯔꯕ ꯕꯣꯟ ꯑꯃ ꯂꯩ꯫ ꯃꯐꯝ ꯑꯗꯨꯒꯤ ꯅꯤꯡꯊꯤꯕ ꯆꯤꯛꯄ ꯑꯗꯨꯗ ꯄꯥꯕꯨꯡ ꯈꯣꯏ ꯃꯇꯝ ꯈꯔ ꯂꯦꯟꯕꯤꯅꯤꯡꯕ ꯖꯥꯠꯅꯤ, ꯏꯃꯥ꯫ ꯑꯣ꯫ ꯍꯥꯏꯔꯤꯕ ꯕꯣꯟ ꯑꯗꯨꯗꯤ ꯄꯥꯇꯥꯜꯗ ꯄꯥꯟꯕ ꯃꯪꯒ꯭ꯂꯥꯁꯨꯔ ꯍꯥꯏꯕ ꯔꯥꯈꯁ ꯑꯗꯨꯅ ꯁꯦꯝꯕ ꯕꯣꯟ ꯑꯗꯨꯅꯤ, ꯏꯃꯥ꯫ ꯃꯤ ꯂꯥꯏ ꯄꯨꯝꯅꯃꯛ ꯆꯪꯅꯕ ꯉꯝꯗ꯭ꯔꯕ ꯃꯐꯝꯅꯤ, ꯏꯃꯥ꯫ ꯅꯕꯦꯟ, ꯅꯥꯄꯟ, ꯅꯥꯇꯣꯟꯁꯤꯡ ꯉꯝꯅ ꯈꯨꯗꯣꯡ ꯊꯤꯗꯦꯀꯣ, ꯏꯃꯥ꯫ ꯀꯔꯤꯒꯨꯝꯕ ꯈꯨꯗꯣꯡꯊꯤꯕ ꯑꯃꯠꯇ ꯊꯣꯛꯇꯦ, ꯏꯃꯥ꯫ ꯀꯝꯗꯧꯅ ꯂꯥꯛꯉꯝ ꯐꯥꯉꯝꯗ꯭ꯔꯕ ꯔꯥꯈꯁ ꯑꯗꯨꯕꯨ ꯄꯔꯥꯖꯣꯏ ꯄꯤꯕꯒꯦ? ꯃꯌꯥ ꯍꯩꯈ꯭ꯔꯕ ꯔꯥꯈꯁꯅꯤ, ꯏꯃꯥ꯫ ꯃꯪꯒ꯭ꯂꯥꯁꯨꯔꯅ ꯂꯩꯔꯝꯂꯤꯕ ꯅꯈꯣꯏ ꯇꯔꯨꯛꯅ ꯄꯤꯇꯥꯅ ꯄꯥꯏꯔꯤꯕ ꯒꯗꯥ ꯑꯗꯨꯅ ꯑꯃꯨꯛ ꯑꯃꯨꯛ ꯌꯩꯌꯨ꯫ ꯃꯗꯨꯗ ꯃꯍꯥꯛꯄꯨ ꯃ꯭ꯔꯤꯇꯨ ꯄꯤꯕ ꯉꯝꯗ꯭ꯔꯕꯗꯤ ꯅꯈꯣꯏ ꯇꯔꯨꯛꯃꯛ ꯍꯥꯠꯂꯒꯅꯤ꯫ ꯑꯁꯨꯝꯅ ꯍꯥꯏꯔꯕ ꯖꯥꯠꯅꯤ, ꯏꯃꯥ꯫ ꯃꯈꯥ ꯍꯥꯏꯌꯨ, ꯏꯃꯥꯒꯤ ꯏꯕꯨꯡꯉꯣ, ꯃꯈꯥ ꯏꯃꯥ, ꯍꯥꯏꯌꯨ꯫ ꯏꯄꯟ, ꯏꯇꯣꯟꯁꯤꯡ ꯄꯨꯝꯅꯃꯛ ꯏꯄꯥ ꯏꯕꯨꯡꯉꯣꯅ ꯍꯥꯏꯕꯗꯒꯤ ꯍꯤꯡꯆꯥꯕ ꯑꯗꯨꯗ ꯒꯗꯥꯅ ꯌꯩꯔꯦ꯫ ꯌꯩꯕꯒ ꯃꯪꯒ꯭ꯂꯥꯁꯨꯔꯒꯤ ꯃꯀꯣꯛ ꯑꯗꯨ ꯇꯠꯇꯨꯅ ꯕꯣꯟ ꯑꯗꯨ ꯊꯨꯡꯅꯕ ꯄꯥꯏꯔꯨꯔꯒ ꯍꯜꯂꯛꯇꯨꯅ ꯍꯥꯟꯅꯒꯤ ꯃꯁꯥꯗꯨꯗ ꯅꯞꯁꯤꯟꯗꯨꯅ ꯑꯗꯨꯃꯛ ꯍꯤꯡꯂꯛꯈꯤ, ꯏꯃꯥ꯫ ꯃꯗꯨꯗ ꯄ꯭ꯔꯤꯇꯤ ꯗꯦꯕꯅ ꯕꯨꯙꯤ ꯉꯥꯏꯍꯥꯛ ꯆꯃꯝꯅꯗꯨꯅ ꯅꯆꯥꯕꯨ ꯂꯣꯟꯅ ꯀꯧꯔꯛꯄ ꯑꯣꯏꯔꯝꯂꯦ, ꯏꯃꯥ꯫ ꯀꯔꯝꯕ ꯃꯌꯥ ꯑꯣꯏꯔꯝꯂꯕ? ꯏꯃꯥ, ꯅꯆꯥꯅ ꯀꯨꯞꯅ ꯃꯌꯥ ꯃꯟꯇ꯭ꯔꯅ ꯌꯦꯡꯖꯕꯗ ꯃꯪꯒ꯭ꯂꯥꯁꯨꯔꯒꯤ ꯃꯌꯥꯗꯨ ꯈꯪꯕ ꯉꯝꯖꯔꯦ꯫ ꯃꯥꯒꯤ ꯃꯀꯣꯛ ꯄꯥꯏꯈꯤꯕꯗꯨ ꯃꯤꯔꯥꯡꯒꯨꯝꯕ ꯃꯔꯤ ꯑꯃꯗꯤ ꯇꯠꯇꯅ ꯄꯥꯏꯈꯤꯕ ꯃꯀꯣꯛ ꯑꯗꯨꯒ ꯁꯝꯅꯩ꯫ ꯃꯗꯨ ꯅꯆꯥꯅ ꯈꯪꯖꯔꯗꯨꯅ ꯏꯄꯥ ꯏꯕꯨꯡꯉꯣꯗ ꯌꯩꯕꯤꯔꯣ ꯏꯪꯒꯠ ꯄꯤꯖꯗꯨꯅ ꯌꯩꯍꯟꯖꯕꯗꯗꯤ ꯏꯃꯥ, ꯍꯥꯟꯅꯒꯨꯝꯅ ꯃꯀꯣꯛ ꯑꯗꯨ ꯄꯥꯏꯗꯨꯅ ꯑꯗꯨꯃꯛ ꯆꯠꯈꯤ꯫ ꯄꯥꯏꯈ꯭ꯔꯤꯕ ꯀꯣꯛ ꯑꯗꯨꯅ ꯍꯜꯂꯛꯄ ꯃꯇꯝꯗꯗꯤ ꯅꯆꯥꯅ ꯃꯔꯤ ꯑꯗꯨ ꯊꯥꯗꯠꯇꯨꯅ ꯃꯪꯒ꯭ꯂꯥꯁꯨꯔꯒꯤ ꯍꯛꯆꯥꯡ ꯑꯗꯨ ꯃꯊꯛ ꯃꯈꯥ ꯑꯣꯟꯊꯣꯛꯇꯨꯅ ꯊꯝꯖꯈ꯭ꯔꯕꯅꯤ ꯏꯃꯥ꯫ ꯑꯗꯨꯗꯒꯤꯗꯤ ꯏꯃꯥ, ꯄꯥꯟꯐꯝ ꯑꯣꯟꯅꯔꯕ ꯀꯣꯛ ꯑꯗꯣ ꯁꯝꯖꯤꯟꯕ ꯌꯥꯗ꯭ꯔꯗꯨꯅ ꯃꯪꯒ꯭ꯂꯥꯁꯨꯔ ꯃ꯭ꯔꯤꯇꯨ ꯑꯣꯏꯈ꯭ꯔꯦ ꯏꯃꯥ꯫ ꯏꯃꯥꯒꯤ ꯒꯇꯣꯠꯀꯆ, ꯔꯥꯈꯁ ꯑꯗꯨꯒꯤ ꯃꯆꯥ ꯃꯁꯨ ꯑꯃꯨꯛ ꯂꯥꯛꯇꯨꯅ ꯂꯃꯟ ꯈꯨꯝꯂꯔꯕꯗꯤ ꯀꯝꯗꯧꯒꯗꯒꯦ? ꯀꯔꯤꯃꯠꯇ ꯊꯣꯏꯗꯣꯛꯅ ꯆꯤꯡꯅꯅꯤꯡꯉꯥꯏ ꯂꯩꯇ꯭ꯔꯕ ꯋꯥꯐꯝꯅꯤ ꯏꯃꯥ꯫ ꯃꯪꯒ꯭ꯂꯥꯁꯨꯔꯒꯤ ꯃꯆꯥ ꯃꯣꯌꯣꯅ ꯃꯤꯑꯣꯏ ꯄꯣꯛꯀꯤ ꯂꯥꯏꯔꯗꯨꯅ ꯗꯦꯕꯇꯥ ꯐꯥꯎꯕꯅ ꯃꯥꯏꯊꯤꯕ ꯄꯤꯕ ꯉꯝꯂꯔꯣꯏꯗꯕ ꯃꯄꯥꯕꯨꯡꯕꯨ ꯃꯥꯏꯊꯤꯕ, ꯃ꯭ꯔꯤꯇꯨ ꯄꯤꯕ ꯉꯝꯕ ꯃꯍꯥꯄꯨꯔꯨꯁ ꯑꯗꯨꯗ ꯃꯊ꯭ꯋꯥꯏ ꯀꯠꯂꯒ ꯁꯥꯒꯩ ꯍꯣꯡꯗꯨꯅ ꯆꯪꯖꯔꯒꯦ, ꯃꯍꯥꯛꯃꯛꯀꯤ ꯄ꯭ꯔꯤꯇꯤꯗꯦꯕ ꯑꯣꯏꯖꯔꯒꯦ ꯍꯥꯏꯅ ꯑꯊꯦꯟ ꯄꯣꯠ ꯀꯌꯥꯒ ꯂꯣꯏꯅꯅ ꯏꯃꯥ ꯁꯔꯅꯥꯒꯠ ꯙꯔꯃꯗ ꯂꯥꯛꯆꯗꯨꯅ ꯍꯥꯏꯖꯕꯗꯒꯤꯗꯤ ꯏꯃꯥ, ꯏꯕꯦꯟ, ꯏꯄꯟ, ꯏꯄꯥ ꯏꯕꯨꯡꯉꯣ, ꯏꯇꯣꯟꯁꯤꯡꯅ ꯌꯥꯕꯤꯈ꯭ꯔꯦꯅꯦ ꯏꯃꯥ꯫ ꯄꯨꯛꯅꯤꯡ ꯑꯁꯦ ꯀꯌꯥꯗ ꯅꯨꯡꯉꯥꯏꯖꯔꯕ꯫ ꯏꯃꯥ ꯏꯆꯥꯒꯤ ꯂꯩꯐꯝ ꯑꯁꯤꯗ ꯄꯨꯟꯅ ꯂꯩꯃꯤꯟꯅꯖꯔꯕꯗꯤ ꯐꯒꯗꯕꯅꯤ꯫ ꯋꯥꯐꯝ ꯑꯁꯤꯗꯨꯝ ꯅꯕꯦꯟ ꯅꯄꯟꯗ ꯍꯪꯒꯠꯂꯨꯁꯤꯔꯥ, ꯏꯕꯨꯡꯉꯣ? ꯏꯃꯥ, ꯃꯗꯨ ꯌꯥꯕ ꯈꯣꯡꯐꯝ ꯑꯣꯏꯗ꯭ꯔꯦꯅꯦ, ꯏꯃꯥ꯫ ꯅꯆꯥꯅ ꯀꯌꯥꯔꯛ ꯍꯪꯒꯠꯆꯔꯕꯅꯤ꯫ ꯒ꯭ꯔꯍꯒꯤ ꯗꯁꯥꯅꯤ, ꯏꯃꯥ꯫ ꯏꯕꯦꯟ, ꯏꯄꯟꯒꯤ ꯑꯅꯤꯡꯕꯒꯤ ꯃꯥꯌꯣꯛꯇ ꯂꯩꯔꯒꯨꯝꯁꯤ, ꯏꯃꯥ꯫ ꯙꯔꯃ ꯀꯥꯏꯖꯗ꯭ꯔꯕ ꯒꯨꯔꯨꯖꯣꯟꯁꯤꯡꯅ ꯂꯩꯕꯤꯔꯤꯕ ꯃꯐꯝ ꯑꯗꯨꯕꯨ ꯍꯌꯦꯡ ꯇꯨꯡꯂꯝꯆꯠꯇ ꯄꯥꯟꯗꯨ ꯘꯥꯠ ꯍꯥꯏꯅ ꯈꯪꯅꯍꯧꯔꯒꯗꯕꯅꯤ, ꯏꯃꯥ꯫ ꯍꯧꯖꯤꯛ ꯇꯥꯕꯤꯈ꯭ꯔꯦ ꯃꯍꯥꯚꯥꯔꯠ꯫ ꯚꯤꯝꯅ ꯍꯤꯔꯝꯕ ꯍꯥꯠꯄ꯫ ꯃꯈꯜ ꯃꯊꯦꯜꯒꯤ ꯊꯧꯔꯝ ꯀꯌꯥ ꯁꯟꯗꯣꯛꯇꯨꯅ ꯇꯥꯍꯟꯖꯔꯤꯕ ꯑꯁꯤ ꯃꯦꯒꯥꯍꯔꯠꯁ 91.2ꯗ ꯁꯟꯗꯣꯛꯆꯔꯤꯕ ꯗꯥꯏꯃꯟ ꯔꯦꯗꯤꯑꯣ꯫ ꯈꯣꯡꯖꯣꯝꯗꯒꯤ ꯁꯟꯗꯣꯛꯆꯕ ꯔꯦꯗꯤꯑꯣ ꯆꯦꯅꯦꯜ ꯑꯁꯤꯒꯤ ꯑꯅꯤꯁꯨꯕ ꯊꯧꯔꯝ ꯄꯔꯦꯡꯅꯤ ꯑꯗꯣꯝꯅ ꯍꯧꯖꯤꯛ ꯇꯥꯕꯤꯔꯤꯕ ꯑꯁꯤ꯫ ꯂꯦꯡꯁꯤꯟꯕꯤꯔꯨ, ꯂꯦꯡꯁꯤꯟꯕꯤꯔꯨ꯫ PK embroidery centre, Andro ꯃꯈꯥ ꯂꯩꯀꯥꯏ, ꯅꯤꯌꯔ ꯄꯥꯅꯝ ꯅꯤꯡꯊꯧ ꯇꯦꯝꯄꯜ꯫ ꯃꯐꯝ ꯑꯁꯤꯗ ꯐꯤ ꯅꯤꯡꯊꯤꯅ ꯁꯥꯕ ꯍꯩꯔꯕꯁꯤꯡꯒꯤ ꯊꯕꯛ ꯄꯤꯖꯔꯤ꯫ ꯑꯦꯝꯕ꯭ꯔꯣꯏꯗꯔꯤ ꯊꯕꯛ ꯅꯤꯡꯊꯤꯖꯅ ꯍꯩꯔꯕꯤ ꯅꯨꯄꯤꯁꯤꯡꯒꯤ ꯊꯕꯛꯁꯨ ꯄꯤꯖꯔꯤ꯫ ꯂꯣꯏꯅꯅ ꯇꯦꯂꯔꯤꯡ ꯅꯤꯡꯊꯤꯅ ꯍꯩꯔꯕꯤ ꯅꯨꯄꯤꯁꯤꯡ ꯊꯕꯛ ꯄꯤꯖꯔꯤ꯫ ꯆꯍꯤ 18ꯗꯒꯤꯅ ꯆꯍꯤ 25 ꯑꯣꯏꯕ ꯑꯃꯗꯤ ꯍꯥꯏꯔꯤꯕ ꯃꯐꯝꯁꯤꯗ ꯂꯩꯐꯝ ꯆꯥꯐꯝꯁꯨ ꯐ꯭ꯔꯤꯗ ꯄꯤꯖꯔꯤ꯫ ꯃꯥꯅ ꯃꯥꯅ ꯊꯕꯛ ꯁꯨꯕꯒꯤ ꯃꯇꯨꯡ ꯏꯟꯅ ꯊꯥ ꯑꯃꯗ ꯂꯨꯄꯥ 10,000ꯗꯒꯤꯅ 20,000 ꯅꯠꯇ꯭ꯔꯒ 15,000ꯗꯒꯤꯅ 25,000 ꯐꯥꯎꯕ ꯏꯔꯥꯏ ꯂꯥꯏꯅ ꯁꯦꯜ ꯐꯪꯍꯟꯖꯒꯅꯤ꯫ ꯑꯀꯨꯞꯄ ꯃꯔꯣꯜ ꯈꯪꯕꯤꯅꯤꯡꯕꯁꯤꯡꯅ 8787444240, ꯑꯃꯨꯛ ꯍꯟꯅ 8787444240ꯗ ꯀꯣꯜ ꯇꯧꯕꯤꯗꯨꯅ ꯑꯀꯨꯞꯄ ꯃꯔꯣꯜ ꯈꯪꯕꯤꯌꯨ꯫ ꯂꯦꯡꯁꯤꯟꯕꯤꯔꯧ, ꯂꯦꯡꯁꯤꯟꯕꯤꯔꯧ꯫ PK embroidery centre, Andro ꯃꯈꯥ ꯂꯩꯀꯥꯏ, ꯅꯤꯌꯔ ꯄꯥꯅꯝ ꯅꯤꯡꯊꯧ ꯇꯦꯝꯄꯜ꯫ ꯋꯥꯔꯗꯦꯟ ꯑꯃ ꯑꯊꯨꯕꯒꯤ ꯑꯣꯏꯅ ꯄꯥꯝꯖꯩ꯫ ꯄꯤꯅꯥꯀꯜ ꯀꯣꯆꯤꯡ ꯁꯦꯟꯇꯔ, ꯁꯉꯥꯏꯌꯨꯝꯐꯝ ꯄꯥꯔꯠ 1, ꯗꯥꯝ ꯃꯅꯥꯛꯇ ꯂꯩꯔꯤꯕ ꯀꯣꯆꯤꯡ ꯁꯦꯟꯇꯔ ꯑꯁꯤꯒꯤ ꯐꯤꯃꯦꯜ ꯋꯥꯔꯗꯦꯟ ꯑꯃ ꯑꯊꯨꯕꯒꯤ ꯑꯣꯏꯅ ꯄꯥꯝꯖꯩ꯫ ꯃꯍꯩꯒꯤ ꯊꯥꯛꯅ BSc ꯅꯠꯇ꯭ꯔꯒꯅ BA ꯑꯣꯏꯕꯤꯒꯗꯕꯅꯤ꯫ ꯍꯦꯟꯅ ꯄꯥꯝꯖꯕꯗꯤ ꯋꯥꯔꯗꯦꯟꯒꯤ ꯑꯦꯛꯁꯄꯤꯔꯤꯌꯦꯟꯁ ꯂꯩꯔꯕ MSc ꯅꯠꯇ꯭ꯔꯒꯅ MA ꯂꯣꯏꯔꯕ ꯃꯤꯑꯣꯏꯁꯤꯡꯅ ꯍꯦꯟꯅ ꯄꯥꯝꯖꯩ꯫ ꯊꯥꯒꯤ ꯇꯣꯂꯣꯞ ꯃꯇꯤꯛ ꯆꯥꯅ ꯄꯤꯖꯒꯅꯤ꯫ ꯂꯣꯏꯅꯅ ꯍꯥꯏꯔꯤꯕ ꯀꯣꯆꯤꯡ ꯁꯦꯟꯇꯔ ꯑꯁꯤꯒꯤ ꯀ꯭ꯂꯥꯁ 10ꯒꯤ ꯐꯥꯎꯟꯗꯦꯁꯟ ꯀꯣꯔꯁꯁꯨ ꯍꯧꯖꯔꯦ꯫ ꯁꯔꯨꯛ ꯌꯥꯕꯤꯅꯤꯡꯕ ꯁꯥꯇ꯭ꯔ ꯁꯥꯇ꯭ꯔꯤꯁꯤꯡꯅ ꯉꯁꯤ ꯉꯁꯤꯃꯛ ꯄꯤꯅꯥꯀꯜ ꯀꯣꯆꯤꯡ ꯁꯦꯟꯇꯔꯗ ꯂꯥꯛꯇꯨꯅ ꯇꯥꯟꯅꯕꯤꯌꯨ꯫ ꯃꯁꯛ ꯅꯥꯏꯔꯕ ꯊꯧꯕꯥꯜ ꯗꯤꯁꯇ꯭ꯔꯤꯛꯀꯤ ꯑꯣꯖꯥ ꯀꯌꯥꯅ ꯇꯥꯛꯄꯤ ꯇꯝꯕꯤꯒꯗꯧꯔꯤ꯫ ꯑꯀꯨꯞꯄ ꯃꯔꯣꯜꯒꯤꯗꯃꯛ ꯀꯣꯜ ꯇꯧꯕꯤꯔꯛꯎ, 7421931521꯫ ꯑꯃꯨꯛꯇꯪꯒ ꯍꯟꯅ, 7421931521꯫ ꯂꯦꯡꯁꯤꯟꯕꯤꯔꯛꯁꯤ, ꯂꯦꯡꯁꯤꯟꯕꯤꯔꯛꯁꯤ, ꯑꯩꯒ꯭ꯌꯥ ꯔꯨꯄꯣꯒꯤ ꯆꯥꯛꯁꯪ, ꯋꯥꯡꯖꯤꯡ ꯂꯝꯗꯤꯡ ꯕꯖꯥꯔ, ꯅꯥꯁꯤꯀꯣꯡ ꯂꯩꯀꯥꯏ, ꯄ꯭ꯔꯣꯒ꯭ꯔꯦꯁꯤꯞ ꯏꯪꯂꯤꯁ ꯁ꯭ꯀꯨꯜ ꯃꯅꯥꯛ ꯑꯁꯤꯗ ꯂꯩꯕꯤꯔꯤꯕ ꯑꯩꯒ꯭ꯌꯥ ꯔꯨꯄꯣꯒꯤ ꯆꯥꯛꯁꯪꯗ ꯍꯩꯖꯤꯡꯄꯣꯠꯀꯤ ꯑꯆꯥꯄꯣꯠ, ꯂꯨꯍꯣꯡꯕꯒꯤ ꯄ꯭ꯂꯥꯎ ꯑꯃꯁꯨꯡ ꯁꯟꯗꯦꯁ ꯃꯈꯜ ꯁꯨꯅ ꯑꯄꯥꯝꯕ ꯃꯈꯜꯒꯤ ꯄꯣꯠꯂꯝꯁꯤꯡ ꯑꯍꯣꯡꯕ ꯃꯃꯜꯗ ꯕꯦꯁ ꯀ꯭ꯋꯥꯂꯤꯇꯤ ꯄ꯭ꯔꯗꯛ ꯑꯣꯏꯅ ꯐꯪꯕꯤꯒꯅꯤ꯫ ꯑꯗꯣꯝꯒꯤ ꯌꯨꯝꯗ ꯄꯣꯠꯆꯩ ꯊꯤꯟꯕꯒꯤ ꯒꯥꯔꯤꯒꯤ ꯆꯥꯔꯖ ꯂꯧꯖꯔꯣꯏ꯫ ꯑꯊꯥꯞꯄꯗ ꯂꯩꯕ ꯃꯤꯑꯣꯏꯁꯤꯡꯒꯤ ꯍꯦꯟꯅ ꯈꯨꯗꯣꯡꯆꯥꯅꯕꯒꯤꯗꯃꯛ ꯃꯣꯕꯥꯏꯜꯒꯤ ꯈꯨꯠꯊꯥꯡꯗ ꯑꯣꯔꯗꯔ ꯂꯧꯖꯔꯤ꯫ ꯂꯥꯏꯒꯤ ꯁꯟꯗꯦꯁ 25ꯁꯨ ꯍꯥꯞꯆꯔꯤ꯫ ꯉꯥꯒꯤ ꯆꯥꯛꯁꯪ, ꯂꯥꯏꯒꯤ ꯆꯥꯛꯁꯪ, ꯇꯜꯒꯤ ꯆꯥꯛꯁꯪ, ꯇꯣꯉꯥꯟ ꯇꯣꯉꯥꯟꯅ ꯊꯝꯖꯔꯤꯕ ꯑꯩꯒ꯭ꯌꯥ ꯔꯨꯄꯣꯒꯤ ꯆꯥꯛꯁꯪꯅꯤ꯫ ꯑꯩꯒ꯭ꯌꯥ ꯔꯨꯄꯣꯒꯤ ꯆꯥꯛꯁꯪ ꯑꯁꯤ Government of Manipur Health Departmentꯀꯤ Food Safety and Standard Enforcement Wingꯒꯤ ꯃꯈꯥꯗ ꯁꯔꯇꯤꯐꯤꯀꯦꯠ ꯐꯪꯂꯕ, ꯂꯣꯏꯅꯅ Food Safety and Standard Authority of Indiaꯒꯤ ꯃꯈꯥꯗ ꯔꯦꯖꯤꯁꯇ꯭ꯔꯦꯁꯟ ꯁꯔꯇꯤꯐꯤꯀꯦꯠ ꯐꯪꯂꯕ ꯑꯗꯨꯒꯨꯝꯂꯕ ꯑꯩꯒ꯭ꯌꯥ ꯔꯨꯄꯣꯒꯤ ꯆꯥꯛꯁꯪꯅꯤ꯫ ꯑꯀꯨꯞꯄ ꯃꯔꯣꯜꯒꯤꯗꯃꯛ ꯀꯣꯜ ꯇꯧꯕꯤꯔꯛꯎ, 8014437069꯫ ꯑꯃꯨꯛꯀ ꯍꯟꯅ, 8014437069꯫ ꯂꯦꯡꯁꯤꯟꯕꯤꯔꯛꯎ, ꯂꯦꯡꯁꯤꯟꯕꯤꯔꯛꯎ, ꯑꯩꯒ꯭ꯌꯥ ꯔꯨꯄꯣꯒꯤ ꯆꯥꯛꯁꯪ, ꯋꯥꯡꯖꯤꯡ ꯂꯝꯗꯤꯡ ꯕꯖꯥꯔ, ꯅꯥꯁꯤꯀꯣꯡ ꯂꯩꯀꯥꯏ꯫ ꯁꯟ ꯑꯃ ꯃꯥꯡꯈ꯭ꯔꯦ꯫ ꯍꯧꯈꯤꯕ ꯖꯅꯋꯥꯔꯤꯒꯤ ꯇꯥꯡ 27, ꯁꯒꯣꯜꯁꯦꯟ ꯅꯨꯃꯤꯠꯇ ꯁꯟ ꯑꯉꯧꯕꯤ ꯁꯟꯕꯤ ꯒꯔꯚ ꯄꯨꯔꯕꯤ ꯑꯃ ꯊꯥꯗꯣꯛꯈꯤꯕꯗꯒꯤ ꯍꯟꯖꯤꯜꯂꯛꯇ꯭ꯔꯦ꯫ ꯀꯅꯥꯒꯨꯝꯕꯒꯤ ꯏꯪꯈꯣꯜꯗ ꯆꯪꯗꯨꯅ ꯐꯥꯖꯤꯟꯕꯤꯕ ꯌꯥꯎꯔꯕꯗꯤ ꯃꯤꯑꯣꯏꯕꯒꯤ ꯃꯤꯅꯨꯡꯁꯤ ꯌꯦꯡꯕꯤꯔꯒ ꯂꯝꯗꯤꯡ ꯏꯂꯥꯡꯕꯝ ꯂꯩꯀꯥꯏꯗ ꯂꯩꯕ ꯈꯨꯟꯗ꯭ꯔꯥꯛꯄꯝ ꯄ꯭ꯔꯦꯝꯀꯨꯃꯥꯔꯗ ꯁꯤꯟꯅꯕꯤꯌꯨ꯫ ꯑꯋꯥꯃꯟ ꯃꯇꯤꯛ ꯆꯥꯅ ꯀꯠꯆꯒꯅꯤ꯫ ꯀꯣꯟꯇꯦꯛ ꯅꯝꯕꯔ ꯄꯤꯖꯔꯤ, 7085167058꯫ ꯑꯃꯨꯛꯇꯪꯒ ꯍꯟꯅ, 7085167058꯫ ꯃꯣꯕꯥꯏꯜ ꯐꯣꯟ ꯑꯃꯈꯛ ꯃꯐꯝ ꯈꯪꯗꯅ ꯇꯥꯍꯧꯔꯦ꯫ ꯑꯣꯟꯂꯥꯏꯟ ꯀ꯭ꯂꯥꯁꯀꯤ ꯚꯤꯗꯤꯑꯣꯁꯤꯡ ꯌꯥꯎꯕ ꯑꯃꯗꯤ ꯁ꯭ꯀꯦꯟ ꯇꯧꯔꯕ ꯐꯣꯇꯣ ꯑꯃꯗꯤ ꯃꯔꯨꯑꯣꯏꯕ ꯗꯣꯀꯨꯃꯦꯟꯠꯁꯤꯡ ꯌꯥꯎꯕ ꯁꯦꯝꯁꯨꯡ J7 prime black ꯑꯃꯈꯛ ꯈꯥꯉꯕꯣꯛ ꯂꯝꯂꯣꯡ ꯕꯖꯥꯔꯗꯒꯤꯅ ꯈꯥꯉꯕꯣꯛ ꯂꯥꯏꯕꯨꯡ ꯂꯣꯏꯁꯪ ꯐꯥꯎꯕꯒꯤ ꯃꯅꯨꯡꯗ ꯇꯥꯍꯧꯔꯦ꯫ ꯍꯥꯏꯔꯤꯕ ꯃꯣꯕꯥꯏꯜ ꯐꯣꯟ ꯑꯁꯤ ꯀꯅꯥꯒꯨꯝꯕ ꯄꯨꯛꯆꯦꯜ ꯆꯥꯎꯔꯕ ꯆꯥꯎꯔꯕꯤꯁꯤꯡꯅ ꯈꯨꯟꯕꯤꯔꯝꯕ ꯊꯣꯛꯂꯕꯗꯤ, ꯈꯥꯉꯕꯣꯛ ꯂꯥꯏ ꯍꯔꯥꯎꯐꯝ ꯃꯃꯥꯡ ꯂꯣꯏꯁꯪꯗ ꯂꯩꯕ ꯁꯥꯏꯈꯣꯝ ꯑꯔꯨꯟ, ꯁꯟ ꯑꯣꯐ ꯁꯥꯏꯈꯣꯝ ꯏꯕꯣꯄꯤꯁꯛ ꯍꯥꯏꯔꯤꯕ ꯃꯤꯑꯣꯏ ꯑꯁꯤꯗ ꯈꯨꯠꯁꯤꯟꯅꯕꯤꯌꯨ꯫ ꯑꯗꯣꯝꯒꯤ ꯑꯋꯥꯃꯜ ꯃꯇꯤꯛ ꯆꯥꯅ ꯀꯠꯆꯒꯅꯤ꯫ ꯀꯣꯟꯇꯦꯛ ꯅꯝꯕꯔ ꯑꯃꯇꯪ ꯄꯤꯖꯔꯤ, 8787310886, ꯅꯠꯇ꯭ꯔꯒꯅ ꯕꯣꯗꯤ ꯀꯝꯄ꯭ꯌꯨꯇꯔꯗ ꯄꯥꯎ ꯄꯤꯕꯤꯕꯁꯨ ꯌꯥꯒꯅꯤ꯫ ꯀꯣꯟꯇꯦꯛ ꯅꯝꯕꯔꯅ 9612117261꯫ ꯑꯗꯣꯝꯅ ꯈꯨꯟꯕꯤꯔꯤꯕ ꯐꯣꯟ ꯑꯗꯨꯒꯤ ꯃꯃꯜ ꯅꯥꯊꯩꯕꯤꯔꯒ, ꯌꯥꯎꯈ꯭ꯔꯤꯕ ꯗꯣꯀꯨꯃꯦꯟ ꯑꯃꯗꯤ ꯚꯤꯗꯤꯑꯣꯁꯤꯡ ꯑꯗꯨꯒꯤꯗꯃꯛ ꯈꯟꯕꯤꯔꯒ, ꯑꯗꯣꯝꯅ ꯃꯄꯨ ꯑꯣꯏꯔꯤꯕ ꯁꯥꯏꯈꯣꯝ ꯑꯔꯨꯟꯒꯤ ꯈꯨꯠꯇ ꯄꯨꯛꯆꯦꯜ ꯆꯥꯎꯅ ꯈꯨꯠꯁꯤꯟꯅꯕꯤꯌꯨ꯫ ꯑꯗꯣꯝꯒꯤ ꯑꯋꯥꯃꯜ ꯁꯣꯏꯗꯅ ꯀꯠꯆꯒꯅꯤ꯫ ꯃꯤꯌꯥꯝꯗ ꯀꯔꯤꯒꯨꯝꯕ ꯑꯃꯇꯪ ꯈꯪꯍꯟꯖꯔꯤ, ꯃꯗꯨꯗꯤ ꯁꯂꯨꯡꯐꯝ ꯃꯌꯥꯏ ꯂꯩꯀꯥꯏꯗ ꯂꯩꯕ ꯐꯨꯔꯤꯠ ꯁꯥꯕꯝ ꯃꯅꯤ ꯑꯅꯣꯏ ꯒꯤꯇꯥꯅ ꯃꯣꯍꯣꯔꯤ ꯑꯣꯏꯗꯨꯅ ꯇꯥꯡ 2 ꯈꯨꯗꯤꯡꯒꯤ ꯂꯥꯎꯖꯕ ꯇꯦꯟꯗꯔ ꯃꯔꯨꯞ ꯑꯁꯤ ꯀꯣꯚꯤꯗ-19ꯅ ꯃꯔꯝ ꯑꯣꯏꯔꯒ ꯂꯦꯞꯂꯨꯔꯕ ꯃꯇꯨꯡ, ꯂꯥꯛꯂꯤꯕ ꯐꯦꯕ꯭ꯔꯨꯋꯥꯔꯤꯒꯤ ꯇꯥꯡ 2 ꯍꯥꯟꯅꯒꯤ ꯄꯨꯡꯐꯝ ꯅꯨꯡꯊꯤꯜꯒꯤ ꯄꯨꯡ 1 ꯇꯥꯕ ꯃꯇꯝꯗ ꯍꯧꯖꯔꯒꯅꯤ ꯍꯥꯏꯅ ꯗꯥꯏꯃꯟ ꯔꯦꯗꯤꯑꯣꯒꯤ ꯊꯣꯡꯗ ꯈꯪꯍꯟꯖꯔꯤ꯫ ꯈꯪꯍꯟꯖꯔꯤꯕ ꯃꯔꯨꯞ ꯃꯣꯍꯣꯔꯤ ꯐꯨꯔꯤꯠ ꯁꯥꯕꯝ ꯃꯅꯤ ꯑꯅꯣꯏ ꯑꯃꯗꯤ ꯒꯤꯇꯥ, ꯁꯂꯨꯡꯐꯝ ꯃꯌꯥꯏ ꯂꯩꯀꯥꯏ꯫ ꯑꯉꯟꯐꯧ PSC 807 plus, PSC 807 plus. Blast ꯂꯥꯏꯅꯥ ꯇꯥꯕ ꯉꯝꯗꯕ ꯏꯁꯤꯡ ꯂꯤꯛꯄ ꯂꯧꯐꯝꯗ ꯁꯨꯞꯅꯒꯤ ꯅꯨꯃꯤꯠ 95ꯗꯒꯤ 100ꯒꯤ ꯃꯅꯨꯡꯗ ꯁꯨꯡꯁꯣꯏ ꯁꯣꯏꯗꯅ ꯐꯧꯄꯣꯠ 30 ꯍꯦꯟꯅ ꯂꯣꯛꯄ ꯉꯝꯂꯕ ꯑꯉꯟ ꯐꯧꯅꯤ PSC 807 plus, PSC 807 plus. ꯆꯥꯕꯗ ꯊꯣꯠꯂꯤ, ꯃꯍꯥꯎ ꯂꯩ꯫ ꯇꯥꯏꯕꯒꯤ ꯋꯥꯅꯤꯡꯉꯥꯏ ꯀꯔꯤꯁꯨ ꯂꯩꯇꯦ꯫ ꯃꯇꯝ ꯇꯦꯟꯕ ꯐꯧ ꯑꯣꯏꯕꯅ ꯃꯄꯨꯡ ꯑꯣꯏꯕ ꯂꯧꯔꯣꯛ ꯄꯥꯟꯕ ꯅꯪꯉꯤ꯫ ꯑꯗꯣꯝ ꯑꯗꯣꯝꯁꯨ ꯑꯃꯨꯛꯇꯪ ꯊꯥꯕꯤꯗꯨꯅ ꯆꯥꯕ ꯋꯥꯠꯇꯕ, ꯁꯦꯟꯊꯣꯛ ꯂꯩꯕ, ꯋꯥꯠꯇ ꯄꯥꯗꯕ ꯂꯧꯃꯤ ꯑꯣꯏꯕꯤꯌꯨ꯫ ꯐꯪꯐꯝ, ꯑꯣꯋꯥꯏꯅ ꯕ꯭ꯔꯣꯁ, ꯊꯪꯒꯥꯜ ꯕꯖꯥꯔ, ꯏꯝꯐꯥꯜ꯫ ꯍꯥꯡꯗꯣꯛꯆꯔꯦ, ꯍꯥꯡꯗꯣꯛꯆꯔꯦ, ꯈ꯭ꯋꯥꯏ ꯃꯍꯩ ꯇ꯭ꯌꯨꯇꯣꯔꯤꯌꯦꯜ, ꯈꯣꯡꯖꯣꯝ ꯕꯖꯥꯔ꯫ ꯃꯄꯨꯡ ꯐꯥꯔꯕ ꯐꯤꯖꯤꯛꯁ, ꯀꯦꯃꯦꯁꯇ꯭ꯔꯤ, ꯕꯥꯏꯑꯣꯂꯣꯖꯤ ꯑꯃꯗꯤ ꯃꯦꯊꯃꯦꯇꯤꯛꯁꯀꯤ ꯀꯣꯆꯤꯡ ꯁꯦꯟꯇꯔ ꯑꯃꯅꯤ꯫ ꯍꯦꯟꯅ ꯈꯨꯗꯣꯡꯆꯥꯕꯁꯤꯡꯗꯤ ꯀ꯭ꯂꯥꯁ 11 ꯑꯃꯗꯤ 12ꯀꯤ ꯀꯣꯁꯦꯝ ꯑꯃꯗꯤ CBSEꯒꯤ ꯐꯥꯎꯟꯗꯦꯁꯟ ꯀꯣꯔꯁꯀꯤ ꯈꯨꯗꯣꯡꯆꯥꯕ ꯄꯤꯖꯔꯤ꯫ ꯍꯞꯇꯥꯒꯤ ꯑꯃꯗꯤ ꯊꯥꯒꯤ ꯆꯥꯡ ꯅꯥꯏꯅ ꯇꯦꯁ ꯇꯧꯖꯒꯅꯤ꯫ ꯒꯦꯁ ꯂꯦꯛꯆꯔꯔꯁꯤꯡꯒ ꯏꯟꯇꯔꯦꯛꯁꯟ ꯀ꯭ꯂꯥꯁꯀꯤ ꯈꯨꯗꯣꯡꯆꯥꯕ ꯄꯤꯖꯔꯤ꯫ ꯃꯃꯥꯡꯒꯤ ꯑꯦꯛꯖꯥꯃꯤꯅꯦꯁꯟꯗ ꯍꯪꯈꯤꯕ ꯀꯣꯏꯁꯟ ꯑꯟꯁꯥꯔꯁꯤꯡ ꯅꯩꯅꯖꯔꯤ꯫ ꯂꯣꯏꯅꯅ ꯔꯤꯚꯤꯖꯟ ꯀ꯭ꯂꯥꯁꯁꯤꯡꯒꯤ ꯈꯨꯗꯣꯡꯆꯥꯕ ꯄꯤꯖꯔꯤ꯫ ꯇꯣꯄꯔꯁꯤꯡꯒ ꯏꯟꯇꯔꯦꯛꯁꯟꯒꯤ ꯈꯨꯗꯣꯡꯆꯥꯕꯁꯨ ꯄꯤꯖꯔꯤ꯫ ꯂꯣꯏꯅꯅ ꯀꯦꯔꯤꯌꯔ ꯀꯥꯎꯟꯁꯦꯂꯤꯡꯁꯨ ꯇꯧꯖꯔꯤ꯫ ꯆꯠꯂꯤꯕ ꯖꯅꯋꯥꯔꯤꯒꯤ ꯇꯥꯡ 25, 2021ꯗꯒꯤ ꯀ꯭ꯂꯥꯁ ꯍꯧꯖꯔꯤ꯫ ꯐꯦꯀꯜꯇꯤꯁꯤꯡꯗꯤ ꯑꯍꯥꯟꯕꯗ L Ratan, MSc Mathematics, Punjab University꯫ ꯑꯅꯤꯁꯨꯕꯗ L robin Kumar, BE mechanical, RGTU, Madhya Pradesh. ꯑꯍꯨꯝꯁꯨꯕꯗ S ꯁꯌꯥ, MSc Chemistry, Manipur University꯫ ꯃꯔꯤꯁꯨꯕꯗ S ꯁꯤꯕꯗꯠꯇ, MSc Botany, Punjab University꯫ ꯍꯦꯟꯅ ꯑꯀꯨꯞꯄ ꯃꯔꯣꯜꯒꯤꯗꯃꯛ ꯀꯣꯜ ꯇꯧꯕꯤꯌꯨ 9863036623, ꯂꯣꯏꯅꯅ 8802439822 ꯑꯃꯗꯤ 9871387325꯫ ꯂꯦꯡꯁꯤꯟꯕꯤꯔꯣ, ꯂꯦꯡꯁꯤꯟꯕꯤꯔꯣ, ꯀ꯭ꯂꯥꯁ 11 ꯑꯃꯗꯤ 12ꯀꯤ ꯐꯥꯎꯟꯗꯦꯁꯟ ꯀꯣꯔꯁꯀꯤꯗꯃꯛ ꯈ꯭ꯋꯥꯏꯗꯒꯤ ꯃꯇꯤꯛ ꯆꯥꯔꯕ ꯈ꯭ꯋꯥꯏ ꯃꯍꯩ ꯇ꯭ꯌꯨꯇꯣꯔꯤꯌꯦꯜ, ꯈꯣꯡꯖꯣꯝ ꯕꯖꯥꯔ꯫ ꯂꯟꯂꯩꯃ ꯚꯦꯟꯆꯔꯁ ꯄ꯭ꯔꯥꯏꯚꯦꯠ ꯂꯤꯃꯤꯇꯦꯗ꯫ ꯑꯍꯥꯡꯕ ꯐꯝ ꯈꯔ ꯀꯧꯖꯔꯤ꯫ ꯑꯍꯥꯟꯕꯗ ꯖꯦꯅꯔꯦꯜ ꯃꯦꯅꯦꯖꯔ ꯃꯁꯤꯡ ꯑꯃ, ꯑꯅꯤꯁꯨꯕꯗ ꯑꯦꯁꯤꯁꯇꯦꯟꯠ ꯖꯦꯅꯔꯦꯜ ꯃꯦꯅꯦꯖꯔ ꯃꯁꯤꯡ ꯑꯃ, ꯑꯍꯨꯝꯁꯨꯕꯗ ꯕ꯭ꯔꯥꯟꯆ ꯃꯦꯅꯦꯖꯔ ꯃꯁꯤꯡ ꯑꯅꯤ, ꯃꯔꯤꯁꯨꯕꯗ ꯑꯦꯁꯤꯁꯇꯦꯟꯠ ꯕ꯭ꯔꯥꯟꯆ ꯃꯦꯅꯦꯖꯔ ꯃꯁꯤꯡ ꯑꯅꯤ, ꯃꯉꯥꯁꯨꯕꯗ ꯄ꯭ꯔꯣꯖꯦꯛ ꯃꯦꯅꯦꯖꯔ ꯃꯁꯤꯡ ꯃꯔꯤ, ꯇꯔꯨꯛꯁꯨꯕꯗ ꯄ꯭ꯔꯣꯖꯦꯛ ꯀꯟꯁꯜꯇꯦꯟꯠ, ꯇꯔꯦꯠꯁꯨꯕꯗ ꯑꯣꯐꯤꯁ ꯁꯦꯀ꯭ꯔꯦꯇꯔꯤ, ꯅꯤꯄꯥꯟꯁꯨꯕꯗ ꯀꯝꯄ꯭ꯌꯨꯇꯔ ꯑꯣꯄꯔꯦꯇꯔ, ꯃꯥꯄꯟꯁꯨꯕꯗ BDO ꯃꯁꯤꯡ 120, 10ꯁꯨꯕꯗ ꯀꯦꯁꯤꯌꯔ, 11ꯁꯨꯕꯗ ꯂꯣꯟ ꯃꯦꯅꯦꯖꯔ, 12ꯁꯨꯕꯗ ꯂꯣꯟ ꯑꯣꯐꯤꯁꯔ, 13ꯁꯨꯕꯗ CRM, 14ꯁꯨꯕꯗ CRO, 15ꯁꯨꯕꯗ office assistant, 16ꯁꯨꯕꯗ recovery staff ꯃꯁꯤꯡ 48, 17ꯁꯨꯕꯗ ꯃꯥꯔꯀꯦꯇꯤꯡ ꯃꯦꯅꯦꯖꯔ, 18ꯁꯨꯕꯗ ꯃꯥꯔꯀꯦꯇꯤꯡ ꯑꯦꯛꯖꯤꯀ꯭ꯌꯨꯇꯤꯚ꯫ ꯍꯧꯖꯤꯛ ꯐꯥꯎꯕꯒꯤ ꯈ꯭ꯋꯥꯏꯗꯒꯤ ꯑꯞꯗꯦꯠ ꯑꯣꯏꯕ ꯄꯥꯎ ꯇꯥꯕꯤꯔꯤꯕꯁꯤꯡꯕꯨ ꯄ꯭ꯔꯁꯥꯟꯇ ꯁꯥꯏꯈꯣꯝꯅ ꯇꯔꯥꯝꯅ ꯑꯣꯛꯆꯔꯤ꯫ ꯍꯧꯖꯤꯛ ꯑꯍꯥꯟꯕꯗ ꯃꯔꯨꯑꯣꯏꯕ ꯄꯥꯎ ꯃꯤꯌꯥꯝꯗ ꯄꯤꯖꯔꯤ꯫ ꯇꯁꯦꯡꯅ ꯌꯨꯝ ꯂꯩꯇ꯭ꯔꯕꯗꯤ ꯌꯨꯝ ꯁꯥꯅꯕ ꯃꯐꯝ ꯄꯤꯒꯦ, ꯎꯃꯪꯗꯤ ꯀꯟꯃꯤꯟꯅꯁꯤ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯛꯈ꯭ꯔꯦ꯫ ꯐꯦꯕ꯭ꯔꯨꯋꯥꯔꯤꯒꯤ ꯑꯍꯥꯟꯕ ꯆꯌꯣꯜꯗꯒꯤ ꯐ꯭ꯔꯟꯠꯂꯥꯏꯟ ꯋꯥꯔꯀꯔꯁꯤꯡ ꯚꯦꯛꯁꯤꯟ ꯀꯥꯞꯄ ꯍꯧꯔꯒꯅꯤ ꯍꯥꯏꯅ ꯗꯣꯛꯇꯔ ꯔꯟꯖꯟꯅ ꯐꯣꯡꯗꯣꯛꯈ꯭ꯔꯦ꯫ ꯃꯤꯑꯣꯏ 16 ꯀꯣꯚꯤꯗ-19 ꯄꯣꯖꯤꯇꯤꯚ ꯑꯣꯏꯔꯦ, ꯅꯤꯄꯥꯟꯅ ꯀꯣꯚꯤꯗ-19ꯗꯒꯤ ꯐꯗꯨꯅ ꯗꯤꯁꯆꯥꯔꯖ ꯇꯧꯈ꯭ꯔꯦ꯫ ꯃꯤꯅꯤꯁꯇꯔꯅ ꯏꯝꯐꯥꯜ ꯋꯦꯁꯀꯤ ꯃꯅꯨꯡꯗ ꯂꯩꯕ ꯉꯥ ꯐꯥꯔꯝꯁꯤꯡꯗ ꯆꯠꯇꯨꯅ ꯌꯦꯡꯁꯤꯟꯈ꯭ꯔꯦ꯫ ꯀꯩꯁꯥꯝꯊꯣꯡ ꯀꯦꯟꯗ꯭ꯔ ꯑꯋꯥꯠ ꯑꯄꯥ ꯑꯃꯠꯇ ꯂꯩꯍꯜꯂꯣꯏ ꯍꯥꯏꯅ ꯁꯤꯕꯆꯟꯗ꯭ꯔꯅ ꯐꯣꯡꯗꯣꯛꯈ꯭ꯔꯦ꯫ ꯂꯣꯏꯅꯅ ꯐꯣꯔꯦꯁ ꯗꯤꯄꯥꯔꯠꯃꯦꯟꯠꯅ ꯂꯣꯒꯤ ꯋꯥꯡꯃꯗ ꯁꯥꯖꯤꯜꯂꯝꯕ ꯌꯨꯝ ꯇꯛꯊꯣꯛꯈ꯭ꯔꯦ ꯍꯥꯏꯔꯤ꯫ ꯍꯧꯖꯤꯛ ꯃꯔꯨꯑꯣꯏꯕ ꯄꯥꯎꯁꯤꯡ ꯃꯤꯌꯥꯝꯗ ꯁꯟꯗꯣꯛꯅ ꯄꯤꯖꯔꯤ꯫ Know Your Sanctuary and Wetland ꯍꯥꯏꯕ ꯊꯤꯝ ꯑꯁꯤꯗ All Manipur Working Journalist Union, ꯑꯝꯖꯨꯅ ꯁꯤꯟꯗꯨꯅ ꯉꯁꯤꯗꯒꯤ ꯍꯧꯗꯨꯅ ꯊꯥ ꯑꯃ ꯆꯪꯅ ꯃꯅꯤꯄꯨꯔꯒꯤ ꯇꯣꯉꯥꯟ ꯇꯣꯉꯥꯟꯕ ꯗꯤꯁꯇ꯭ꯔꯤꯛꯁꯤꯡꯗ ꯂꯩꯔꯤꯕ ꯋꯥꯏꯜꯗꯂꯥꯏꯐ ꯁꯦꯟꯆꯨꯔꯤ, ꯅꯦꯁꯅꯦꯜ ꯄꯥꯔꯛ ꯑꯃꯗꯤ ꯄꯥꯠ 23ꯗ ꯆꯠꯀꯗꯕ ꯌꯦꯡꯁꯤꯟ ꯈꯣꯡꯆꯠ ꯉꯁꯤ ꯃꯅꯤꯄꯨꯔ ꯄ꯭ꯔꯦꯁ ꯀ꯭ꯂꯕꯇꯒꯤ ꯂꯝꯊꯥꯈ꯭ꯔꯦ ꯍꯥꯏꯔꯤ꯫ ꯃꯅꯤꯄꯨꯔ ꯂꯩꯉꯥꯛꯀꯤ ꯐꯣꯔꯦꯁ ꯗꯤꯄꯥꯔꯠꯃꯦꯟꯠ ꯑꯃꯗꯤ Directorate of Environmental and Climate Change ꯑꯅꯤꯒꯤ ꯃꯤꯠꯌꯦꯡ ꯃꯈꯥꯗ ꯆꯠꯀꯗꯧꯔꯤꯕ ꯈꯣꯡꯆꯠ ꯑꯁꯤꯒꯤꯗꯃꯛ ꯉꯁꯤ ꯃꯅꯤꯄꯨꯔꯒꯤ chief minister and Biren, forest minister ꯑꯋꯥꯡꯕꯧ ꯅ꯭ꯌꯨꯃꯥꯏ ꯑꯃꯗꯤ ꯃꯅꯤꯄꯨꯔ ꯄꯣꯂꯨꯁꯟ ꯀꯟꯇ꯭ꯔꯣꯜ ꯕꯣꯔꯗꯀꯤ ꯆꯦꯌꯔꯃꯦꯟ ꯑꯦꯟ ꯔꯥꯙꯥꯀꯤꯁꯣꯔꯅ ꯁꯔꯨꯛ ꯌꯥꯗꯨꯅ ꯂꯝꯊꯥꯈꯤ꯫ ꯊꯧꯔꯝ ꯑꯁꯤꯒ ꯃꯔꯤ ꯂꯩꯅꯅ ꯆꯤꯐ ꯃꯤꯅꯤꯁꯇꯔ ꯑꯦꯟ ꯕꯤꯔꯦꯟ ꯍꯥꯏꯈꯤꯕꯗ, ꯑꯝꯖꯨꯅ ꯂꯧꯈꯠꯂꯛꯂꯤꯕ ꯈꯣꯡꯊꯥꯡ ꯑꯁꯤ ꯊꯥꯒꯠꯅꯤꯡꯉꯥꯏꯅꯤ꯫ ꯈꯣꯡꯆꯠ ꯑꯁꯤꯗ ꯃꯐꯝ ꯃꯐꯝ ꯑꯗꯨꯗ ꯂꯩꯔꯤꯕ ꯃꯤꯌꯥꯝꯗꯁꯨ ꯑꯋꯥꯔꯅꯦꯁ ꯄꯤꯕꯤꯔꯝꯃꯨ꯫ ꯂꯩꯉꯥꯛꯀꯤ ꯃꯥꯏꯀꯩꯗꯒꯤꯁꯨ ꯄꯥꯡꯕ ꯌꯥꯕ ꯃꯇꯦꯡ ꯄꯥꯡꯒꯦ꯫ ꯇꯁꯦꯡꯅ ꯌꯨꯝ ꯂꯩꯇ꯭ꯔꯕꯗꯤ ꯌꯨꯝ ꯁꯥꯅꯕ ꯃꯐꯝ ꯄꯤꯒꯦ꯫ ꯎꯃꯪꯁꯤꯡ ꯑꯁꯤꯗꯤ ꯀꯟꯃꯤꯟꯅꯁꯤ꯫ ꯋꯥꯏꯜꯗꯂꯥꯏꯐ ꯁꯦꯟꯆꯨꯔꯤ ꯑꯃꯗꯤ ꯋꯦꯠꯂꯦꯟ ꯐꯖꯅ ꯉꯥꯛꯄ ꯉꯝꯗ꯭ꯔꯤ꯫ ꯍꯤꯔꯝ ꯑꯁꯤꯗ ꯊꯕꯛ ꯇꯧꯔꯤꯕ ꯗꯤꯄꯥꯔꯠꯃꯦꯟꯠꯀꯤ ꯏꯝꯄ꯭ꯂꯣꯌꯤꯁꯤꯡꯅ ꯌꯥꯝꯅ ꯐꯠꯇꯦ꯫ ꯃꯐꯝ ꯆꯥꯗꯕ ꯂꯝꯒꯤ ꯄꯇꯥ ꯅꯤꯌꯝ ꯆꯨꯝꯗꯅ ꯍꯦꯛꯇ ꯄꯤꯊꯣꯛꯏ꯫ ꯂꯣꯏꯅꯅ ꯂꯝꯐꯦꯜ ꯋꯦꯠꯂꯦꯟ ꯀꯟꯅꯕꯒꯤꯗꯃꯛ ꯅꯤꯇꯤ ꯑꯥꯌꯣꯒꯅꯁꯨ ꯁꯦꯜꯒꯤ ꯑꯣꯏꯕ ꯃꯇꯦꯡ ꯇꯧꯒꯅꯤ ꯍꯥꯏꯕꯒꯤ ꯊꯥꯖꯕ ꯄꯤꯔꯛꯂꯦ ꯍꯥꯏꯔꯤ꯫ ꯆꯤꯐ ꯃꯤꯅꯤꯁꯇꯔꯅ ꯍꯥꯏꯈꯤꯕꯗ, ꯃꯐꯝ ꯆꯥꯗꯅ ꯄꯥꯠ ꯆꯤꯡꯗ ꯌꯨꯝ ꯁꯥꯖꯤꯟꯕꯅꯆꯤꯡꯕ ꯑꯁꯤꯅꯆꯤꯡꯕ ꯀꯌꯥ ꯑꯃ ꯌꯨꯝꯗ ꯆꯪꯂꯛꯄ ꯇꯥꯕꯅꯤ꯫ ꯑꯗꯨꯅ ꯃꯁꯛ ꯈꯪꯗꯕ ꯃꯍꯤꯛ ꯀꯌꯥ ꯊꯣꯛꯂꯛꯄ ꯇꯥꯕꯅꯤ꯫ ꯈꯣꯡꯕꯥꯟꯗ, ꯄꯨꯈ꯭ꯔꯤꯗ, ꯆꯤꯡꯗ ꯃꯐꯝ ꯆꯥꯗꯅ ꯌꯨꯝ ꯀꯩ ꯁꯥꯖꯤꯟꯕꯅ ꯒ꯭ꯂꯣꯕꯦꯜ ꯋꯥꯔꯃꯤꯡꯅꯆꯤꯡꯕ ꯐꯠꯇꯕ ꯐꯜ ꯀꯌꯥ ꯊꯣꯛꯍꯜꯂꯛꯅꯕꯒꯤ ꯃꯆꯥꯛ ꯑꯣꯏ ꯍꯥꯏꯅ ꯐꯣꯡꯗꯣꯛꯂꯤ꯫ ꯁ꯭ꯇꯦꯠ ꯑꯁꯤꯒꯤ ꯐ꯭ꯔꯟꯠꯂꯥꯏꯟ ꯋꯥꯔꯀꯔꯁꯤꯡ ꯐꯦꯕ꯭ꯔꯨꯋꯥꯔꯤꯒꯤ ꯑꯍꯥꯟꯕ ꯆꯌꯣꯜꯗꯒꯤ ꯀꯣꯚꯤꯗ-19 ꯚꯦꯛꯁꯤꯟ ꯀꯥꯞꯄ ꯍꯧꯔꯒꯅꯤ ꯍꯥꯏꯅ ꯍꯦꯜꯊ ꯑꯦꯟ ꯐꯦꯃꯤꯂꯤ ꯋꯦꯜꯐꯤꯌꯔꯒꯤ ꯑꯦꯗꯚꯥꯏꯖꯔ ꯗꯣꯛꯇꯔ ꯁꯥꯄꯝ ꯔꯟꯖꯟꯅ ꯐꯣꯡꯗꯣꯛꯈ꯭ꯔꯦ꯫ ꯉꯁꯤ ꯐꯦꯃꯤꯂꯤ ꯋꯦꯜꯐꯤꯌꯔ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯑꯦꯝꯑꯦꯜꯑꯦ ꯗꯣꯛꯇꯔ ꯁꯥꯄꯝ ꯔꯟꯖꯟꯅ ꯍꯥꯏꯈꯤꯕꯗ, ꯐ꯭ꯔꯟꯠꯂꯥꯏꯟ ꯑꯁꯤꯒꯤ ꯃꯅꯨꯡꯗ ꯄꯨꯂꯤꯁ ꯄꯥꯔꯁꯅꯦꯜꯁꯤꯡ, ꯍꯣꯝ ꯒꯥꯔꯗꯁꯤꯡ, ꯁꯦꯟꯇ꯭ꯔꯦꯜ ꯐꯣꯔꯁꯁꯤꯡ ꯌꯥꯎꯅ ꯐ꯭ꯔꯟꯠꯂꯥꯏꯟꯗ ꯂꯩꯔꯤꯕꯁꯤꯡ ꯍꯤꯗꯥꯛ ꯀꯥꯞꯊꯣꯛꯀꯅꯤ꯫ ꯗꯣꯛꯇꯔ ꯁꯥꯄꯝ ꯔꯟꯖꯟꯅ ꯍꯥꯏꯈꯤꯕꯗ, ꯊꯥ ꯑꯁꯤꯒꯤ ꯖꯅꯋꯥꯔꯤꯒꯤ ꯆꯩꯆꯠ 16ꯇꯒꯤ ꯍꯧꯈꯤꯕ ꯀꯣꯚꯤꯗ-19 ꯚꯦꯛꯁꯤꯅꯦꯁꯟ ꯑꯁꯤꯒꯤ ꯑꯍꯥꯟꯕ ꯐꯦꯁꯀꯤ ꯑꯣꯏꯅ ꯃꯅꯤꯄꯨꯔ ꯂꯩꯉꯥꯛꯅ ꯇꯥꯔꯒꯦꯠ ꯊꯝꯈꯤꯕ 7,370 ꯍꯦꯜꯊ ꯀꯦꯌꯔ ꯋꯥꯔꯀꯔ ꯑꯁꯤꯒꯤ ꯃꯅꯨꯡꯗ ꯍꯧꯖꯤꯛ ꯐꯥꯎꯕꯗ ꯍꯦꯜꯊ ꯀꯦꯌꯔ ꯋꯥꯔꯀꯔ 3,986 ꯚꯦꯛꯁꯤꯅꯦꯁꯟ ꯇꯧꯈ꯭ꯔꯦ, ꯆꯥꯗ 54.53 ꯌꯧꯈ꯭ꯔꯦ ꯍꯥꯏꯔꯤ꯫ ꯑꯦꯁꯥꯏꯟꯃꯦꯟ ꯑꯁꯤ ꯑꯍꯥꯟꯕ ꯀꯥꯞꯄ ꯍꯧꯕ ꯅꯨꯃꯤꯠꯇ ꯇꯪꯈꯥꯏ ꯌꯧꯅ ꯀꯥꯞꯄ ꯉꯝꯈꯤꯕꯅꯤ꯫ ꯊꯧꯔꯥꯡ ꯑꯁꯤ ꯃꯤꯅꯤꯁꯇ꯭ꯔꯤꯒꯤ ꯆꯠꯅ ꯀꯥꯡꯂꯣꯟꯒꯤ ꯃꯈꯥꯗ ꯆꯠꯊꯕꯅꯤ꯫ ꯃꯁꯤꯒꯤ ꯍꯦꯛ ꯃꯊꯪꯗ ꯐ꯭ꯔꯟꯠꯂꯥꯏꯟ ꯋꯥꯔꯀꯔꯁꯤꯡꯗ ꯀꯥꯞꯅꯕ ꯁꯦꯝ ꯁꯥꯔꯦ꯫ ꯑꯊꯨꯕ ꯃꯇꯝꯗ ꯀꯥꯞꯄ ꯍꯧꯔꯒꯅꯤ꯫ ꯐ꯭ꯔꯟꯠꯂꯥꯏꯟ ꯋꯥꯔꯀꯔ ꯀꯥꯞꯄ ꯂꯣꯏꯔꯕ ꯃꯇꯨꯡꯗ ꯆꯍꯤ 50ꯒꯤ ꯃꯊꯛꯇ ꯂꯩꯕ ꯑꯍꯜꯁꯤꯡ ꯑꯃꯗꯤ ꯂꯥꯏꯆꯠꯀ ꯂꯣꯏꯅꯗꯨꯅ ꯂꯩꯕ ꯆꯍꯤ 50ꯒꯤ ꯃꯈꯥꯗ ꯂꯩꯕ ꯃꯤꯑꯣꯏꯁꯤꯡꯗ ꯀꯥꯞꯄ ꯍꯧꯒꯅꯤ ꯍꯥꯏꯅ ꯄꯜꯂꯤ꯫ ꯆꯠꯂꯤꯕ ꯄꯨꯡ 24 ꯑꯁꯤꯒꯤ ꯃꯅꯨꯡꯗ ꯃꯅꯤꯄꯨꯔꯗ ꯃꯤꯑꯣꯏ 16 ꯀꯣꯚꯤꯗ-19 ꯄꯣꯖꯤꯇꯤꯚ ꯑꯣꯏꯕ ꯊꯦꯡꯅꯈ꯭ꯔꯦ꯫ ꯃꯤꯑꯣꯏ ꯅꯤꯄꯥꯟꯅ ꯂꯥꯏꯆꯠ ꯑꯁꯤꯗꯒꯤ ꯐꯗꯨꯅ ꯗꯤꯁꯆꯥꯔꯖ ꯇꯧꯈ꯭ꯔꯦ ꯍꯥꯏꯔꯤ꯫ ꯉꯁꯤꯒꯤ ꯑꯣꯏꯅ ꯃꯤꯑꯣꯏ ꯑꯃꯠꯇ ꯁꯤꯍꯟꯈꯤꯗ꯭ꯔꯦ꯫ ꯍꯦꯜꯊ ꯗꯤꯄꯥꯔꯠꯃꯦꯟꯠꯀꯤ ꯑꯦꯗꯤꯁꯅꯦꯜ ꯗꯥꯏꯔꯦꯛꯇꯔꯁꯨ ꯑꯣꯏꯔꯤꯕ ꯗꯤꯄꯥꯔꯠꯃꯦꯟꯠ ꯑꯁꯤꯒꯤ ꯋꯥꯉꯥꯡꯂꯣꯏ ꯗꯣꯛꯇꯔ ꯈꯣꯏꯔꯝ ꯁꯁꯤꯀꯨꯃꯥꯔ ꯃꯉꯥꯡꯅ ꯊꯥꯗꯣꯔꯛꯄ ꯆꯦꯔꯣꯜ ꯑꯃꯗ ꯍꯥꯏꯔꯤ, ꯉꯁꯤ ꯅꯧꯅ ꯄꯣꯖꯤꯇꯤꯚ ꯑꯣꯏꯈꯤꯕ ꯃꯤꯑꯣꯏ 16ꯃꯛ ꯇ꯭ꯔꯥꯏꯕꯦꯜ ꯍꯤꯁꯇ꯭ꯔꯤ ꯂꯩꯇꯕ ꯃꯤꯑꯣꯏ ꯉꯥꯛꯇꯅꯤ꯫ ꯅꯧꯅ ꯄꯣꯖꯤꯇꯤꯚ ꯑꯣꯏꯔꯛꯂꯤꯕꯁꯤꯡ ꯑꯁꯤ ꯊꯥꯔꯒ ꯁ꯭ꯇꯦꯠ ꯑꯁꯤꯗ ꯀꯣꯚꯤꯗ-19ꯒꯤ ꯑꯄꯨꯟꯕ ꯀꯟꯐꯥꯔꯝ ꯀꯦꯁꯀꯤ ꯃꯁꯤꯡ ꯑꯁꯤ 29,068 ꯁꯨꯈ꯭ꯔꯦ꯫ ꯍꯧꯖꯤꯛ ꯐꯥꯎꯕꯗ ꯂꯥꯏꯆꯠ ꯑꯁꯤꯗꯒꯤ ꯐꯈꯤꯕ ꯃꯤꯒꯤ ꯃꯁꯤꯡꯅ 28,553 ꯁꯨꯈ꯭ꯔꯦ꯫ ꯍꯧꯖꯤꯛ ꯍꯧꯖꯤꯛ ꯑꯦꯛꯇꯤꯚ ꯀꯦꯁꯇ ꯃꯤꯑꯣꯏ 144 ꯂꯩꯔꯤ꯫ ꯂꯥꯏꯆꯠ ꯑꯁꯤꯅ ꯂꯩꯈꯤꯗꯕ ꯃꯤꯒꯤ ꯃꯁꯤꯡꯅ 371 ꯂꯩꯔꯤ꯫ ꯍꯧꯖꯤꯛ ꯐꯥꯎꯕꯗ ꯂꯥꯏꯆꯠ ꯑꯁꯤꯗꯒꯤ ꯐꯈꯤꯕꯒꯤ ꯆꯥꯡ ꯑꯁꯤ ꯆꯥꯗ 98.02 ꯑꯣꯏꯔꯤ꯫ ꯀꯩꯁꯥꯝꯊꯣꯡ ꯀꯦꯟꯗ꯭ꯔ ꯑꯋꯥꯠꯄ ꯑꯃꯠꯇ ꯂꯩꯍꯜꯂꯣꯏ, ꯈꯨꯗꯣꯡꯆꯥꯗꯕ ꯈꯨꯗꯤꯡꯃꯛ ꯇꯥꯛꯄꯤꯔꯛꯎ, ꯃꯇꯦꯡ ꯄꯥꯡꯖꯒꯦ ꯍꯥꯏꯅ ꯀꯦꯟꯗ꯭ꯔ ꯑꯁꯤꯒꯤ ꯕꯤꯖꯦꯄꯤꯒꯤ ꯃꯤꯔꯦꯞ ꯑꯥꯔ.ꯀꯦ. ꯁꯤꯕꯆꯟꯗ꯭ꯔꯅ ꯐꯣꯡꯗꯣꯛꯈ꯭ꯔꯦ꯫ ꯋꯥꯐꯝ ꯑꯁꯤ ꯉꯁꯤ ꯃꯍꯥꯛꯅ ꯀꯦꯟꯗ꯭ꯔ ꯑꯁꯤꯒꯤ ꯃꯅꯨꯡꯗ ꯂꯩꯕ ꯍꯣꯗꯥꯝ ꯂꯩꯔꯛꯀꯤ ꯀ꯭ꯔꯣꯁꯤꯡ ꯀꯣꯏꯂꯥꯁ ꯊꯥꯗꯅ ꯂꯩꯔꯛꯈꯤꯕ ꯑꯗꯨ ꯅꯧꯅ ꯅꯨꯡ ꯊꯥꯖꯤꯟꯗꯨꯅ ꯁꯦꯝꯖꯤꯟꯕꯒ ꯃꯔꯤ ꯂꯩꯅꯅ ꯃꯍꯥꯛꯅ ꯐꯣꯡꯗꯣꯛꯈꯤꯕꯅꯤ꯫ ꯃꯍꯥꯛꯅ ꯍꯥꯏꯈꯤꯕꯗ, ꯀꯅꯥꯒꯨꯝꯕ ꯈꯔꯅꯗꯤ ꯀꯩꯁꯥꯝꯊꯣꯡ ꯀꯦꯟꯗ꯭ꯔꯒꯤ ꯂꯝꯕꯤꯁꯤꯡ ꯀꯣꯏꯂꯥꯁ ꯊꯥꯕ ꯂꯣꯏꯔꯦ ꯍꯥꯏꯔꯤꯕ ꯑꯁꯤ ꯌꯥꯖꯅꯤꯡꯗꯦ, ꯃꯔꯝꯗꯤ ꯊꯪꯅꯔꯤꯕ ꯀꯦꯟꯗ꯭ꯔꯁꯤꯡꯒꯤ ꯑꯣꯏꯅꯗꯤ ꯂꯩꯔꯛꯁꯤꯡꯁꯨ ꯀꯣꯏꯂꯥꯁ ꯊꯥꯗꯕ ꯌꯥꯎꯗ꯭ꯔꯦ꯫ ꯑꯗꯨꯕꯨ ꯏꯝꯐꯥꯜꯒꯤ ꯃꯌꯣꯟꯃꯛꯇꯗ ꯂꯩꯔꯤꯕ ꯀꯦꯟꯗ꯭ꯔ ꯑꯁꯤꯒꯤ ꯂꯩꯔꯛ ꯑꯁꯤ ꯐꯥꯎꯕ ꯀꯣꯏꯂꯥ ꯊꯥꯗꯕ ꯑꯁꯤ ꯅꯨꯡꯉꯥꯏꯖꯗꯦ꯫ ꯃꯍꯥꯛꯅ ꯉꯝꯕ ꯃꯈꯩ ꯅꯨꯡ ꯊꯥꯗꯨꯅ ꯀꯣꯏꯂꯥꯁ ꯊꯥꯅꯕ ꯍꯣꯠꯅꯒꯅꯤ꯫ ꯀꯦꯟꯗ꯭ꯔ ꯑꯁꯤꯒꯤ ꯑꯣꯏꯅ ꯂꯝꯕꯤ ꯈꯔ ꯍꯥꯟꯅ ꯈꯟꯒꯠꯆꯔꯦ꯫ ꯂꯝꯕꯤꯁꯤꯡ ꯑꯁꯤ ꯏꯁꯤꯡ ꯊꯨꯝꯕꯅ ꯃꯔꯝ ꯑꯣꯏꯗꯨꯅ ꯑꯊꯨꯕ ꯃꯇꯝꯗ ꯍꯥꯟꯅ ꯅꯨꯡ ꯊꯥꯔꯒꯅꯤ꯫ ꯀꯦꯟꯗ꯭ꯔ ꯑꯁꯤꯒꯤ ꯏꯁꯤꯡ ꯑꯃꯗꯤ ꯑꯋꯥꯠꯄꯁꯤꯡ ꯈꯨꯗꯛꯇ ꯃꯇꯦꯡ ꯄꯥꯡꯒꯅꯤ ꯍꯥꯏꯅ ꯐꯣꯡꯗꯣꯛꯂꯤ꯫ ꯑꯥꯔ.ꯀꯦ. ꯁꯨꯕꯥꯁꯆꯟꯗ꯭ꯔꯅ ꯀꯣꯏꯂꯥꯁ ꯊꯥꯔꯛꯄꯗ ꯑꯄꯦꯟꯕ ꯐꯣꯡꯗꯣꯛꯂꯗꯨꯅ ꯃꯤꯑꯣꯏ ꯑꯃꯅ ꯐꯣꯡꯗꯣꯔꯛꯄꯗ ꯃꯇꯝ ꯀꯨꯏꯅ ꯂꯝꯕꯤ ꯐꯠꯇꯅ ꯂꯩꯔꯝꯕ ꯂꯩꯔꯛ ꯑꯁꯤ ꯁꯦꯝꯒꯠꯄꯤꯔꯛꯄ ꯑꯁꯤ ꯅꯨꯡꯉꯥꯏꯕ ꯐꯥꯎꯏ ꯍꯥꯏꯅ ꯄꯜꯂꯤ꯫ ꯂꯩꯉꯥꯛꯀꯤ ꯐꯤꯁꯔꯤ ꯃꯤꯅꯤꯁꯇꯔ ꯑꯦꯁ ꯔꯥꯖꯦꯟꯅ ꯂꯨꯆꯤꯡꯕ ꯃꯤꯍꯨꯠ ꯀꯥꯡꯕꯨ ꯑꯃꯅ ꯏꯝꯐꯥꯜ ꯋꯦꯁꯀꯤ ꯃꯅꯨꯡ ꯆꯟꯅ ꯂꯩꯕ ꯉꯥ ꯐꯥꯔꯝꯁꯤꯡꯗ ꯍꯛꯊꯦꯡꯅꯅ ꯆꯠꯇꯨꯅ ꯌꯦꯡꯁꯤꯟꯈ꯭ꯔꯦ꯫ ꯌꯦꯡꯁꯤꯟ ꯈꯣꯡꯆꯠ ꯑꯗꯨꯒ ꯃꯔꯤ ꯂꯩꯅꯅ ꯃꯤꯅꯤꯁꯇꯔ ꯑꯦꯁ ꯔꯥꯖꯦꯟꯅ ꯁ꯭ꯇꯦꯠ ꯑꯁꯤꯗ ꯄꯨꯊꯣꯛꯂꯤꯕ ꯉꯥꯒꯤ ꯄꯣꯠꯊꯣꯛꯁꯤꯡ ꯃꯔꯥꯡ ꯀꯥꯏꯅ ꯄꯨꯊꯣꯛꯅꯕ ꯂꯩꯉꯥꯛ ꯑꯁꯤꯅ ꯄꯥꯟꯗꯝ ꯊꯝꯂꯤ ꯍꯥꯏꯈꯤ꯫ ꯃꯍꯥꯛꯅ ꯍꯥꯏꯈꯤꯕꯗ ꯐꯤꯁꯔꯤ ꯗꯤꯄꯥꯔꯠꯃꯦꯟꯠꯅ ꯁ꯭ꯇꯦꯠ ꯑꯁꯤꯒꯤ ꯀꯣꯟꯅꯖꯕ ꯉꯥꯒꯤ ꯉꯥ ꯄꯣꯠꯊꯣꯛꯁꯤꯡ ꯄꯨꯊꯣꯛꯅꯕ ꯃꯤꯠꯌꯦꯡ ꯊꯝꯂꯤ꯫ ꯁ꯭ꯇꯦꯠ ꯑꯁꯤꯒꯤ ꯑꯣꯏꯅ ꯉꯥ ꯑꯁꯤ ꯀꯃꯟ ꯐꯨꯗ ꯑꯥꯏꯇꯦꯝ ꯑꯣꯏꯅ ꯁꯤꯖꯤꯟꯅꯔꯤ, ꯃꯔꯝ ꯑꯗꯨꯅ ꯄꯣꯠꯊꯣꯛ ꯍꯦꯟꯅ ꯄꯨꯊꯣꯛꯄ ꯃꯊꯧ ꯇꯥꯏ ꯍꯥꯏꯅ ꯄꯜꯂꯤ꯫ ꯁꯦꯟꯇ꯭ꯔꯦꯜ ꯐꯣꯔꯦꯁꯠ ꯗꯤꯕꯤꯖꯟ, ꯗꯤ.ꯑꯦꯐ.ꯑꯣ. ꯑꯥꯔ.ꯀꯦ. ꯑꯃꯔꯖꯤꯠꯀꯤ ꯃꯤꯠꯌꯦꯡ ꯃꯈꯥꯗ ꯉꯔꯥꯡ ꯗꯤꯕꯤꯖꯟ ꯑꯁꯤꯒꯤ ꯁ꯭ꯇꯥꯐꯁꯤꯡ ꯑꯃꯗꯤ ꯗꯤꯕꯤꯖꯟ ꯑꯁꯤꯒꯤ ꯃꯈꯥꯗ ꯂꯩꯕ ꯇꯣꯉꯥꯟ ꯇꯣꯉꯥꯟꯕ ꯔꯦꯟꯖ ꯁ꯭ꯇꯥꯐꯁꯤꯡꯅ ꯆꯠꯊꯈꯤꯕ ꯑꯈꯟꯅꯕ ꯗ꯭ꯔꯥꯏꯚ ꯑꯃꯗ ꯀꯥꯡꯂꯣꯟ ꯀꯥꯏꯅ ꯔꯤꯖꯥꯔꯚ ꯐꯣꯔꯦꯁꯠ ꯑꯦꯔꯤꯌꯥꯗ ꯁꯥꯖꯤꯜꯂꯝꯕ ꯌꯨꯝ ꯑꯃ ꯊꯨꯒꯥꯏꯈ꯭ꯔꯦ ꯍꯥꯏꯔꯤ꯫ ꯄꯨꯌꯥ ꯃꯩ ꯊꯥꯈꯤꯕꯒꯤ 292ꯔꯛꯁꯨꯕ ꯅꯤꯡꯁꯤꯡ ꯀꯨꯝꯑꯣꯟ ꯊꯧꯔꯝ ꯍꯟꯗꯛꯁꯨ ꯏꯟꯇꯔꯅꯦꯁꯅꯦꯜ ꯑꯣꯕꯖꯥꯔꯚꯦꯁꯟ ꯀꯃꯤꯇꯤ ꯑꯣꯟ ꯄꯨꯌꯥ ꯃꯩ ꯊꯥꯕ, ꯏꯀꯣꯞꯅ ꯁꯤꯟꯗꯨꯅ ꯂꯥꯛꯂꯤꯕ ꯋꯥꯛꯆꯤꯡꯒꯤ 23ꯅꯤ ꯄꯥꯟꯕ ꯐꯦꯕ꯭ꯔꯨꯋꯥꯔꯤꯒꯤ ꯆꯩꯆꯠ 5ꯗ ꯑꯔꯤꯕ ꯀꯣꯅꯨꯡ ꯀꯪꯂꯥ ꯑꯃꯁꯨꯡ ꯏꯕꯣꯌꯥꯏꯃ ꯁꯨꯃꯥꯡ ꯂꯤꯂꯥ ꯁꯪꯂꯦꯟꯗ ꯄꯥꯡꯊꯣꯛꯂꯒꯅꯤ ꯍꯥꯏꯅ ꯏꯀꯣꯞꯀꯤ ꯆꯦꯔꯣꯜ ꯑꯃꯅ ꯐꯣꯡꯗꯣꯔꯛꯂꯤ꯫ ꯋꯥꯇꯔ ꯔꯤꯁꯣꯔꯁ ꯃꯤꯅꯤꯁꯇꯔ ꯂꯦꯐꯋꯥ ꯍꯥꯎꯀꯤꯞꯅ ꯉꯁꯤ ꯌꯥꯔꯥꯜꯄꯥꯠ ꯇꯤꯟꯁꯤꯠ ꯔꯣꯗꯇ ꯂꯩꯕ ꯆꯤꯡꯈꯩ ꯆꯤꯡ ꯋꯥꯇꯔ ꯇ꯭ꯔꯤꯠꯃꯦꯟꯠ ꯄ꯭ꯂꯥꯟꯠ ꯍꯛꯊꯦꯡꯅꯅ ꯆꯠꯇꯨꯅ ꯌꯦꯡꯁꯤꯟꯈ꯭ꯔꯦ ꯍꯥꯏꯔꯤ꯫ ꯄ꯭ꯂꯥꯟꯠ ꯑꯁꯤꯗ ꯁꯄ꯭ꯂꯥꯏ ꯇꯧꯒꯗꯧꯔꯤꯕ ꯏꯁꯤꯡ ꯑꯁꯤ ꯊꯧꯕꯥꯜ ꯃꯜꯇꯤꯄꯔꯄꯁ ꯄ꯭ꯔꯣꯖꯦꯛꯇꯒꯤꯅꯤ ꯍꯥꯏꯔꯤ꯫ ꯃꯁꯤꯒꯤꯗꯃꯛ ꯄꯥꯏꯞ ꯇꯤꯡꯕꯒꯤ ꯊꯕꯛ ꯀꯟꯅ ꯆꯠꯊꯔꯤ꯫ ꯑꯊꯨꯕ ꯃꯇꯝꯗ ꯂꯣꯏꯁꯤꯟꯕ ꯌꯥꯅ ꯂꯩꯔꯦ꯫ ꯇ꯭ꯔꯤꯠꯃꯦꯟꯠ ꯑꯁꯤ ꯄ꯭ꯂꯥꯟꯠ ꯑꯁꯤꯒꯤ ꯂꯩꯉꯥꯛꯀꯤ ꯄꯤ.ꯑꯩꯆ.ꯏ.ꯗꯤꯒꯤ ꯃꯈꯥꯗ ꯄꯥꯏꯈꯠꯄꯅꯤ ꯍꯥꯏꯔꯤ꯫ ꯈꯣꯡꯆꯠ ꯑꯁꯤꯒ ꯃꯔꯤ ꯂꯩꯅꯅ ꯃꯤꯅꯤꯁꯇꯔ ꯂꯦꯐꯋꯥ ꯍꯥꯎꯀꯤꯞꯅ ꯍꯥꯏꯈꯤꯕꯗ ꯊꯧꯕꯥꯜ ꯗꯥꯝꯗꯒꯤ ꯏꯁꯤꯡ ꯆꯤꯡꯗꯨꯅ ꯄ꯭ꯂꯥꯟꯠ ꯑꯁꯤꯅ ꯇ꯭ꯔꯤꯠꯃꯦꯟꯠ ꯇꯧꯔꯕ ꯃꯇꯨꯡꯗ ꯏꯝꯐꯥꯜꯒꯤ ꯇꯣꯉꯥꯟ ꯇꯣꯉꯥꯟꯕ ꯃꯐꯝ ꯀꯌꯥꯗ ꯏꯁꯤꯡ ꯐꯪꯍꯟꯒꯅꯤ꯫ ꯇ꯭ꯔꯤꯠꯃꯦꯟꯠ ꯂꯣꯏꯁꯤꯟꯅꯕꯒꯤꯗꯃꯛ ꯃꯊꯧ ꯇꯥꯕ ꯊꯕꯛꯁꯤꯡ ꯂꯣꯏꯁꯤꯟꯕ ꯍꯧꯔꯦ꯫ ꯃꯁꯤꯒꯤꯗꯃꯛ ꯃꯄꯥꯟꯗꯒꯤ ꯑꯈꯪ ꯑꯍꯩ ꯀꯌꯥ ꯂꯥꯛꯇꯨꯅ ꯌꯦꯡꯁꯤꯜꯂꯔꯤ꯫ ꯑꯊꯨꯕ ꯃꯇꯝꯗ ꯂꯣꯏꯁꯤꯟꯗꯨꯅ ꯏꯁꯤꯡ ꯄꯤꯅꯕ ꯍꯣꯠꯅꯔꯒꯅꯤ ꯍꯥꯏꯅ ꯄꯜꯂꯤ꯫ ꯍꯌꯦꯡꯒꯤ ꯔꯥꯁꯤꯐꯜ ꯃꯤꯌꯥꯝꯗ ꯄꯤꯖꯔꯤ꯫ ꯍꯌꯦꯡꯒꯤ ꯑꯣꯏꯅ ꯃꯦꯁ ꯔꯥꯁꯤꯒꯤ ꯑꯣꯏꯅ ꯀꯌꯥ ꯐꯕ ꯌꯧꯗꯦ꯫ ꯃꯦꯁ ꯔꯥꯁꯤꯒꯤ ꯑꯣꯏꯅ ꯆꯥꯗꯤꯡ ꯇꯧꯏ, ꯁꯦꯜ ꯇꯨꯡꯗꯦ꯫ ꯃꯤꯊꯨꯟ ꯔꯥꯁꯤꯒꯤ ꯑꯣꯏꯅ ꯑꯀꯤ ꯇꯨꯖꯨꯡ ꯆꯔꯥꯡꯅꯕ ꯄꯥꯈꯠꯄ ꯊꯨꯀꯠꯄ ꯂꯩ꯫ ꯀꯔꯀꯠ ꯔꯥꯁꯤꯒꯤ ꯑꯣꯏꯅ ꯑꯣꯏꯖ ꯑꯣꯏꯊꯛ ꯀꯥꯟꯅꯕ ꯐꯪꯕ ꯑꯐꯕ ꯅꯨꯃꯤꯠꯅꯤ꯫ ꯁꯤꯡꯍ ꯔꯥꯁꯤꯒꯤ ꯑꯣꯏꯅ ꯀꯌꯥ ꯐꯕ ꯌꯧꯗꯦ꯫ ꯀꯩꯅꯥ ꯔꯥꯁꯤꯒꯤ ꯑꯣꯏꯅꯁꯨ ꯑꯐꯕ ꯑꯣꯏ꯫ ꯇꯨꯂꯥ ꯔꯥꯁꯤꯒꯤ ꯑꯣꯏꯅ ꯆꯔꯥꯡꯅꯩ, ꯗꯥꯎ ꯌꯥꯗꯦ꯫ ꯕ꯭ꯔꯤꯁꯤꯛ ꯔꯥꯁꯤꯒꯤ ꯑꯣꯏꯅꯁꯨ ꯆꯔꯥꯡꯅꯩ, ꯗꯥꯎ ꯌꯥꯗꯦ꯫ ꯙꯅꯨ ꯔꯥꯁꯤꯒꯤ ꯑꯣꯏꯅ ꯀꯌꯥ ꯐꯕ ꯌꯧꯗꯦ꯫ ꯃꯀꯔ ꯔꯥꯁꯤꯒꯤ ꯑꯣꯏꯅ ꯑꯣꯏꯖ ꯑꯣꯏꯊꯛ ꯀꯥꯟꯅꯕ ꯑꯐꯕ ꯅꯨꯃꯤꯠꯅꯤ꯫ ꯇꯧꯔꯨꯕ ꯊꯕꯛ ꯈꯨꯗꯤꯡꯗ ꯃꯍꯩ ꯌꯥꯟꯕ ꯅꯨꯃꯤꯠ ꯑꯣꯏꯒꯗꯧꯔꯤ꯫ ꯀꯨꯝꯚ ꯔꯥꯁꯤꯒꯤ ꯑꯣꯏꯅ ꯀꯌꯥ ꯐꯕ ꯌꯧꯗꯦ꯫ ꯑꯔꯣꯏꯕꯗ ꯃꯤꯅ ꯔꯥꯁꯤꯒꯤ ꯑꯣꯏꯅꯁꯨ ꯀꯌꯥ ꯐꯕ ꯌꯧꯗꯦ꯫ ꯄꯤꯖꯔꯤꯕ ꯄꯥꯎꯁꯤꯡ ꯑꯁꯤꯒ ꯂꯣꯏꯅꯅ ꯂꯣꯏꯖꯔꯦ ꯗꯥꯏꯃꯟ ꯔꯦꯗꯤꯑꯣꯅ ꯅꯨꯃꯤꯗꯥꯡ ꯋꯥꯏꯔꯝ ꯃꯇꯝꯗ ꯐꯣꯡꯕ ꯄꯥꯎꯆꯦꯁꯤꯡꯗꯒꯤ ꯂꯧꯊꯣꯛꯆꯕ ꯃꯔꯨꯑꯣꯏꯕ ꯄꯥꯎ ꯃꯌꯥꯝꯗ ꯄꯤꯖꯕ꯫ ꯇꯥꯕꯤꯔꯤꯕꯁꯤꯡꯕꯨ ꯑꯃꯨꯛꯀ ꯍꯟꯅ ꯕꯤꯁꯥꯟꯇ ꯁꯥꯏꯈꯣꯝꯅ ꯈꯨꯔꯨꯝꯖꯔꯤ꯫ ꯂꯦꯡꯁꯤꯟꯕꯤꯔꯧ, ꯂꯦꯡꯁꯤꯟꯕꯤꯔꯧ꯫